ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯑꯅꯧꯕ ꯐꯨꯜ ꯍꯣꯔꯔ ꯁ꯭ꯇꯣꯔꯤ ꯑꯃꯈꯛꯁꯨ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯩꯒꯤ ꯅꯨꯄꯤ ꯚꯨꯠ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯋꯥꯔꯤ ꯑꯁꯤꯗ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯅꯣꯜꯂꯨꯛꯅ ꯍꯥꯏꯖꯔꯤ꯫ ꯍꯧꯖꯤꯛ ꯑꯃꯨꯛ ꯃꯌꯥꯝꯒꯤ ꯃꯐꯝꯗ ꯈꯨꯠꯁꯤꯟꯅꯖꯔꯤ꯫ ꯑꯩꯒꯤ ꯅꯨꯄꯤ ꯚꯨꯠ, ꯄꯨꯟꯅ ꯑꯃꯨꯛ ꯇꯥꯃꯤꯟꯅꯔꯁꯤ꯫ ꯑꯍꯤꯡꯒꯤ ꯃꯇꯝꯅꯤ꯫ ꯃꯤꯑꯣꯏ ꯄꯨꯝꯅꯃꯛ ꯂꯣꯏꯅ ꯇꯨꯝꯅꯈ꯭ꯔꯕ, ꯃꯤꯁꯤꯛ ꯃꯤꯔꯥꯎꯈꯣꯜ ꯑꯃꯠꯇ ꯇꯥꯗ꯭ꯔꯕ, ꯏꯪꯂ ꯆꯤꯛꯂꯕ ꯂꯩꯀꯥꯏ ꯑꯗꯨꯒꯤ ꯀꯥꯆꯤꯜ ꯑꯣꯏꯔꯞ ꯇꯧꯕ ꯃꯐꯝ ꯑꯃꯗ ꯅꯥꯏꯇꯣꯝ ꯇꯥꯅ ꯂꯩꯔꯤꯕ ꯌꯨꯝ ꯑꯗꯨꯒꯤ ꯃꯤ ꯄꯨꯝꯅꯃꯛꯁꯨ ꯅꯨꯡꯉꯥꯏꯅ ꯇꯨꯝꯅꯔꯤ꯫ ꯑꯗꯨꯕꯨ ꯌꯨꯝꯗꯨꯗ ꯂꯩꯔꯤꯕ ꯃꯉꯥꯜꯗꯤ ꯀꯅꯥꯒꯨꯝꯕ ꯑꯃꯒ ꯂꯣꯠꯅ ꯀꯅꯥ ꯇꯥꯈꯤꯅꯤ ꯃꯇꯥꯒꯨꯝ ꯌꯦꯅꯈꯥꯗꯨꯗ ꯋꯥꯔꯤ ꯁꯥꯟꯅꯔꯤ꯫ ꯀꯔꯤꯒꯨꯝꯕ ꯃꯩꯉꯥꯜ ꯑꯃꯠꯇꯁꯨ ꯊꯥꯟꯕ ꯇꯧꯗꯅ ꯏꯃꯝ ꯃꯝꯂꯕ ꯑꯍꯤꯡ ꯑꯗꯨꯗ ꯎꯔꯤꯕ꯭ꯔꯥ ꯎꯗ꯭ꯔꯤꯕ꯭ꯔꯥ ꯈꯪꯗꯦ, ꯃꯆꯤꯜꯗ ꯃꯨꯔꯨꯝ ꯃꯨꯔꯨꯝ ꯁꯣꯟꯗꯨꯅ ꯂꯩꯔꯤ꯫ ꯌꯥꯝꯅ ꯃꯊꯥ ꯁꯥꯕꯒꯤ ꯃꯑꯣꯡꯗ ꯀꯅꯥꯒꯨꯝꯕ ꯑꯃꯕꯨ ꯁꯥꯎꯗꯅꯕ ꯍꯥꯏꯗꯨꯅ ꯊꯦꯝꯂꯤꯕꯅꯤ꯫ ꯃꯥꯒꯤꯗꯣ ꯃꯥ ꯈꯛꯇꯅ ꯇꯥꯕ, ꯃꯥ ꯈꯛꯇꯅ ꯎꯕ ꯚꯨꯠ ꯅꯨꯄꯤ ꯑꯗꯨꯅꯤ꯫ ꯚꯨꯠ ꯅꯨꯄꯤ ꯑꯗꯨꯅ, "ꯑꯩ ꯊꯋꯥꯏ ꯌꯥꯝꯅ ꯅꯨꯡꯉꯥꯏꯇꯦ ꯍꯥꯏꯁꯤꯅꯤ꯫ ꯅꯪꯅ ꯇꯧꯔꯤꯁꯦ ꯑꯩꯕꯨ ꯎꯁꯤꯠꯇꯕꯅꯤ꯫ ꯑꯩꯕꯨꯁꯨ ꯅꯪꯅ ꯀꯥꯎꯊꯣꯛꯄꯤꯕ꯫ ꯑꯗꯨꯒ ꯍꯧꯖꯤꯛꯅ ꯑꯩꯕꯨ ꯊꯥꯗꯣꯛꯂꯝꯂꯒ ꯑꯇꯣꯞꯄ ꯇꯥꯏꯕꯪ ꯃꯤ ꯑꯃꯒ ꯂꯨꯍꯣꯡꯒꯅꯤ ꯀꯥꯏꯅ꯫ ꯑꯩ ꯌꯥꯕ ꯁꯨꯡꯉꯝ ꯉꯝꯃꯣꯏ ꯍꯥꯏꯁꯤꯅꯤꯀꯣ, ꯑꯩ ꯌꯥꯕ ꯉꯝꯃꯣꯏ꯫ ꯅꯪ ꯂꯨꯍꯣꯡꯕ ꯁꯨꯡꯌꯥ ꯌꯥꯔꯣꯏ꯫ ꯑꯩꯅ ꯁꯥꯎꯔꯛꯂꯗꯤꯀꯣ, ꯅꯪ ꯊꯣꯛ ꯂꯥꯎꯅ ꯍꯥꯠꯇꯣꯛꯆꯅꯤ꯫ ꯑꯩꯕꯨ ꯀꯤꯗꯕ ꯇꯧꯖꯅꯨ꯫ ꯅꯪꯅ ꯍꯥꯏꯔꯤꯈꯩ ꯑꯩꯅ ꯂꯣꯏꯅ ꯌꯥꯕ ꯅꯠꯇ꯭ꯔꯣ?" ꯃꯉꯥꯜꯅ, "ꯑꯩꯁꯨ ꯈꯪꯉꯦꯕ꯫ ꯑꯗꯣ ꯏꯃꯥ ꯕꯕꯥꯅ ꯌꯥꯗ ꯇꯧꯕꯅꯤ꯫ ꯅꯪ ꯁꯥꯎꯅꯨꯁꯤ꯫ ꯑꯩꯁꯨ ꯉꯝꯃꯣꯏ ꯍꯥꯏꯗꯅ ꯀꯟꯅ ꯍꯥꯏꯔꯤꯕꯅꯤ꯫ ꯑꯗꯨꯕꯨ ꯑꯩ ꯆꯍꯤ ꯑꯉꯥꯡ ꯅꯠꯇ꯭ꯔꯤ꯫ ꯑꯗꯨꯒꯤꯁꯨ ꯃꯊꯛꯇ ꯊꯕꯛ ꯑꯃꯁꯨ ꯇꯧꯔꯤ꯫ ꯑꯗꯨꯅ ꯏꯊꯟꯇꯒ ꯄꯣꯛꯄ ꯑꯣꯏꯕꯅꯤꯅꯅꯦ, ꯏꯃꯥ ꯕꯕꯥꯅ ꯑꯍꯜ ꯑꯣꯏꯔꯛꯇ꯭ꯔꯤꯉꯩꯗ ꯑꯩꯉꯣꯟꯗ ꯂꯨꯍꯣꯡꯉꯨ ꯍꯥꯏꯗꯅ ꯍꯥꯏꯔꯤꯕꯁꯤ ꯀꯨꯏꯔꯕꯅꯤ꯫ ꯃꯈꯣꯏꯅ ꯇꯛꯃꯟꯗꯅ ꯑꯩꯁꯨ ꯈꯥꯡꯕ ꯉꯝꯗ꯭ꯔꯦ꯫ ꯑꯗꯨꯕꯨ ꯑꯩꯅ ꯌꯥꯔꯤꯈꯩꯗꯤꯅꯦ, ꯇꯧꯗꯅꯕ ꯍꯣꯠꯅꯕꯅꯤ꯫ ꯑꯩꯈꯣꯏ ꯑꯅꯤꯒꯤ ꯃꯔꯤꯁꯤꯗꯤ ꯃꯈꯣꯏꯅ ꯈꯪꯗꯕꯅꯤꯅ꯫ ꯍꯟꯗꯛꯇꯤ ꯏꯃꯥꯅ ꯆꯠꯂꯒ ꯅꯨꯄꯤ ꯑꯃ ꯍꯥꯏꯅꯔꯨꯔꯦ꯫ ꯋꯥꯔꯣꯏꯄꯣꯠ ꯐꯥꯎ ꯄꯨꯈ꯭ꯔꯦ꯫ ꯂꯨꯍꯣꯡꯕꯒꯤ ꯃꯇꯝ ꯂꯦꯞꯇꯣꯏꯗ ꯉꯥꯏꯔꯤ꯫ ꯁꯤꯗꯕꯨ ꯑꯩꯅ ꯀꯔꯤ ꯍꯥꯏꯗꯣꯏꯅꯣ ꯍꯥꯏꯕꯅꯤꯗ꯫ ꯑꯩꯅ ꯂꯨꯍꯣꯡꯈ꯭ꯔꯦ ꯍꯥꯏꯗꯅ ꯅꯪꯕꯨ ꯑꯩꯅ ꯊꯥꯗꯣꯛꯀꯗꯕ ꯅꯠꯇꯦꯁꯦ꯫ ꯅꯪꯅ ꯑꯩꯕꯨ ꯅꯨꯡꯁꯤꯔꯗꯤꯅꯦ, ꯑꯩꯅ ꯍꯥꯏꯕꯁꯤ ꯑꯃꯨꯛꯇ ꯌꯥꯎꯕ꯫ ꯑꯩꯒꯤ ꯅꯨꯄꯤꯅꯤ ꯍꯥꯏꯗꯅ ꯂꯥꯛꯀꯗꯧꯔꯤꯕꯗꯣ, ꯑꯩꯒ ꯂꯨꯍꯣꯡꯒꯗꯧꯔꯤꯕ ꯅꯨꯄꯤꯗꯣ ꯑꯩ ꯍꯟꯅ ꯌꯦꯡꯉꯣꯏ꯫ ꯅꯪ ꯈꯛꯇꯅꯦ ꯑꯩꯒꯤꯗꯤ꯫ ꯁꯦ, ꯅꯪ ꯁꯥꯎꯅꯨꯕ꯫" ꯑꯗꯨꯝꯅ ꯃꯉꯥꯜꯅ ꯊꯦꯝꯃꯕꯗꯨꯗꯗꯤ ꯚꯨꯠ ꯅꯨꯄꯤ ꯑꯗꯨꯁꯨ ꯇꯞꯅ ꯇꯞꯅ ꯌꯥꯔꯛꯂꯦ꯫ ꯑꯁꯨꯝꯅ ꯃꯈꯣꯏ ꯑꯅꯤ ꯀꯅꯥ ꯎꯗꯅ ꯑꯍꯤꯡ ꯑꯗꯨꯗ ꯋꯥꯔꯤ ꯋꯥꯇꯥꯏ ꯀꯌꯥ ꯁꯥꯟꯅꯔꯝꯂꯕ ꯃꯇꯨꯡꯗ, ꯅꯣꯡꯉꯥꯜꯂꯛꯀꯗꯧꯔꯦ ꯍꯥꯏꯗꯅ ꯃꯉꯥꯜ ꯍꯧꯖꯤꯛꯇꯤ ꯏꯃꯨꯡꯗ ꯆꯪꯈ꯭ꯔꯦ꯫ ꯃꯃꯥ ꯃꯄꯥ ꯇꯥꯒꯅꯤ ꯍꯥꯏꯗꯅ ꯇꯞꯅ ꯇꯞꯅ ꯆꯪꯂꯛꯇꯨꯅ ꯃꯥꯒꯤ ꯀꯥꯗ ꯂꯥꯛꯏ꯫ ꯊꯥꯔꯤꯕ ꯐꯃꯨꯡ ꯑꯗꯨꯗ ꯇꯞꯅ ꯐꯝꯊꯔꯒ ꯋꯥꯈꯜꯗ ꯈꯜꯂꯛꯏ, "ꯑꯁ, ꯑꯩꯅ ꯇꯧꯗꯣꯏꯁꯤꯕꯨ ꯀꯩꯅꯣ? ꯑꯩꯈꯣꯏ ꯏꯃꯥ ꯕꯕꯥꯁꯤꯁꯨꯅꯦ, ꯑꯩꯅ ꯌꯥꯗ꯭ꯔꯦ ꯍꯥꯏꯔꯗꯤ ꯀꯣꯛ ꯇꯣꯛꯎꯗꯅ ꯍꯦꯛꯇ ꯑꯩꯒꯤ ꯋꯥꯒ ꯑꯃꯠꯇ ꯇꯥꯗꯅ ꯃꯤꯒꯤ ꯃꯆꯥꯅꯨꯄꯤꯗꯨꯕꯨ ꯍꯥꯏꯅꯕ ꯆꯠꯂꯨꯏ ꯍꯥꯏꯕꯅꯤ꯫ ꯍꯧꯖꯤꯛꯇꯤ ꯑꯩ ꯐꯖꯔꯅꯤ꯫ ꯑꯗꯨꯕꯨ ꯑꯩ ꯃꯥꯕꯨꯗꯤ ꯃꯤꯔꯥꯏꯕ ꯉꯝꯂꯣꯏ꯫ ꯇꯥꯏꯕꯪ ꯃꯤ ꯅꯠꯇ꯭ꯔꯕꯁꯨ ꯑꯩꯅ ꯋꯥꯔꯕ ꯃꯇꯝꯗ ꯃꯥꯅ ꯑꯩꯒꯤ ꯃꯇꯦꯡ ꯄꯥꯡꯕꯤꯗꯨꯅꯇ ꯂꯥꯛꯄꯅꯤ꯫ ꯑꯩꯅ ꯍꯥꯏꯕ ꯌꯥꯗꯨꯅꯇ ꯃꯈꯣꯏꯅ ꯑꯩꯒꯤ ꯂꯨꯍꯣꯡꯕ ꯁꯤꯜꯂꯕꯁꯨ ꯅꯨꯄꯤꯗꯣ ꯑꯩ ꯍꯟꯅ ꯐꯥꯎꯕ ꯌꯦꯡꯉꯣꯏ꯫ ꯀꯌꯥꯝ ꯀꯨꯏꯅ ꯌꯨꯝꯁꯤꯗ ꯂꯩꯕ ꯉꯝꯕꯒꯦ ꯍꯥꯏꯕꯗꯣ ꯌꯦꯡꯕ ꯇꯥꯔꯦꯗꯅ꯫" ꯁꯤ ꯍꯥꯏꯗꯅ ꯐꯃꯨꯡꯗ ꯀꯥꯈꯠꯇꯨꯅ ꯑꯗꯨꯃꯛ ꯇꯨꯝꯊꯈ꯭ꯔꯦ꯫ ꯑꯍꯤꯡꯒꯤ ꯃꯇꯝ ꯂꯣꯏꯔꯦ꯫ ꯍꯧꯖꯤꯛꯇꯤ ꯃꯤꯑꯣꯏ ꯄꯨꯝꯅꯃꯛ ꯂꯣꯏꯅꯃꯛ ꯍꯧꯒꯠꯅꯔꯛꯇꯨꯅ ꯃꯁꯥ ꯃꯁꯥꯒꯤ ꯊꯕꯛ ꯏꯪꯈꯥꯡ ꯇꯧꯅꯔꯤ꯫ ꯑꯗꯨꯕꯨ ꯊꯦꯡꯅ ꯇꯨꯝꯈꯤꯕ ꯃꯉꯥꯜꯗꯤ ꯍꯧꯖꯤꯛ ꯐꯥꯎꯕ ꯅꯤꯡꯉꯥꯏꯕ ꯂꯩꯇꯅ ꯇꯨꯝꯂꯤ꯫ ꯊꯦꯡꯖꯤꯜꯂꯛꯂꯕꯗꯨꯗꯗꯤ ꯆꯥꯛꯈꯨꯝꯗꯒꯤ ꯊꯦꯝꯕꯤꯅ ꯂꯥꯎꯔꯛꯏ, "ꯏꯕꯨꯡꯉꯣ, ꯅꯪꯕꯨ ꯍꯧꯒꯠꯂꯨꯅꯦ, ꯊꯦꯡꯉꯦꯅꯦ꯫ ꯑꯣꯐꯤꯁ ꯆꯠꯇꯣꯏ ꯅꯠꯇ꯭ꯔꯣ? ꯊꯦꯡꯉꯦ, ꯊꯦꯡꯉꯦ, ꯍꯧꯒꯠꯂꯨ꯫ ꯅꯨꯃꯤꯠ ꯍꯦꯛ ꯈꯨꯗꯤꯡꯒꯤꯅꯦ, ꯊꯦꯡꯅ ꯊꯦꯡꯅꯗ ꯍꯧꯒꯠꯇꯅ ꯅꯁꯥꯗꯣ ꯐꯔꯔꯣꯏ꯫ ꯅꯄꯥ ꯍꯜꯂꯛꯂꯗꯤ ꯉꯥꯡꯕꯤꯔꯅꯤ ꯑꯃꯨꯛ꯫ ꯊꯨꯅ ꯍꯧꯒꯠꯂꯨ꯫ ꯏꯃꯥꯅ ꯍꯥꯏꯕꯗꯤ ꯅꯣꯡꯃꯇꯁꯨ ꯅꯪ ꯉꯟꯅ ꯍꯧꯒꯠꯂꯨ, ꯀꯩꯗꯧꯔꯒꯦ? ꯏꯃꯥꯅ ꯆꯥꯛꯀ ꯂꯣꯏꯔꯕꯅꯤ꯫ ꯑꯩ ꯊꯕꯛ ꯌꯥꯝꯃꯤꯀꯣ꯫ ꯏꯃꯧꯒꯤ ꯀꯔꯤ ꯀꯔꯤꯅꯣ ꯃꯐꯤ ꯃꯔꯣꯜꯗꯣ ꯑꯃꯨꯛ ꯂꯩꯔꯨꯗꯧꯔꯤꯕꯅꯤ꯫" ꯉꯁꯥꯏꯗꯒꯤ ꯃꯃꯥꯅ ꯉꯥꯡꯂꯤꯕꯁꯤꯡꯗꯨ ꯃꯉꯥꯜꯁꯨ ꯐꯃꯨꯡꯗꯒꯤ ꯍꯤꯞꯅ ꯍꯤꯞꯅ ꯂꯣꯏꯅꯃꯛ ꯇꯥꯔꯤꯕꯅꯤ꯫ ꯑꯗꯨꯕꯨ ꯅꯨꯃꯤꯠ ꯈꯨꯗꯤꯡꯒꯤ ꯑꯗꯨꯝꯅ ꯉꯥꯡꯕ ꯑꯣꯏꯕꯅ ꯀꯔꯤꯁꯨ ꯍꯦꯟꯅ ꯈꯜꯂꯨꯗꯦ꯫ ꯑꯗꯨꯕꯨ ꯑꯔꯣꯏꯕꯗ ꯏꯃꯧꯒꯤ ꯐꯤꯔꯣꯜ ꯂꯩꯔꯨꯅꯤ ꯍꯥꯏꯔꯛꯄꯗꯨꯗꯗꯤ ꯃꯉꯥꯜꯗꯨ ꯍꯤꯞꯂꯝꯕꯗꯒꯤ ꯃꯃꯤꯠ ꯃꯅꯥ ꯈꯪꯁꯤꯡ ꯁꯤꯡꯗꯨꯅ ꯐꯨꯛ ꯍꯧꯒꯠꯂꯛꯂꯒ ꯂꯥꯎꯔꯛꯏ, "ꯏꯃꯥ, ꯑꯩꯅ ꯍꯥꯏꯖꯩꯁꯤꯅꯤꯀꯣ, ꯅꯣꯏ ꯅꯆꯥꯅ ꯌꯥꯗꯦ ꯄꯥꯝꯗꯦ ꯍꯥꯏꯔꯕꯗꯤ ꯀꯣꯛ ꯇꯣꯛꯎꯕ꯫ ꯀꯩꯒꯤꯅꯣꯕ ꯏꯃꯥ, ꯑꯁꯨꯛ ꯌꯥꯝꯅ ꯅꯣꯏꯅ ꯑꯩꯕꯨ ꯌꯨꯝ ꯄꯥꯜꯍꯟꯅꯤꯡꯂꯤꯕꯁꯦ? ꯑꯩꯀꯣ, ꯑꯩ ꯌꯥꯝꯅ ꯁꯥꯎꯅꯤꯡꯉꯤꯀꯣ꯫ ꯌꯨꯝꯁꯦ ꯊꯥꯗꯣꯛꯂꯒ ꯀꯣꯛ ꯍꯦꯛ ꯆꯦꯟꯖꯈꯤꯁꯅꯤ꯫" ꯃꯆꯥꯒꯤ ꯋꯥꯗꯨ ꯇꯥꯔꯒ ꯃꯄꯥꯟꯗꯒꯤ ꯃꯄꯥ ꯖꯤꯂꯥꯅ ꯆꯩꯔꯛꯏ, "ꯑꯩ ꯇꯥꯅꯤꯡꯗꯦꯀꯣ ꯅꯪ꯫ ꯏꯃꯧꯗꯨꯁꯨ ꯃꯁꯛ ꯐꯖꯈ꯭ꯔꯕ, ꯃꯔꯝ ꯆꯠꯅ ꯐꯖꯔꯤꯕ, ꯂꯝꯆꯠ ꯕꯦꯕꯥꯔ ꯈꯪꯈ꯭ꯔꯕ, ꯂꯩꯀꯥꯏꯗꯨꯅ ꯁꯣꯟꯅꯔꯤꯕ ꯅꯨꯄꯤ ꯃꯆꯥꯅꯤꯅꯦ꯫ ꯑꯗꯨꯒꯤꯁꯨ ꯃꯊꯛꯇ ꯏꯆꯥ ꯅꯊꯟꯇꯅꯤ꯫ ꯑꯩꯈꯣꯏꯕꯨ ꯊꯥꯗꯣꯛꯂꯝꯂꯒ ꯅꯪ ꯀꯗꯥꯏꯗ ꯆꯦꯟꯒꯦ ꯍꯥꯏꯕꯅꯣꯅꯦ? ꯌꯥꯔꯔꯣꯏ, ꯌꯥꯔꯔꯣꯏ, ꯍꯟꯗꯛꯇꯤꯅꯦ꯫ ꯅꯪꯒꯤ ꯅꯤꯡꯉꯥꯏꯅꯒ ꯌꯥꯔꯔꯣꯏ꯫ ꯑꯩꯕꯨ ꯋꯥ ꯌꯥꯝꯅ ꯉꯥꯡꯍꯜꯂꯛꯀꯅꯨꯀꯣ꯫ ꯍꯟꯗꯛ ꯑꯩꯈꯣꯏꯅ ꯁꯤꯜꯂꯤꯕꯁꯤꯗ ꯅꯪꯅ ꯆꯣꯞꯍꯜꯂꯕꯗꯤ, ꯑꯩꯅ ꯍꯥꯏꯔꯤꯕꯁꯤꯅꯤ, ꯑꯩꯕꯨ ꯐꯠꯇꯦ ꯍꯥꯏꯒꯅꯨ꯫ ꯅꯪ ꯈꯪꯉꯤꯀꯣ ꯑꯩꯒꯤ ꯂꯤꯆꯩꯗꯣ, ꯍꯥ?" ꯃꯄꯥꯒꯤ ꯋꯥꯗꯨ ꯇꯥꯕꯗ ꯃꯉꯥꯜꯗꯨ ꯍꯥꯏꯐꯦꯠꯇꯤ ꯀꯤꯖꯩ꯫ ꯃꯥꯅ ꯑꯉꯥꯡ ꯑꯣꯏꯔꯤꯉꯩꯗꯒꯤ ꯍꯧꯅ ꯃꯄꯥ ꯖꯤꯂꯥꯁꯤ ꯑꯁꯨꯛꯀꯤ ꯃꯇꯤꯛ ꯁꯥꯊꯤꯕ ꯑꯃ ꯑꯣꯏꯔꯛꯄꯅꯤ꯫ ꯐꯔꯤꯈꯩꯗꯤ ꯐꯅꯤ꯫ ꯍꯦꯛ ꯂꯝ ꯍꯦꯟꯕꯗ ꯑꯃꯨꯛ ꯑꯃꯨꯛ ꯃꯄꯥꯅ ꯐꯨꯕꯒꯤ ꯆꯩꯅꯥꯗꯨ ꯅꯤꯡꯁꯤꯡꯂꯛꯇꯨꯅ ꯍꯥꯏꯅꯤꯡꯕ ꯀꯌꯥ ꯂꯩꯔꯕꯁꯨ ꯃꯄꯥꯗꯗꯤ ꯃꯍꯥꯛ ꯀꯔꯤꯁꯨ ꯍꯥꯏꯕ ꯉꯝꯗꯦ꯫ ꯑꯗꯨꯕꯨ ꯇꯞꯅ ꯈꯨꯝꯃꯛꯏ, "ꯍꯣ, ꯑꯩꯁꯨ ꯂꯩꯖꯩꯌꯦ꯫ ꯅꯣꯏꯅ ꯍꯥꯏꯔꯤꯕ ꯅꯨꯄꯤꯗꯨꯒꯗꯤꯅꯦ, ꯃꯗꯨꯗꯒꯤ ꯌꯥꯝꯅ ꯍꯦꯟꯅ ꯐꯖꯕꯤ ꯑꯃ꯫ ꯅꯣꯏꯅ ꯈꯪꯕ꯭ꯔꯣ? ꯅꯣꯏꯗꯤ ꯈꯪꯗꯤ ꯈꯪꯗꯅ꯫" ꯍꯟꯗꯛꯇꯤ ꯖꯤꯂꯥ ꯀꯩꯝꯇ ꯈꯨꯝꯂꯛꯇꯦ꯫ ꯑꯗꯨꯕꯨ ꯊꯦꯝꯕꯤꯅ ꯃꯆꯥꯒꯤ ꯀꯥꯗ ꯆꯪꯂꯛꯇꯨꯅ ꯈꯨꯝꯃꯛꯏ, "ꯏꯁ, ꯆꯠꯊꯣꯛꯎꯀꯣ, ꯌꯦꯡꯅꯤꯡꯗꯦ꯫ ꯀꯔꯤ ꯊꯣꯛꯏꯅ ꯀꯌꯥꯔꯛꯅꯣ ꯅꯄꯥꯒ ꯑꯩꯒꯅ ꯅꯪꯒꯤ ꯈꯪꯅ ꯆꯥꯟꯅꯕ ꯂꯩꯔꯕꯗꯤ ꯄꯨꯁꯤꯜꯂꯛꯎ, ꯄꯨꯁꯤꯜꯂꯛꯎ ꯍꯥꯏꯈꯤꯕꯗꯣ, ꯍꯥ? ꯀꯌꯥꯔꯛꯅꯣ ꯍꯥꯏꯕꯅꯤꯗ? ꯃꯁꯤꯡꯕꯨ ꯊꯤꯕ ꯉꯝꯂꯤꯕ꯭ꯔꯣ? ꯅꯪꯅ ꯆꯍꯤ ꯅꯧꯔꯤꯉꯩꯗꯗꯤ ꯑꯩꯈꯣꯏꯁꯨ ꯀꯔꯤꯁꯨ ꯍꯥꯏꯗꯦꯅ꯫ ꯍꯧꯖꯤꯛꯇꯤ ꯅꯪ ꯊꯕꯛ ꯇꯧꯔꯦ, ꯆꯍꯤꯁꯨꯅꯦ ꯂꯤꯔꯕ꯫ ꯃꯇꯥꯡꯁꯤꯗ ꯂꯨꯍꯣꯡꯗꯗꯅ ꯀꯔꯝ ꯀꯥꯟꯗ ꯍꯣꯡꯒꯦ ꯍꯥꯏꯔꯤꯕꯅꯣ ꯅꯪꯕꯣ? ꯊꯣꯛ ꯇꯧꯅꯨꯀꯣ, ꯄ꯭ꯔꯞ ꯄ꯭ꯔꯞ ꯍꯧꯒꯠꯂꯨ, ꯅꯠꯇ꯭ꯔꯗꯤ ꯅꯊꯟꯗ ꯆꯥꯛꯁꯦ ꯊꯤꯔꯒ ꯆꯥꯖꯍꯧꯁꯅꯤ꯫" ꯑꯁꯤ ꯍꯥꯏꯔꯝꯗꯨꯅ ꯉꯥꯡ ꯉꯥꯡꯗꯅ ꯊꯣꯛꯈ꯭ꯔꯦ ꯊꯦꯝꯕꯤ꯫ ꯃꯃꯥ ꯃꯄꯥꯒꯅ ꯍꯥꯏꯔꯤꯕꯗꯨ ꯑꯆꯨꯝꯕꯗꯤ ꯑꯆꯨꯝꯕꯅꯤ꯫ ꯃꯍꯥꯛ ꯍꯧꯖꯤꯛ ꯆꯍꯤ ꯑꯉꯥꯡ ꯅꯠꯇꯦ꯫ ꯂꯨꯍꯣꯡꯕ ꯃꯇꯝ ꯆꯞ ꯆꯥꯔꯕꯅꯤ꯫ ꯃꯥꯒꯤ ꯂꯦꯡꯒꯥ ꯃꯃꯥꯟꯅꯕꯁꯤꯡ ꯍꯧꯖꯤꯛ ꯌꯨꯝ ꯄꯥꯟꯗ꯭ꯔꯤꯕ ꯑꯃꯠꯇ ꯂꯩꯇ꯭ꯔꯕꯅꯤ꯫ ꯃꯍꯥꯛ ꯈꯛꯇꯃꯛ ꯉꯥꯏꯍꯧꯔꯕꯅꯤ꯫ ꯑꯗꯨꯕꯨ ꯇꯥꯏꯕꯪ ꯃꯤ ꯀꯅꯥꯅ ꯈꯪꯗ꯭ꯔꯕ ꯃꯥꯒꯤ ꯑꯔꯣꯟꯕ ꯅꯨꯡꯁꯤꯕꯤ ꯑꯃ ꯂꯩꯕꯅ ꯃꯄꯨꯛꯅꯤꯡ ꯋꯥꯖꯔꯤꯕꯅꯤ꯫ ꯃꯃꯥ ꯃꯄꯥꯒꯗ ꯍꯥꯏꯔꯨꯕ ꯌꯥꯕ ꯋꯥꯁꯨ ꯑꯣꯏꯗꯕ ꯑꯃꯗꯤ ꯃꯤꯌꯥꯝ ꯃꯥꯡꯗ ꯄꯨꯊꯣꯛꯇꯨꯅ ꯃꯥꯒꯤꯅꯤ ꯍꯥꯏꯗꯨꯅ ꯎꯠꯄ ꯌꯥꯔꯔꯣꯏꯗꯕ ꯅꯨꯄꯤ ꯑꯣꯏꯕꯅ ꯃꯉꯥꯜ ꯃꯄꯥꯡꯒꯜ ꯊꯣꯛꯄ ꯉꯝꯗꯦ꯫ ꯑꯃꯔꯣꯝꯗꯅ ꯃꯥꯅ ꯑꯉꯥꯡ ꯑꯣꯏꯔꯤꯉꯩꯗꯒꯤ ꯉꯁꯤ ꯐꯥꯎꯕ ꯃꯥꯒꯤꯗ ꯈꯟꯕ ꯋꯥꯖꯔꯛꯂꯕ ꯃꯃꯥ ꯃꯄꯥꯕꯨꯁꯨ ꯊꯥꯗꯣꯛꯇꯨꯅ ꯆꯠꯄ ꯉꯝꯗꯕꯗꯒꯤ ꯍꯧꯖꯤꯛꯇꯤ ꯃꯉꯥꯜ ꯌꯥꯝꯅ ꯂꯨꯕ ꯆꯦꯟꯐꯝ ꯂꯩꯇ꯭ꯔꯕ ꯇꯥꯟꯖꯥ ꯑꯃ ꯍꯥꯏꯕꯗꯨ ꯑꯣꯏꯔꯛꯂꯦ꯫ ꯃꯇꯝꯗꯤ ꯑꯁꯨꯝ ꯍꯧꯈ꯭ꯔꯦ꯫ ꯍꯧꯖꯤꯛꯇꯤ ꯃꯉꯥꯜꯁꯨ ꯑꯣꯐꯤꯁ ꯆꯠꯈ꯭ꯔꯦ꯫ ꯊꯦꯝꯕꯤꯁꯨ ꯃꯃꯧ ꯑꯣꯏꯒꯗꯧꯔꯤꯕꯤꯗꯨꯒꯤ ꯃꯐꯤ ꯃꯔꯣꯜ ꯑꯋꯥꯠ ꯑꯄꯥ ꯀꯌꯥ ꯑꯃ ꯂꯩꯅꯅꯕ ꯍꯥꯏꯗꯨꯅ ꯆꯠꯈ꯭ꯔꯤ꯫ ꯃꯇꯝ ꯀꯨꯏꯅ ꯃꯆꯥꯅ ꯌꯨꯝ ꯄꯥꯜꯂꯨ ꯌꯥꯔꯨꯗ꯭ꯔꯕ ꯃꯇꯨꯡꯗ ꯍꯟꯗꯛꯇꯤ ꯃꯉꯥꯜꯅ ꯐꯅ ꯌꯥꯝꯅ ꯌꯥꯖꯗ꯭ꯔꯕꯁꯨ ꯃꯆꯥꯕꯨ ꯂꯨꯍꯣꯡꯂꯒꯅꯤ ꯈꯟꯕꯗ ꯃꯃꯥꯒ ꯃꯄꯥꯒ ꯑꯅꯤꯗꯤ ꯑꯁꯨꯛꯀꯤ ꯃꯇꯤꯛ ꯍꯔꯥꯎꯖꯕ ꯅꯨꯡꯉꯥꯏꯖꯕ ꯍꯥꯏꯕꯗꯨ ꯑꯣꯏ꯫ ꯑꯁꯨꯝ ꯇꯧꯅ ꯅꯨꯃꯤꯗꯥꯡꯒꯤ ꯃꯇꯝꯁꯨ ꯑꯣꯏꯁꯤꯜꯂꯛꯂꯦ꯫ ꯊꯦꯝꯕꯤꯅ ꯃꯃꯥꯟ ꯃꯃꯥꯟꯅꯕꯤ ꯀꯌꯥꯒ ꯐꯣꯟꯗ ꯋꯥꯔꯤ ꯁꯥꯟꯅ ꯁꯥꯟꯅꯗꯅ ꯃꯆꯥ ꯂꯨꯍꯣꯡꯒꯗꯧꯔꯦ ꯍꯥꯏꯗꯅ ꯃꯤ ꯈꯨꯗꯤꯡꯒꯤ ꯄꯥꯎ ꯄꯤꯗꯅ ꯃꯣꯟꯗꯥ ꯅꯨꯡꯉꯥꯏꯅ ꯆꯥꯛ ꯊꯣꯡꯂꯤ꯫ ꯑꯁꯣꯝꯗꯁꯨ ꯆꯞ ꯃꯥꯟꯅꯩ꯫ ꯖꯤꯂꯥꯁꯨ ꯂꯩꯀꯥꯏ ꯑꯍꯜ ꯂꯃꯟ ꯀꯌꯥꯒ ꯃꯆꯥ ꯂꯨꯍꯣꯡꯒꯗꯧꯔꯦ ꯍꯥꯏꯗꯅ ꯁꯤꯜ ꯂꯥꯡꯂꯤ꯫ ꯃꯃꯥ ꯃꯄꯥꯅ ꯍꯔꯥꯎꯖꯕ ꯃꯇꯧꯁꯤ ꯎꯔꯒ ꯃꯉꯥꯜꯗꯤ ꯃꯊꯥ ꯁꯥꯕ ꯑꯁꯨꯝ ꯑꯁꯨꯝ ꯍꯦꯟꯒꯠꯂꯛꯂꯤ꯫ ꯄꯨꯟꯁꯤꯗ ꯑꯃꯨꯛ ꯈꯛꯇꯃꯛ ꯊꯣꯛꯀꯗꯕ ꯂꯨꯍꯣꯡꯕ ꯍꯥꯏꯕꯁꯤ ꯕꯣꯔ ꯀꯩꯅ꯭ꯌꯥ ꯑꯅꯤꯒꯤ ꯃꯐꯝꯗꯗꯤ ꯋꯥꯈꯜ ꯄꯨꯛꯅꯤꯡ ꯂꯩꯇꯥꯗꯕ, ꯃꯊꯨꯝ ꯃꯔꯥꯡ ꯍꯧꯕ ꯅꯨꯡꯉꯥꯏꯕ ꯃꯇꯝ꯫ ꯑꯗꯨꯕꯨ ꯃꯉꯥꯜꯗꯗꯤ ꯃꯗꯨꯒꯤ ꯇꯥꯏꯑꯣꯟꯅꯕꯗ ꯑꯣꯏ꯫ ꯋꯥꯈꯜ ꯂꯩꯇꯥꯐꯝ ꯈꯪꯗꯦ꯫ ꯃꯄꯨꯛꯅꯤꯡꯗ ꯀꯔꯤ ꯊꯣꯛꯂꯒꯗꯒꯦ ꯈꯟꯕꯗ ꯅꯨꯡꯉꯥꯏꯇꯕꯁꯨ ꯐꯥꯎꯔꯤ꯫ ꯁꯦꯡꯅ ꯃꯍꯥꯛꯅ ꯅꯨꯡꯉꯥꯏꯇ꯭ꯔꯤꯕꯁꯤ ꯃꯥꯒ ꯂꯨꯍꯣꯡꯒꯗꯧꯔꯤꯕ ꯌꯨꯝꯁꯤꯗ ꯃꯧ ꯑꯣꯏꯅ ꯂꯥꯛꯀꯗꯧꯔꯤꯕꯤ ꯅꯨꯄꯤ ꯑꯗꯨꯒꯤ ꯅꯠꯇꯦ꯫ ꯃꯥꯒ ꯃꯇꯝ ꯀꯨꯏꯅꯗꯒꯤ ꯂꯣꯏꯅꯔꯛꯂꯕ ꯃꯤꯑꯣꯏꯕ ꯅꯠꯇ꯭ꯔꯕꯁꯨ ꯃꯥꯅ ꯋꯥꯔꯕ ꯃꯇꯝꯗ ꯃꯇꯦꯡ ꯄꯥꯡꯕꯤꯔꯛꯈꯤꯕ ꯃꯥꯒꯤ ꯚꯨꯠ ꯅꯨꯄꯤ ꯑꯗꯨꯒꯤꯗꯃꯛꯇꯅꯤ꯫ ꯃꯍꯥꯛ ꯂꯨꯍꯣꯡꯒꯗꯧꯔꯦ ꯍꯦꯛ ꯇꯥꯕ ꯅꯨꯃꯤꯠꯇꯒꯤ ꯍꯧꯅ ꯉꯁꯤ ꯐꯥꯎꯕ ꯚꯨꯠ ꯅꯨꯄꯤ ꯑꯗꯨꯅ ꯅꯨꯡꯉꯥꯏꯇꯅ ꯀꯞꯄ, ꯃꯉꯣꯟꯗ ꯉꯥꯡꯕ ꯀꯌꯥ ꯑꯁꯤꯅ ꯍꯌꯦꯡ ꯃꯍꯥꯛꯅ ꯌꯨꯝ ꯄꯥꯜꯂꯕ ꯅꯨꯄꯤ ꯑꯗꯨꯅ ꯃꯥꯒ ꯄꯨꯟꯅ ꯂꯩꯃꯤꯟꯅꯔꯕ ꯃꯇꯝꯗ ꯚꯨꯠ ꯅꯨꯄꯤ ꯑꯁꯤꯅ ꯀꯌꯥꯝ ꯅꯨꯡꯉꯥꯏꯈꯤꯔꯣꯏ ꯈꯟꯕꯗ ꯍꯧꯖꯤꯛꯇꯒꯤ ꯍꯧꯅ ꯃꯄꯨꯛꯅꯤꯡ ꯋꯥꯕ ꯍꯧꯔꯛꯂꯦ꯫ ꯑꯁꯨꯝꯅ ꯁꯨꯝ ꯋꯥꯈꯜ ꯈꯟꯅ ꯈꯟꯅ ꯂꯩꯔꯝꯕꯗꯒꯤ ꯃꯃꯥꯅ ꯆꯥꯛ ꯂꯣꯏꯔꯦ ꯍꯥꯏꯗꯨꯅ ꯆꯥꯛ ꯊꯤꯗꯣꯛꯂꯕ ꯃꯇꯨꯡꯗ ꯃꯃꯥꯒ ꯃꯄꯥꯒꯗꯤ ꯃꯁꯥ ꯃꯁꯥꯒꯤ ꯐꯃꯨꯡꯗ ꯆꯪꯗꯨꯅ ꯉꯥꯏꯍꯥꯛꯀꯤ ꯃꯇꯨꯡꯗ ꯑꯗꯨꯃꯛ ꯇꯨꯝꯅꯈ꯭ꯔꯦ꯫ ꯑꯗꯨꯕꯨ ꯃꯍꯧꯁꯥꯒꯤ ꯃꯍꯧꯁꯥ ꯃꯉꯥꯜꯗꯤ ꯃꯃꯥ ꯃꯄꯥ ꯍꯦꯛ ꯇꯨꯝꯈ꯭ꯔꯦ ꯈꯪꯕꯒ ꯃꯄꯥꯜꯗ ꯊꯣꯔꯛꯇꯨꯅ ꯚꯨꯠ ꯅꯨꯄꯤ ꯑꯗꯨꯒ ꯋꯥꯔꯤ ꯁꯥꯔꯤ꯫ ꯉꯁꯤꯁꯨ ꯍꯥꯟꯅꯒꯨꯝ ꯅꯨꯄꯤꯗꯨ ꯀꯞꯂꯤ꯫ ꯃꯥꯒꯤ ꯑꯗꯨꯒꯨꯝꯂꯕ ꯃꯇꯧ ꯑꯗꯨ ꯎꯔ ꯎꯔꯒ ꯃꯉꯥꯜꯗꯤ ꯍꯦꯟꯅ ꯍꯦꯟꯅ ꯅꯨꯡꯉꯥꯏꯇꯕ ꯍꯥꯏꯕꯗꯨ ꯑꯣꯏꯔꯛꯇꯨꯅ ꯇꯞꯅ ꯊꯦꯝꯃꯛꯏ꯫ "ꯁꯤ, ꯅꯪ ꯑꯗꯨꯃꯥꯏꯅ ꯇꯧꯅꯨ꯫ ꯑꯩ ꯅꯨꯡꯉꯥꯏꯇꯦꯕ꯫ ꯅꯪꯅꯁꯨ ꯈꯪꯂꯤꯕꯗꯨꯅꯤ, ꯑꯩꯒ ꯂꯨꯍꯣꯡꯒꯅꯤ ꯍꯥꯏꯗꯨꯅ ꯁꯤꯜꯂꯤꯕ ꯅꯨꯄꯤꯗꯣ ꯑꯩꯒ ꯈꯪꯅꯕ ꯅꯠꯇꯦ꯫ ꯃꯥꯒꯤ ꯃꯁꯛ ꯐꯥꯎꯕ ꯑꯩ ꯈꯪꯗꯦ꯫ ꯏꯃꯥ ꯕꯕꯥꯒꯅ ꯁꯤꯟꯕꯅꯤ꯫ ꯃꯥꯒ ꯑꯩꯒ ꯂꯨꯍꯣꯡꯂꯕꯁꯨꯅꯦ, ꯑꯩ ꯅꯪꯕꯨꯗꯤ ꯃꯤꯔꯥꯏꯔꯣꯏ꯫ ꯑꯩ ꯅꯨꯄꯤꯗꯨꯗ ꯍꯟꯅ ꯐꯥꯎꯕ ꯌꯦꯡꯉꯣꯏ꯫ ꯃꯥ ꯌꯨꯝꯁꯤꯗ ꯀꯌꯥꯝ ꯀꯨꯏꯅ ꯂꯩꯕ ꯉꯝꯕꯒꯦ ꯍꯥꯏꯕꯗꯨ ꯌꯦꯡꯒꯦ꯫ ꯅꯪꯅꯁꯨ ꯑꯩꯉꯣꯟꯗ ꯁꯥꯎꯕꯒꯤ ꯃꯍꯨꯠꯇ ꯑꯩꯒꯤ ꯃꯇꯦꯡ ꯄꯥꯡꯉꯨ꯫ ꯏꯕꯥꯅꯤ ꯆꯪꯗꯨꯅ ꯅꯨꯄꯤꯗꯨꯕꯨ ꯌꯥꯔꯤꯕ ꯃꯈꯩ ꯊꯨꯅ ꯇꯥꯟꯊꯣꯛꯈꯤꯅꯕ ꯍꯣꯠꯅꯁꯤ꯫ ꯑꯁꯤ ꯀꯞꯀꯅꯨꯁꯤ꯫ ꯑꯩꯅ ꯅꯉꯣꯟꯗ ꯋꯥꯁꯛꯏꯕꯁꯤꯅꯤ꯫ ꯄꯨꯟꯁꯤꯗ ꯑꯩ ꯅꯨꯄꯤ ꯑꯃꯠꯇꯒ ꯃꯔꯤ ꯂꯩꯅꯔꯛꯇꯦ꯫ ꯅꯨꯡꯁꯤꯕ ꯍꯥꯏꯕꯗꯣ ꯑꯩ ꯀꯔꯤꯅꯣ ꯈꯪꯗꯦ꯫ ꯑꯩꯒꯤ ꯍꯥꯏꯕꯕꯨ ꯏꯃꯥ ꯕꯕꯥ ꯑꯁꯤꯇꯅꯤ꯫ ꯑꯗꯨꯕꯨ ꯅꯪꯗꯤ ꯑꯩꯅ ꯑꯁꯨꯛꯀꯤ ꯃꯇꯤꯛ ꯅꯨꯡꯁꯤ꯫ ꯅꯪꯅ ꯃꯤ ꯅꯠꯇ꯭ꯔꯕꯁꯨ ꯏꯃꯥ ꯕꯕꯥ ꯑꯃꯗꯤ ꯅꯪ ꯅꯠꯇꯅ ꯇꯥꯏꯕꯪ ꯀꯅꯥꯕꯨ ꯑꯩꯅ ꯅꯨꯡꯁꯤꯕ ꯂꯩꯇꯦ꯫" ꯑꯁꯨꯝꯅ ꯃꯇꯝꯗꯤ ꯑꯁꯨꯝ ꯍꯧꯈ꯭ꯔꯦ꯫ ꯃꯉꯥꯜꯒꯤ ꯂꯨꯍꯣꯡꯕꯒꯤ ꯃꯇꯝꯁꯨ ꯂꯦꯞꯈ꯭ꯔꯦ꯫ ꯃꯥꯅ ꯐꯅ ꯌꯥꯝꯅ ꯌꯥꯖꯗ꯭ꯔꯕꯁꯨ ꯍꯟꯗꯛꯇꯤ ꯎꯄꯥꯏ ꯂꯩꯇꯦ꯫ ꯂꯨꯍꯣꯡꯕꯗ ꯇꯥꯔꯝꯃꯤ꯫ ꯃꯉꯥꯜꯅ ꯃꯍꯥꯛꯀꯤ ꯂꯨꯍꯣꯡꯒꯗꯧꯔꯤꯕ ꯅꯨꯄꯤ ꯑꯗꯨꯒ ꯎꯅꯅꯕ ꯌꯥꯝꯅ ꯀꯟꯅ ꯍꯣꯠꯅꯖꯈꯤ꯫ ꯑꯗꯨꯕꯨ ꯅꯨꯄꯤ ꯑꯗꯨꯅ ꯏꯀꯥꯏꯖꯩ ꯍꯥꯏꯗꯨꯅ ꯎꯅꯁꯤ ꯍꯥꯏꯕ ꯌꯥꯈꯤꯗꯦ꯫ ꯅꯨꯄꯤ ꯑꯗꯨꯒ ꯎꯅꯔꯒ ꯂꯨꯍꯣꯡꯕꯁꯤ ꯇꯣꯛꯁꯤ ꯍꯥꯏꯗꯨꯅ ꯍꯥꯏꯒꯦ ꯈꯟꯈꯤꯕꯅꯤ꯫ ꯑꯗꯨꯕꯨ ꯅꯨꯄꯤ ꯑꯗꯨꯅ ꯎꯅꯁꯤ ꯍꯥꯏꯕ ꯁꯨꯡꯌꯥ ꯌꯥꯔꯛꯇꯕꯗꯒꯤ ꯃꯉꯥꯜꯁꯨ ꯎꯄꯥꯏ ꯂꯩꯈꯤꯗ꯭ꯔꯦ꯫ ꯍꯥꯏꯅ ꯍꯥꯏꯅ ꯍꯩꯖꯤꯡꯄꯣꯠ ꯄꯨꯈ꯭ꯔꯦ꯫ ꯂꯨꯍꯣꯡꯕꯒꯤ ꯃꯇꯝ ꯅꯛꯁꯤꯜꯂꯛꯂꯤꯕ ꯈꯨꯗꯤꯡ ꯃꯉꯥꯜꯒꯤ ꯑꯋꯥꯕꯁꯨ ꯍꯦꯟꯅ ꯍꯦꯟꯒꯠꯂꯛꯏ꯫ ꯍꯧꯖꯤꯛ ꯃꯍꯥꯛꯅ ꯈꯜꯂꯤꯕꯁꯤ ꯃꯥꯒꯤ ꯚꯨꯠ ꯅꯨꯄꯤ ꯑꯗꯨꯒꯤ ꯋꯥꯈꯜꯇꯅꯤ꯫ ꯍꯥꯏꯅ ꯍꯥꯏꯅ ꯂꯨꯍꯣꯡꯕ ꯅꯨꯃꯤꯠ ꯌꯧꯔꯛꯂꯤ꯫ ꯀꯔꯤ ꯑꯃꯨꯛ ꯍꯥꯏꯔꯨꯅꯤ, ꯖꯤꯂꯥꯒ ꯊꯦꯝꯕꯤꯒꯗꯤ ꯅꯨꯡꯉꯥꯏꯕꯒꯤ ꯃꯄꯥ ꯂꯩꯇ꯭ꯔꯦ꯫ ꯃꯃꯧ ꯂꯥꯛꯂꯅꯤ ꯈꯜꯂꯨꯕꯗ ꯃꯁꯥꯗꯨ ꯅꯨꯡꯉꯥꯏꯕꯅ ꯅꯣꯛꯇꯨꯅꯇ ꯂꯩ꯫ ꯃꯉꯥꯜꯁꯨ ꯕꯣꯔ ꯑꯃ ꯑꯣꯏꯕꯒꯤ ꯃꯇꯤꯛ ꯆꯥꯕ ꯐꯤꯖꯣꯜ ꯁꯦꯠꯈ꯭ꯔꯦ꯫ ꯃꯁꯥꯅ ꯁꯛꯇ ꯆꯨꯗ ꯑꯋꯥꯠꯄ ꯑꯃꯠꯇ ꯍꯦꯛ ꯂꯩꯇꯅ ꯕꯣꯔꯒꯤ ꯅꯤꯡꯊꯤꯖꯕ ꯐꯤꯖꯣꯜ ꯂꯩꯇꯦꯡꯂꯕ ꯁꯛꯇꯝ ꯑꯗꯨ ꯎꯕꯗ ꯃꯃꯥ ꯃꯄꯥꯒ ꯑꯅꯤꯅ ꯃꯤꯠ ꯀꯨꯞꯇꯅ ꯌꯦꯡꯖꯗꯨꯅ ꯂꯩ꯫ ꯑꯗꯨꯕꯨ ꯃꯉꯥꯜꯗꯤ ꯃꯥꯏꯊꯣꯡꯗꯨ ꯅꯣꯛꯐꯦꯠ ꯐꯥꯎꯕ ꯍꯦꯛ ꯇꯧꯗꯦ, ꯏꯁꯨꯛ ꯁꯨꯛꯅ ꯑꯗꯨꯃꯛ ꯂꯩ꯫ ꯃꯤꯌꯥꯝ ꯂꯩꯔꯤꯕꯗꯨꯗ ꯃꯤꯠꯐꯝ ꯐꯥꯎꯕ ꯊꯝꯗꯅ ꯀꯅꯥꯒꯨꯝꯕ ꯑꯃꯕꯨ ꯃꯃꯤꯠ ꯑꯗꯨꯅ ꯀꯣꯏꯔꯩ ꯂꯩꯅ ꯊꯤꯕꯒꯨꯝꯅ ꯇꯧꯔꯤ꯫ ꯃꯥꯒꯤ ꯑꯗꯨꯒꯨꯝꯂꯕ ꯃꯇꯧ ꯑꯗꯨꯗ ꯕꯣꯔ ꯁꯦꯟꯅꯕꯒꯤ ꯂꯩꯔꯤꯕ ꯅꯤꯄꯥ ꯑꯗꯨꯅ "ꯂꯦꯡꯒꯅꯨ, ꯏꯪꯊꯤꯖꯅ ꯐꯝꯃꯨ" ꯍꯥꯏꯔꯤ꯫ ꯑꯗꯨꯕꯨ ꯍꯥꯏꯔꯤꯕ ꯀꯥꯗꯨ ꯇꯥꯗꯦ꯫ ꯃꯥꯅ ꯎꯕ ꯄꯥꯝꯂꯤꯕꯗꯨꯕꯨ ꯃꯃꯤꯠꯇꯨꯅ ꯂꯦꯞꯄ ꯂꯩꯇ ꯀꯣꯏꯌꯦꯡ ꯀꯣꯏꯌꯦꯡ ꯌꯦꯡꯗꯨꯅ ꯊꯤꯔꯤ꯫ ꯑꯗꯨꯝꯅ ꯉꯥꯏꯍꯥꯛ ꯂꯩꯔꯕ ꯃꯇꯨꯡꯗ ꯏꯈꯪ ꯈꯪꯍꯧꯗꯅ ꯃꯉꯥꯜꯒꯤ ꯃꯥꯏꯊꯣꯡꯗꯣ ꯉꯁꯥꯏ ꯃꯈꯩ ꯁꯨꯛꯇꯨꯅ ꯂꯩꯔꯝꯕꯗꯒꯤ ꯃꯣꯃꯣꯟ ꯅꯣꯛꯂꯛꯏ꯫ ꯅꯣꯛꯂꯤꯕ ꯃꯤꯅꯣꯛ ꯑꯗꯨꯒ ꯍꯥꯏꯔꯨꯔꯕꯗꯤ ꯃꯥꯅ ꯎꯔꯤꯕ ꯃꯤꯁꯛ ꯑꯗꯣ ꯑꯁꯨꯛꯀꯤ ꯃꯇꯤꯛ ꯅꯤꯡꯊꯤꯖꯅ ꯐꯖꯔꯕ, ꯃꯥꯒꯤ ꯊꯃꯣꯏꯒꯤ ꯃꯄꯨ ꯑꯣꯏꯔꯕ ꯅꯨꯖꯥ ꯑꯃꯒꯤ ꯅꯤꯡꯊꯤꯖꯕ ꯁꯛꯇꯝ ꯑꯣꯏꯔꯝꯒꯗꯕ ꯍꯦꯛ ꯃꯥꯜꯂꯤ꯫ ꯑꯗꯨꯕꯨ ꯃꯗꯨꯒꯤ ꯇꯥꯏꯑꯣꯟꯅꯕꯗ ꯃꯥꯅ ꯎꯔꯤꯕ ꯁꯛꯇꯝꯗꯨꯗꯤ ꯃꯃꯥꯏ ꯃꯃꯤꯠ ꯃꯊꯣꯡ ꯃꯔꯝ ꯈꯪꯗ, ꯃꯁꯝ ꯃꯅꯥ ꯏꯐ ꯐ, ꯃꯨꯁꯨꯛ ꯃꯨꯔꯕ ꯀꯨꯆꯨ ꯑꯗꯨꯒ ꯃꯈꯨꯠ ꯃꯁꯥꯅ ꯃꯤꯑꯣꯏꯕꯗꯒꯤ ꯀꯥ ꯍꯦꯟꯅ ꯁꯥꯡꯗꯨꯅ ꯃꯨꯔꯕ ꯐꯤꯖꯣꯜ ꯁꯦꯠꯄ, ꯀꯅꯥꯒꯨꯝꯕ ꯑꯆꯝꯕ ꯃꯤ ꯑꯃꯒ ꯎꯔꯕꯗꯤ ꯈꯨꯗꯛꯇ ꯋꯥꯟꯊꯒꯗꯕ ꯁꯛꯇꯝ꯫ ꯑꯗꯨꯕꯨ ꯑꯗꯨꯒꯨꯝꯂꯕ ꯁꯛꯇꯝ ꯑꯗꯨ ꯃꯉꯥꯜꯅꯗꯤ ꯑꯁꯨꯛꯀꯤ ꯃꯇꯤꯛ ꯐꯖꯕ ꯑꯣꯏꯅ ꯎꯔꯨꯔꯕ꯭ꯔꯥ ꯈꯪꯗꯦ꯫ ꯃꯣꯃꯣꯟ ꯅꯣꯛꯇꯨꯅ ꯅꯨꯡꯁꯤꯅ ꯌꯦꯡꯂꯤ꯫ ꯚꯨꯠ ꯅꯨꯄꯤ ꯑꯗꯨꯁꯨ ꯃꯉꯥꯜꯅ ꯃꯉꯣꯟꯗ ꯅꯨꯡꯁꯤꯅ ꯌꯦꯡꯂꯛꯄꯗꯨꯗ ꯏꯀꯥꯏꯔꯤꯕ ꯍꯥꯏꯕꯗꯨ ꯑꯣꯏꯔꯕ꯭ꯔꯥ ꯈꯪꯗꯦ, ꯃꯃꯥꯏꯗꯨ ꯂꯨꯛꯊꯈꯤ꯫ ꯑꯁꯨꯝꯅ ꯃꯉꯥꯜꯒꯤ ꯃꯅꯥꯛꯇ ꯁꯥꯒꯩꯒꯤ ꯈꯪꯅ ꯆꯥꯟꯅꯕ ꯃꯤ ꯀꯌꯥ ꯆꯪ ꯆꯪꯗꯨꯅ ꯐꯣꯇꯣ ꯀꯥꯞꯂꯕ ꯃꯇꯨꯡꯗ ꯀꯩꯅ꯭ꯌꯥꯒꯤ ꯃꯌꯨꯝ ꯇꯝꯅ ꯆꯠꯈ꯭ꯔꯦ꯫ ꯃꯥꯅ ꯆꯠꯈ꯭ꯔꯤꯕꯗꯨ ꯌꯦꯡꯍꯧꯔꯤꯕ ꯐꯖꯔꯕ ꯑꯉꯧꯕ ꯐꯤꯖꯣꯜ ꯁꯦꯠꯂꯤꯕ ꯃꯌꯥꯝ ꯃꯔꯛ ꯑꯗꯨꯗꯒꯤ ꯃꯨꯁꯤꯟ ꯃꯨꯔꯕ ꯁꯛꯇꯝ ꯑꯃꯅ ꯃꯥꯕꯨ ꯃꯤꯠ ꯀꯨꯞꯇꯅ ꯌꯦꯡꯗꯨꯅ ꯂꯩꯍꯧꯔꯤ꯫ ꯃꯉꯥꯜꯁꯨ ꯃꯃꯥꯟꯅꯕ ꯀꯌꯥꯒ ꯂꯣꯏꯅꯅ ꯒꯥꯔꯤꯗ ꯇꯣꯡꯗꯨꯅ ꯃꯥꯒꯤ ꯇꯥꯂꯣꯏ ꯑꯣꯏꯒꯗꯧꯔꯤꯕꯤ ꯅꯨꯆꯥ ꯑꯗꯨꯕꯨ ꯂꯧꯕ ꯂꯥꯛꯂꯤ꯫ ꯑꯗꯨꯝꯅ ꯁꯨꯝ ꯂꯥꯛꯄꯅ ꯅꯨꯄꯤ ꯃꯌꯨꯝ ꯌꯧꯔꯗꯨꯅ ꯃꯉꯥꯜꯁꯨ ꯒꯥꯔꯤꯗꯒꯤ ꯇꯞꯅ ꯀꯨꯝꯊꯔꯛꯂꯤ꯫ ꯃꯥꯅ ꯍꯦꯛ ꯀꯨꯝꯊꯔꯛꯄꯒ ꯃꯅꯤꯡꯗ ꯍꯥꯏꯐꯦꯠ ꯌꯦꯡꯊꯣꯛꯂꯨꯕꯗ ꯃꯥꯒꯤ ꯚꯨꯠ ꯅꯨꯄꯤ ꯑꯗꯨꯅ ꯑꯀꯤꯕ ꯁꯛꯇꯝꯗ ꯃꯉꯛ ꯐ꯭ꯔꯦ ꯐ꯭ꯔꯦ ꯍꯥꯏꯗꯨꯅ ꯈꯣꯡꯒ꯭ꯔꯥꯏ ꯆꯜꯂꯒ ꯃꯥꯅ ꯇꯣꯡꯗꯨꯅ ꯂꯥꯛꯂꯤꯕ ꯒꯥꯔꯤ ꯑꯗꯨꯒꯤ ꯃꯊꯛꯇ ꯐꯝꯗꯨꯅ ꯂꯩꯔꯝꯕꯗꯨ ꯃꯉꯥꯜꯅ ꯎꯏ꯫ ꯑꯗꯨꯕꯨ ꯁꯛꯇꯝ ꯑꯗꯨ ꯎꯕꯗ ꯀꯤꯗꯨꯅ ꯈꯪꯒꯗ꯭ꯔꯥ ꯍꯥꯏꯔꯒ ꯍꯦꯟꯅ ꯑꯗꯨꯝ ꯃꯣꯃꯣꯟ ꯅꯣꯛꯇꯨꯅ ꯌꯦꯡꯗꯨꯅꯇ ꯂꯩ꯫ ꯃꯥꯒꯤ ꯃꯇꯧꯗꯨꯗ ꯃꯃꯥꯟꯅꯕ ꯑꯃꯅ ꯂꯛꯅꯗꯨꯅ ꯍꯥꯏꯔꯛꯏ, "ꯏꯁ, ꯃꯤꯗꯤ ꯌꯥꯗꯦꯀꯣ, ꯄꯥꯈꯪ ꯑꯔꯤꯕꯒꯥꯁꯦ ꯅꯣꯛꯐꯦꯠꯀ ꯇꯧꯏꯀꯣ꯫ ꯃꯥꯏ ꯃꯥꯏ ꯇꯟꯖꯥ ꯌꯧꯔꯛꯂꯗꯤ ꯂꯣꯠꯄꯒ ꯌꯥꯕ ꯖꯥꯠ ꯅꯠꯇꯦ꯫" ꯃꯤ ꯅꯣꯛꯇꯅꯒ ꯇꯧꯔꯛꯏ꯫ ꯃꯃꯥꯟꯅꯕꯅ ꯑꯗꯨꯝꯅꯒ ꯍꯥꯏꯔꯛꯄꯗꯨꯗꯗꯤ ꯅꯣꯛꯇ ꯌꯥꯗꯕꯒꯨꯝ ꯃꯉꯥꯜꯁꯨ ꯅꯣꯛꯐꯦꯠ ꯇꯧꯏ꯫ ꯑꯗꯨꯕꯨ ꯑꯇꯣꯞꯄ ꯃꯃꯥꯟꯅꯕ ꯑꯃꯅ ꯑꯃꯨꯛꯁꯨ ꯂꯛꯅꯔꯛꯏ꯫ "ꯑꯁꯦ, ꯃꯇꯝꯁꯦ ꯈꯔ ꯂꯩꯔꯗꯤꯅꯦ, ꯏꯇꯥꯎꯒꯤꯁꯨ ꯅꯨꯡꯁꯤꯕ ꯅꯆꯥꯒꯥꯏꯗꯨ ꯎꯔꯛꯂꯗꯧꯅꯤ꯫" "ꯅꯨꯡꯁꯤꯕꯅꯤꯅꯦ, ꯏꯆꯥꯒꯥꯏꯗꯨꯁꯨ ꯑꯩꯒꯤꯁꯨ ꯀꯌꯥ ꯅꯨꯡꯁꯤꯈ꯭ꯔꯦ꯫ ꯀꯨꯏꯔꯔꯣꯏ, ꯀꯨꯏꯔꯔꯣꯏ, ꯅꯪꯒꯤꯁꯨ ꯎꯔꯛꯂꯅꯤ꯫ ꯆꯪꯉꯁꯤ ꯂꯥꯛꯑꯣ, ꯆꯪꯕ ꯌꯥꯔ ꯃꯥꯜꯂꯦ꯫ ꯇꯞꯅ ꯆꯠꯂꯨꯀꯣ, ꯑꯃꯨꯛ ꯇꯨꯅꯤ꯫" ꯍꯥꯏꯗꯅ ꯃꯃꯥꯟꯅꯕ ꯃꯌꯥꯝꯗꯣ ꯅꯣꯛ ꯅꯣꯛꯇꯨꯅ ꯆꯪꯃꯤꯟꯅꯔꯛꯏ꯫ ꯑꯗꯨꯕꯨ ꯍꯧꯖꯤꯛ ꯃꯉꯥꯜꯗ ꯃꯆꯥ ꯎꯒꯗꯕ ꯀꯨꯏꯔꯔꯣꯏ ꯍꯥꯏꯈꯤꯕ ꯃꯃꯥꯟꯅꯕꯗꯣ ꯀꯔꯤꯗ ꯂꯧꯁꯤꯜꯂꯨꯕꯅꯣ ꯈꯪꯗꯦ, ꯃꯤꯌꯥꯝ ꯇꯤꯜꯂꯤꯕ ꯃꯐꯝ ꯑꯗꯨꯗ ꯍꯦꯛ ꯎꯞꯄꯒ ꯇꯨꯁꯜꯂꯤ꯫ ꯃꯥꯒꯤ ꯃꯇꯧꯗꯨꯗ ꯂꯩꯔꯝꯂꯤꯕ ꯃꯤꯌꯥꯝꯗꯣ ꯋꯥ ꯂꯥꯎꯅ ꯍꯦꯛꯇ ꯅꯣꯛꯁꯤꯜꯂꯛꯏ꯫ ꯃꯥꯅ ꯑꯗꯨꯝꯅ ꯂꯣꯡꯈ꯭ꯔꯥꯛ ꯂꯣꯡꯅ ꯇꯨꯕꯗꯨꯗꯗꯤ ꯃꯉꯥꯜꯁꯨ ꯑꯇꯣꯞꯄ ꯃꯃꯥꯟꯅꯕꯁꯤꯡ ꯑꯗꯨꯁꯨ ꯅꯣꯛꯂꯤ꯫ ꯑꯗꯨꯕꯨ ꯇꯨꯔꯤꯕ ꯅꯨꯄꯥ ꯑꯗꯨꯗꯤ ꯏꯀꯥꯏꯔꯗꯨꯅ ꯀꯗꯥꯏꯗꯕꯨ ꯂꯧꯁꯤꯟꯗꯨꯅ ꯇꯨꯁꯤꯜꯂꯤꯕꯅꯣ ꯈꯟꯗꯨꯅ ꯀꯣꯏꯌꯦꯡ ꯌꯦꯡꯂꯤ꯫ ꯅꯨꯡꯒꯨꯝꯕ ꯀꯔꯤꯃꯠꯇ ꯂꯩꯇꯦ꯫ ꯑꯗꯨꯝꯅ ꯃꯍꯥꯛꯅ ꯀꯔꯤ ꯂꯩ ꯍꯥꯏꯗꯨꯅ ꯀꯣꯏꯌꯦꯡ ꯌꯦꯡꯂꯛꯄꯗ ꯃꯌꯥꯝ ꯃꯔꯛꯇꯨꯗꯒꯤ ꯃꯤꯒꯤ ꯃꯈꯨꯠ ꯃꯥꯟꯗꯕ ꯏꯁꯥꯡ ꯁꯥꯡꯕ ꯃꯨꯁꯤꯟ ꯃꯨꯕ ꯃꯈꯨꯠ ꯑꯃ ꯐꯠ ꯆꯤꯡꯁꯤꯟꯈ꯭ꯔꯤꯕꯗꯨ ꯃꯌꯦꯛ ꯁꯦꯡꯅ ꯅꯤꯄꯥꯗꯨꯅ ꯎꯍꯧꯔꯤ꯫ ꯃꯗꯨꯅ ꯀꯔꯤꯅꯣ ꯍꯥꯏꯗꯅ ꯏꯄꯥ ꯄꯥꯈꯠꯅ ꯂꯩꯔꯤꯕ ꯃꯤꯌꯥꯝ ꯑꯗꯨꯒꯤ ꯃꯔꯛꯇ ꯆꯪꯁꯤꯟꯗꯨꯅ ꯀꯣꯏꯌꯦꯡ ꯌꯦꯡꯕꯗꯗꯤ ꯃꯥꯅ ꯍꯧꯖꯤꯛ ꯎꯈ꯭ꯔꯤꯕ ꯈꯨꯠ ꯑꯗꯨ ꯀꯅꯥꯅꯣ ꯍꯥꯏꯕ ꯈꯪꯗ꯭ꯔꯤ꯫ ꯑꯗꯨꯝꯅ ꯉꯥꯏꯍꯥꯛ ꯑꯀꯣꯏꯕꯗꯨꯗ ꯌꯦꯡꯂꯝꯂꯕ ꯃꯇꯨꯡꯗ ꯀꯔꯤꯁꯨ ꯂꯩꯇ꯭ꯔꯦ ꯍꯥꯏꯗꯅ ꯃꯃꯥꯏ ꯐꯠ ꯑꯣꯟꯊꯣꯛꯇꯨꯅ ꯆꯠꯈ꯭ꯔꯦ꯫ ꯃꯥꯅ ꯍꯦꯛ ꯆꯠꯈꯤꯕꯒ ꯃꯥꯒꯤ ꯃꯇꯨꯡꯃꯛꯇꯗ ꯀꯤꯔꯕ ꯚꯨꯠ ꯅꯨꯄꯤ ꯑꯗꯨ ꯆꯞ ꯌꯨꯡꯅ ꯅꯤꯄꯥꯗꯨꯗ ꯈꯥꯅ ꯌꯦꯡꯗꯨꯅ ꯂꯦꯞꯂꯒ ꯂꯩꯍꯧꯔꯦ꯫ ꯄꯨꯡ ꯈꯔꯒꯤ ꯃꯇꯨꯡꯗ ꯂꯨꯍꯣꯡꯕꯗꯨꯁꯨ ꯂꯣꯏꯔꯗꯨꯅ ꯃꯉꯥꯜꯁꯨ ꯆꯠꯈ꯭ꯔꯦ꯫ ꯀꯩꯅ꯭ꯌꯥꯗꯨꯁꯨ ꯃꯉꯥꯜꯒꯤ ꯃꯌꯨꯝ ꯌꯧꯔꯛꯂꯦ꯫ ꯑꯣꯟꯊꯣꯛꯅ ꯐꯖꯩ, ꯆꯤꯡ ꯂꯦꯝꯃꯤ ꯍꯥꯏꯗꯅ ꯃꯤꯌꯥꯝ ꯈꯨꯗꯤꯡꯅ ꯁꯣꯟꯅꯩ꯫ ꯑꯃꯅ ꯍꯦꯟꯗꯦ, ꯑꯃꯅꯁꯨ ꯇꯥꯗꯦ ꯍꯥꯏꯅꯕꯁꯨ ꯌꯥꯎꯔꯤ꯫ ꯀꯩꯅ꯭ꯌꯥꯅ ꯍꯦꯜꯂꯤꯗ ꯍꯥꯏꯕꯁꯨ ꯌꯥꯎꯏ꯫ ꯅꯤꯄꯥꯁꯤꯅ ꯅꯨꯄꯤꯁꯤꯕꯨ ꯐꯪꯖꯕꯗꯤ ꯅꯤꯄꯥꯁꯤ ꯃꯔꯥꯏꯕꯛ ꯐꯩ ꯍꯥꯏꯗꯅ ꯑꯃꯅ ꯑꯃ ꯉꯥꯡꯅꯗꯨꯅ ꯃꯈꯣꯏ ꯃꯁꯦꯜ ꯋꯥ ꯋꯥ ꯍꯦꯛ ꯂꯥꯡꯅꯩ꯫ ꯃꯆꯥꯅꯤ ꯍꯥꯏꯔꯕꯁꯨ ꯊꯦꯝꯕꯤ ꯐꯥꯎꯕ ꯃꯥꯒꯤ ꯃꯃꯧꯒꯤ ꯈꯨꯐꯖ ꯑꯁꯤꯗ ꯃꯨꯟꯅ ꯌꯦꯡꯗꯨꯅ ꯅꯨꯡꯁꯤꯅ ꯃꯌꯥꯝ ꯑꯗꯨꯗ ꯐꯥꯒꯤ ꯑꯣꯏ ꯀꯔꯤ ꯑꯣꯏ ꯍꯥꯏꯔꯛꯏ꯫ "ꯍꯥꯏꯒꯨꯝꯗꯅ ꯏꯃꯧꯁꯦ ꯐꯖꯈ꯭ꯔꯦꯗ ꯑꯣꯟꯊꯣꯛꯅ꯫ ꯏꯆꯥꯅ ꯀꯩꯁꯨ ꯍꯦꯟꯗꯦ, ꯏꯃꯧꯅ ꯑꯣꯟꯊꯣꯛꯅ ꯍꯦꯟꯈ꯭ꯔꯦ ꯐꯖꯕ꯫ ꯂꯩꯀꯥꯏꯁꯤꯗ ꯑꯩꯒꯤ ꯏꯃꯧꯗꯒꯤ ꯍꯦꯟꯕ ꯑꯃꯠꯇ ꯍꯦꯛ ꯂꯩꯇꯦꯀꯣ, ꯅꯨꯡꯁꯤꯕꯅꯁꯨ ꯉꯥꯎꯔꯦ" ꯍꯥꯏꯗꯅ ꯃꯌꯥꯝꯗꯨ ꯇꯥꯅꯕ ꯅꯣꯛꯅ ꯅꯣꯛꯅ ꯍꯥꯏꯔꯛꯏ꯫ ꯃꯥꯅ ꯑꯗꯨꯝꯅ ꯍꯥꯏꯔꯛꯄꯗꯨꯗꯗꯤ ꯃꯤꯠꯁꯅꯥꯗꯤ ꯏꯀꯥꯏꯕꯅ ꯃꯃꯥꯏꯗꯣ ꯉꯥꯡꯁꯤꯜꯂꯤ, ꯅꯣꯛꯐꯦꯠꯁꯨ ꯇꯧꯖꯔꯤ꯫ ꯑꯗꯨꯕꯨ ꯑꯗꯨꯋꯥꯏꯗ ꯂꯩꯔꯤꯕ ꯃꯤꯌꯥꯝꯗꯨꯗꯤ ꯋꯥ ꯋꯥ ꯅꯣꯛꯇꯨꯅ, "ꯆꯨꯝꯃꯤ, ꯆꯨꯝꯃꯤ, ꯅꯪꯒꯤ ꯅꯃꯧꯅ ꯏꯐ ꯍꯦꯛ ꯐꯖꯩ, ꯃꯧ ꯈꯟꯕ ꯍꯩꯈ꯭ꯔꯦꯗ" ꯍꯥꯏꯅ ꯍꯥꯏꯅꯔꯛꯂꯤ꯫ ꯑꯁꯨꯝꯅ ꯌꯥ ꯌꯥ ꯂꯥꯡꯗꯨꯅ ꯃꯤꯌꯥꯝ ꯄꯨꯝꯅꯃꯛ ꯍꯔꯥꯎ ꯇꯌꯥꯝꯕ ꯂꯨꯍꯣꯡꯕꯗꯨ ꯂꯣꯏꯁꯤꯟꯈ꯭ꯔꯦ꯫ ꯍꯔꯥꯎ ꯇꯌꯥꯝꯅ ꯂꯨꯍꯣꯡꯕꯗꯨ ꯂꯣꯏꯁꯤꯟꯈ꯭ꯔꯦ꯫ ꯇꯞꯅ ꯇꯞꯅ ꯇꯤꯜꯂꯝꯕ ꯃꯤꯌꯥꯝꯁꯨ ꯑꯃ ꯆꯠꯈꯤ, ꯑꯅꯤ ꯆꯠꯈꯤ꯫ ꯃꯉꯥꯜꯒꯤ ꯌꯨꯝꯁꯨ ꯄꯨꯡꯁꯤꯛ ꯍꯦꯛ ꯁꯤꯛꯈ꯭ꯔꯦ꯫ ꯃꯅꯦꯝ ꯃꯀꯨꯅ ꯃꯥꯕꯨ ꯅꯨꯡꯁꯤꯅ ꯂꯨꯅ ꯇꯧꯕꯤꯕꯁꯤ ꯎꯔꯒ ꯃꯤꯠꯁꯅꯥꯗꯤ ꯃꯕꯨꯛꯅꯤꯡ ꯍꯔꯥꯎꯕ ꯄꯦꯟꯖꯕ ꯍꯥꯏꯕꯗꯨ ꯑꯣꯏ꯫ ꯑꯁꯨꯝꯅ ꯃꯇꯝꯗꯣ ꯊꯦꯡꯖꯤꯜꯂꯛꯂꯦ꯫ ꯊꯦꯝꯕꯤꯒ ꯖꯤꯂꯥꯒꯁꯨ ꯃꯃꯧꯕꯨ ꯏꯪꯊꯤꯖꯅ ꯄꯣꯊꯥꯔꯣ ꯍꯥꯏꯔꯝꯗꯨꯅ ꯃꯈꯣꯏꯁꯨ ꯇꯨꯝꯕ ꯆꯪꯈ꯭ꯔꯦ꯫ ꯃꯤꯠꯁꯅꯥꯁꯨ ꯉꯁꯥꯏ ꯃꯈꯩ ꯂꯩꯔꯝꯕ ꯃꯤꯌꯥꯝ ꯑꯗꯨꯒ ꯋꯥꯔꯤ ꯋꯥꯇꯥꯏ ꯁꯥꯕꯗ ꯃꯁꯥꯗꯣ ꯆꯣꯛꯊꯔꯤ꯫ ꯃꯌꯨꯝ ꯊꯥꯗꯣꯛꯂꯝꯕꯒꯤ ꯃꯄꯨꯛꯅꯤꯡ ꯅꯨꯡꯁꯤꯕꯁꯨ ꯐꯥꯎꯔꯛꯇꯨꯅ ꯀꯞꯂꯤ꯫ ꯑꯗꯨꯕꯨ ꯅꯤꯡꯉꯣꯜꯒꯤ ꯃꯄꯣꯛꯅꯤ, ꯂꯥꯏꯕꯛꯇ ꯇꯝꯂꯝꯂꯕꯅꯤ ꯈꯟꯗꯨꯅ ꯀꯥꯗꯨꯗ ꯃꯊꯟꯇ ꯏꯆꯤꯛ ꯆꯤꯛꯅ ꯐꯝꯗꯨꯅ ꯃꯉꯥꯜꯕꯨ ꯆꯪꯂꯛꯄ ꯉꯥꯏꯁꯤ꯫ ꯑꯗꯨꯕꯨ ꯃꯇꯝ ꯊꯦꯡꯖꯤꯜꯂꯛꯂ ꯐꯥꯎꯕ ꯃꯉꯥꯜꯗꯤ ꯀꯥꯗꯨꯗ ꯁꯨꯡꯆꯪ ꯆꯪꯉꯛꯇ꯭ꯔꯦ꯫ ꯁꯨꯝ ꯉꯥꯏꯔꯝꯕꯗꯒꯤ ꯃꯤꯠꯁꯅꯥꯅ ꯃꯁꯥꯗꯨ ꯇꯨꯝꯅꯤꯡꯂꯛꯇꯨꯅ ꯐꯃꯨꯡꯗ ꯇꯞꯅ ꯇꯞꯅ ꯑꯗꯨꯃꯛ ꯇꯨꯝꯊꯈ꯭ꯔꯦ꯫ ꯃꯥꯅ ꯇꯨꯝꯈꯤꯕ ꯉꯥꯏꯍꯥꯛ ꯂꯩꯔꯒ ꯃꯉꯥꯜ ꯃꯁꯥꯗꯨ ꯏꯇꯤꯡ ꯇꯤꯡꯅ ꯀꯔꯤꯁꯨ ꯀꯥꯏꯖꯗꯕ ꯑꯃꯒꯤ ꯃꯑꯣꯡꯗ ꯊꯋꯥ ꯁꯥꯗꯅ ꯀꯥꯗꯨꯗ ꯆꯪꯉꯛꯏ꯫ ꯑꯗꯨꯒ ꯇꯨꯝꯗꯨꯅ ꯂꯩꯔꯤꯕ ꯃꯤꯠꯁꯅꯥꯗ ꯃꯃꯤꯠ ꯀꯨꯞꯇ ꯌꯦꯡꯗꯨꯅ ꯂꯩ꯫ ꯌꯦꯡꯂꯤꯕ ꯃꯤꯠꯌꯦꯡ ꯑꯗꯨ ꯅꯨꯡꯁꯤꯅꯒ ꯌꯦꯡꯕ ꯃꯤꯠꯌꯦꯡ ꯅꯠꯇꯦ꯫ ꯃꯃꯤꯠ ꯈꯨꯖꯤꯟꯗꯨꯅ ꯈꯥꯅ ꯁꯥꯎꯅ ꯌꯦꯡꯂꯤꯕꯅꯤ꯫ ꯃꯥꯒꯤ ꯃꯥꯌꯣꯛꯇ ꯂꯩꯕ ꯌꯦꯡꯅꯕ ꯑꯃꯗ ꯌꯦꯡꯕ ꯃꯤꯠꯌꯦꯡ ꯑꯗꯨ ꯃꯥꯒ ꯂꯨꯍꯣꯡꯗꯨꯅ ꯉꯁꯤꯗ ꯌꯨꯝ ꯑꯁꯤꯗ ꯂꯥꯛꯄꯗ ꯉꯥꯏꯔꯤꯕ ꯃꯥꯒꯤ ꯀꯔꯤꯁꯨ ꯈꯪꯖꯗ꯭ꯔꯤꯕꯤ ꯅꯨꯄꯤ ꯑꯗꯨꯗ ꯌꯦꯡꯂꯤ꯫ ꯑꯗꯨꯝꯅ ꯉꯥꯏꯍꯥꯛ ꯌꯦꯡꯂꯝꯂꯒ ꯄꯩꯅ ꯅꯣꯛꯇꯨꯅ ꯂꯩꯔꯤꯕ ꯐꯩꯖꯨꯞ ꯑꯃ ꯇꯥ ꯄꯥꯏꯔꯒ ꯀꯥꯗꯨꯗ ꯊꯥꯔꯤꯕ ꯁꯣꯐꯥꯗꯨꯗ ꯇꯨꯝꯈ꯭ꯔꯦ꯫ ꯅꯣꯡꯉꯥꯜꯂꯝꯗꯥꯏꯒꯤ ꯌꯦꯟꯈꯣꯡ ꯑꯍꯥꯟꯕ ꯍꯦꯛ ꯈꯣꯡꯕꯒꯤ ꯈꯣꯟꯖꯦꯜꯗꯨ ꯇꯥꯕꯗ ꯃꯁꯥꯒꯤ ꯍꯩꯅꯕꯤ ꯑꯃ ꯑꯣꯏꯅ ꯃꯤꯠꯁꯅꯥꯗꯣ ꯃꯤꯀꯞ ꯊꯣꯛꯂꯛꯇꯨꯅ ꯇꯞꯅ ꯍꯧꯒꯠꯂꯛꯏ꯫ ꯑꯗꯨꯒ ꯑꯀꯣꯏꯕꯗꯨꯗ ꯍꯥꯏꯐꯦꯠꯇꯪ ꯌꯦꯡꯂꯛꯄꯗ ꯃꯉꯥꯜꯅ ꯁꯣꯐꯥꯗꯨꯗ ꯐꯩꯖꯨꯞ ꯁꯨꯞꯄꯣꯏ ꯁꯨꯞꯇꯕꯣꯏ ꯇꯧꯗꯨꯅ ꯅꯨꯡꯉꯥꯏꯅ ꯇꯨꯝꯗꯨꯅ ꯂꯩꯔꯝꯕꯗꯨ ꯎꯕꯗ ꯃꯁꯥꯗꯣ ꯈꯪꯄꯣꯏ ꯂꯥꯛꯄꯣꯏ ꯃꯃꯤꯠ ꯈꯪꯁꯤꯡ ꯁꯤꯡꯗꯨꯅ ꯐꯃꯨꯡꯗꯒꯤ ꯐꯠ ꯀꯨꯝꯊꯔꯛꯏ꯫ ꯑꯗꯨꯒ ꯃꯄꯨꯛꯅꯤꯡ ꯆꯔꯥꯡꯅꯅ ꯃꯉꯥꯜꯒꯤ ꯃꯅꯥꯛꯇ ꯇꯞꯅ ꯆꯪꯁꯤꯜꯂꯛꯇꯨꯅ ꯃꯨꯟꯅ ꯌꯦꯡꯂꯤ꯫ ꯋꯥꯈꯜꯗꯁꯨ ꯈꯜꯂꯤ, "ꯃꯤꯅ ꯍꯅꯨꯏ ꯍꯥꯏꯔꯁꯨ ꯃꯁꯛ ꯐꯖꯩ ꯁꯤꯗꯤ꯫ ꯑꯉꯥꯡ ꯃꯆꯥꯗꯧꯅꯒ ꯇꯨꯝꯃꯤꯌꯦ꯫ ꯐꯩꯖꯨꯞꯁꯤꯁꯨ ꯃꯈꯥꯗ ꯂꯣꯏꯅꯃꯛ ꯇꯥꯔꯦ" ꯍꯥꯏꯗꯨꯅ ꯐꯩꯖꯨꯞꯇꯣ ꯃꯈꯥꯗꯒꯤ ꯈꯨꯟꯒꯠꯇꯨꯅ ꯐꯖꯅ ꯁꯨꯞꯄꯤꯔꯝꯂꯒ ꯀꯥꯗꯨꯒꯤ ꯊꯣꯡꯗꯨ ꯇꯞꯅ ꯍꯥꯡꯗꯨꯅ ꯃꯄꯥꯜꯗ ꯊꯣꯛꯈ꯭ꯔꯦ꯫ ꯆꯝꯖꯈ꯭ꯔꯕꯤ ꯌꯨꯝꯁꯤꯗ ꯑꯣꯏꯔꯤꯕ ꯇꯧꯔꯤꯕꯁꯤꯡꯁꯤ ꯀꯔꯤꯁꯨ ꯈꯪꯖꯗ꯭ꯔꯤꯕꯤ, ꯏꯅꯧ ꯅꯧꯔꯤꯕꯤ, ꯃꯄꯨꯔꯣꯏꯕꯅ ꯃꯥꯕꯨ ꯅꯨꯡꯁꯤꯕꯤꯅꯤ ꯍꯥꯏꯕꯒꯤ ꯋꯥꯈꯜꯗ ꯅꯨꯡꯉꯥꯏꯅ ꯂꯩꯔꯤꯕꯤ ꯃꯤꯠꯁꯅꯥꯒꯤ ꯃꯐꯝꯗ ꯀꯔꯤꯕꯨ ꯊꯣꯛꯂꯒꯗꯕ? ꯉꯔꯥꯡꯇ ꯂꯥꯛꯂꯤꯕ ꯑꯣꯏꯕꯅ ꯄꯣꯊꯥꯐꯝ ꯈꯪꯗ꯭ꯔꯗꯨꯅ ꯄꯣꯠ ꯆꯩꯁꯤꯡ ꯑꯗꯨ ꯀꯗꯥꯏ ꯀꯗꯥꯏꯗ ꯂꯩ ꯍꯥꯏꯗꯨꯅ ꯀꯣꯏꯊꯤ ꯊꯤꯔꯕ ꯃꯇꯨꯡꯗ ꯁꯨꯃꯥꯡ ꯃꯥꯡꯒꯣꯜ ꯑꯗꯨ ꯋꯥꯏꯔꯝ ꯁꯤꯠ ꯁꯦꯡꯗꯨꯅ ꯋꯥꯏ ꯇꯩꯊꯣꯛꯂꯕ ꯃꯇꯨꯡ ꯏꯔꯨꯖꯅꯕꯅꯤ ꯍꯥꯏꯗꯅ ꯕꯥꯠꯔꯨꯝ ꯂꯩꯔꯤꯕ ꯑꯗꯣꯝꯗ ꯆꯪꯂꯛꯇꯨꯅ ꯕꯥꯠꯔꯨꯝꯒꯤ ꯊꯣꯡ ꯑꯗꯨ ꯍꯥꯡꯇꯣꯛꯀꯦ ꯇꯧꯕ ꯃꯇꯝꯗ ꯃꯅꯨꯡꯗꯒꯤ ꯊꯣꯡ ꯂꯣꯜꯂꯝꯃꯤ꯫ ꯃꯤ ꯂꯩꯕ ꯖꯥꯠꯂꯥ ꯍꯥꯏꯗꯅ ꯀꯧꯒꯦ ꯇꯧꯏ꯫ ꯑꯗꯨꯕꯨ ꯉꯔꯥꯡꯇ ꯂꯥꯛꯄ ꯏꯃꯨꯡꯁꯤꯡꯒꯤ ꯃꯤꯑꯣꯏꯁꯤꯡꯒ ꯀꯣꯏꯅꯗꯅ ꯂꯣꯏꯅꯗ꯭ꯔꯤꯕ ꯑꯣꯏꯕꯅ ꯍꯦꯛ ꯀꯧꯕꯗꯨ ꯏꯀꯥꯏꯕꯒꯨꯝ ꯇꯧꯅ ꯉꯥꯏꯍꯥꯛ ꯉꯥꯏꯔꯒꯦ ꯈꯟꯗꯨꯅ ꯕꯥꯠꯔꯨꯝꯗꯨꯒꯤ ꯃꯄꯥꯜꯗ ꯂꯦꯞꯇꯨꯅ ꯂꯩ꯫ ꯑꯗꯨꯕꯨ ꯃꯥꯅ ꯑꯗꯨꯝꯅ ꯉꯥꯏꯍꯥꯛ ꯂꯦꯞꯇꯨꯅ ꯂꯩꯔꯤꯉꯩ ꯉꯁꯥꯏꯗꯒꯤ ꯕꯥꯠꯔꯨꯝꯗꯨꯗ ꯃꯤ ꯂꯩꯕꯒꯤ ꯃꯑꯣꯡ ꯑꯃꯠꯇ ꯎꯗꯦ꯫ ꯃꯈꯣꯜ ꯑꯃꯠꯇꯁꯨ ꯇꯥꯗꯦ꯫ ꯇꯧꯔꯤꯕ ꯃꯑꯣꯡꯁꯤꯗ ꯏꯁꯤꯡ ꯆꯤꯡꯅꯔꯗꯨꯅ ꯃꯤꯠꯁꯅꯥꯅ ꯇꯞꯅ ꯑꯃꯨꯛ ꯆꯪꯁꯤꯜꯂꯒ ꯕꯥꯠꯔꯨꯝꯒꯤ ꯊꯣꯡꯗꯣ ꯍꯥꯡꯗꯣꯛꯄꯗꯗꯤ ꯉꯁꯥꯏ ꯃꯈꯩ ꯍꯥꯡꯗꯨꯅ ꯂꯩꯔꯝꯕꯒꯨꯝ ꯊꯣꯡꯗꯣ ꯍꯥꯡꯗꯣꯔꯛꯏ꯫ ꯇꯧꯔꯤꯕ ꯃꯑꯣꯡꯁꯤꯗ ꯃꯤꯠꯁꯅꯥꯅ ꯍꯥꯏꯐꯦꯠꯇꯤ ꯀꯔꯤꯅꯣ ꯍꯥꯏꯗꯅ ꯈꯜꯂꯤ꯫ ꯑꯗꯨꯕꯨ ꯀꯥ ꯍꯦꯟꯅ ꯈꯟꯖꯤꯟꯗꯅ ꯊꯦꯡꯈ꯭ꯔꯒꯅꯤ ꯍꯥꯏꯗꯨꯅ ꯕꯥꯊꯔꯨꯝꯗꯨꯗ ꯄꯔꯞ ꯄꯔꯞ ꯆꯪꯂꯒ ꯏꯔꯨꯖꯕ ꯍꯧꯏ꯫ ꯃꯥꯅ ꯑꯗꯨꯝꯅ ꯏꯔꯨꯖꯔꯤꯉꯩ ꯇꯥꯟꯖꯥꯗꯨꯗ ꯕꯥꯊꯔꯨꯝꯒꯤ ꯊꯣꯡꯗꯣ ꯀꯅꯥꯒꯨꯝꯕ ꯑꯃꯅ ꯈꯪꯊꯤꯟ ꯊꯤꯜꯂꯛꯏ꯫ ꯏꯈꯪ ꯈꯪꯍꯧꯗꯅ ꯃꯊꯟꯇ ꯇꯨꯃꯤꯟꯅ ꯂꯩꯔꯝꯂꯒ ꯊꯣꯡꯗꯣ ꯀꯟꯅ ꯊꯤꯜꯂꯛꯄꯗꯨꯗꯗꯤ ꯃꯁꯥꯗꯣ ꯈꯪꯄ꯭ꯔꯦꯛ ꯍꯦꯛ ꯈꯪꯂꯗꯅ "ꯏꯃꯥ" ꯍꯥꯏꯗꯨꯅ ꯂꯥꯎꯊꯣꯛꯈꯤ꯫ ꯑꯗꯨꯒ ꯍꯥꯏꯔꯛꯏ, "ꯀꯅꯥꯅꯣ?" "ꯑꯩ ꯂꯩꯌꯦ, ꯉꯥꯏꯍꯥꯛꯇ ꯉꯥꯏꯕꯤꯌꯣ꯫ ꯏꯃꯥꯔꯣ?" ꯑꯗꯨꯝꯅ ꯍꯪꯕꯗꯨꯗ ꯃꯄꯥꯜꯗꯒꯤ ꯊꯣꯡ ꯊꯤꯜꯂꯝꯂꯤꯕꯗꯨꯁꯨ ꯇꯞꯅ ꯇꯞꯅ ꯕꯥꯊꯔꯨꯝꯗꯨꯒꯤ ꯃꯄꯥꯟꯗ ꯀꯣꯏꯆꯠ ꯆꯠꯇꯨꯅ ꯂꯩꯕꯒꯤ ꯃꯑꯣꯡꯗ ꯈꯣꯡꯊꯥꯡ ꯃꯈꯣꯜ ꯇꯥꯔꯤ꯫ ꯃꯥꯅ ꯍꯪꯕꯗꯗꯤ ꯀꯔꯤꯁꯨ ꯈꯨꯝꯗꯅ ꯃꯄꯥꯜꯗ ꯀꯣꯏꯆꯠ ꯆꯠꯇꯨꯅ ꯂꯩꯕꯗꯨꯗ ꯃꯁꯥꯗꯨ ꯏꯊꯨ ꯊꯨꯅ ꯂꯨꯖꯕꯗꯨ ꯂꯣꯏꯁꯤꯜꯂꯒꯦ ꯍꯥꯏꯗꯨꯅ ꯄ꯭ꯔꯞ ꯄ꯭ꯔꯞ ꯇꯧꯗꯨꯅ ꯂꯨꯖꯔꯕ ꯃꯇꯨꯡ ꯂꯣꯏꯔꯗꯨꯅ ꯕꯥꯊꯔꯨꯝꯒꯤ ꯊꯣꯡꯗꯨ ꯇꯞꯅ ꯍꯥꯡꯗꯣꯛꯂꯒ ꯃꯄꯥꯜꯗ ꯂꯩꯔꯤꯕꯗꯨ ꯀꯅꯥꯅꯣ ꯍꯥꯏꯗꯨꯅ ꯆꯦꯞꯊꯗꯨꯅ ꯌꯦꯡꯉꯛꯏ꯫ ꯃꯥꯅ ꯌꯦꯡꯕꯗꯗꯤ ꯉꯁꯥꯏꯗꯒꯤ ꯀꯣꯏꯆꯠ ꯆꯠꯂꯝꯂꯤꯕꯗꯨ ꯕꯥꯊꯔꯨꯝ ꯂꯩꯔꯤꯕꯗꯨꯒꯤ ꯀꯥꯆꯤꯟꯗ ꯐꯠ ꯂꯩꯁꯤꯟꯈꯤꯕꯒꯨꯝ ꯃꯃꯤ ꯁꯥꯃꯤ ꯎꯍꯧꯔꯦ꯫ ꯃꯗꯨꯗ ꯐꯅꯗꯨꯝ ꯐꯔꯦ, ꯇꯥꯟꯖꯥ ꯆꯥꯔꯦ ꯈꯟꯗꯨꯅ ꯃꯤꯠꯁꯅꯥꯗꯨ ꯍꯥꯊꯨ ꯍꯥꯊꯨ ꯃꯥꯒꯤ ꯀꯥ ꯇꯝꯅ ꯆꯦꯟꯁꯤꯟꯈ꯭ꯔꯦ꯫ ꯀꯥꯗꯨꯗ ꯆꯪꯂꯛꯄ ꯃꯇꯝꯗ ꯃꯉꯥꯜꯗꯤ ꯉꯁꯥꯏ ꯃꯍꯥꯛꯅ ꯇꯨꯝꯍꯧꯕ ꯐꯤꯕꯝ ꯑꯗꯨꯗ ꯃꯁꯤ ꯂꯦꯡꯗ ꯇꯨꯝꯗꯨꯅ ꯑꯗꯨꯃꯛ ꯂꯩꯔꯝꯃꯤ꯫ ꯃꯥꯕꯨ ꯍꯥꯏꯐꯦꯠ ꯌꯦꯡꯂꯝꯂꯒ ꯃꯤꯠꯁꯅꯥꯗꯨ ꯂꯥꯏ ꯊꯥꯎꯃꯩ ꯊꯥꯅꯕ ꯇꯧꯈ꯭ꯔꯦ꯫ ꯃꯐꯤ ꯃꯔꯣꯡ ꯑꯁꯦꯡꯕ ꯁꯦꯠꯇꯨꯅ ꯇꯨꯂꯁꯤꯕꯣꯡ ꯑꯗꯨꯗ ꯂꯥꯏ ꯈꯣꯏꯔꯝꯂꯤ꯫ ꯌꯦꯡꯕꯗ ꯑꯣꯟꯊꯣꯛꯅ ꯐꯖꯈ꯭ꯔꯦ꯫ ꯃꯧ ꯑꯅꯧꯕꯤꯗ ꯑꯅꯧꯕꯤ ꯃꯥꯜꯂꯤ꯫ ꯆꯤꯡꯂꯦꯝꯅ ꯏꯁꯣꯔꯕꯨ ꯈꯨꯔꯨꯝꯖꯔꯤꯕ ꯃꯇꯧꯗꯨ ꯏꯁꯣꯔ ꯃꯥꯅꯁꯨ ꯅꯤꯡꯖꯔꯤꯕꯁꯤꯡꯗꯨ ꯄꯤꯕꯤꯒꯗꯕ ꯍꯦꯛ ꯃꯥꯜꯂꯤ꯫ ꯑꯗꯨꯝꯅ ꯃꯍꯥꯛꯅ ꯃꯃꯤꯠ ꯎꯏꯁꯟꯗꯨꯅ ꯂꯥꯏ ꯈꯣꯏꯔꯝꯂꯤꯉꯩ ꯃꯇꯝꯗꯨꯗ ꯃꯥꯒꯤ ꯃꯃꯥꯡꯃꯛꯇꯗ ꯃꯤ ꯑꯃꯅ ꯂꯦꯞꯇꯨꯅ ꯃꯉꯣꯟꯗ ꯌꯦꯡꯕꯒꯨꯝ ꯃꯁꯥꯗ ꯐꯥꯎꯗꯨꯅ ꯂꯥꯏ ꯈꯣꯏꯔꯝꯕꯗꯨ ꯂꯣꯏꯔꯒ ꯐꯠ ꯅꯣꯟꯈꯠꯇꯨꯅ ꯀꯅꯥ ꯂꯩ ꯍꯥꯏꯗꯨꯅ ꯀꯣꯏꯌꯦꯡ ꯌꯦꯡꯉꯤ꯫ ꯑꯗꯨꯕꯨ ꯀꯅꯥꯕꯨꯁꯨ ꯂꯩꯕ ꯎꯗꯦ꯫ ꯃꯗꯨꯗ ꯋꯥꯈꯜꯅ ꯑꯣꯏꯔ ꯃꯥꯜꯂꯦ ꯈꯟꯇꯣꯛꯇꯨꯅ ꯏꯃꯨꯡ ꯆꯪꯈ꯭ꯔꯦ꯫ ꯃꯇꯝꯗꯨꯗꯗꯤ ꯏꯃꯨꯡꯗꯨꯒꯤ ꯃꯃꯥ ꯃꯄꯥ ꯂꯣꯏꯅꯃꯛ ꯍꯧꯒꯠꯅꯔꯛꯇꯨꯅ ꯃꯁꯥ ꯃꯁꯥꯒꯤ ꯃꯊꯧ ꯇꯧꯅꯔꯤ꯫ ꯖꯤꯂꯥꯗꯤ ꯃꯁꯥ ꯃꯎ ꯁꯦꯡꯗꯣꯛꯄ ꯂꯣꯏꯔꯒ ꯋꯥꯀꯤꯡ ꯆꯠꯈ꯭ꯔꯦ꯫ ꯉꯔꯥꯡꯗ ꯂꯥꯛꯂꯤꯕ ꯃꯃꯧꯅ ꯏꯃꯨꯡꯒꯤ ꯊꯕꯛ ꯏꯪꯈꯥꯡ ꯀꯣꯏꯆꯦꯟ ꯆꯦꯟꯗꯨꯅ ꯇꯧꯖꯔꯤꯕ ꯃꯇꯧꯗꯨ ꯎꯕꯗ ꯃꯄꯨꯛꯅꯤꯡ ꯅꯨꯡꯁꯤꯕ ꯄꯣꯛꯇꯨꯅ ꯍꯔꯥꯎ ꯍꯔꯥꯎ ꯃꯥꯏꯊꯣꯡꯗꯨ ꯃꯃꯣꯟ ꯅꯣꯛꯅ ꯆꯠꯈꯤ꯫ ꯃꯅꯦꯝ ꯑꯣꯏꯔꯤꯕ ꯊꯦꯝꯕꯤꯗꯤ ꯉꯁꯥꯏꯗꯒꯤ ꯃꯃꯧꯕꯨ ꯊꯥꯒꯠꯄ ꯂꯦꯞꯇꯦ꯫ ꯑꯗꯨꯝꯅ ꯃꯅꯦꯝ ꯃꯀꯨꯅ ꯃꯥꯕꯨ ꯅꯨꯡꯁꯤꯕꯤꯕꯁꯤ ꯎꯕꯗ ꯃꯤꯠꯁꯅꯥꯁꯨ ꯃꯌꯨꯝꯒꯤ ꯃꯃꯥ ꯃꯄꯥꯕꯨ ꯅꯤꯡꯁꯤꯡꯂꯛꯇꯨꯅ ꯀꯞꯅꯤꯡꯕ ꯐꯥꯎꯔꯛꯏ꯫ ꯊꯦꯝꯕꯤꯅ ꯃꯅꯥꯛꯇ ꯂꯩꯗꯨꯅ ꯅꯨꯡꯉꯥꯏ ꯅꯨꯡꯉꯥꯏꯕ ꯋꯥꯔꯤ ꯀꯌꯥ ꯁꯥꯟꯅꯗꯨꯅ ꯅꯣꯛ ꯅꯣꯛꯇꯨꯅ ꯂꯩꯔꯤ꯫ ꯉꯥꯏꯍꯥꯛ ꯑꯁꯨꯝꯅ ꯂꯩꯔꯝꯂꯒ ꯂꯩꯀꯥꯏꯒꯤ ꯃꯤ ꯈꯔ ꯂꯥꯛꯏ ꯍꯥꯏꯗꯨꯅ ꯃꯅꯦꯝ ꯊꯦꯝꯕꯤꯗꯨ ꯆꯥꯛꯈꯨꯝꯗꯒꯤ ꯊꯣꯛꯈꯤ꯫ ꯃꯥꯅ ꯍꯦꯛ ꯊꯣꯛꯈꯤꯕꯒ ꯉꯁꯥꯏ ꯃꯈꯩꯗꯤ ꯈꯟꯖꯤꯜꯂꯝꯗꯕ ꯋꯥꯈꯜ ꯑꯃ ꯃꯤꯠꯁꯅꯥ ꯍꯧꯖꯤꯛꯇꯗ ꯅꯤꯡꯁꯤꯡꯂꯛꯏ꯫ ꯃꯥꯅ ꯉꯁꯥꯏ ꯑꯌꯨꯛꯇ ꯕꯥꯠꯔꯨꯝꯗ ꯏꯔꯨꯖꯗꯨꯅ ꯂꯩꯔꯤꯉꯩ ꯊꯣꯡ ꯊꯤꯜꯂꯛꯈꯤꯕꯗꯣ ꯀꯅꯥꯅꯣ ꯍꯥꯏꯗꯅ꯫ ꯖꯤꯂꯥ ꯑꯃꯗꯤ ꯊꯦꯝꯕꯤꯗꯤ ꯃꯥꯅ ꯂꯥꯏ ꯈꯣꯏꯔꯝꯕ ꯂꯣꯏꯔꯒ ꯊꯣꯛꯂꯛꯄꯗ ꯍꯧꯒꯠꯅꯔꯛꯄꯗ ꯉꯥꯏꯔꯝꯂꯤꯕꯅꯤ꯫ ꯑꯗꯨꯒ ꯀꯅꯥꯅꯣ ꯉꯁꯥꯏꯒꯤꯗꯨꯅ ꯍꯥꯏꯗꯨꯅ ꯋꯥꯈꯜꯗ ꯈꯟꯗꯨꯅ ꯂꯩꯔꯤꯉꯩ, ꯃꯥꯒꯤ ꯇꯨꯡꯗꯒꯤ ꯈꯨꯠ ꯑꯃꯅ ꯃꯔꯦꯡ ꯖꯨꯝꯗ ꯇꯥꯞ ꯄꯥꯏꯔꯛꯏ꯫ ꯃꯗꯨꯗ ꯀꯅꯥꯅꯣ ꯍꯥꯏꯗꯨꯅ ꯃꯃꯥꯏ ꯐꯠ ꯂꯩꯊꯣꯛꯇꯨꯅ ꯌꯦꯡꯕꯗ ꯀꯅꯥꯁꯨ ꯂꯩꯔꯝꯗꯦ꯫ ꯍꯧꯖꯤꯛꯇ ꯀꯅꯥꯒꯨꯝꯕ ꯑꯃꯅ ꯃꯉꯣꯟꯗ ꯊꯦꯡꯂꯛꯂꯝꯂꯒ ꯈꯨꯗꯛꯇ ꯑꯃꯨꯛ ꯂꯩꯔꯝꯗꯕꯁꯤꯗ ꯋꯥꯈꯜ ꯆꯤꯡꯅꯕꯗꯤ ꯄꯣꯛꯂꯤ꯫ ꯑꯗꯨꯕꯨ ꯃꯌꯥꯝꯒꯤ ꯆꯥ ꯂꯣꯜꯂꯤꯕꯗꯨꯗ ꯃꯄꯨꯛꯅꯤꯡ ꯆꯪꯈ꯭ꯔꯦ꯫ ꯑꯗꯨꯝꯅ ꯇꯨꯃꯤꯟꯅ ꯉꯥꯏꯍꯥꯛ ꯂꯩꯔꯝꯂꯕ ꯃꯇꯨꯡꯗ ꯆꯥ ꯂꯣꯟꯕꯗꯨ ꯂꯣꯏꯔꯗꯨꯅ ꯍꯩꯒꯦ ꯍꯥꯏꯗꯨꯅ ꯂꯩꯔꯤꯕ ꯒ꯭ꯂꯥꯁꯁꯤꯡꯗꯨ ꯑꯃꯃꯝꯇꯪ ꯑꯣꯏꯅ ꯑꯁꯨꯝ ꯇꯞꯅ ꯂꯧꯊꯣꯛꯇꯨꯅ ꯆꯥꯗꯨ ꯍꯩꯕ ꯍꯧꯔꯛꯄꯗ, ꯀꯅꯥꯅꯣ ꯑꯃꯅ ꯃꯥꯒꯤ ꯅꯥꯀꯣꯡꯗ ꯅꯥꯁꯣꯜ ꯄꯤꯛꯅ "ꯃꯤꯠꯁꯅꯥ" ꯍꯥꯏꯗꯨꯅ ꯀꯧꯔꯛꯏ꯫ ꯈꯣꯟꯖꯦꯜꯗꯨ ꯇꯥꯕꯗ ꯃꯤꯠꯁꯅꯥꯗꯤ ꯃꯁꯥꯗ ꯁ꯭ꯋꯥꯏ ꯂꯥꯎꯕ ꯐꯥꯎꯏ꯫ ꯃꯍꯥꯛ ꯏꯍꯩ ꯍꯩꯅꯖꯗꯦ꯫ ꯑꯗꯨꯕꯨ ꯀꯔꯤꯗꯤ ꯇꯧꯔꯨꯅꯤ? ꯇꯧꯔꯤꯕ ꯃꯊꯧꯗꯨꯗ ꯃꯃꯥꯏ ꯑꯣꯟꯁꯤꯜꯂꯤ꯫ ꯑꯗꯨꯕꯨ ꯑꯃꯨꯛꯀꯁꯨ ꯈꯣꯟꯖꯦꯜ ꯑꯃꯅ "ꯅꯪ ꯆꯠꯈꯣ" ꯍꯥꯏꯗꯅ ꯇꯞꯅ ꯁꯣꯟꯊꯥꯡꯅꯅ ꯍꯥꯏꯔꯛꯄꯒꯨꯝ ꯃꯈꯣꯜ ꯇꯥꯏ꯫ ꯇꯥꯔꯤꯕ ꯃꯈꯣꯜꯁꯤꯡ ꯑꯗꯨꯗ ꯆꯥꯛꯈꯨꯝꯗ ꯃꯊꯟꯇ ꯂꯩꯕꯗꯨ ꯇꯁꯦꯡꯅ ꯀꯤꯔꯛꯂꯗꯨꯅ ꯃꯤꯠꯁꯅꯥ ꯆꯥꯁꯤꯡꯗꯨ ꯐꯠ ꯄꯥꯏꯈꯠꯇꯨꯅ ꯄꯔꯞ ꯄꯔꯞ ꯂꯥꯛꯏ꯫ ꯇꯨꯡ ꯍꯟꯅ ꯍꯟꯅ ꯌꯦꯡꯗꯨꯅ ꯂꯥꯛꯄꯗ ꯊꯦꯝꯕꯤꯅ ꯆꯪꯂꯛꯄꯒ ꯃꯄꯥ ꯍꯦꯛ ꯆꯥꯅꯗꯨꯅ ꯊꯦꯡꯖꯤꯟꯒꯦ ꯇꯧ꯫ ꯑꯗꯨꯕꯨ ꯂꯥꯏꯕꯛ ꯐꯕꯅ ꯊꯦꯡꯖꯤꯟꯅꯍꯧꯗ꯭ꯔꯤ꯫ ꯑꯁꯨꯝꯅ ꯃꯤꯠꯁꯅꯥꯅ ꯏꯄꯥ ꯄꯥꯈꯠꯅ ꯍꯥꯊꯨ ꯍꯥꯊꯨ ꯊꯣꯔꯛꯂꯝꯂꯤꯕ ꯃꯇꯧꯗꯨꯗ ꯊꯦꯝꯕꯤꯅ, "ꯀꯩꯗꯧꯔꯦ ꯏꯕꯦꯝꯃ? ꯄꯥꯈꯠꯅ ꯊꯣꯔꯛꯂꯤꯕꯗꯤ? ꯆꯥꯛꯈꯨꯝꯗ ꯅꯊꯟꯗ ꯂꯩꯕꯗꯨ ꯅꯨꯡꯉꯥꯏꯇ꯭ꯔꯕꯔꯣ ꯅꯪꯕꯣ? ꯏꯃꯥꯁꯨꯅꯦ ꯈꯔ ꯀꯨꯏꯊꯣꯛꯈ꯭ꯔꯦ ꯋꯥꯔꯤ ꯁꯥꯟꯅꯔꯤꯉꯩꯗ꯫" ꯃꯤꯠꯁꯅꯥꯁꯨ ꯃꯁꯥꯗꯨ ꯈꯨꯝꯐꯝ ꯂꯥꯛꯐꯝ ꯈꯪꯗꯕꯅ ꯏꯛꯑ ꯏꯛꯑ ꯇꯧꯗꯨꯅ ꯂꯩ꯫ ꯃꯥꯒꯤ ꯃꯇꯧꯗꯨꯗ ꯊꯦꯝꯕꯤꯗꯤ ꯏꯀꯥꯏꯔꯤꯕ ꯑꯣꯏꯔ ꯃꯥꯜꯂꯦ ꯈꯟꯗꯨꯅ ꯆꯥꯗꯨ ꯂꯧꯔꯦ ꯍꯥꯏꯔꯒ, "ꯁꯦ, ꯁꯦ, ꯁꯤꯗꯤ ꯏꯃꯥ ꯄꯨꯊꯣꯛꯈ꯭ꯔꯒꯦ꯫ ꯆꯣ, ꯆꯣ, ꯏꯕꯨꯡꯉꯣꯗꯣ ꯑꯃꯨꯛꯇ ꯍꯧꯗꯣꯛꯂꯨꯆꯣ ꯆꯣ꯫ ꯃꯥ ꯍꯧꯒꯠꯂꯝꯈꯤꯔꯣꯏ꯫ ꯌꯥꯍꯧ ꯌꯥꯝꯅ ꯊꯦꯡꯕꯅꯤ꯫ ꯃꯤꯅ ꯍꯧꯗꯣꯛꯇ꯭ꯔꯤꯉꯩ ꯍꯧꯒꯠꯇꯕꯅꯤ꯫ ꯅꯪ ꯑꯃꯨꯛꯇ ꯍꯧꯗꯣꯛꯎꯆꯣꯀꯣ" ꯍꯥꯏꯔꯝꯗꯨꯅ ꯆꯥꯗꯨ ꯄꯨꯔꯒ ꯊꯣꯛꯈ꯭ꯔꯦ꯫ ꯃꯤꯠꯁꯅꯥꯁꯨ ꯃꯐꯝ ꯑꯗꯨꯗ ꯉꯥꯏꯍꯥꯛ ꯂꯦꯞꯂꯝꯂꯕ ꯃꯇꯨꯡꯗ ꯃꯈꯣꯏꯒꯤ ꯀꯥ ꯇꯝꯅ ꯂꯥꯛꯏ꯫ ꯑꯗꯨꯕꯨ ꯃꯥꯅ ꯂꯥꯛꯂꯤꯕꯗꯨꯒꯤ ꯃꯇꯨꯡ ꯏꯟꯗꯨꯅ ꯀꯅꯥꯒꯨꯝꯕ ꯑꯃ ꯂꯥꯛꯄꯒꯤ ꯈꯣꯡꯊꯥꯡ ꯃꯈꯣꯜꯗꯨ ꯃꯌꯦꯛ ꯁꯦꯡꯅ ꯇꯥꯔꯤ꯫ ꯑꯗꯨꯝꯅ ꯇꯥꯔꯕꯁꯨ ꯍꯟꯗꯛꯇꯤ ꯃꯤꯠꯁꯅꯥꯗꯨ ꯍꯟꯅ ꯐꯥꯎꯕ ꯌꯦꯡꯗ꯭ꯔꯦ꯫ ꯃꯥꯒꯤ ꯆꯠꯐꯝ ꯊꯣꯛꯄ ꯆꯠꯇꯨꯅ ꯀꯥꯗꯨ ꯇꯝꯅ ꯂꯥꯛꯏ꯫ ꯑꯁꯨꯝ ꯂꯥꯛꯄꯅ ꯀꯥꯗꯨ ꯍꯦꯛ ꯌꯧꯔꯛꯄꯒ ꯉꯁꯥꯏ ꯃꯉꯥꯜꯅ ꯇꯨꯝꯍꯧꯕ ꯁꯣꯐꯥꯗꯨꯗ ꯌꯦꯡꯂꯛꯄꯗ ꯍꯧꯖꯤꯛꯁꯨ ꯃꯉꯥꯜ ꯇꯨꯝꯗꯨꯅ ꯂꯩꯔꯤꯕꯒꯨꯝꯅ ꯐꯩꯖꯨꯞꯅ ꯃꯃꯥꯏ ꯄꯨꯝꯅꯃꯛ ꯁꯨꯞꯆꯤꯟꯗꯨꯅ ꯂꯩꯔꯤ꯫ ꯑꯗꯨꯝꯅ ꯂꯩꯔꯤꯕ ꯃꯑꯣꯡꯗꯨ ꯎꯕꯗ ꯃꯤꯠꯁꯅꯥꯗꯤ ꯉꯁꯥꯏ ꯃꯈꯩ ꯃꯁꯥꯗ ꯆꯔꯥꯡꯅꯔꯝꯕꯁꯤꯡꯗꯨ ꯐꯈꯤꯕꯒꯨꯝꯅ ꯃꯣꯃꯣꯟ ꯅꯣꯛꯇꯨꯅ ꯁꯣꯐꯥꯗꯨꯒꯤ ꯃꯅꯥꯛ ꯇꯝꯅ ꯆꯪꯁꯤꯜꯂꯛꯏ꯫ ꯑꯗꯨꯒ ꯐꯩꯖꯨꯞꯇꯨ ꯇꯞꯅ ꯍꯥꯏꯗꯣꯛꯏ꯫ ꯑꯗꯨꯕꯨ ꯑꯉꯛꯄꯅꯤ, ꯐꯩꯖꯨꯞ ꯃꯅꯨꯡ ꯑꯗꯨꯗꯗꯤ ꯃꯉꯥꯜ ꯂꯩꯔꯝꯗ꯭ꯔꯦ꯫ ꯇꯧꯔꯤꯕ ꯃꯑꯣꯡꯁꯤꯗ ꯃꯤꯠꯁꯅꯥ ꯑꯉꯛꯄ ꯐꯥꯎꯗꯨꯅ ꯐꯩꯖꯨꯞꯇ ꯐꯠ ꯊꯥꯗꯔꯝꯂꯒ ꯈꯔ ꯆꯠꯊꯣꯛꯇꯨꯅ ꯑꯃꯨꯛ ꯌꯦꯡꯉꯤ꯫ ꯑꯗꯨꯕꯨ ꯍꯧꯖꯤꯛꯁꯨ ꯉꯁꯥꯏ ꯃꯥꯅ ꯎꯈꯤꯕꯗꯨꯒ ꯆꯞ ꯃꯥꯟꯅꯅ ꯃꯤ ꯑꯃ ꯐꯩꯖꯨꯞ ꯃꯅꯨꯡꯗꯨꯗ ꯂꯩꯕꯒꯨꯝꯅ ꯍꯧꯖꯤꯛꯁꯨ ꯈꯣꯡ ꯈꯨꯠꯀꯤ ꯃꯃꯤ ꯇꯥꯔꯤ꯫ ꯃꯗꯨꯗ ꯉꯛꯅ ꯃꯃꯤꯠ ꯀꯨꯞꯇꯅ ꯑꯁꯨꯝ ꯌꯦꯡꯗꯨꯅ ꯂꯩ꯫ ꯇꯟꯖꯥꯗꯨꯗ ꯃꯉꯥꯜꯅ ꯃꯀꯣꯛ ꯇꯩꯊꯣꯛ ꯇꯩꯊꯣꯛꯅ ꯀꯥꯗꯨꯒꯤ ꯃꯅꯨꯡꯗ ꯆꯪꯉꯛꯏ꯫ ꯃꯤ ꯑꯃꯅ ꯆꯪꯂꯛꯄꯒꯤ ꯃꯈꯣꯜꯗꯨꯗ ꯃꯤꯠꯁꯅꯥꯁꯨ ꯃꯃꯥꯏ ꯐꯠ ꯂꯩꯊꯣꯛꯂꯤ꯫ ꯑꯗꯨꯒ, "ꯁꯤꯗ ꯃꯤ ꯑꯃ" ꯍꯥꯏꯗꯅ ꯃꯈꯣꯜꯗꯨ ꯐꯥꯏꯔꯤ ꯐꯥꯏꯔꯤ ꯅꯤꯛ ꯅꯤꯛ ꯂꯥꯎꯅ ꯍꯥꯏꯔꯛꯏ꯫ ꯃꯥꯒꯤ ꯃꯑꯣꯡꯗꯨꯗ ꯃꯉꯥꯜꯗꯤ ꯊꯋꯥ ꯏꯁꯥ ꯁꯥꯗ ꯍꯥꯏꯐꯦꯠ ꯌꯦꯡꯂꯝꯂꯒ ꯃꯥꯒꯤ ꯃꯐꯤ ꯃꯔꯣꯜ ꯊꯝꯂꯤꯕ ꯀꯥꯗꯨꯗ ꯆꯪꯈ꯭ꯔꯦ꯫ ꯃꯤꯠꯁꯅꯥꯗꯨ ꯃꯥꯅ ꯆꯪꯈ꯭ꯔꯤꯕꯗꯨꯗ ꯇꯉꯛ ꯇꯉꯛ ꯌꯦꯡꯗꯨꯅ ꯂꯩꯍꯧꯔꯤ꯫ ꯑꯗꯨꯕꯨ ꯃꯍꯥꯛꯅ ꯃꯃꯥꯏ ꯂꯩꯁꯤꯜꯂꯛꯇꯨꯅ ꯁꯣꯐꯥꯗꯨꯗ ꯌꯦꯡꯂꯛꯄꯗ ꯍꯧꯖꯤꯛꯇꯁꯨ ꯑꯗꯨꯃꯛ ꯃꯤ ꯑꯃ ꯇꯨꯝꯗꯨꯅ ꯂꯩꯕꯒꯨꯝꯅ ꯇꯧꯔꯤ꯫ ꯁꯨꯝ ꯁꯨꯝ ꯌꯦꯡꯂ ꯌꯦꯡꯂꯒ ꯃꯤꯠꯁꯅꯥ ꯃꯁꯥꯗꯨ ꯍꯩꯅꯔꯛꯇ꯭ꯔꯗꯨꯅ ꯐꯩꯖꯨꯞꯇ ꯐꯠ ꯂꯧꯊꯣꯛꯏ꯫ ꯑꯗꯨꯕꯨ ꯁꯣꯐꯥꯗꯨꯗꯗꯤ ꯀꯅꯥꯁꯨ ꯂꯩꯕ ꯅꯠꯇꯦ꯫ ꯉꯁꯥꯏꯗꯒꯤ ꯌꯨꯝꯁꯤꯗ ꯂꯩꯕꯗ ꯃꯉꯣꯟꯗ ꯇꯧꯔꯛꯂꯤꯕ ꯃꯑꯣꯡꯁꯤꯡ ꯑꯁꯤꯗ ꯃꯤꯠꯁꯅꯥ ꯃꯁꯥꯗ ꯆꯤꯡꯅꯕ, ꯑꯀꯤꯕ, ꯅꯨꯡꯉꯥꯏꯇꯕ ꯄꯨꯝꯅꯃꯛ ꯐꯥꯎꯔꯛꯇꯨꯅ ꯃꯁꯥꯗꯨ ꯂꯩꯇꯥꯕ ꯉꯝꯗ ꯇꯨꯃꯤꯟꯅ ꯐꯝꯗꯨꯅ ꯃꯪꯗꯨꯅ ꯑꯌꯦꯡꯕ ꯑꯃꯗ ꯌꯦꯡꯗꯨꯅ ꯂꯩ꯫ ꯋꯥꯈꯜꯗꯁꯨ ꯀꯔꯤꯅꯣ ꯌꯨꯝꯁꯤꯗ ꯍꯦꯛ ꯂꯥꯛꯄꯗꯒꯤ ꯃꯉꯣꯟꯗ ꯇꯧꯔꯛꯂꯤꯕꯁꯤ ꯍꯥꯏꯗꯅ ꯋꯥꯈꯜ ꯃꯨꯟꯅ ꯈꯜꯂꯛꯏ꯫ ꯃꯤꯠꯁꯅꯥ ꯏꯆꯝ ꯆꯝꯕ ꯅꯨꯄꯤ ꯃꯆꯥꯅꯤ꯫ ꯃꯃꯥ ꯃꯄꯥꯒꯤ ꯃꯤꯅꯨꯡꯁꯤ ꯑꯃꯗꯤ ꯃꯕꯨꯡ ꯑꯅꯤꯒꯤ ꯅꯨꯡꯁꯤꯕꯅ ꯌꯣꯝꯗꯨꯅ ꯆꯥꯎꯔꯛꯄꯤ꯫ ꯃꯗꯨ ꯐꯅ ꯑꯣꯏꯗꯨꯅꯁꯨ ꯏꯀꯦ ꯀꯦꯁꯤꯟꯅꯕꯤ, ꯃꯁꯥꯒꯤ ꯃꯊꯧ ꯈꯪꯗꯕꯤ ꯅꯨꯄꯤꯗꯤ ꯅꯠꯇꯦ꯫ ꯂꯥꯏꯔꯤꯛ ꯂꯥꯏꯁꯨ ꯍꯩꯕ, ꯋꯥꯈꯜ ꯇꯥꯕ, ꯍꯩꯁꯤꯡꯕ ꯅꯨꯄꯤ ꯃꯆꯥꯅꯤ꯫ ꯃꯁꯥ ꯊꯕꯛ ꯇꯧꯖꯗꯦ, ꯑꯗꯨꯕꯨ ꯒ꯭ꯌꯥꯟ ꯂꯧꯁꯤꯡꯗꯤ ꯑꯁꯨꯛꯀꯤ ꯃꯇꯤꯛ ꯂꯩꯔꯤꯕꯅꯤ꯫ ꯑꯗꯨꯅ ꯏꯃꯨꯡꯁꯤꯒꯤ ꯃꯤꯁꯤꯡꯒꯤ ꯃꯑꯣꯡ, ꯑꯗꯨꯅ ꯏꯃꯨꯡꯁꯤꯒꯤ ꯃꯤꯁꯤꯡꯒꯤ ꯃꯑꯣꯡ ꯃꯇꯧ ꯑꯁꯤꯅꯗꯤ ꯌꯨꯝꯁꯤꯗ ꯂꯥꯏ ꯇꯤꯟ ꯇꯝꯅ ꯈꯣꯠꯅꯕ ꯊꯦꯡꯅꯕꯒꯤ ꯃꯃꯤ ꯇꯥꯔꯤ꯫ ꯑꯗꯨꯒ ꯃꯉꯣꯟꯗ ꯇꯧꯔꯛꯂꯤꯕꯁꯤꯅ ꯀꯔꯤꯅꯣ? ꯃꯥꯒꯤ ꯋꯥꯈꯜꯅ ꯄꯪꯁꯥꯗ ꯁꯥꯒꯠꯄꯗꯤ ꯅꯠꯇꯦ꯫ ꯑꯗꯨꯒ ꯃꯍꯥꯛꯀꯤ ꯅꯤꯄꯥ ꯑꯣꯏꯔꯤꯕ, ꯂꯨꯍꯣꯡꯕꯗ ꯉꯥꯏꯔꯤꯕ ꯃꯄꯨꯔꯣꯏꯕꯒꯤ ꯃꯑꯣꯡꯁꯤꯗ ꯅꯨꯡꯉꯥꯏꯇꯕ ꯈꯔꯗꯤ ꯃꯊꯃꯣꯏꯗ ꯐꯥꯎꯔꯤ꯫ ꯑꯗꯨꯕꯨ ꯑꯁꯨꯝꯅ ꯇꯨꯃꯤꯟꯅ ꯂꯩꯒꯗꯕ ꯑꯄꯪꯕ ꯃꯤꯉꯝꯗꯕ ꯅꯨꯄꯤ ꯅꯠꯇꯦ꯫ ꯑꯗꯨꯅ ꯃꯤꯠꯁꯅꯥ ꯅꯨꯡꯁꯤꯕꯤꯅꯕ, ꯏꯃꯨꯡꯁꯤꯒꯤ ꯃꯤ ꯈꯨꯗꯤꯡꯃꯛꯀ ꯆꯥꯟꯅꯅ ꯂꯩꯅꯕꯒꯤꯗꯃꯛ ꯇꯧꯒꯅꯤ ꯍꯥꯏꯗꯅ ꯋꯥꯈꯜꯗ ꯆꯞ ꯌꯨꯡꯅ ꯈꯟꯗꯨꯅ ꯐꯨꯛ ꯍꯧꯒꯠꯂꯛꯂꯒ ꯀꯥꯗꯨꯗ ꯀꯔꯤ ꯀꯔꯤꯅꯣ ꯂꯣꯏꯁꯤꯟꯕ ꯌꯥꯕ ꯈꯔ ꯂꯣꯏꯁꯤꯟꯗꯨꯅ ꯂꯩ꯫ ꯃꯉꯥꯜꯁꯨ ꯑꯣꯐꯤꯁ ꯆꯠꯅꯕꯅꯤ ꯍꯥꯏꯗꯅ ꯃꯐꯤ ꯃꯔꯣꯜ ꯅꯥꯟꯅ ꯂꯣꯏꯁꯤꯟꯗꯨꯅ ꯊꯣꯛꯏ꯫ ꯃꯥꯒꯤ ꯗ꯭ꯔꯦꯁꯇꯨꯅ ꯑꯗꯨꯝ ꯈꯪꯂꯤ ꯑꯣꯐꯤꯁ ꯆꯠꯂꯝꯗꯥꯏꯒꯤꯅꯤ ꯍꯥꯏꯕꯁꯤ꯫ ꯃꯗꯨ ꯎꯕꯗ ꯃꯤꯠꯁꯅꯥ ꯃꯉꯥꯜꯒꯤ ꯃꯅꯥꯛꯇ ꯆꯪꯁꯤꯟꯗꯨꯅ, "ꯑꯣꯐꯤꯁ ꯆꯠꯀꯗꯧꯔꯤꯕ꯭ꯔꯥ?" ꯃꯉꯥꯜ ꯀꯔꯤꯁꯨ ꯈꯨꯝꯗꯦ꯫ ꯃꯤꯅ ꯉꯥꯡꯂꯤꯕꯒꯗꯣ ꯇꯥꯗꯕꯒꯨꯝꯅ ꯃꯤꯡꯁꯦꯜ ꯃꯃꯥꯡꯗꯨꯗ ꯂꯦꯞꯂꯒ ꯃꯁꯝ ꯍꯥꯠꯇꯨꯅ ꯂꯩ꯫ ꯃꯥꯒꯤ ꯃꯇꯧꯗꯨꯗ ꯃꯤꯠꯁꯅꯥꯗꯤ ꯃꯥꯅ ꯉꯥꯡꯕ ꯈꯨꯝꯗꯦ ꯍꯥꯏꯗꯨꯅ ꯁꯥꯎꯅꯤꯡꯕꯗꯤ ꯂꯥꯏꯔꯗꯅ ꯅꯣꯛꯅꯤꯡꯕ ꯑꯃ ꯐꯥꯎꯔꯛꯇꯨꯅ ꯃꯈꯣꯜ ꯈꯤꯇꯪ ꯊꯣꯛꯅ ꯅꯣꯛꯏ꯫ ꯑꯗꯨꯝꯅ ꯃꯍꯥꯛꯅ ꯅꯣꯛꯄꯗꯣ ꯃꯉꯥꯜꯅ ꯈꯪꯂꯗꯨꯅ ꯁꯥꯎꯔꯥꯡꯅꯅ ꯃꯤꯠꯁꯅꯥꯗ ꯌꯦꯡꯗꯨꯅ ꯍꯥꯏꯔꯛꯏ, "ꯀꯩꯒꯤꯅꯣ ꯅꯣꯛꯏꯗꯨꯅ? ꯀꯩ ꯅꯣꯛꯅꯤꯡꯉꯥꯏ ꯂꯩꯒꯦ ꯁꯤꯗ? ꯃꯤ ꯃꯅꯥꯛꯁꯤꯗ ꯁꯨꯝ ꯂꯩꯔꯤꯁꯦ ꯀꯩꯒꯤꯅꯣ? ꯅꯊꯧ ꯂꯩꯇ꯭ꯔꯣ?" ꯃꯤꯠꯁꯅꯥꯁꯨ ꯃꯉꯥꯜꯅ ꯑꯗꯨꯝꯅꯒ ꯍꯥꯏꯔꯛꯄꯗꯨꯗꯗꯤ ꯄꯩꯔꯒ, "ꯑꯁ, ꯊꯕꯛꯇꯤ ꯌꯥꯝꯅ ꯂꯩꯗ꯫ ꯑꯩꯅ ꯍꯧꯖꯤꯛ ꯍꯧꯖꯤꯛ ꯇꯧꯔꯤꯁꯤꯁꯨꯅꯦ ꯊꯕꯛꯅꯤ꯫ ꯃꯥꯒꯤ ꯅꯨꯄꯥꯅ ꯊꯕꯛ ꯆꯠꯊꯣꯛꯂꯝꯗꯥꯏꯗ ꯃꯥꯒꯤ ꯅꯨꯄꯤꯒ ꯋꯥꯔꯤ ꯁꯥꯟꯅꯕ ꯍꯥꯏꯕꯁꯦ ꯅꯪꯒꯤ ꯅꯨꯄꯤ ꯑꯣꯏꯔꯤꯕ ꯑꯩꯒꯤ ꯊꯕꯛ꯫ ꯑꯗꯨꯏꯅꯦ ꯑꯩꯅ ꯂꯦꯞꯄꯤꯁꯦ꯫ ꯁꯤ ꯐꯥꯎꯕ ꯈꯪꯗ ꯃꯥꯜꯂꯤ, ꯑꯗꯨꯛ ꯌꯥꯝ ꯑꯍꯜ ꯑꯣꯏꯔꯒ꯫" ꯑꯔꯣꯏꯕꯒꯤ ꯋꯥꯍꯩꯗꯨꯗꯗꯤ ꯃꯉꯥꯜꯁꯨ ꯃꯁꯥꯗ ꯇꯤꯡ ꯂꯥꯎꯅ ꯄꯥꯜꯂ ꯃꯥꯜꯂꯤ꯫ ꯁꯝꯆꯦꯠꯀꯥꯗꯣ ꯃꯈꯣꯜ ꯊꯣꯛꯅ ꯗ꯭ꯔꯦꯁꯤꯡ ꯇꯦꯕꯜꯗꯨꯗ ꯊꯝꯗꯨꯅ ꯁꯑꯣꯝ ꯅꯥꯏꯅ ꯃꯤꯠꯁꯅꯥꯗ ꯍꯟꯅ ꯌꯦꯡꯂꯝꯗꯅ ꯆꯠꯈꯤ꯫ ꯃꯥꯅ ꯍꯦꯛ ꯊꯣꯛꯈꯤꯕꯒ ꯃꯤꯠꯁꯅꯥ ꯉꯁꯥꯏꯗꯒꯤ ꯐꯨꯡꯒꯠꯂꯝꯕ ꯁꯣꯔꯗꯨ ꯁꯥꯡꯅ ꯍꯣꯟꯊꯩ꯫ ꯃꯥꯁꯨ ꯏꯀꯥꯏꯔꯤꯕꯅꯤ꯫ ꯑꯗꯨꯕꯨ ꯃꯉꯥꯜꯒꯤ ꯃꯑꯣꯡꯗꯨꯗ ꯇꯧꯒꯤ ꯃꯇꯥꯒꯨꯝ ꯇꯧꯕꯅꯤ꯫ ꯋꯥꯈꯜꯗꯁꯨ, "ꯏꯁ, ꯑꯩꯉꯣꯟꯗꯒꯤꯁꯨ ꯃꯌꯥꯝ ꯍꯜꯂꯤꯕ, ꯑꯗꯨꯒ ꯃꯥꯅ ꯑꯩꯉꯣꯟꯗ ꯏꯀꯥꯏꯗꯅꯒ ꯁꯥꯎꯁꯤꯟꯅ ꯂꯩꯔꯤꯅꯦ꯫ ꯑꯩꯅ ꯇꯧꯗꯧꯁꯤꯗ, ꯃꯥꯅ ꯑꯩ ꯁꯦꯟꯅꯒꯗ꯭ꯔꯥ ꯍꯥꯏꯔꯒ ꯑꯩꯅ ꯃꯥ ꯑꯣꯏꯅ ꯁꯦꯟꯅ ꯇꯥꯔꯤꯅꯦ" ꯍꯥꯏꯔꯒ ꯃꯊꯟꯇꯁꯨ ꯅꯣꯛꯆꯩ꯫ ꯃꯥꯅꯗꯤ ꯍꯧꯖꯤꯛ ꯐꯥꯎꯕ ꯃꯉꯥꯜꯅ ꯃꯉꯣꯟꯗ ꯋꯥ ꯐꯖꯅ ꯉꯥꯡꯗ꯭ꯔꯤꯕꯁꯤ ꯃꯕꯥꯅꯤ ꯆꯍꯤ ꯈꯦꯠꯅꯕꯁꯤꯗ ꯏꯀꯥꯏꯕꯒꯤꯅꯤ ꯍꯥꯏꯗꯅ ꯈꯜꯂꯤꯕꯅꯤ꯫ ꯑꯁꯨꯝꯅ ꯅꯨꯃꯤꯠꯇꯣ ꯃꯤꯠꯁꯅꯥꯒꯤ ꯃꯄꯥꯝꯂꯣꯝꯒꯤ ꯃꯤ ꯀꯌꯥ ꯂꯨꯍꯣꯡ ꯅꯣꯡꯉꯥꯟꯕꯒꯤ ꯂꯥꯛꯂꯝꯃꯤ꯫ ꯃꯈꯣꯏ ꯃꯌꯥꯝꯒ ꯅꯣꯛ ꯅꯣꯛꯇꯨꯅ ꯅꯨꯡꯉꯥꯏꯕ ꯋꯥꯔꯤ ꯀꯌꯥ ꯁꯥꯟꯅꯗꯨꯅ ꯃꯇꯝꯗꯤ ꯍꯧꯈꯤꯕ ꯈꯪꯍꯧꯗꯦ꯫ ꯑꯁꯨꯝꯅ ꯃꯈꯣꯏꯁꯨ ꯍꯧꯖꯤꯛꯇꯤ ꯂꯣꯏꯅꯃꯛ ꯍꯟꯅꯈ꯭ꯔꯦꯗꯣ꯫ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯦ꯫ ꯑꯗꯨꯕꯨ ꯍꯧꯖꯤꯛ ꯐꯥꯎꯕ ꯃꯉꯥꯜꯗꯤ ꯍꯟꯖꯤꯜꯂꯛꯇꯦ꯫ ꯃꯆꯥꯒꯤ ꯃꯇꯧꯁꯤꯗ ꯃꯃꯥꯒ ꯃꯄꯥꯅꯒꯗꯤ ꯁꯥꯎꯗꯨꯅ ꯉꯥꯡꯂꯤ, ꯊꯕꯛꯅ ꯍꯦꯟꯅ ꯂꯨꯕ꯭ꯔꯥ ꯍꯥꯏꯗꯅ꯫ ꯑꯗꯨꯕꯨ ꯃꯤꯠꯁꯅꯥꯅꯗꯤ ꯀꯔꯤꯁꯨ ꯍꯥꯏꯗꯦ꯫ ꯇꯥꯕꯗꯃꯛ ꯇꯥꯗꯨꯅ ꯏꯃꯨꯡꯒꯤ ꯊꯕꯛ ꯏꯪꯈꯥꯡ ꯂꯣꯏꯁꯤꯜꯂꯤ꯫ ꯃꯇꯝꯗꯣ ꯃꯥꯅ ꯆꯥꯛꯈꯨꯝꯗ ꯃꯊꯟꯇ ꯆꯥꯛ ꯊꯣꯡꯂꯤꯉꯩ ꯃꯇꯝ꯫ ꯉꯁꯥꯏ ꯃꯈꯩꯗꯤ ꯊꯦꯝꯕꯤꯒ ꯂꯩꯃꯤꯟꯅꯔꯝꯕꯅꯤ꯫ ꯑꯗꯨꯕꯨ ꯊꯦꯝꯕꯤꯁꯨ ꯃꯄꯥꯟꯗ ꯖꯤꯂꯥꯒ ꯋꯥꯔꯤ ꯁꯥꯗꯨꯅ ꯂꯩꯔꯤ꯫ ꯑꯁꯨꯝꯅ ꯂꯩꯔꯤꯉꯩ ꯇꯥꯟꯖꯥꯗꯨꯗ ꯃꯤꯠꯁꯅꯥꯒꯤ ꯃꯅꯥꯀꯣꯡꯗ ꯍꯥꯟꯅ ꯇꯥꯈꯤꯕ ꯑꯗꯨꯒꯨꯝꯅ ꯑꯀꯤꯕ ꯁꯣꯟꯊꯥꯡꯅꯕ ꯈꯣꯟꯖꯦꯜꯅ "ꯅꯪ ꯆꯠꯈ꯭ꯔꯣ" ꯍꯥꯏꯗꯅ ꯅꯨꯄꯤ ꯑꯃꯅ ꯍꯥꯏꯔꯛꯄꯒꯤ ꯃꯈꯣꯜ ꯇꯥꯔꯛꯈꯤ꯫ ꯃꯈꯣꯜꯗꯣ ꯍꯦꯛ ꯇꯥꯕꯗ ꯀꯗꯥꯏꯗꯒꯤꯅꯣ, ꯀꯅꯥꯅ ꯍꯥꯏꯔꯛꯂꯤꯕꯅꯣ ꯈꯟꯗꯨꯅ ꯑꯀꯣꯏꯕꯗ ꯀꯣꯏꯂꯩ ꯂꯩꯗꯨꯅ ꯌꯦꯡꯉꯤ꯫ ꯑꯗꯨꯕꯨ ꯀꯅꯥꯁꯨ ꯂꯩꯕꯗꯤ ꯅꯠꯇꯦ꯫ ꯑꯗꯨꯝꯅ ꯃꯍꯥꯛꯅ ꯁꯨꯝ ꯌꯦꯡꯂꯛꯄꯗ ꯆꯥꯛꯈꯨꯝꯒꯤ ꯊꯣꯡꯗꯨꯒꯤ ꯃꯔꯨꯝꯗ ꯀꯅꯥꯒꯨꯝꯕ ꯃꯤ ꯑꯃꯒꯤ ꯈꯨꯠ ꯑꯃ ꯐꯠ ꯂꯥꯎꯅ ꯆꯤꯡꯁꯤꯟꯈ꯭ꯔꯤꯕꯗꯨ ꯎꯏ꯫ ꯃꯗꯨ ꯎꯕꯗ ꯀꯅꯥꯅꯣ ꯈꯟꯅ ꯃꯤꯠꯁꯅꯥꯅ ꯄꯔꯞ ꯄꯔꯞ ꯊꯣꯛꯂꯛꯇꯨꯅ ꯌꯦꯡꯉꯤ꯫ ꯑꯗꯨꯒꯗꯤ ꯀꯅꯥꯁꯨ ꯍꯦꯛ ꯂꯩꯔꯝꯗꯦ꯫ ꯃꯈꯣꯏꯒꯤ ꯀꯥꯗꯨꯗ ꯅꯨꯄꯤ ꯑꯃꯅ ꯋꯥ ꯉꯥꯡꯕꯒꯤ ꯃꯈꯣꯜ ꯇꯥꯔꯛꯏ꯫ ꯃꯃꯥꯏ ꯂꯩꯗꯅ ꯆꯠꯀꯦ ꯇꯧꯔꯝꯂꯤꯕ ꯃꯤꯠꯁꯅꯥ ꯑꯗꯨ ꯇꯥꯔꯛꯂꯤꯕ ꯃꯈꯣꯜ ꯑꯗꯨꯗ ꯆꯞ ꯂꯦꯞꯂꯒ ꯉꯥꯏꯍꯥꯛ ꯃꯨꯟꯅ ꯇꯥꯗꯨꯅ ꯂꯩ꯫ ꯃꯥꯅ ꯑꯗꯨꯝꯅ ꯇꯥꯗꯨꯅ ꯂꯩꯔꯤꯉꯩ ꯃꯥꯒꯤ ꯇꯨꯡꯗꯒꯤ, "ꯀꯩꯅꯣ ꯇꯧꯏꯗꯨꯅ?" ꯍꯥꯏꯗꯨꯅ ꯃꯉꯥꯜꯅ ꯍꯪꯉꯛꯏ꯫ ꯑꯗꯨꯝꯅ ꯏꯈꯪ ꯈꯪꯍꯧꯗꯅ ꯍꯥꯏꯔꯛꯄꯗꯨꯗ ꯃꯤꯠꯁꯅꯥ ꯃꯁꯥꯗꯨ ꯈꯪꯄ꯭ꯔꯦꯛ ꯍꯦꯛ ꯈꯪꯏ꯫ ꯃꯥꯅ ꯑꯗꯨꯝꯅ ꯈꯪꯗꯨꯅ ꯍꯦꯛ ꯂꯥꯎꯈꯠꯄꯒ ꯉꯁꯥꯏ ꯃꯍꯥꯛꯅ ꯌꯦꯟꯁꯥꯡ ꯁꯦꯝꯃꯒ ꯐꯖꯅ ꯊꯅꯝꯂꯤꯕ ꯀꯣꯜ ꯂꯤꯛꯇꯨ ꯃꯈꯥꯗ ꯇꯥꯔꯛꯏ꯫ ꯃꯗꯨꯒꯤ ꯑꯍꯧꯕ ꯃꯈꯣꯜꯗꯨꯗ ꯑꯃꯨꯛꯁꯨ ꯃꯤꯠꯁꯅꯥꯗꯤ ꯃꯁꯥꯗꯨ ꯆꯣꯡꯗꯨꯅ ꯈꯪꯏ꯫ ꯑꯗꯨꯒ ꯃꯉꯥꯜꯗ ꯌꯦꯡꯂꯛꯄꯗ ꯃꯉꯥꯜꯗꯤ ꯆꯥꯛꯈꯨꯝꯗꯨꯗ ꯌꯦꯡꯂꯒ ꯃꯃꯣꯟ ꯅꯣꯛꯏ꯫ ꯃꯥꯅ ꯅꯣꯛꯄꯗꯨ ꯃꯤꯠꯁꯅꯥꯅ ꯎꯍꯧꯔꯗꯨꯅ ꯆꯥꯛꯈꯨꯝꯗꯨꯗ ꯃꯥꯁꯨ ꯌꯦꯡꯉꯛꯏ꯫ ꯑꯗꯨꯕꯨ ꯃꯥꯗꯤ ꯀꯔꯤꯁꯨ ꯎꯗꯦ꯫ ꯍꯦꯟꯅ ꯄꯥꯈꯠꯅ ꯑꯊꯨ ꯑꯊꯨ ꯆꯪꯁꯤꯟꯗꯨꯅ ꯆꯥꯏꯔꯤꯕꯁꯤꯡꯗꯨ ꯂꯣꯏꯁꯤꯟꯅꯕ ꯇꯧ꯫ ꯑꯗꯨꯕꯨ ꯃꯉꯥꯜꯗꯤ ꯃꯉꯣꯟꯗ ꯍꯟꯅ ꯌꯦꯡꯂꯝꯗ ꯀꯅꯥꯒꯨꯝꯕ ꯑꯃꯒ ꯄꯨꯟꯅ ꯃꯥꯒꯤ ꯀꯥ ꯇꯝꯅ ꯆꯪꯃꯤꯟꯅꯈꯤꯕꯒꯨꯝ ꯅꯣꯛꯐꯦꯠ ꯇꯧꯗꯨꯅ ꯆꯠꯈꯤ꯫ ꯏꯃꯨꯡꯗ ꯀꯣꯜ ꯂꯤꯛ ꯇꯥꯈꯤꯕꯒꯤ ꯃꯈꯣꯜ ꯇꯥꯕꯗꯨꯗ ꯊꯦꯝꯕꯤꯁꯨ ꯆꯪꯂꯛꯇꯨꯅ ꯃꯤꯠꯁꯅꯥꯒ ꯂꯣꯏꯅꯅ ꯆꯥꯛꯇꯨ ꯄꯨꯟꯅ ꯊꯣꯡꯃꯤꯟꯅꯈ꯭ꯔꯦꯗꯣ꯫ ꯑꯗꯨꯝꯅ ꯆꯥꯛ ꯂꯣꯏꯔꯕ ꯃꯇꯨꯡ ꯃꯉꯥꯜꯒ ꯖꯤꯂꯥꯒꯁꯨ ꯊꯦꯝꯕꯤꯅ ꯀꯧꯔꯨꯗꯨꯅ ꯃꯈꯣꯏ ꯂꯣꯏꯅꯃꯛ ꯆꯥꯛ ꯆꯥꯃꯤꯟꯅꯔꯤ꯫ ꯆꯥꯛ ꯆꯥꯔꯤꯉꯩ ꯃꯇꯝꯗꯁꯨ ꯃꯉꯥꯜꯗꯤ ꯃꯐꯝ ꯑꯃꯗ ꯏꯇꯠ ꯇꯠꯇꯅ ꯌꯦꯡꯂꯒ ꯃꯣꯃꯣꯟ ꯅꯣꯛꯄꯗꯨ ꯃꯤꯠꯁꯅꯥꯅ ꯎꯏ꯫ ꯑꯗꯨꯒ ꯃꯥꯁꯨ ꯃꯉꯥꯜꯅ ꯌꯦꯡꯂꯤꯕꯗꯨꯗ ꯑꯣꯟꯊꯣꯛꯇꯨꯅ ꯍꯥꯏꯐꯦꯠ ꯌꯦꯡꯂꯨꯕꯗ ꯃꯃꯤ ꯁꯥꯃꯤ ꯅꯨꯄꯤ ꯑꯃꯅ ꯁꯥꯡꯂꯕ ꯃꯁꯝꯗꯨ ꯊꯥꯗꯣꯛꯇꯨꯅ ꯑꯀꯤꯕ ꯐꯪꯅ ꯅꯣꯛꯂꯒ ꯃꯉꯣꯟꯗ ꯌꯦꯡꯗꯨꯅ ꯂꯩꯔꯝꯕꯗꯨ ꯎꯍꯧꯔꯦ꯫ ꯁꯛꯇꯝ ꯑꯗꯨ ꯎꯕꯗ ꯃꯤꯠꯁꯅꯥꯗꯤ ꯆꯥꯛ ꯆꯥꯔꯝꯕꯗꯒꯤ ꯐꯨꯛ ꯍꯧꯒꯠꯇꯨꯅ ꯂꯩ꯫ ꯃꯥꯒꯤ ꯃꯇꯧꯗꯨꯗ ꯊꯦꯝꯕꯤ ꯏꯉꯛ ꯉꯛꯅ, "ꯀꯩꯗꯧꯔꯦ ꯏꯕꯦꯝꯃ?" ꯖꯤꯂꯥꯁꯨ ꯉꯛꯅ ꯃꯉꯣꯟꯗ ꯌꯦꯡꯗꯨꯅ ꯂꯩꯔꯝꯕ ꯑꯃꯗꯤ ꯊꯦꯝꯕꯤꯅ ꯉꯛꯅ ꯍꯪꯂꯛꯄꯗꯨꯗ ꯃꯤꯠꯁꯅꯥ ꯈꯨꯝꯐꯝ ꯈꯪꯗ꯭ꯔꯗꯨꯅ, "ꯀꯩꯁꯨ ꯇꯧꯗꯦ ꯏꯃꯥ, ꯀꯔꯤꯅꯣ ꯑꯃ ꯎꯕꯒꯨꯝ ꯇꯧꯕ꯫" ꯃꯥꯒꯤ ꯋꯥꯗꯨꯗ ꯉꯁꯥꯏ ꯃꯈꯩ ꯇꯨꯃꯤꯟꯅ ꯆꯥꯛ ꯆꯥꯗꯨꯅ ꯂꯩꯔꯝꯕ ꯃꯉꯥꯜꯗꯣ ꯆꯥꯔꯤꯕꯒꯗꯨ ꯆꯞ ꯂꯦꯞꯄꯤ꯫ ꯑꯗꯨꯒ ꯃꯤꯠꯁꯅꯥꯗ ꯌꯦꯡꯉꯤ꯫ ꯃꯤꯠꯁꯅꯥꯁꯨ ꯃꯉꯥꯜꯗ ꯆꯤꯡꯅꯅ ꯌꯦꯡꯗꯨꯅ ꯂꯩꯔꯝꯃꯤ꯫ ꯃꯈꯣꯏ ꯑꯅꯤ ꯑꯃꯅ ꯑꯃꯗ ꯆꯤꯡꯅꯕ ꯃꯤꯠꯌꯦꯡꯅ ꯌꯦꯡꯅꯗꯨꯅ ꯉꯥꯏꯍꯥꯛ ꯂꯩ꯫ ꯑꯗꯨꯕꯨ ꯃꯉꯥꯜꯅ ꯍꯥꯟꯅ ꯃꯤꯠꯐꯝ ꯐꯠ ꯍꯣꯡꯗꯣꯛꯇꯨꯅ ꯐꯨꯛ ꯍꯧꯒꯠꯈ꯭ꯔꯦ꯫ ꯇꯁꯦꯡꯅ ꯃꯤꯠꯁꯅꯥ ꯍꯧꯖꯤꯛꯇꯤ ꯃꯉꯥꯜꯕꯨ ꯆꯤꯡꯅꯔꯛꯂꯤ꯫ ꯋꯥꯈꯜꯗ ꯃꯑꯣꯟ ꯃꯑꯣꯟ ꯑꯃ ꯈꯟꯗꯨꯅ ꯆꯥꯛꯇꯨ ꯆꯥꯕ ꯂꯣꯏꯁꯤꯜꯂꯕ ꯃꯇꯨꯡꯗ, ꯊꯦꯝꯕꯤꯒ ꯄꯨꯟꯅ ꯀꯣꯜ ꯂꯤꯛ ꯂꯣꯏꯁꯤꯟꯃꯤꯟꯅꯔꯦ꯫ ꯑꯗꯨꯒ ꯃꯤꯠꯁꯅꯥ ꯇꯞꯅ ꯇꯞꯅ ꯃꯥꯒꯤ ꯀꯥ ꯇꯝꯅ ꯆꯪꯉꯛꯏ꯫ ꯑꯗꯨꯒ ꯀꯥꯗꯨꯗ ꯆꯪꯒꯦ ꯍꯥꯏꯗꯨꯅ ꯊꯣꯡꯗꯨ ꯍꯦꯛ ꯍꯥꯡꯗꯣꯛꯀꯦ ꯇꯧꯕꯒ ꯀꯥ ꯃꯅꯨꯡ ꯑꯗꯨꯗ ꯃꯉꯥꯜꯅ ꯃꯊꯟꯇ ꯋꯥ ꯉꯥꯡꯂꯤꯕꯗꯨ ꯇꯥꯔꯛꯏ꯫ ꯑꯗꯨꯕꯨ ꯐꯣꯟꯗ ꯋꯥꯔꯤ ꯁꯥꯟꯅꯕ ꯑꯣꯏꯔꯝꯒꯅꯤ ꯈꯟꯗꯅ ꯆꯪꯒꯦ ꯇꯧꯕꯗ ꯅꯨꯄꯤ ꯑꯃꯒꯤ ꯃꯈꯣꯟꯁꯨ ꯌꯥꯎꯅ ꯄꯨꯟꯅ ꯇꯥꯔꯛꯂꯤ꯫ ꯍꯟꯗꯛꯇꯤ ꯃꯤꯠꯁꯅꯥ ꯀꯥꯗꯨꯗ ꯆꯪꯗꯨꯅ ꯁꯥꯟꯅꯔꯤꯕ ꯋꯥꯔꯤꯗꯨ ꯀꯔꯤꯅꯣ ꯍꯥꯏꯗꯨꯅ ꯇꯥꯒꯦ ꯈꯟꯗꯨꯅ ꯊꯣꯡꯗꯨꯗ ꯅꯛꯁꯤꯜꯂꯤ꯫ ꯅꯨꯄꯤꯗꯨꯒꯤ ꯃꯈꯣꯟꯗꯤ ꯇꯥꯕ ꯈꯛꯇꯅꯤ, ꯀꯔꯤ ꯍꯥꯏꯔꯤꯕꯅꯣ ꯍꯥꯏꯕꯗꯤ ꯐꯖꯅ ꯈꯪꯗꯦ꯫ ꯑꯗꯨꯕꯨ ꯃꯉꯥꯜ, "ꯅꯪꯅ ꯇꯧꯕꯁꯤꯡꯗꯣ ꯑꯩ ꯂꯣꯏꯅꯃꯛ ꯌꯥꯏ꯫ ꯃꯥꯕꯨ ꯌꯨꯝꯁꯤꯗꯒꯤ ꯊꯨꯅ ꯆꯠꯈꯤꯅꯕ ꯅꯪꯁꯨ ꯁꯤꯜ꯫ ꯀꯤꯔꯛꯂꯕꯗꯤ ꯃꯁꯥꯅ ꯌꯥꯅ ꯑꯗꯨꯝ ꯆꯠꯆꯈꯤꯅꯤ꯫ ꯑꯗꯨꯕꯨꯅꯦ, ꯆꯦꯛꯁꯤꯜꯂꯨ, ꯏꯃꯥꯒ ꯕꯕꯥꯒꯗꯤ ꯇꯧꯒꯅꯨ꯫ ꯃꯈꯣꯏꯅ ꯈꯪꯂꯕꯗꯤ ꯑꯐꯕ ꯑꯣꯏꯔꯣꯏ꯫ ꯃꯥꯏꯕ ꯃꯥꯏꯕꯤ ꯀꯌꯥ ꯇꯥꯟꯅꯒꯦ ꯍꯥꯏꯔꯛꯀꯅꯤ꯫ ꯃꯗꯨ ꯇꯥꯟꯅꯈ꯭ꯔꯕꯗꯤ ꯑꯩꯈꯣꯏ ꯑꯅꯤ ꯑꯁꯨꯝꯅ ꯂꯩꯔꯤꯕꯁꯤ ꯌꯥꯔꯔꯣꯏ꯫" ꯑꯗꯨꯝꯅ ꯃꯉꯥꯜꯅ ꯍꯥꯏꯔꯤꯕꯗꯣ ꯃꯤꯠꯁꯅꯥꯅ ꯐꯖꯅ ꯇꯥꯍꯧꯔꯦ꯫ ꯃꯗꯨ ꯇꯥꯔꯨꯕꯗꯒꯤ ꯃꯥꯅ ꯆꯤꯡꯅꯔꯝꯕꯗꯣ ꯑꯃꯨꯛꯀ ꯍꯦꯟꯅ ꯆꯤꯡꯅꯔꯛꯏ꯫ ꯑꯗꯨꯒ ꯑꯃꯕꯨ ꯑꯣꯏꯔꯕꯁꯨ ꯑꯃꯕꯨ ꯑꯣꯏꯔꯕꯁꯨ ꯃꯄꯨꯛꯅꯤꯡꯗꯗꯤ ꯃꯥꯕꯨ ꯄꯥꯝꯗ꯭ꯔꯗꯨꯅ ꯆꯠꯍꯟꯅꯤꯡꯕ ꯑꯣꯏꯔ ꯃꯥꯜꯂꯦ ꯈꯜꯂꯨꯕꯗ ꯅꯨꯡꯉꯥꯏꯇꯕ ꯐꯥꯎꯏ꯫ ꯑꯗꯨꯕꯨ ꯑꯁꯦꯡꯕꯗꯨꯇꯪ ꯈꯪꯗꯣꯛꯂꯒꯦ ꯈꯟꯗꯨꯅ ꯇꯨꯃꯤꯟꯅ ꯂꯩꯔꯤꯉꯩ ꯊꯣꯡꯗꯨ ꯃꯅꯨꯡꯗꯒꯤ ꯈꯪꯍꯧꯗꯅ ꯍꯥꯡꯗꯣꯔꯛꯂꯤ꯫ ꯃꯤꯠꯁꯅꯥ ꯃꯁꯥꯗꯨ ꯈꯪꯄ꯭ꯔꯦꯛ ꯈꯪꯏ, ꯑꯗꯨꯕꯨ ꯀꯔꯤꯁꯨ ꯇꯧꯗꯕ ꯈꯪꯗꯕ ꯁꯥꯗꯨꯅ ꯀꯥ ꯃꯅꯨꯡꯗꯨꯗ ꯆꯪꯈꯤ꯫ ꯃꯥꯅ ꯑꯗꯨꯝꯅ ꯂꯩꯔꯝꯕꯗꯨꯗ ꯃꯉꯥꯜꯅ ꯋꯥꯈꯜꯗ ꯀꯔꯤ ꯇꯧꯔꯤꯕ ꯖꯥꯠꯅꯣ, ꯇꯥꯈ꯭ꯔꯕ ꯖꯥꯠꯂꯥ ꯍꯥꯏꯗꯨꯅ ꯈꯟꯗꯨꯅ ꯃꯄꯥꯜꯗ ꯊꯣꯛꯈ꯭ꯔꯤꯗꯣ꯫ ꯐꯃꯨꯡꯗ ꯀꯥꯈꯠꯇꯨꯅ ꯃꯤꯠꯁꯅꯥ ꯐꯝꯂꯒ ꯋꯥꯈꯜ ꯈꯜꯂꯛꯏ꯫ ꯏꯃꯨꯡꯁꯤꯗ ꯃꯉꯣꯟꯗ ꯇꯝꯅꯔꯛꯂꯤꯕꯁꯤ ꯃꯉꯥꯜꯅ ꯁꯣꯏꯗꯅ ꯑꯣꯏꯒꯅꯤ ꯍꯥꯏꯗꯅ꯫ ꯑꯗꯨꯕꯨ ꯃꯥꯅ ꯑꯁꯨꯝꯅ ꯂꯥꯏ ꯁꯥꯟꯅꯔꯒ ꯏꯃꯥ ꯕꯕꯥꯅ ꯀꯔꯤꯃꯠꯇ ꯈꯪꯗ꯭ꯔꯤꯕꯁꯤꯅ ꯀꯔꯤꯒꯤꯅꯣ? ꯂꯨꯍꯣꯡꯕꯁꯤ ꯃꯥꯅ ꯌꯥꯗꯕ ꯖꯥꯠꯂꯥ ꯍꯥꯏꯗꯅ ꯃꯑꯣꯟ ꯃꯑꯣꯟ ꯈꯟꯗꯨꯅ ꯂꯩ꯫ ꯑꯗꯨꯕꯨ ꯃꯉꯥꯜꯗꯤ ꯃꯄꯥꯜ ꯊꯣꯛꯈꯤꯕꯗꯒꯤ ꯍꯧꯖꯤꯛ ꯐꯥꯎꯕ ꯆꯪꯉꯛꯄ ꯅꯠꯇꯦ꯫ ꯃꯤꯠꯁꯅꯥꯁꯨ ꯀꯥ ꯍꯦꯟꯅ ꯈꯜꯂꯨꯗꯦ꯫ ꯁꯨꯝ ꯊꯦꯡꯖꯤꯜꯂꯛꯄꯗꯨꯗꯗꯤ ꯃꯁꯥꯗꯨ ꯎꯏꯊꯔꯛꯇꯨꯅ ꯑꯗꯨꯃꯛ ꯇꯨꯝꯊꯈ꯭ꯔꯦ꯫ ꯃꯥꯅ ꯍꯦꯛ ꯇꯨꯝꯈꯤꯕꯒ ꯃꯥꯒꯤ ꯃꯃꯥꯡꯃꯛꯇꯗ ꯌꯨꯝꯗꯨꯗ ꯂꯩꯔꯤꯕ ꯚꯨꯠ ꯅꯨꯄꯤ ꯑꯗꯨ ꯊꯣꯔꯛꯂꯦ꯫ ꯁꯛꯇꯝ ꯑꯗꯨꯗꯤ ꯑꯁꯨꯛꯀꯤ ꯃꯇꯤꯛ ꯀꯤꯅꯤꯡꯉꯥꯏ ꯑꯣꯏ꯫ ꯃꯊꯣꯡ ꯃꯔꯝ ꯈꯪꯗ꯭ꯔꯦ꯫ ꯋꯥꯡꯕꯁꯨ ꯐꯃꯨꯡ ꯑꯗꯨꯒꯤ ꯀꯥꯡꯈꯜ ꯆꯩꯈꯣꯛꯇꯨꯃꯨꯛ ꯍꯦꯛ ꯋꯥꯡꯏ꯫ ꯃꯁꯝ ꯃꯅꯥ ꯏꯐꯥ ꯐꯥꯔꯒ ꯃꯃꯤꯠꯅ ꯑꯉꯧꯕ ꯉꯥꯛꯇ ꯑꯣꯏꯗꯨꯅ ꯃꯨꯔꯕ ꯀꯨꯆꯨꯗꯨꯗ ꯑꯉꯧꯕ ꯉꯥꯛꯇꯒꯤ ꯐꯤꯖꯣꯜ ꯁꯦꯠꯇꯨꯅ ꯃꯃꯥꯏ ꯏꯐꯣꯠ ꯐꯣꯠꯄ ꯃꯈꯩ ꯂꯦꯞꯇꯨꯅ ꯂꯩꯔꯤ꯫ ꯑꯗꯨꯝꯅ ꯉꯥꯏꯍꯥꯛ ꯃꯤꯠꯁꯅꯥꯗ ꯃꯃꯤꯠ ꯈꯥꯅ ꯌꯦꯡꯗꯨꯅ ꯂꯦꯞꯂꯝꯂꯒ ꯐꯃꯨꯡ ꯑꯗꯨꯒꯤ ꯃꯈꯥꯗ ꯆꯪꯈ꯭ꯔꯤ꯫ ꯑꯗꯨꯒ ꯀꯥꯡꯈꯗꯒꯤ ꯇꯞꯅ ꯇꯞꯅ ꯀꯞꯄ ꯍꯧꯔꯛꯏ꯫ ꯑꯍꯥꯟꯕꯗꯗꯤ ꯃꯤꯠꯁꯅꯥꯁꯨ ꯅꯨꯡꯉꯥꯏꯅ ꯇꯨꯝꯊꯈꯤꯕꯗ ꯉꯥꯏꯔꯤꯕ ꯑꯣꯏꯕꯅ ꯀꯔꯤꯁꯨ ꯇꯥꯔꯝꯗꯦ꯫ ꯑꯗꯨꯕꯨ ꯀꯞꯄꯒꯤ ꯃꯈꯣꯜꯗꯨ ꯈꯛ ꯅꯠꯇꯅ ꯍꯧꯖꯤꯛꯇꯤ ꯀꯥꯡꯈꯗꯨꯗꯒꯤ ꯈꯣꯔꯣ ꯈꯣꯔꯣ ꯈꯣꯠꯄꯒꯤ ꯃꯈꯣꯜꯁꯨ ꯇꯥꯔꯛꯂꯤ꯫ ꯍꯟꯗꯛꯇꯤ ꯃꯤꯠꯁꯅꯥ ꯇꯨꯝꯂꯝꯕꯗꯒꯤ ꯇꯥꯔꯤꯕ ꯃꯈꯣꯜꯁꯤꯡꯗꯨꯗ ꯇꯞꯅ ꯃꯃꯤꯠꯇꯣ ꯄꯥꯡꯗꯨꯅ ꯍꯧꯒꯠꯂꯛꯏ꯫ ꯃꯥꯅ ꯍꯧꯒꯠꯂꯛꯄꯗ ꯀꯥꯡꯈꯗꯨꯗꯒꯤ ꯅꯨꯄꯤ ꯑꯃꯅ ꯇꯞꯅ ꯀꯞꯄꯒꯤ ꯃꯈꯣꯜꯗꯨ ꯇꯥꯔꯛꯂꯤ꯫ ꯃꯗꯨ ꯍꯦꯛ ꯇꯥꯕꯒ ꯃꯤꯠꯁꯅꯥ ꯃꯁꯥꯗꯣ ꯁ꯭ꯋꯥꯏ ꯂꯥꯎꯗꯨꯅ ꯀꯤꯕ ꯍꯧꯔꯛꯏ꯫ ꯑꯗꯨꯕꯨ ꯀꯔꯤꯅꯣ ꯍꯥꯏꯕꯗꯨ ꯌꯦꯡꯒꯦ ꯈꯜꯂꯗꯨꯅ ꯃꯈꯣꯡꯗꯨ ꯇꯞꯅ ꯊꯥꯡꯊꯒꯦ ꯇꯧꯕꯗ ꯀꯤꯔꯗꯨꯅ ꯀꯔꯤ ꯇꯧꯁꯤꯒꯦ ꯍꯥꯏꯗꯨꯅ ꯋꯥꯈꯜ ꯈꯜꯂꯤꯉꯩ ꯀꯞꯂꯤꯕ ꯅꯨꯄꯤꯗꯨꯒꯤ ꯃꯈꯣꯜꯗꯤ ꯆꯞ ꯂꯦꯞꯈ꯭ꯔꯦ꯫ ꯑꯗꯨꯝꯅ ꯇꯥꯔꯝꯂꯤꯕ ꯃꯈꯣꯜꯗꯨ ꯑꯃꯨꯛ ꯂꯦꯞꯈꯤꯕꯗꯨꯗ ꯃꯤꯠꯁꯅꯥ ꯌꯦꯡꯗꯗ ꯌꯦꯡꯂꯒꯦ ꯈꯟꯗꯨꯅ ꯐꯃꯨꯡꯗꯨꯗꯒꯤ ꯐꯠ ꯀꯨꯝꯊꯔꯒ ꯀꯥꯡꯈꯗꯨꯗ ꯌꯦꯡꯉꯤ꯫ ꯑꯗꯨꯕꯨ ꯀꯔꯤꯁꯨ ꯂꯩꯔꯝꯗꯦ꯫ ꯇꯟꯖꯥꯗꯨꯗ ꯃꯈꯣꯏ ꯀꯥꯒꯤ ꯊꯣꯡꯗꯨ ꯇꯞꯅ ꯍꯥꯡꯉꯛꯏ꯫ ꯊꯣꯡ ꯍꯥꯡꯕꯒꯤ ꯃꯈꯣꯜꯗꯨꯗ ꯃꯤꯠꯁꯅꯥ ꯊꯣꯡꯂꯣꯝꯗ ꯌꯦꯡꯉꯛꯏ꯫ ꯃꯥꯅꯗꯤ ꯃꯉꯥꯜ ꯀꯥ ꯑꯁꯤꯗ ꯂꯩꯇꯕꯅꯤꯅ ꯃꯍꯥꯛ ꯆꯪꯉꯛꯀꯗꯕꯣꯏ ꯈꯟꯗꯨꯅ ꯊꯣꯡꯂꯣꯝꯗ ꯂꯥꯛꯏ꯫ ꯑꯗꯨꯕꯨ ꯊꯣꯡꯗꯨ ꯌꯧꯗ꯭ꯔꯤꯉꯩ ꯇꯞꯅ ꯍꯥꯡꯗꯣꯛꯇꯨꯅ ꯂꯩꯔꯝꯕ ꯊꯣꯡꯗꯨ ꯁꯧ ꯑꯃꯒ ꯂꯣꯏꯅꯅ ꯈꯪꯍꯥꯡ ꯍꯥꯡꯗꯣꯔꯛꯏ꯫ ꯃꯇꯧꯗꯨꯗ ꯃꯤꯠꯁꯅꯥꯗꯨ ꯃꯃꯤꯠ ꯈꯪꯎꯏ ꯎꯏꯁꯤꯜꯂꯒ ꯑꯃꯨꯛ ꯐꯠ ꯄꯥꯡꯊꯣꯔꯛꯄꯗ ꯊꯣꯡꯗꯨꯒꯤ ꯃꯌꯥꯏꯃꯛꯇꯗ ꯚꯨꯠ ꯅꯨꯄꯤ ꯑꯗꯨꯅ ꯃꯁꯥ ꯃꯊꯛ ꯃꯈꯥ ꯑꯣꯟꯊꯣꯛꯇꯨꯅ ꯃꯌꯥ ꯈꯤ ꯈꯤ ꯍꯤꯒꯠꯂꯒ ꯃꯁꯝꯗꯨꯅ ꯂꯩꯃꯥꯏꯗ ꯁꯣꯔꯣ ꯁꯣꯔꯣ ꯆꯤꯡꯗꯨꯅ ꯂꯩꯔꯝꯂꯤꯕ ꯃꯇꯧꯗꯨ ꯎꯕꯗ ꯃꯤꯠꯁꯅꯥꯗꯤ ꯃꯁꯥꯗꯨ ꯋꯥꯟꯊꯒꯦ ꯇꯧꯕ ꯃꯈꯩ ꯈꯪꯗꯨꯅ "ꯏꯃꯥ" ꯍꯥꯏꯗꯨꯅ ꯀꯟꯅ ꯂꯥꯎꯔꯝꯂꯒ ꯊꯣꯡꯗꯨ ꯀꯝ ꯂꯥꯎꯅ ꯊꯤꯡꯖꯤꯜꯂꯝꯂꯒ ꯐꯃꯨꯡ ꯑꯗꯨ ꯇꯝꯅ ꯆꯦꯜꯂꯛꯂꯤ꯫ ꯐꯃꯨꯡꯗꯨꯗ ꯊꯨꯅ ꯀꯥꯈꯠꯇꯨꯅ ꯃꯁꯥ ꯅꯤꯛꯂꯒ ꯂꯩ꯫ ꯍꯧꯖꯤꯛ ꯃꯥꯅ ꯎꯈ꯭ꯔꯤꯕ ꯁꯛꯇꯝꯗꯨ ꯅꯤꯡꯁꯤꯡ ꯅꯤꯡꯁꯤꯡ ꯃꯁꯥꯗꯨ ꯀꯤꯕ ꯑꯁꯨꯝ ꯍꯦꯟꯒꯠꯂꯛꯂꯤ꯫ ꯑꯗꯨꯝꯅ ꯃꯍꯥꯛꯅ ꯀꯤꯅ ꯊꯣꯡꯗꯨꯗ ꯃꯨꯟꯅ ꯌꯦꯡꯗꯨꯅ ꯂꯩꯔꯤꯉꯩ, ꯀꯥꯗꯨꯗ ꯂꯩꯔꯤꯕ ꯎꯄꯨ ꯑꯃꯒꯤ ꯃꯅꯨꯡꯗꯒꯤ ꯊꯣꯡꯗꯨ ꯀꯣꯛ ꯀꯣꯛ ꯂꯥꯎꯅ ꯊꯤꯜꯂꯛꯏ꯫ ꯇꯧꯔꯛꯂꯤꯕ ꯃꯑꯣꯡꯗꯨꯗ ꯑꯃꯨꯛꯁꯨ ꯃꯤꯠꯁꯅꯥ ꯈꯪꯗꯨꯅ ꯎꯄꯨꯗꯨꯗ ꯌꯦꯡꯗꯨꯅ ꯂꯩ꯫ ꯑꯗꯨꯕꯨ ꯇꯞꯅ ꯇꯞꯅ ꯊꯤꯜꯂꯝꯕꯗꯒꯤ ꯎꯄꯨꯒꯤ ꯊꯣꯡꯗꯣ ꯊꯨꯒꯥꯏꯔꯒꯦ ꯍꯥꯏꯕꯒꯤ ꯃꯇꯧꯒꯨꯝ ꯀꯟꯅ ꯀꯟꯅ ꯊꯤꯟꯕ ꯍꯧꯔꯛꯏ꯫ ꯑꯗꯨꯒꯨꯝꯕ ꯀꯤꯅꯤꯡꯉꯥꯏ ꯑꯣꯏꯔꯕ ꯃꯇꯧꯗꯨꯗ ꯃꯤꯠꯁꯅꯥꯗꯣ ꯀꯥꯗꯨꯗ ꯇꯨꯃꯤꯟꯅ ꯃꯊꯟꯇ ꯂꯩꯕꯗꯨ ꯉꯝꯂꯛꯇꯕꯗꯒꯤ ꯃꯄꯥꯜꯗ ꯆꯦꯟꯊꯣꯛꯈ꯭ꯔꯒꯦ ꯈꯟꯗꯨꯅ ꯐꯃꯨꯡꯗꯨꯗꯒꯤ ꯀꯨꯝꯊꯔꯛꯂꯤ꯫ ꯃꯥꯅ ꯑꯗꯨꯝꯅ ꯍꯦꯛ ꯀꯨꯝꯊꯔꯛꯄꯒ ꯀꯥꯡꯈꯗꯨꯗꯒꯤ ꯈꯨꯖꯤꯜ ꯁꯥꯡꯂꯕ, ꯄꯠꯂꯕ ꯈꯨꯏꯔꯕ ꯈꯨꯠ ꯑꯃ ꯃꯥꯒꯤ ꯃꯈꯣꯡ ꯑꯅꯤꯃꯛ ꯄꯥꯏꯗꯨꯅ ꯀꯥꯡꯈꯗꯨꯗ ꯐꯠ ꯆꯤꯡꯁꯤꯟꯈꯤ꯫ ꯃꯇꯧꯗꯨꯗ ꯃꯤꯠꯁꯅꯥꯁꯨ ꯎꯞꯄꯒ ꯇꯨꯁꯜꯂꯤ꯫ ꯑꯗꯨꯒ ꯄꯥꯈꯠꯅ ꯀꯟꯅ ꯀꯟꯅ ꯂꯥꯎꯖꯩ꯫ ꯃꯥꯅ ꯂꯥꯎꯔꯤꯕꯗꯨ ꯀꯅꯥꯁꯨ ꯇꯥꯗꯕꯒꯨꯝ ꯌꯨꯝꯗꯨꯗ ꯂꯩꯔꯤꯕ ꯆꯤꯂꯥ ꯑꯃꯗꯤ ꯊꯦꯝꯕꯤꯗꯤ ꯇꯨꯝꯗꯨꯅ ꯑꯗꯨꯃꯛ ꯂꯩꯔꯝꯃꯤ꯫ ꯑꯗꯨꯕꯨ ꯃꯤꯠꯁꯅꯥꯒꯤ ꯃꯈꯣꯡꯗ ꯈꯨꯠ ꯑꯗꯨꯅ ꯄꯥꯏꯗꯨꯅ ꯀꯥꯡꯈꯗꯨꯗ ꯃꯁꯥ ꯄꯨꯝꯕ ꯆꯤꯡꯁꯤꯟꯅꯕ ꯇꯧꯔꯤ꯫ ꯑꯗꯨꯕꯨ ꯃꯤꯠꯁꯅꯥꯅ ꯀꯥꯡꯊꯣꯜꯒꯤ ꯃꯈꯣꯡꯗꯨꯗ ꯀꯟꯅ ꯌꯥꯟꯗꯨꯅ ꯂꯩꯔꯤ꯫ ꯃꯤꯠꯀꯨꯞꯇꯨꯗ ꯏꯈꯪ ꯈꯪꯍꯧꯗꯅ ꯃꯥꯒꯤ ꯃꯈꯣꯡꯗ ꯄꯥꯏꯔꯝꯂꯤꯕ ꯈꯨꯠꯇꯣ ꯐꯠ ꯊꯥꯗꯣꯔꯛꯏ꯫ ꯍꯦꯛ ꯊꯥꯗꯣꯔꯛꯄꯒ ꯃꯁꯥꯗꯨ ꯊꯨꯅ ꯀꯥꯡꯈꯗꯨꯗꯒꯤ ꯊꯣꯔꯛꯇꯨꯅ ꯃꯄꯥꯜꯗ ꯆꯦꯟꯊꯣꯛꯈꯤꯅꯕ ꯇꯧꯏ꯫ ꯑꯗꯨꯕꯨ ꯊꯣꯡ ꯑꯗꯨ ꯃꯄꯥꯟꯗ ꯉꯁꯥꯏ ꯂꯩꯔꯝꯕ ꯑꯗꯨꯒꯨꯝ ꯑꯃꯨꯛ ꯂꯩꯔꯝꯒꯗ꯭ꯔꯥ ꯈꯟꯗꯨꯅ ꯐꯛꯂꯥꯡꯗꯨꯗ ꯃꯁꯥ ꯄꯨꯝꯕ ꯇꯞ ꯅꯞꯁꯤꯟꯗꯨꯅ ꯇꯞꯅ ꯇꯞꯅ ꯂꯥꯛꯄꯗ ꯍꯥꯡꯗꯣꯛꯇꯨꯅ ꯂꯩꯔꯤꯕ ꯊꯣꯡꯅꯥꯎꯗꯨ ꯌꯧꯔꯛꯄ ꯇꯥꯟꯖꯥꯗꯨꯗ ꯊꯣꯡꯅꯥꯎꯗꯨꯒꯤ ꯃꯄꯥꯜꯗꯒꯤ ꯅꯨꯄꯤ ꯑꯃꯅ ꯃꯥꯒꯤ ꯃꯃꯤꯡ ꯀꯧꯔꯛꯂꯤ꯫ "ꯃꯤꯠꯁꯅꯥ" ꯍꯥꯏꯗꯅ ꯀꯧꯔꯛꯂꯤꯕꯗꯨ ꯇꯥꯕꯗ ꯃꯤꯠꯁꯅꯥ ꯃꯃꯥꯏ ꯂꯩꯊꯣꯛꯇꯨꯅ ꯌꯦꯡꯂꯨꯕꯗ ꯚꯨꯠ ꯅꯨꯄꯤ ꯑꯣꯏꯗꯨꯅ ꯂꯩꯔꯝꯃꯤ꯫ ꯃꯥꯒꯤ ꯁꯛꯇꯝꯗꯨ ꯍꯦꯛ ꯎꯕꯒ ꯃꯤꯠꯁꯅꯥ ꯀꯟꯅ ꯂꯥꯎꯒꯦ ꯍꯦꯛ ꯇꯧꯕꯗ ꯚꯨꯠ ꯅꯨꯄꯤ ꯑꯗꯨꯅ ꯃꯈꯨꯠ ꯊꯤꯡꯖꯤꯜꯂꯛꯇꯨꯅ ꯃꯤꯠꯁꯅꯥꯒꯤ ꯃꯉꯛꯁꯝ ꯃꯦꯠꯈ꯭ꯔꯦ꯫ ꯑꯁꯨꯛꯀꯤ ꯃꯇꯤꯛ ꯀꯟꯅ ꯃꯦꯠꯄꯗꯨꯗ ꯃꯤꯠꯁꯅꯥ ꯍꯧꯖꯤꯛꯇꯤ ꯁꯣꯔ ꯍꯣꯟꯕ ꯉꯝꯁꯤꯜꯂꯛꯇ꯭ꯔꯦ, ꯋꯥꯈꯜ ꯃꯥꯡꯂꯛꯀꯗꯧꯔꯦ꯫ ꯑꯗꯨꯝꯅ ꯇꯧꯔꯤꯉꯩ ꯇꯥꯟꯖꯥ ꯑꯗꯨꯗ ꯏꯁꯣꯔꯅ ꯁꯤꯜꯂꯛꯄꯅꯤ ꯍꯥꯏꯒꯗ꯭ꯔꯥ, ꯊꯦꯝꯕꯤꯅ ꯀꯥꯗꯨ ꯇꯝꯅ ꯃꯤꯠꯁꯅꯥꯕꯨ ꯀꯧꯗꯨꯅ ꯆꯪꯂꯛꯂꯤꯕꯗꯨ ꯇꯥꯔꯦ꯫ ꯃꯃꯥꯒꯤ ꯃꯈꯣꯜ ꯇꯥꯕꯗ ꯃꯤꯠꯁꯅꯥꯗ ꯃꯈꯧꯔꯤ ꯃꯦꯠꯂꯝꯂꯤꯕ ꯃꯈꯨꯠꯇꯨ ꯐꯠ ꯊꯥꯗꯣꯔꯛꯏ꯫ ꯑꯗꯨꯝꯅ ꯊꯥꯗꯣꯔꯛꯄꯗ ꯃꯤꯠꯁꯅꯥ ꯃꯁꯥꯗꯨ ꯂꯩꯃꯥꯏꯗ ꯄꯗ꯭ꯔꯥꯛ ꯇꯥꯗꯨꯅ ꯋꯥꯟꯊꯈ꯭ꯔꯦ꯫ ꯊꯦꯝꯕꯤꯅ ꯀꯥꯗꯨꯒꯤ ꯃꯅꯨꯡꯗ ꯆꯪꯂꯛꯄꯗꯗꯤ ꯃꯤꯠꯁꯅꯥꯅ ꯃꯈꯥꯗ ꯃꯃꯥꯏꯗꯨ ꯏ ꯊꯥꯡꯗꯅ ꯉꯧꯔꯣꯛ ꯉꯧꯔꯒ ꯇꯥꯗꯨꯅ ꯂꯩꯔꯝꯕ ꯃꯇꯧꯗꯨ ꯎꯕꯗ ꯄꯥꯈꯠꯅ ꯆꯦꯟꯁꯤꯟꯗꯨꯅ ꯃꯤꯠꯁꯅꯥꯕꯨ ꯃꯁꯥ ꯄꯥꯏꯗꯨꯅ ꯀꯧꯏ꯫ ꯍꯟꯖꯤꯟ ꯍꯟꯖꯤꯟ ꯀꯧꯔꯕꯁꯨ ꯃꯤꯠꯁꯅꯥꯗꯤ ꯃꯁꯤ ꯂꯦꯡꯂꯛꯈꯤꯗ꯭ꯔꯤ꯫ ꯄꯗ꯭ꯔꯥꯛ ꯄꯗ꯭ꯔꯥꯛ ꯇꯥꯗꯨꯅ ꯂꯩꯈ꯭ꯔꯦ꯫ ꯃꯥꯒꯤ ꯃꯇꯧꯗꯨ ꯎꯕꯗ ꯊꯦꯝꯕꯤꯗꯤ ꯄꯥꯈꯠꯈꯤꯗꯨꯅ ꯖꯤꯂꯥꯕꯨ ꯀꯧꯔꯛꯏ꯫ ꯃꯉꯥꯜꯁꯨ ꯃꯃꯥꯒꯤ ꯃꯇꯨꯡꯗ ꯄꯨꯟꯅ ꯆꯪꯃꯤꯟꯅꯔꯛꯂꯤꯕꯅꯤ꯫ ꯃꯥꯁꯨ ꯃꯤꯠꯁꯅꯥꯅ ꯑꯣꯏꯔꯝꯂꯤꯕ ꯃꯇꯧꯗꯨ ꯎꯏ, ꯑꯗꯨꯕꯨ ꯃꯁꯥꯗ ꯑꯉꯛꯄ ꯄꯥꯈꯠꯄ ꯑꯃꯠꯇ ꯐꯥꯎꯗꯕꯒꯨꯝ ꯆꯨꯝꯗ꯭ꯔꯤꯡ ꯂꯦꯞꯇꯨꯅ ꯂꯩꯔꯤ꯫ ꯃꯀꯨ ꯖꯤꯂꯥꯁꯨ ꯆꯦꯟꯁꯤꯜꯂꯛꯇꯨꯅ ꯌꯦꯡꯂꯔꯦ ꯃꯤꯠꯁꯅꯥꯒꯤ ꯑꯣꯏꯔꯤꯕ ꯃꯑꯣꯡ ꯃꯇꯧꯗꯨ꯫ ꯃꯗꯨꯗ ꯉꯛꯅ ꯖꯤꯂꯥꯅ, "ꯀꯔꯤꯅꯣ ꯇꯧꯔꯤꯕꯁꯤꯗꯤ? ꯏꯃꯧꯁꯤ ꯀꯩꯗꯧꯔꯦ?" ꯊꯦꯝꯕꯤꯅ, "ꯑꯩꯁꯨ ꯈꯪꯗꯦ, ꯏꯃꯧꯁꯦ ꯑꯩꯅ ꯆꯪꯂꯛꯄꯗ ꯁꯨꯃꯥꯏꯅ ꯇꯥꯔꯒ ꯂꯩꯔꯝꯂꯦ꯫ ꯀꯝꯗꯧꯅꯤ ꯃꯣꯏ ꯄꯥꯕꯨꯡ, ꯗꯣꯛꯇꯔꯗ ꯑꯃꯨꯛꯇ ꯄꯨꯅꯕ ꯇꯧꯁꯦꯃꯤ꯫ ꯑꯩꯅ ꯉꯁꯥꯏꯗꯒꯤ ꯀꯧꯕꯁꯦ ꯏꯃꯧꯁꯦ ꯁꯨꯡꯈꯨꯝ ꯈꯨꯝꯂꯛꯇꯦ꯫ ꯀꯝꯗꯧꯅꯤ ꯁꯤꯗꯤ?" ꯖꯤꯂꯥꯅ, "ꯍꯩ, ꯍꯩ, ꯍꯩ, ꯁꯨꯃꯥꯏꯅ ꯂꯩꯕꯅꯗꯤ ꯀꯥꯟꯅꯔꯣꯏ꯫ ꯆꯠꯁꯤ, ꯏꯕꯨꯡꯉꯣ, ꯒꯥꯔꯤ ꯊꯧꯗꯣꯔꯛꯎ꯫ ꯗꯣꯛꯇꯔ ꯆꯠꯁꯤꯅꯦ ꯅꯪꯕꯣ꯫" ꯃꯉꯥꯜꯗꯤ ꯍꯧꯖꯤꯛ ꯃꯥꯏꯊꯣꯡꯗ ꯅꯨꯡꯉꯥꯏꯇꯕ ꯄꯥꯈꯠꯄꯒꯤ ꯃꯇꯧ ꯑꯃꯠꯇ ꯎꯠꯇꯅ ꯑꯗꯨꯃꯛ ꯂꯦꯞꯇꯨꯅ ꯂꯩꯔꯝꯃꯤ꯫ ꯃꯥꯒꯤ ꯃꯑꯣꯡꯗꯨꯗ ꯊꯦꯝꯕꯤꯅ ꯆꯤꯡꯅꯔꯛꯂꯗꯨꯅ ꯍꯪꯉꯛꯏ, "ꯉꯥꯏꯈꯣ ꯏꯕꯨꯡꯉꯣ, ꯏꯃꯧꯅ ꯑꯁꯨꯝꯅ ꯇꯧꯔꯤꯕꯁꯤ ꯅꯪꯅꯔꯥ?" ꯃꯃꯥꯒꯤ ꯋꯥꯍꯪꯗꯨꯗ ꯃꯉꯥꯜꯅ ꯃꯃꯥꯗ ꯌꯦꯡꯉꯛꯏ꯫ ꯑꯗꯨꯕꯨ ꯖꯤꯂꯥꯗꯤ ꯏꯉꯛ ꯉꯛꯅ ꯃꯈꯣꯏ ꯑꯅꯤꯗ ꯌꯦꯡꯗꯨꯅ ꯂꯩ꯫ ꯇꯥꯟꯖꯥꯗꯨꯗ ꯃꯤꯠꯁꯅꯥ ꯇꯞꯅ ꯇꯞꯅ ꯂꯣꯛ ꯈꯨꯔꯛꯏ꯫ ꯑꯗꯨꯝꯅ ꯃꯍꯥꯛꯅ ꯂꯣꯛ ꯈꯨꯔꯛꯄꯗꯨꯗ ꯊꯦꯝꯕꯤꯅ, "ꯏꯕꯦꯝꯃ, ꯅꯪꯕꯨ ꯒ꯭ꯌꯥꯟ ꯇꯥꯔꯕ꯭ꯔꯣ? ꯏꯃꯥ ꯂꯩꯌꯦ ꯁꯦ, ꯁꯦ, ꯀꯩꯗꯧꯔꯦ?" ꯃꯤꯠꯁꯅꯥꯅ ꯃꯃꯤꯠꯇꯒꯤ ꯃꯄꯤ ꯇꯥꯗꯨꯅ ꯌꯥꯝꯅ ꯋꯥꯅ, "ꯏꯃꯥ, ꯑꯩ ꯏꯁꯤꯡ" ꯍꯥꯏꯕꯒ ꯂꯣꯏꯗ꯭ꯔꯤ, ꯖꯤꯂꯥꯅ ꯐꯠ ꯆꯠꯈꯤꯗꯨꯅ ꯏꯁꯤꯡ ꯄꯨꯗꯨꯅ ꯂꯥꯛꯏ꯫ ꯑꯗꯨꯒ ꯊꯦꯝꯕꯤꯗ ꯄꯤꯗꯅ ꯃꯤꯠꯁꯅꯥꯗ ꯏꯁꯤꯡ ꯑꯗꯨ ꯇꯞꯅ ꯇꯞꯅ ꯊꯛꯍꯜꯂꯤ꯫ ꯑꯁꯨꯝꯅ ꯃꯈꯥꯗ ꯂꯩꯕꯁꯤ ꯅꯨꯡꯉꯥꯏꯇꯦ ꯍꯥꯏꯗꯨꯅ ꯊꯦꯝꯕꯤꯅ ꯁꯥꯎꯗꯨꯅ ꯃꯤꯠꯁꯅꯥꯕꯨ ꯐꯃꯨꯡꯗ ꯏꯟꯊꯤꯖꯅ ꯍꯤꯞꯍꯜꯂꯕ ꯃꯇꯨꯡꯗ ꯃꯉꯥꯜꯗ ꯌꯦꯡꯗꯨꯅ ꯊꯦꯝꯕꯤꯅ ꯁꯥꯎꯅ ꯍꯥꯏꯔꯛꯏ, "ꯑꯩ ꯈꯪꯏ, ꯃꯁꯤ ꯄꯨꯝꯅꯃꯛꯁꯦ ꯅꯪꯅ ꯅꯠꯇ꯭ꯔꯥ? ꯁꯦꯡꯅ ꯍꯥꯏꯌꯨ ꯏꯕꯨꯡꯉꯣ꯫" ꯃꯉꯥꯜ ꯈꯨꯝꯐꯝ ꯈꯪꯗꯦ, ꯑꯗꯨꯕꯨ ꯃꯁꯥ ꯂꯩꯊꯣꯛ ꯆꯥꯅꯕ ꯉꯝꯅꯕ ꯈꯨꯝꯃꯛꯏ, "ꯀꯩꯅꯣ ꯏꯃꯥꯅ ꯍꯥꯏꯗꯨꯕꯣ? ꯃꯁꯥ ꯃꯊꯟꯇ ꯋꯥꯟꯊꯖ ꯂꯩꯔꯝꯂꯒ ꯑꯩꯉꯣꯟꯗ ꯇꯥꯏꯅꯁꯤꯕꯣ?" ꯊꯦꯝꯕꯤꯅ, "ꯑꯦ, ꯑꯗꯨꯗꯤ ꯀꯔꯤꯒꯤꯅꯣ ꯅꯪꯅ ꯊꯦꯡꯈ꯭ꯔꯕ ꯑꯍꯤꯡꯁꯤꯗ ꯃꯄꯥꯜꯗ ꯅꯊꯟꯇ ꯂꯩꯔꯝꯂꯤꯕꯗꯤ? ꯀꯩꯗꯧꯔꯝꯂꯤꯕꯅꯣ?" ꯃꯉꯥꯜꯅ, "ꯃꯄꯥꯜ ꯊꯣꯛꯄꯅꯤ, ꯏꯃꯥꯁꯨ ꯃꯄꯥꯜ ꯊꯣꯔꯛꯄ ꯅꯠꯇ꯭ꯔꯣ? ꯆꯞ ꯃꯥꯟꯅꯩ ꯑꯩꯁꯨ꯫" ꯊꯦꯝꯕꯤꯅ, "ꯑꯣꯏꯗꯕ ꯉꯥꯡꯒꯅꯨ ꯏꯕꯨꯡꯉꯣ, ꯑꯩꯅ ꯅꯪꯕꯨ ꯆꯤꯡꯅꯔꯛꯂꯤꯕꯅꯤ꯫ ꯅꯪꯅ ꯃꯄꯥꯜꯗ ꯑꯗꯨꯛ ꯀꯨꯏꯅ ꯂꯩꯕꯒꯤ ꯃꯔꯝ ꯀꯩꯅꯣ? ꯑꯩꯅ ꯃꯄꯥꯜ ꯊꯣꯛꯄꯗ ꯅꯪꯕꯨ ꯎꯕꯅꯤ꯫ ꯃꯗꯨꯗ ꯀꯩꯗꯧꯔꯤꯕꯅꯣ? ꯃꯗꯨꯗ ꯀꯩꯗꯧꯔꯤꯕꯅꯣ ꯈꯟꯗꯅ ꯅꯅꯥꯛꯇ ꯆꯪꯒꯦ ꯇꯧꯕꯗ ꯀꯔꯤ ꯅꯪꯅ ꯍꯥꯏꯔꯝꯕꯗꯨꯕꯨ? ꯉꯁꯤꯗꯤ ꯈꯪꯒꯅꯤ, ꯏꯃꯧ ꯑꯁꯤꯕꯨ ꯍꯌꯦꯡꯃꯛ ꯆꯠꯍꯟꯈꯤꯒꯦ ꯀꯥꯏ ꯍꯥꯏꯔꯝꯕ ꯅꯠꯇ꯭ꯔꯥ ꯅꯪꯅ? ꯃꯗꯨ ꯇꯥꯕꯗ ꯑꯩꯅ ꯅꯪꯕꯨ ꯀꯨꯏꯅ ꯌꯦꯡꯗꯨꯅ ꯂꯩꯔꯤꯕꯅꯤ꯫ ꯑꯗꯨꯒ ꯑꯃꯨꯛ ꯃꯤ ꯑꯃꯒ ꯅꯪꯅ ꯋꯥꯔꯤ ꯁꯥꯟꯅꯔꯤꯕꯗꯨꯅ ꯀꯅꯥꯅꯣ? ꯅꯪ ꯂꯥꯏ ꯁꯥꯟꯅꯔꯤꯕ꯭ꯔꯥ ꯍꯥꯏꯌꯨ, ꯁꯦꯡꯅ ꯍꯥꯏꯌꯨꯅꯦ꯫" ꯊꯦꯝꯕꯤꯒꯤ ꯋꯥꯗꯨꯗ ꯃꯉꯥꯜ ꯃꯁꯥꯗꯨ ꯃꯔꯥꯜ ꯂꯩꯔꯕꯅꯤꯅ ꯏꯛ ꯑꯥ ꯏꯛ ꯑꯥ ꯇꯧꯗꯨꯅ ꯄꯥꯈꯠꯂꯛꯏ꯫ ꯉꯁꯥꯏꯗꯒꯤ ꯃꯈꯣꯏ ꯑꯅꯤꯅ ꯋꯥꯔꯤ ꯁꯥꯟꯅꯔꯤꯕꯗꯨ ꯇꯥꯔꯤꯕ ꯖꯤꯂꯥꯁꯨ ꯃꯆꯥꯒꯤ ꯃꯇꯧꯗꯨꯗ ꯆꯤꯡꯅꯔꯛꯂꯗꯨꯅ ꯍꯪꯉꯛꯏ, "ꯅꯃꯥꯅ ꯍꯥꯏꯔꯤꯁꯤ ꯆꯨꯝꯕ꯭ꯔꯥ ꯍꯥꯏꯌꯨ? ꯍꯥꯏꯌꯨꯅꯦ ꯅꯪꯕꯣ, ꯅꯆꯤꯟꯗꯨ ꯈꯨꯝꯃꯨ꯫ ꯀꯔꯤꯒꯨꯝꯕ ꯅꯃꯥꯅ ꯍꯥꯏꯔꯤꯕꯁꯤ ꯆꯨꯝꯃꯝꯗꯨꯅ ꯏꯃꯧꯅ ꯉꯁꯤ ꯇꯧꯔꯤꯕꯁꯤ ꯅꯪꯅ ꯇꯧꯍꯟꯕ ꯑꯣꯏꯔꯝꯂꯕꯗꯤ ꯑꯩꯕꯨ ꯐꯠꯇꯦ ꯍꯥꯏꯒꯅꯨ꯫ ꯅꯪ ꯌꯨꯝꯁꯤꯗ ꯂꯩꯕ ꯌꯥꯔꯣꯏꯗꯕꯅꯤ ꯈꯪꯉꯨ꯫" ꯑꯗꯨꯝꯅ ꯉꯥꯡ ꯉꯥꯡꯗꯨꯅ ꯃꯃꯥꯒ ꯃꯄꯥꯒꯅ ꯍꯪꯖꯤꯜꯂꯛꯄꯗꯨꯗ ꯃꯉꯥꯜ ꯃꯁꯥꯗꯣ ꯁꯥꯎꯅꯤꯡꯕꯅ ꯐꯥꯊꯕ ꯉꯝꯗ ꯂꯥꯎꯗꯨꯅ ꯍꯥꯏꯔꯛꯏ, "ꯆꯨꯝꯃꯤ, ꯅꯣꯏꯅ ꯈꯜꯂꯤꯕꯗꯨ ꯂꯣꯏꯅꯃꯛ ꯆꯨꯝꯃꯤ꯫ ꯅꯣꯏꯅ ꯌꯥꯝꯅ ꯅꯨꯡꯁꯤꯖꯔꯤꯕ ꯅꯃꯧꯁꯦ ꯑꯩꯅ ꯍꯥꯠꯀꯦ ꯇꯧꯕꯅꯤ꯫ ꯑꯗꯨꯕꯨ ꯁꯤꯕꯗꯤ ꯁꯤꯍꯧꯗ꯭ꯔꯦꯗꯅ꯫ ꯑꯩꯅ ꯍꯥꯟꯅ ꯍꯥꯏꯕ ꯅꯠꯇ꯭ꯔꯣ, ꯑꯩ ꯂꯨꯍꯣꯡꯕꯁꯤ ꯉꯝꯃꯣꯏ ꯍꯥꯏꯗꯅ? ꯅꯣꯏꯅ ꯅꯝꯗꯅ ꯑꯩꯕꯨ ꯂꯨꯍꯣꯡꯈꯤꯕ ꯅꯠꯇ꯭ꯔꯣ? ꯅꯆꯥꯒꯤ ꯑꯄꯥꯝꯕ ꯈꯪꯗ꯭ꯔꯕꯗꯤ ꯑꯩꯒꯤꯁꯨ ꯏꯁꯥꯒꯤ ꯑꯄꯥꯝꯕ ꯇꯧꯔꯛꯄ ꯇꯥꯕꯅꯤ꯫ ꯃꯁꯤꯗ ꯅꯈꯣꯏꯁꯨ ꯌꯥꯎꯅ ꯌꯦꯜꯂꯛꯂꯕꯗꯤ ꯑꯃꯠꯇ ꯑꯐꯕ ꯑꯣꯏꯔꯣꯏ ꯍꯥꯏꯔꯤꯕꯁꯤꯅꯤ꯫" ꯃꯆꯥꯒꯤ ꯋꯥꯉꯥꯡꯗꯨꯗ ꯖꯤꯂꯥꯗꯤ ꯃꯁꯥꯗꯨ ꯁꯥꯎꯗꯨꯅ ꯃꯉꯥꯜꯗꯨ ꯐꯨꯊꯕ ꯍꯧꯔꯛꯏ꯫ ꯊꯦꯝꯕꯤꯁꯨ ꯈꯥꯝꯗꯦ, ꯃꯆꯤ ꯂꯦꯡꯗꯅ ꯐꯝꯗꯨꯅ ꯂꯩ꯫ ꯃꯉꯥꯜꯒꯤ ꯋꯥꯍꯩꯗꯨꯗ ꯃꯥꯗꯤ ꯉꯛꯇꯨꯅ ꯂꯩꯔꯤ꯫ ꯃꯉꯥꯜ ꯍꯧꯖꯤꯛꯇꯤ ꯑꯉꯥꯎꯕ ꯑꯃꯒꯨꯝ ꯇꯧꯔꯛꯇꯨꯅ ꯃꯄꯥꯕꯨ ꯏꯟꯊꯣꯔꯛꯏ꯫ ꯑꯗꯨꯒ ꯑꯃꯨꯛꯁꯨ ꯂꯥꯎꯗꯨꯅ ꯍꯥꯏꯔꯛꯏ, "ꯑꯩꯒꯤ ꯅꯨꯄꯤ ꯂꯩ꯫ ꯃꯥ ꯃꯤ ꯅꯠꯇ꯭ꯔꯕꯁꯨ ꯑꯩꯅ ꯅꯈꯣꯏ ꯃꯌꯥꯝꯗꯒꯤ ꯃꯥꯅ ꯏꯅꯨꯡ ꯅꯨꯡꯁꯤ꯫ ꯅꯈꯣꯏ ꯀꯥꯏꯅꯔꯕꯁꯨ ꯌꯥꯏ, ꯃꯥꯗꯤ ꯑꯩ ꯀꯥꯏꯅꯕ ꯉꯝꯂꯣꯏ꯫ ꯇꯨ, ꯅꯨꯄꯤ ꯑꯁꯤꯅ ꯑꯩꯒꯤ ꯅꯨꯄꯤꯅꯤ꯫ ꯇꯨ, ꯅꯨꯄꯤ ꯑꯁꯤꯅ ꯑꯩꯒꯤ ꯅꯨꯄꯤꯅꯤ꯫ ꯃꯥꯅ ꯍꯦꯛ ꯂꯥꯛꯄ ꯅꯨꯃꯤꯠꯇꯒꯤ ꯑꯩꯒ ꯃꯇꯝ ꯀꯨꯏꯅ ꯂꯣꯏꯅꯗꯨꯅ ꯂꯥꯛꯂꯕ ꯃꯍꯥꯛꯅ ꯀꯌꯥꯝ ꯅꯨꯡꯉꯥꯏꯇꯦ ꯈꯪꯕ꯭ꯔꯥ? ꯑꯩꯈꯣꯏ ꯑꯅꯤꯒꯤ ꯃꯔꯛꯇ ꯌꯦꯠꯂꯤꯕ ꯃꯥꯕꯨꯗꯤ ꯁꯤꯈꯤꯕꯅ ꯐꯩ꯫ ꯍꯧꯖꯤꯛ ꯐꯥꯎꯕ ꯃꯥꯅ ꯍꯤꯡꯖꯔꯤꯕꯁꯦ ꯃꯥꯒꯤ ꯃꯔꯥꯏꯕꯛ ꯐꯕꯅꯤ꯫ ꯅꯣꯡꯃ ꯅꯠꯇ꯭ꯔꯒ ꯅꯣꯡꯃꯗꯤ ꯑꯩꯅ ꯃꯥꯕꯨ ꯍꯥꯠꯂꯛꯄꯁꯨ ꯌꯥꯏ꯫ ꯑꯗꯨꯅ ꯍꯧꯖꯤꯛꯃꯛ ꯃꯥꯕꯨ ꯃꯌꯨꯝꯗ ꯆꯠꯍꯟꯈꯣ꯫ ꯑꯩꯅ ꯍꯥꯏꯔꯤꯕꯁꯤ ꯌꯥꯗ꯭ꯔꯕꯗꯤ ꯅꯈꯣꯏꯁꯨ ꯂꯦꯝꯅ ꯊꯥꯔꯣꯏ꯫" ꯅꯍꯥꯟ ꯃꯈꯩ ꯇꯧꯗꯕ ꯇꯥꯏꯑꯣꯟꯅꯕ ꯃꯇꯧ ꯑꯁꯤꯗ ꯊꯤꯃꯤꯗꯤ ꯃꯀꯣꯛ ꯉꯥꯎꯈ꯭ꯔꯦ꯫ ꯃꯥꯒꯤ ꯃꯆꯥꯃꯛꯅ ꯑꯁꯨꯝꯅ ꯍꯥꯏꯔꯦ ꯈꯜꯂꯨꯕꯗ ꯃꯄꯤ ꯇꯥꯗꯨꯅ ꯀꯞꯄꯛꯏ꯫ ꯑꯗꯨꯕꯨ ꯖꯤꯂꯥꯗꯤ ꯍꯦꯟꯅ ꯍꯦꯟꯅ ꯁꯥꯎꯒꯠꯂꯛꯇꯨꯅ ꯃꯉꯥꯜꯗ ꯊꯤꯅ ꯆꯩꯗꯨꯅ ꯉꯥꯡꯂꯤ, "ꯏꯁ, ꯀꯔꯤ ꯍꯥꯏꯕ? ꯑꯩꯈꯣꯏꯕꯨ ꯂꯦꯝꯅ ꯊꯥꯔꯣꯏ ꯀꯥꯏꯅ ꯍꯥꯏꯖꯕ ꯁꯥꯏꯅꯤ꯫ ꯍꯩ, ꯅꯪꯁꯦ ꯑꯩꯈꯣꯏꯅ ꯄꯣꯛꯂꯤꯕꯅꯤꯅꯦ꯫ ꯅꯃꯥ ꯅꯄꯥꯗ ꯐꯥꯎꯕ ꯑꯗꯨꯒꯨꯝꯕ ꯋꯥꯍꯩ ꯋꯥꯇꯥ ꯉꯥꯡꯕ ꯉꯝꯕ ꯅꯪ ꯉꯁꯤꯗꯒꯤ ꯑꯩꯈꯣꯏꯒꯤ ꯏꯆꯥ ꯅꯠꯇ꯭ꯔꯕꯅꯤ꯫ ꯅꯪꯒ ꯑꯩꯈꯣꯏꯒ ꯃꯔꯤ ꯇꯠꯅꯔꯕꯅꯤ꯫ ꯌꯨꯝꯁꯤ ꯊꯥꯗꯣꯛꯇꯨꯅ ꯅꯪ ꯍꯧꯖꯤꯛꯃꯛ ꯆꯠꯈ꯭ꯔꯣ꯫ ꯅꯪ ꯌꯨꯝꯁꯤꯗ ꯂꯩꯕ ꯌꯥꯔꯣꯏ꯫" ꯃꯄꯥꯒꯤ ꯋꯥꯗꯨꯗ ꯃꯉꯥꯜ ꯑꯉꯥꯎꯕꯒꯨꯝꯅ ꯅꯣꯛꯇꯨꯅ, "ꯆꯠꯈꯤꯅꯤ, ꯑꯩ ꯆꯠꯈꯤꯅꯤꯌꯦ ꯍꯧꯖꯤꯛꯃꯛ꯫ ꯑꯗꯨꯒ ꯀꯔꯤꯁꯨ ꯂꯩꯇꯕ ꯅꯨꯄꯤ ꯑꯁꯤꯒꯤꯗꯃꯛ ꯍꯦꯛ ꯄꯣꯛꯄ ꯅꯆꯥ ꯑꯩꯕꯨ ꯃꯤꯔꯥꯏꯕ ꯅꯈꯣꯏꯁꯨ ꯑꯩꯒꯤ ꯏꯃꯥ ꯏꯄꯥ ꯅꯠꯇ꯭ꯔꯕꯅꯤ꯫ ꯉꯁꯤꯗꯒꯤ ꯑꯩꯅ ꯅꯈꯣꯏꯗ ꯀꯩꯗꯧꯔꯛꯀꯦ ꯍꯥꯏꯕꯗꯨ ꯌꯦꯡꯉꯨ꯫" ꯍꯥꯏꯔꯝꯗꯨꯅ ꯁꯥꯎꯅ ꯀꯥꯗꯨꯗꯒꯤ ꯊꯣꯛꯈꯤ꯫ ꯃꯥꯅ ꯑꯗꯨꯝꯅ ꯊꯣꯛꯈ꯭ꯔꯕ ꯃꯇꯨꯡ ꯉꯥꯏꯍꯥꯛꯇꯪ ꯂꯩꯔꯒ ꯀꯥꯗꯨꯒꯤ ꯊꯣꯡꯗꯣ ꯀꯅꯥꯒꯨꯝꯕ ꯑꯃꯅ ꯁꯥꯐꯨ ꯀꯟꯅ ꯒꯝ ꯂꯥꯎꯅ ꯊꯤꯡꯖꯤꯟꯈꯤ꯫ ꯉꯁꯥꯏꯗꯒꯤ ꯉꯥꯡꯅꯔꯝꯂꯤꯕ ꯃꯌꯥꯝꯗꯨ ꯃꯤꯠꯁꯅꯥꯁꯨ ꯂꯣꯏꯅꯃꯛ ꯇꯥꯔꯤꯕꯅꯤ꯫ ꯃꯄꯨꯛꯅꯤꯡꯗ ꯋꯥꯔꯧꯅ ꯅꯨꯡꯉꯥꯏꯇꯅ ꯃꯄꯤ ꯑꯣꯔꯣ ꯑꯣꯔꯣ ꯇꯥꯗꯨꯅ ꯀꯞꯄꯛꯏ꯫ ꯊꯦꯝꯕꯤꯁꯨ ꯀꯞꯇꯨꯅ ꯃꯃꯧꯕꯨ ꯀꯣꯜꯂꯤ꯫ ꯖꯤꯂꯥꯁꯨ ꯁꯥꯎꯃꯟꯗꯨꯅ ꯐꯥꯊꯕ ꯉꯝꯗ ꯀꯞꯂꯤ꯫ ꯅꯨꯃꯤꯠ 4ꯅꯤꯃꯨꯛ ꯍꯧꯈ꯭ꯔꯦ꯫ ꯃꯄꯨꯔꯣꯏꯕ ꯑꯣꯏꯅ ꯂꯩꯔꯝꯂꯤꯕ ꯃꯉꯥꯜꯅ ꯌꯨꯝ ꯊꯥꯗꯣꯛꯇꯨꯅ ꯆꯠꯈ꯭ꯔꯕꯁꯨ, ꯃꯤꯠꯁꯅꯥꯅꯗꯤ ꯃꯍꯥꯛ ꯌꯨꯝ ꯄꯥꯜꯂꯕꯅꯤ, ꯌꯨꯝ ꯑꯁꯤꯅ ꯃꯥꯒꯤ ꯑꯁꯦꯡꯕ ꯌꯨꯝꯅꯤ ꯍꯥꯏꯗꯨꯅ ꯃꯌꯨꯝꯒꯤ ꯃꯃꯥ ꯃꯄꯥꯅ ꯃꯉꯥꯜꯅ ꯇꯧꯔꯝꯕ ꯑꯃꯗꯤ ꯌꯨꯝ ꯊꯥꯗꯣꯛꯇꯨꯅ ꯆꯠꯈꯤꯕꯒꯤ ꯄꯥꯎꯗꯨ ꯇꯥꯗꯨꯅ ꯃꯆꯥꯕꯨ ꯀꯌꯥꯔꯛ ꯀꯧꯕ ꯂꯥꯛꯂꯕꯁꯨ, ꯖꯤꯂꯥ ꯑꯃꯗꯤ ꯊꯦꯝꯕꯤꯒꯤ ꯅꯨꯡꯁꯤꯕꯅ ꯃꯥꯕꯨ ꯄꯨꯟꯗꯨꯅ ꯌꯨꯝꯁꯤꯗ ꯃꯈꯣꯏ ꯑꯍꯨꯝ ꯂꯩꯃꯤꯟꯅꯈꯤ꯫ ꯑꯗꯨꯕꯨ ꯃꯉꯥꯜꯒꯤ ꯃꯄꯥꯎꯗꯤ ꯇꯥꯈꯤꯗ꯭ꯔꯦ, ꯑꯣꯐꯤꯁꯁꯨ ꯂꯥꯛꯇꯦ ꯍꯥꯏꯗꯨꯅ ꯍꯥꯏꯔꯛꯏ꯫ ꯇꯁꯦꯡꯕꯗꯤ ꯃꯉꯥꯜꯅ ꯏꯟꯈꯠꯂꯛꯄ ꯃꯇꯝꯗ ꯊꯕꯛ ꯇꯧꯅꯤꯡꯕ ꯑꯃꯗꯤ ꯏꯃꯨꯡꯒꯤ ꯐꯤꯕꯝꯅ ꯑꯁꯨꯝ ꯑꯁꯨꯝ ꯁꯣꯛꯆꯤꯜꯂꯛꯄꯗꯨ ꯎꯕꯗ ꯃꯁꯥꯁꯨ ꯂꯩꯇꯥꯐꯝ ꯈꯪꯗ꯭ꯔꯗꯨꯅ ꯑꯋꯥꯕꯅ ꯍꯦꯜꯂꯛꯇꯨꯅ ꯚꯨꯠ ꯅꯨꯄꯤ ꯑꯗꯨꯒꯤ ꯃꯇꯦꯡ ꯂꯧꯒꯦ ꯈꯟꯗꯅ ꯁꯥꯟꯅꯕ ꯍꯧꯈꯤꯕꯅꯤ꯫ ꯑꯗꯨꯕꯨ ꯃꯍꯥꯛꯅ ꯂꯥꯏ ꯁꯥꯟꯅꯩ ꯍꯥꯏꯕꯁꯦ ꯃꯃꯥ ꯃꯄꯥꯗꯗꯤ ꯑꯃꯠꯇ ꯈꯪꯍꯟꯈꯤꯗꯦ꯫ ꯑꯁꯨꯝꯅ ꯚꯨꯠ ꯅꯨꯄꯤ ꯑꯗꯨꯅ ꯃꯥꯒꯤ ꯃꯇꯦꯡ ꯄꯥꯡꯗꯨꯅ ꯃꯇꯝ ꯀꯌꯥ ꯃꯈꯣꯏ ꯑꯅꯤ ꯄꯨꯟꯅ ꯂꯩꯔꯛꯈꯤꯕꯅ ꯃꯉꯥꯜꯅ ꯚꯨꯠ ꯅꯨꯄꯤ ꯑꯗꯨꯕꯨ ꯃꯥꯒꯤ ꯅꯨꯄꯤꯒꯨꯝ ꯅꯨꯡꯁꯤꯔꯛꯈꯤꯕꯅꯤ꯫ ꯑꯗꯨꯕꯨ ꯍꯧꯖꯤꯛꯇꯤ ꯃꯈꯣꯏ ꯑꯅꯤ ꯈꯛꯇꯪꯒꯤ ꯑꯣꯏꯕ ꯁꯪꯁꯥꯔ ꯑꯃꯗ ꯂꯩꯈ꯭ꯔꯦ꯫ ꯃꯃꯥꯒ ꯃꯄꯥꯒꯅ ꯃꯥꯕꯨ ꯇꯥꯟꯊꯣꯔꯛꯄꯗꯨꯒꯤ ꯁꯥꯎꯅꯤꯡꯕ ꯅꯨꯡꯉꯥꯏꯇꯕꯒ ꯂꯣꯏꯅꯅ ꯃꯄꯨꯛꯅꯤꯡꯗ ꯁꯤꯡꯈꯤꯗꯨꯅ ꯏꯃꯨꯡꯗꯨꯕꯨ ꯑꯋꯥꯕ ꯇꯥꯍꯟꯒꯦ, ꯂꯃꯟ ꯈꯨꯝꯒꯦ ꯈꯟꯈꯤ꯫ ꯑꯁꯨꯝꯅ ꯊꯥ ꯑꯃꯨꯛ ꯍꯧꯈ꯭ꯔꯕ ꯃꯇꯨꯡꯗ ꯅꯣꯡꯃ ꯃꯤꯠꯁꯅꯥꯅ ꯏꯃꯨꯡ ꯃꯅꯨꯡ ꯋꯥꯏ ꯁꯤꯠ ꯅꯥꯟꯅ ꯇꯩꯊꯣꯛꯇꯨꯅ ꯅꯨꯃꯤꯗꯥꯡ ꯋꯥꯏꯔꯝꯒꯤ ꯂꯥꯏ ꯊꯥꯎꯃꯩ ꯊꯥꯟꯒꯦ ꯍꯥꯏꯗꯨꯅ ꯑꯁꯦꯡꯕ ꯃꯐꯤ ꯃꯔꯣꯜ ꯍꯣꯡꯗꯣꯛꯇꯨꯅ ꯃꯄꯥꯜꯗ ꯊꯣꯔꯛꯄꯗ ꯃꯃꯥꯡ ꯊꯣꯡꯗꯣ ꯅꯨꯡꯁꯤꯠꯇꯤ ꯏꯁꯤꯠ ꯁꯤꯠꯇꯅ ꯁꯥꯐꯨ ꯀꯟꯅ ꯒꯝ ꯂꯥꯎꯅ ꯃꯄꯥꯜꯗꯒꯤ ꯊꯤꯡꯖꯤꯜꯂꯛꯏ꯫ ꯃꯇꯧꯗꯨꯗ ꯃꯤꯠꯁꯅꯥ ꯃꯁꯥꯗꯨ ꯈꯪꯗꯨꯅ ꯊꯣꯡꯗꯨ ꯇꯞꯅ ꯍꯥꯏꯗꯣꯛꯏ꯫ ꯑꯗꯨꯒ ꯀꯅꯥ ꯂꯩ ꯍꯥꯏꯗꯨꯅ ꯌꯦꯡꯂꯛꯄꯗ ꯌꯨꯝꯗꯨꯒꯤ ꯌꯦꯅꯈꯥꯗ ꯀꯅꯥꯒꯨꯝꯕ ꯑꯃ ꯐꯠ ꯆꯪꯈ꯭ꯔꯤꯕꯗꯨ ꯎꯔꯗꯨꯅ ꯃꯥꯁꯨ ꯌꯦꯅꯈꯥꯗꯣꯝꯗ ꯂꯥꯛꯇꯨꯅ ꯌꯦꯡꯕꯗ ꯚꯨꯠ ꯅꯨꯄꯤ ꯑꯗꯨꯅ ꯃꯌꯥ ꯍꯤꯒꯠꯇꯨꯅ ꯃꯉꯣꯟꯗ ꯃꯃꯤꯠ ꯂꯥꯎꯊꯣꯛꯇꯨꯅ ꯌꯦꯡꯗꯨꯅ ꯂꯩꯔꯝꯕꯗꯨ ꯎꯕꯗ ꯃꯤꯠꯁꯅꯥ ꯈꯪꯄ꯭ꯔꯦꯛ ꯈꯪꯅ ꯀꯟꯅ ꯂꯥꯎꯈꯤ꯫ ꯃꯇꯝꯗꯣ ꯂꯥꯏꯕꯛ ꯊꯤꯕꯅ ꯃꯤꯠꯁꯅꯥ ꯃꯊꯟꯇ ꯂꯩꯕ ꯃꯇꯝꯅꯤ꯫ ꯖꯤꯂꯥꯁꯨ ꯅꯨꯃꯤꯗꯥꯡ ꯋꯥꯏꯔꯝꯒꯤ ꯋꯥꯀꯤꯡ ꯊꯣꯛꯈꯤ꯫ ꯊꯦꯝꯕꯤꯁꯨ ꯑꯦꯟꯁꯥꯡ ꯂꯩꯕ ꯆꯠꯈꯤꯕ ꯑꯣꯏꯕꯅ ꯃꯤꯠꯁꯅꯥ ꯃꯊꯟꯇ ꯂꯩ꯫ ꯇꯟꯖꯥꯗꯨꯗ ꯃꯥꯅ ꯂꯥꯎꯕꯗꯨ ꯀꯅꯥꯁꯨ ꯇꯥꯕꯤꯗ꯭ꯔꯤ꯫ ꯃꯤꯠꯁꯅꯥ ꯃꯥꯒꯤ ꯃꯃꯥꯡꯗ ꯂꯦꯞꯂꯤꯕꯤ ꯚꯨꯠ ꯅꯨꯄꯤ ꯑꯗꯨꯗ ꯌꯥꯝꯅ ꯀꯤꯅ ꯌꯦꯡꯗꯨꯅ ꯂꯩ꯫ ꯀꯤꯕ ꯍꯦꯟꯃꯟꯈꯤꯕꯅ ꯏꯃꯨꯡꯗ ꯆꯦꯟꯁꯤꯟꯒꯦ ꯍꯥꯏꯕꯒꯤ ꯋꯥꯈꯜ ꯈꯟꯈꯤꯗ꯭ꯔꯤ꯫ ꯃꯁꯥ ꯇꯔꯪ ꯆꯠꯇꯨꯅ ꯃꯈꯥꯗ ꯒꯤꯠ ꯐꯝꯊꯩ꯫ ꯑꯗꯨꯒ ꯃꯁꯥ ꯄꯨꯝꯕ ꯇꯥꯁꯤꯜꯂꯒ ꯚꯨꯠ ꯅꯨꯄꯤ ꯑꯗꯨꯗ ꯌꯦꯡꯉꯤ꯫ ꯑꯗꯨꯝꯅ ꯂꯩꯔꯤꯉꯩ ꯚꯨꯠ ꯅꯨꯄꯤ ꯑꯗꯨꯗꯤ ꯃꯤꯠꯁꯅꯥꯒꯤ ꯃꯅꯥꯛ ꯇꯝꯅ ꯑꯀꯤꯕ ꯁꯛꯐꯝꯗ ꯑꯁꯨꯝ ꯑꯁꯨꯝ ꯆꯪꯁꯤꯜꯂꯛꯏ꯫ ꯃꯥꯒꯤ ꯃꯅꯥꯛ ꯇꯝꯅ ꯆꯪꯁꯤꯜꯂꯛꯄꯗꯨꯗ ꯃꯤꯠꯁꯅꯥ ꯀꯤꯔꯕꯁꯨ ꯀꯤꯅ ꯐꯨꯛ ꯍꯧꯒꯠꯂꯤ꯫ ꯑꯗꯨꯒ ꯌꯨꯝ ꯑꯗꯣꯝ ꯇꯝꯅ ꯆꯦꯟꯁꯤꯜꯂꯛꯂꯦꯗꯣ ꯍꯟꯅ ꯌꯦꯡꯗꯅ ꯆꯦꯟꯁꯤꯜꯂꯛꯄꯅꯤ꯫ ꯌꯨꯝ ꯑꯗꯨꯒꯤ ꯃꯃꯥꯡ ꯊꯣꯡ ꯌꯧꯒꯗꯕ ꯈꯖꯤꯛꯇꯪ ꯉꯥꯏꯔꯕ ꯃꯇꯝꯗꯨꯗ ꯃꯍꯥꯛꯀꯤ ꯃꯁꯝ ꯑꯗꯨ ꯄꯥꯏꯗꯨꯅ ꯚꯨꯠ ꯅꯨꯄꯤ ꯑꯗꯨꯅ ꯂꯥꯛꯇꯨꯅ ꯆꯤꯡꯏ꯫ ꯍꯧꯖꯤꯛꯇꯤ ꯃꯤꯠꯁꯅꯥ ꯃꯈꯥꯗ ꯁꯥꯐꯨ ꯀꯟꯅ ꯇꯥꯔꯤ꯫ ꯃꯁꯥꯗ ꯆꯩꯅꯥ ꯐꯥꯎꯔꯤ, ꯈꯥꯡꯕ ꯉꯝꯗ꯭ꯔꯗꯨꯅ ꯀꯟꯅ ꯂꯥꯎꯏ꯫ ꯑꯗꯨꯕꯨ ꯌꯨꯝꯊꯪꯅꯕꯁꯤꯡꯅ ꯂꯥꯞꯅ ꯂꯥꯞꯅ ꯂꯩꯅꯈꯤꯕ ꯑꯣꯏꯕꯅ ꯃꯥꯅ ꯂꯥꯎꯖꯔꯤꯕꯗꯨ ꯀꯅꯥꯁꯨ ꯇꯥꯔꯝꯗꯦ꯫ ꯃꯤꯠꯁꯅꯥꯅ ꯀꯟꯅ ꯂꯥꯎꯔꯝꯂꯕ ꯃꯇꯨꯡꯗ ꯉꯥꯏꯍꯥꯛꯇꯪ ꯂꯩꯔꯒ ꯚꯨꯠ ꯅꯨꯄꯤꯗꯨ ꯂꯩꯔꯤꯕ꯭ꯔꯥ ꯍꯥꯏꯗꯅ ꯀꯤꯅ ꯀꯤꯅ ꯇꯞꯅ ꯌꯦꯡꯉꯛꯏ꯫ ꯑꯗꯨꯕꯨ ꯍꯧꯖꯤꯛꯇꯤ ꯚꯨꯠ ꯅꯨꯄꯤ ꯑꯗꯨ ꯂꯩꯔꯝꯗ꯭ꯔꯤ꯫ ꯃꯗꯨꯗ ꯃꯁꯥꯗꯨ ꯈꯤꯇꯪ ꯐꯥꯊꯖꯩ꯫ ꯁꯣꯔ ꯁꯥꯡꯅ ꯍꯣꯟꯗꯣꯛꯏ꯫ ꯀꯤꯕ ꯈꯔ ꯐꯔꯕꯁꯨ ꯃꯤꯠꯁꯅꯥ ꯃꯊꯃꯣꯏꯗ ꯇꯛꯁꯤ ꯁꯣꯜꯂꯛꯂꯤꯗꯣ꯫ ꯋꯥꯈꯜ ꯑꯁꯨꯛꯀꯤ ꯃꯇꯤꯛ ꯅꯨꯡꯉꯥꯏꯇꯕ ꯍꯥꯏꯕꯗꯨ ꯑꯣꯏꯔꯤ꯫ ꯃꯅꯦꯝ ꯃꯀꯨꯒꯤ ꯃꯃꯥꯡꯗ ꯊꯧꯅꯥ ꯐꯕꯤ ꯑꯃꯒꯨꯝꯅ ꯀꯔꯤꯁꯨ ꯈꯟꯗꯅ ꯂꯩꯕ ꯁꯥꯔꯕꯁꯨ, ꯂꯨꯍꯣꯡꯕ ꯀꯨꯏꯗ꯭ꯔꯤꯕ ꯃꯍꯥꯛꯄꯨ ꯃꯄꯨꯔꯣꯏꯕꯅ ꯃꯤꯔꯥꯏꯗꯨꯅ ꯌꯨꯝꯗꯒꯤ ꯆꯠꯈ꯭ꯔꯕꯗ ꯀꯔꯝꯕ ꯅꯨꯄꯤꯅ ꯅꯨꯡꯉꯥꯏꯅꯗꯤ ꯂꯩꯒꯅꯤ? ꯑꯗꯨꯕꯨ ꯃꯤꯠꯁꯅꯥ ꯑꯈꯥꯡ ꯀꯟꯕꯤꯅꯤ꯫ ꯈꯨꯗꯣꯡꯊꯤꯕ ꯑꯃ ꯊꯦꯡꯅꯕꯗ ꯀꯤꯗꯨꯅ ꯃꯥꯏ ꯂꯩꯗꯨꯅ ꯆꯦꯟꯒꯗꯕꯤ ꯅꯨꯄꯤꯗꯤ ꯅꯠꯇꯦ꯫ ꯑꯗꯨꯃꯛꯅ ꯑꯍꯜ ꯑꯣꯏꯔꯕ ꯃꯅꯦꯝ ꯃꯀꯨ ꯑꯁꯤꯕꯨ ꯊꯥꯗꯣꯛꯄ ꯉꯝꯗ ꯌꯨꯝꯁꯤꯗ ꯅꯨꯡꯉꯥꯏꯕ ꯁꯥꯗꯨꯅ ꯃꯣꯃꯣꯟ ꯅꯣꯛꯇꯨꯅ ꯂꯩꯖꯔꯤꯕꯤꯅꯤ꯫ ꯍꯧꯖꯤꯛꯇꯤ ꯃꯤꯠꯁꯅꯥꯅ ꯄꯥꯝꯂꯤꯕꯗꯤ ꯃꯉꯥꯜꯅ ꯍꯥꯟꯅꯒꯤ ꯃꯇꯧꯒꯨꯝ ꯃꯃꯥ ꯃꯄꯥꯒ ꯂꯣꯏꯅꯅ ꯂꯩꯍꯟꯕꯁꯤꯅꯤ꯫ ꯃꯁꯥꯒꯤ ꯑꯣꯏꯖꯕ ꯑꯃꯠꯇ ꯈꯟꯗꯅ ꯃꯥꯅ ꯍꯦꯛ ꯂꯥꯛꯄꯗꯒꯤ ꯅꯨꯡꯉꯥꯏꯅ ꯂꯩꯖꯔꯝꯕ ꯌꯨꯝ ꯑꯁꯤ ꯀꯥꯏꯔꯦ ꯈꯜꯂꯨꯕꯗꯅꯤ ꯃꯤꯠꯁꯅꯥꯅ ꯍꯦꯟꯅ ꯊꯃꯣꯏ ꯁꯣꯛꯆꯔꯤꯕ꯫ ꯖꯤꯂꯥ ꯑꯃꯗꯤ ꯊꯦꯝꯕꯤꯅ ꯃꯃꯧꯕꯨ ꯐꯅ ꯌꯥꯝꯅ ꯅꯨꯡꯁꯤꯖꯔꯕꯁꯨ, ꯍꯦꯛ ꯄꯣꯛꯆꯔꯤꯕ ꯃꯆꯥꯗꯒꯤꯗꯤ ꯍꯦꯟꯅ ꯅꯨꯡꯁꯤꯔꯝꯒꯗ꯭ꯔꯅꯤ? ꯃꯈꯣꯏꯅ ꯍꯥꯏꯕ ꯏꯟꯗ꯭ꯔꯕꯁꯨ ꯃꯉꯥꯜꯕꯨ ꯃꯃꯥ ꯃꯄꯥꯅ ꯀꯥꯎꯕ ꯅꯨꯃꯤꯠ ꯌꯥꯎꯈꯤꯗꯦ꯫ ꯃꯥꯅ ꯌꯨꯝ ꯊꯥꯗꯣꯛꯇꯨꯅ ꯆꯠꯈꯤꯕ ꯅꯨꯃꯤꯠꯇꯒꯤ ꯉꯁꯤ ꯐꯥꯎꯕ ꯃꯃꯥ ꯃꯄꯥ ꯑꯅꯤꯗꯤ ꯃꯤꯠꯇ ꯄꯤ ꯀꯪꯈꯤꯗ꯭ꯔꯤꯕꯅꯤ꯫ ꯃꯗꯨ ꯄꯨꯝꯅꯃꯛ ꯈꯪꯂꯤꯕ ꯃꯤꯠꯁꯅꯥꯅ ꯃꯈꯣꯏꯒꯤ ꯅꯨꯡꯉꯥꯏꯇꯕꯗꯨ ꯈꯔꯇ ꯑꯣꯏꯔꯕꯁꯨ ꯐꯥꯊꯗꯨꯅ ꯂꯩꯔꯤꯕꯅꯤ꯫ ꯑꯁꯨꯝꯅ ꯋꯥꯈꯜꯗ ꯃꯑꯣꯟ ꯃꯑꯣꯟ ꯈꯟꯗꯨꯅ ꯇꯨꯃꯤꯟꯅ ꯉꯥꯏꯍꯥꯛ ꯐꯝꯗꯨꯅ ꯂꯩꯔꯝꯂꯕ ꯃꯇꯨꯡꯗ ꯐꯨꯛ ꯍꯧꯒꯠꯂꯤ ꯃꯤꯠꯁꯅꯥ꯫ ꯃꯤꯑꯣꯏꯕ ꯀꯅꯥꯅ ꯃꯍꯥꯛꯀꯤ ꯑꯁꯣꯟꯕ ꯃꯇꯧ ꯎꯈꯤꯒꯅꯤ ꯄꯥꯈꯠꯄꯒꯨꯝ ꯇꯥꯔꯤꯕ ꯃꯄꯤ ꯑꯗꯨ ꯃꯈꯨꯠ ꯑꯅꯤꯅ ꯐꯠ ꯐꯠ ꯇꯩꯊꯣꯛꯇꯨꯅ ꯃꯐꯤ ꯃꯔꯣꯜ ꯃꯣꯠꯂꯤꯕꯗꯨ ꯀꯟꯊꯣꯛꯏ꯫ ꯑꯗꯨꯒ ꯀꯔꯤꯁꯨ ꯊꯣꯛꯈꯤꯗꯕ ꯇꯧꯈꯤꯗꯕ ꯑꯃꯒꯨꯝꯅ ꯃꯁꯝ ꯃꯅꯥ ꯏꯟꯊꯤꯖꯅ ꯄꯨꯟꯈꯠꯇꯨꯅ ꯂꯥꯏ ꯊꯥꯎꯃꯩ ꯊꯥꯅꯕ ꯁꯦꯝ ꯁꯥꯈ꯭ꯔꯦ꯫ ꯍꯥꯏꯅ ꯍꯥꯏꯅ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯤꯗꯣ꯫ ꯃꯤꯠꯁꯅꯥ ꯆꯥꯛꯈꯨꯝꯗ ꯆꯥꯛ ꯊꯣꯡꯂꯤ꯫ ꯀꯔꯤ ꯇꯧꯔꯕꯅꯣ ꯈꯪꯗꯦ, ꯍꯧꯖꯤꯛ ꯐꯥꯎꯕ ꯊꯦꯝꯕꯤ ꯍꯜꯂꯛꯇ꯭ꯔꯤ꯫ ꯖꯤꯂꯥꯁꯨꯅꯤ ꯍꯜꯂꯛꯇꯦ꯫ ꯌꯨꯝꯗꯨꯗ ꯃꯊꯟꯇ ꯂꯩꯕ ꯀꯤꯔꯕꯁꯨ ꯃꯤꯠꯁꯅꯥ ꯃꯅꯥꯛꯇ ꯀꯦꯟꯗꯜ ꯑꯃ ꯊꯥꯟꯗꯨꯅ ꯑꯀꯤꯕ ꯄꯨꯝꯕ ꯐꯥꯖꯤꯟꯗꯨꯅ ꯏꯁꯣꯔꯕꯨ ꯃꯄꯨꯛꯅꯤꯡ ꯆꯦꯠꯅ ꯅꯤꯡꯖꯗꯨꯅ ꯃꯊꯧ ꯇꯧꯔꯤ꯫ ꯃꯅꯦꯝ ꯃꯀꯨ ꯍꯜꯂꯛꯇ꯭ꯔꯕꯁꯤꯗꯗꯤ ꯋꯥꯈꯜꯗꯨꯁꯨ ꯂꯩꯇꯥꯖꯗꯦ꯫ ꯆꯦꯞꯊ ꯆꯦꯞꯊꯗꯨꯅ ꯂꯥꯛꯂꯕ꯭ꯔꯥ ꯌꯦꯡꯖꯩ꯫ ꯇꯟꯖꯥꯗꯨꯗꯅꯤ ꯃꯃꯥꯡ ꯊꯣꯡ ꯍꯥꯡꯗꯨꯅ ꯃꯤꯑꯣꯏ ꯑꯃ ꯆꯪꯂꯛꯄꯒꯤ ꯃꯈꯣꯜ ꯇꯥꯏ꯫ ꯃꯗꯨꯗ ꯃꯤꯠꯁꯅꯥ ꯇꯨꯃꯤꯟꯅ ꯂꯩꯔꯝꯕꯗꯒꯤ ꯐꯠ ꯃꯣꯃꯣꯟ ꯅꯣꯛꯇꯨꯅ ꯆꯥꯛꯈꯨꯝꯗꯒꯤ ꯊꯣꯛꯂꯛꯏ꯫ ꯑꯗꯨꯒ ꯀꯅꯥꯅꯣ ꯍꯥꯏꯗꯅ ꯌꯦꯡꯂꯤ꯫ ꯑꯗꯨꯕꯨ ꯀꯅꯥꯁꯨ ꯂꯩꯔꯝꯗꯦ꯫ ꯃꯗꯨꯗ ꯃꯤꯠꯁꯅꯥꯅ ꯖꯤꯂꯥ ꯑꯣꯏꯔꯕ ꯖꯥꯠꯂꯥ ꯈꯟꯗꯨꯅ ꯇꯨꯃꯤꯟꯅ ꯂꯦꯞꯇꯨꯅ ꯂꯩꯔꯤꯉꯩ ꯃꯇꯝꯗꯨꯗꯅꯤ ꯃꯅꯦꯝ ꯃꯀꯨꯅ ꯂꯩꯔꯤꯕ ꯀꯥꯗꯨꯗ ꯅꯨꯄꯤ ꯑꯃꯅ ꯈꯧꯗꯦꯝꯕꯒꯤ ꯃꯈꯣꯜ ꯇꯥꯔꯛꯈꯤꯕ꯫ "ꯏꯃꯥꯅꯤꯅꯦ, ꯍꯜꯂꯛꯂ ꯃꯥꯜꯂꯦ꯫ ꯑꯩꯗꯤ ꯕꯕꯥ ꯂꯥꯛꯂꯒ ꯀꯥꯗ ꯆꯪꯈ꯭ꯔ ꯃꯥꯜꯂꯦ ꯈꯜꯂꯨꯔꯦ꯫ ꯏꯃꯥ ꯑꯣꯏꯔꯦ꯫" ꯑꯁꯨꯝꯅ ꯃꯆꯤꯜꯗ ꯁꯣꯟ ꯁꯣꯟꯗꯨꯅ ꯆꯥꯛꯈꯨꯝ ꯇꯝꯅ ꯆꯠꯀꯦ ꯇꯧꯏ꯫ ꯈꯣꯡꯊꯥꯡ ꯈꯔ ꯊꯥꯡꯕ ꯍꯧꯔꯛꯄꯒ ꯊꯦꯝꯕꯤꯒꯤ ꯈꯣꯟꯖꯦꯜꯅ ꯀꯟꯅ ꯂꯥꯎꯕꯒꯤ ꯃꯈꯣꯜ ꯇꯥꯔꯛꯂꯤꯕ꯫ ꯃꯗꯨꯗ ꯃꯤꯠꯁꯅꯥ ꯈꯪꯄ꯭ꯔꯦꯛ ꯈꯪꯗꯨꯅ ꯄꯥꯈꯠꯅ ꯃꯅꯦꯝ ꯊꯦꯝꯕꯤꯅ ꯂꯩꯔꯤꯕ ꯃꯈꯣꯜ ꯇꯥꯔꯛꯂꯤꯕ ꯀꯥꯗꯨ ꯇꯝꯅ ꯆꯦꯟꯁꯤꯜꯂꯛꯄꯅꯤ꯫ ꯃꯇꯝꯗꯨꯗ ꯎꯄꯨ ꯂꯩꯔꯤꯕ ꯀꯥꯆꯤꯟꯗꯨꯗ ꯃꯤꯒꯤ ꯃꯃꯤ ꯑꯃ ꯇꯥꯔꯤꯕꯗꯨ ꯎꯕꯗ ꯉꯁꯥꯏ ꯃꯍꯥꯛꯅ ꯊꯦꯡꯅꯈꯤꯕ ꯑꯗꯨꯒꯨꯝ ꯊꯦꯝꯕꯤꯁꯨ ꯊꯦꯡꯅꯔꯕ ꯖꯥꯠꯂꯥ ꯈꯟꯗꯨꯅ ꯄꯥꯈꯠꯅ ꯄꯔꯞ ꯄꯔꯞ ꯆꯪꯁꯤꯜꯂꯛꯏ꯫ ꯑꯗꯨꯕꯨ ꯃꯍꯥꯛꯅ ꯆꯪꯁꯤꯜꯂꯛꯄꯗꯗꯤ ꯎꯄꯨꯒꯤ ꯀꯥꯆꯤꯟꯗꯨꯗ ꯀꯅꯥꯁꯨ ꯂꯩꯔꯝꯗꯦ꯫ ꯃꯇꯧꯗꯨꯗ ꯉꯁꯥꯏꯗꯒꯤ ꯃꯈꯣꯜ ꯇꯥꯔꯤꯕꯁꯤ ꯊꯦꯝꯕꯤ ꯅꯠꯇ꯭ꯔꯦ ꯍꯥꯏꯕꯁꯤ ꯍꯧꯖꯤꯛꯇ ꯒ꯭ꯌꯥꯟ ꯇꯥꯔꯛꯂꯗꯨꯅ ꯃꯤꯠꯁꯅꯥ ꯍꯥꯊꯨ ꯍꯥꯊꯨ ꯀꯥꯗꯨꯗꯒꯤ ꯆꯦꯟꯊꯣꯔꯛꯏ꯫ ꯃꯥꯅ ꯍꯦꯛ ꯆꯦꯟꯊꯣꯔꯛꯄꯒ ꯃꯄꯥ ꯆꯥꯅꯅ ꯃꯅꯦꯝ ꯊꯦꯝꯕꯤꯁꯨ ꯏꯃꯨꯡꯗ ꯆꯪꯉꯛꯂꯦꯗꯨ꯫ ꯃꯃꯥꯕꯨ ꯍꯦꯛ ꯎꯕꯗ ꯃꯤꯠꯁꯅꯥ ꯃꯁꯥꯗꯨ ꯀꯤꯕ ꯍꯦꯟꯃꯟꯗꯨꯅ ꯊꯛ ꯊꯛ ꯅꯤꯛꯅ ꯊꯦꯝꯕꯤꯗ ꯆꯦꯠꯅ ꯀꯣꯜꯂꯤ꯫ ꯃꯃꯧꯒꯤ ꯃꯇꯧꯗꯨꯗ ꯊꯦꯝꯕꯤꯁꯨ ꯏꯆꯤꯡ ꯆꯤꯡꯅꯅ ꯍꯥꯏꯔꯛꯏ, "ꯀꯩꯗꯧꯔꯦ ꯏꯃꯧ, ꯀꯩꯗꯧꯔꯦ? ꯏꯃꯥ ꯂꯥꯛꯑꯦ꯫ ꯍꯥ? ꯏꯃꯥꯗ ꯍꯥꯏꯌꯨꯁꯦ, ꯀꯩꯗꯧꯔꯒꯦꯅꯦ ꯅꯪꯕꯣ?" ꯉꯥꯏꯍꯥꯛꯇꯤ ꯃꯤꯠꯁꯅꯥ ꯋꯥ ꯉꯥꯡꯕ ꯉꯝꯗꯦ, ꯊꯛ ꯊꯛ ꯅꯤꯛꯇꯨꯅ ꯂꯩ꯫ ꯑꯗꯨꯕꯨ ꯃꯁꯥꯗꯣ ꯐꯥꯊꯖꯔꯒ ꯊꯦꯝꯕꯤꯗ ꯄꯤꯔꯣꯏꯅꯕ ꯃꯤꯠꯌꯦꯡꯅ ꯌꯦꯡꯗꯨꯅ ꯇꯞꯅ ꯍꯥꯏꯔꯛꯏ, "ꯏꯃꯥ, ꯊꯦꯡꯅ ꯍꯜꯂꯛꯏ ꯀꯩꯒꯤꯅꯣ? ꯀꯥꯏ ꯆꯠꯄꯤꯔꯨꯔꯤꯕꯅꯣ ꯏꯃꯥ?" ꯊꯦꯝꯕꯤꯅ, "ꯍꯥ, ꯏꯃꯥꯁꯦ ꯂꯩꯀꯥꯏꯒꯤ ꯃꯤ ꯈꯔ ꯊꯦꯡꯅꯗꯅ ꯋꯥꯔꯤ ꯁꯥꯗꯨꯅ ꯂꯩꯔꯨꯔꯦ꯫ ꯅꯨꯡꯗꯥꯡ ꯇꯥꯔꯛꯄꯁꯤꯗ ꯏꯃꯥꯁꯨ ꯍꯥꯊꯨ ꯍꯥꯊꯨ ꯂꯥꯛꯂꯤꯕꯁꯤꯅꯤ꯫ ꯑꯩꯗꯤ ꯅꯄꯥ ꯍꯜꯂꯛꯂꯝꯂꯒꯗ꯭ꯔꯥ ꯈꯜꯂꯨꯔꯦꯅꯦ꯫ ꯅꯪꯕꯨ ꯅꯊꯟꯇ ꯂꯩꯕ ꯀꯤꯔꯤꯕ꯭ꯔꯥꯅꯦ ꯅꯪꯕꯣ?" ꯃꯤꯠꯁꯅꯥꯅ, "ꯅꯠꯇꯦ ꯏꯃꯥ, ꯕꯕꯥꯁꯨ ꯑꯃꯠꯇ ꯂꯥꯛꯇꯕꯗꯨꯗ ꯄꯥꯈꯠꯂꯨꯔꯦ꯫" ꯊꯤꯟꯕꯤꯅ ꯃꯤꯠꯁꯅꯥꯕꯨ ꯃꯀꯣꯛꯇ ꯇꯞꯅ ꯅꯥꯟꯊꯕꯤꯗꯨꯅ ꯍꯥꯏꯔꯛꯏ, "ꯏꯃꯧꯗꯤ ꯑꯩꯈꯣꯏꯒꯤ ꯄꯨꯝꯅꯃꯛ ꯑꯣꯏꯔꯦ꯫ ꯑꯗꯨꯕꯨ ꯅꯪꯒꯤ ꯈꯟꯕꯗꯅꯦ ꯏꯃꯥ ꯂꯩꯐꯝ ꯈꯪꯗ꯭ꯔꯦ ꯏꯕꯦꯝꯃ꯫ ꯑꯩꯒꯤ ꯏꯆꯥꯅ ꯑꯁꯨꯝꯅ ꯇꯧꯅꯤ ꯈꯪꯂꯝꯂꯕꯗꯤ ꯅꯪꯕꯨ ꯏꯃꯧ ꯑꯣꯏꯅ ꯂꯧꯔꯝꯂꯣꯏꯗꯕꯅꯤ꯫ ꯑꯩꯅ ꯁꯣꯏꯔꯨꯕꯅ ꯅꯪꯕꯨꯁꯨ ꯋꯥꯕ ꯌꯥꯎꯔꯦꯗꯣ꯫ ꯈꯜꯂꯨ ꯈꯜꯂꯨꯔꯒꯅꯦ ꯏꯃꯥꯗꯤ ꯅꯨꯡꯉꯥꯏꯇꯕꯅ ꯏꯁꯥ ꯄꯨꯝꯕ ꯌꯣꯝꯂꯦ꯫ ꯏꯕꯦꯝꯃ, ꯅꯪꯕꯨ ꯅꯄꯥꯝꯗ ꯂꯩꯔꯨꯔꯣ꯫ ꯑꯁꯨꯛ ꯋꯥꯅ ꯈꯥꯡꯗꯨꯅ ꯂꯩꯒꯗꯕ ꯅꯠꯇꯦ꯫ ꯑꯩꯈꯣꯏ ꯑꯍꯜ ꯑꯣꯏꯔꯦ꯫ ꯑꯍꯜ ꯑꯣꯏꯔꯕ ꯑꯩꯈꯣꯏꯒꯤꯗꯃꯛ ꯑꯗꯨꯛ ꯅꯧꯔꯤꯕ ꯄꯨꯟꯁꯤꯗꯣ ꯀꯠꯊꯣꯛꯀꯦ ꯈꯟꯒꯅꯨꯅꯦ ꯏꯕꯦꯝꯃ꯫" "ꯑꯁ, ꯏꯃꯥꯁꯤꯃ ꯑꯗꯨꯃꯥꯏꯅ ꯑꯩꯉꯣꯟꯗ ꯍꯥꯏꯔꯅꯨ ꯍꯥꯏꯕꯁꯦ ꯁꯨꯡꯌꯥ ꯌꯥꯗ꯭ꯔꯤꯕ ꯀꯩꯒꯤꯅꯣ? ꯑꯥꯗ ꯂꯩꯔꯒ ꯑꯩ ꯀꯩꯗꯧ ꯍꯥꯏꯅꯣ? ꯑꯥꯗꯗꯤ ꯑꯩꯒꯤ ꯏꯕꯨꯡ ꯑꯅꯤꯅꯤ, ꯃꯈꯣꯏꯅ ꯏꯃꯥ ꯕꯕꯥꯕꯨ ꯐꯖꯅ ꯁꯦꯟꯅꯔꯝꯒꯅꯤ꯫ ꯑꯩꯅ ꯁꯤꯗ ꯂꯩꯇ꯭ꯔꯕꯗꯤ ꯏꯃꯥꯒ ꯕꯕꯥꯒꯗꯤ ꯀꯅꯥꯅ ꯁꯦꯟꯅꯕꯤꯗꯣꯏꯅꯣ? ꯑꯩꯕꯨ ꯌꯨꯝꯁꯤꯗ ꯂꯩꯍꯟꯅꯤꯡꯗꯕꯒꯤ ꯋꯥꯗꯣ ꯑꯃꯨꯛ ꯍꯟꯅ ꯑꯩꯉꯣꯟꯗ ꯍꯥꯏꯕꯤꯒꯅꯨ ꯏꯃꯥ꯫ ꯑꯩꯁꯨ ꯅꯆꯥꯅꯤ, ꯅꯆꯥ ꯑꯣꯏꯅ ꯈꯟꯕꯤꯌꯨ꯫" ꯁꯤ ꯍꯥꯏꯗꯅ ꯉꯁꯥꯏꯗꯒꯤ ꯊꯤꯡꯗꯨꯅ ꯂꯩꯔꯤꯕ ꯄꯤꯔꯥꯡꯗꯨ ꯐꯥꯊꯕ ꯉꯝꯗꯅ ꯀꯞꯂꯛꯂꯤꯗꯣ ꯃꯤꯠꯁꯅꯥ꯫ ꯊꯦꯝꯕꯤꯁꯨ ꯃꯃꯧꯕꯨ ꯀꯣꯟꯗꯨꯅ ꯀꯞꯂꯤ꯫ ꯃꯈꯣꯏ ꯑꯅꯤꯒꯤ ꯃꯇꯧꯗꯨ ꯆꯪꯉꯛꯂꯤꯕ ꯖꯤꯂꯥꯁꯨ ꯎꯔꯤ꯫ ꯃꯥꯁꯨ ꯀꯞꯂꯤꯕꯅꯤ, ꯑꯗꯨꯕꯨ ꯃꯍꯥꯛꯇꯤ ꯅꯨꯄꯥꯅꯤ, ꯌꯨꯝꯁꯤꯒꯤ ꯑꯍꯜꯅꯤ꯫ ꯑꯋꯥꯕ ꯎꯠꯊꯣꯛꯄ ꯌꯥꯗꯦ ꯍꯥꯏꯕꯒꯤ ꯃꯇꯥꯒꯨꯝ ꯀꯔꯤꯁꯨ ꯈꯪꯗꯕ ꯁꯥꯗꯨꯅ ꯆꯪꯉꯛꯏ, ꯑꯗꯨꯒ ꯅꯣꯛꯇꯨꯅ ꯍꯥꯏꯔꯛꯏ, "ꯌꯥ, ꯃꯅꯤ ꯃꯃꯧ ꯑꯁꯤ ꯑꯣꯟꯊꯣꯛꯅꯁꯨ ꯅꯨꯡꯁꯤꯅꯈ꯭ꯔꯕ ꯑꯣꯏꯗꯀꯣ꯫ ꯑꯩ ꯂꯥꯛꯂꯤꯕꯁꯤꯕꯨ ꯎꯗ꯭ꯔꯕ꯭ꯔꯣ ꯅꯣꯏꯕꯣ? ꯑꯩ ꯆꯥꯛ ꯂꯥꯝꯃꯤꯅꯦ꯫" ꯃꯀꯨ ꯖꯤꯂꯥꯒꯤ ꯋꯥꯗꯨ ꯇꯥꯕꯗ ꯃꯤꯠꯁꯅꯥꯗꯤ ꯀꯞꯂꯝꯕꯗꯒꯤ ꯃꯃꯥꯏ ꯐꯠ ꯑꯣꯟꯊꯣꯛꯇꯨꯅ ꯃꯣꯃꯣꯟ ꯅꯣꯛꯇꯨꯅ ꯍꯥꯏꯔꯛꯏ, "ꯆꯥꯛ ꯂꯣꯏꯔꯦ ꯕꯕꯥ, ꯑꯩ ꯊꯤꯔꯒꯦ, ꯆꯥꯔꯁꯦ꯫ ꯑꯦꯟꯁꯥꯡꯁꯨ ꯕꯕꯥꯅ ꯑꯄꯥꯝꯕ ꯊꯣꯡꯉꯦ, ꯄꯥꯛꯅꯝꯁꯨ ꯅꯝꯃꯦ꯫" ꯃꯀꯨ ꯖꯤꯂꯥꯅ, "ꯏꯃꯥ ꯏꯕꯦꯝꯃ, ꯐꯖꯅ ꯆꯥꯔꯒꯦ ꯑꯗꯨꯗꯤ꯫ ꯏꯃꯧꯅ ꯊꯣꯡꯕꯁꯤꯗꯤ ꯀꯔꯤꯗ ꯍꯥꯏꯔꯨꯅꯤ, ꯍꯥꯎꯈ꯭ꯔꯕ꯫" ꯊꯦꯝꯕꯤꯅ, "ꯍꯌꯦꯡ ꯍꯧꯒꯠ ꯉꯝꯗꯗꯅꯦ ꯇꯣꯛꯀꯅꯤꯀꯣ ꯃꯄꯥ꯫" ꯖꯤꯂꯥꯅ, "ꯏꯁ, ꯑꯩꯕꯨꯗꯤ ꯍꯥꯏꯔꯤꯅꯦ꯫ ꯅꯪꯗꯤꯅꯦ, ꯍꯣꯔꯦꯟ ꯀꯅꯥꯅ ꯌꯥꯝꯅ ꯆꯥꯒꯦꯗꯨ ꯌꯦꯡꯅ ꯇꯥꯔꯦꯗꯅ꯫" ꯃꯤꯠꯁꯅꯥꯅ, "ꯑꯗꯨꯗꯤ ꯏꯃꯥꯒ ꯕꯕꯥꯒꯒꯤ ꯆꯥꯛꯁꯦ ꯆꯞ ꯃꯥꯟꯅꯅ ꯊꯤ ꯇꯥꯔꯦ, ꯀꯅꯥꯅ ꯍꯦꯟꯅ ꯆꯥꯏ ꯆꯥꯗꯦꯗꯣ ꯈꯪꯅꯕ꯫" ꯃꯀꯨ ꯖꯤꯂꯥꯁꯨ, "ꯑꯧ, ꯃꯗꯨ ꯇꯧ ꯏꯕꯦꯝꯃ, ꯅꯃꯥꯁꯦ ꯉꯁꯤꯗꯤ ꯌꯦꯡꯅꯒꯦ꯫" ꯊꯦꯝꯕꯤꯅ, "ꯏꯁ, ꯌꯦꯡꯉꯁꯤ, ꯌꯦꯡꯉꯁꯤ꯫ ꯆꯥꯛꯇꯣ ꯃꯔꯨ ꯑꯃ ꯐꯥꯎꯕ ꯍꯦꯟꯅꯗꯅ ꯆꯞ ꯃꯥꯟꯅꯅ ꯊꯤꯌꯨ ꯏꯕꯦꯝꯃ꯫" ꯁꯤ ꯍꯥꯏꯗꯨꯅ ꯖꯤꯂꯥꯗ ꯄꯩꯅ ꯌꯦꯡꯉꯤ꯫ ꯑꯁꯨꯝꯅ ꯃꯃꯥꯒ ꯃꯄꯥꯒꯅ ꯑꯋꯥꯕ ꯄꯨꯝꯕ ꯀꯥꯎꯊꯣꯛꯇꯨꯅ ꯍꯔꯥꯎꯅ ꯃꯤꯠꯀꯨꯞ ꯈꯔ ꯅꯣꯛꯆꯕꯁꯤ ꯎꯕꯗ ꯃꯤꯠꯁꯅꯥꯅ ꯍꯦꯟꯅ ꯍꯔꯥꯎꯅ ꯃꯄꯨꯛꯅꯤꯡ ꯄꯦꯟꯖꯅ ꯌꯦꯡꯗꯨꯅ ꯂꯩꯔꯤ꯫ ꯃꯇꯝꯗꯤ ꯑꯁꯨꯝ ꯍꯧꯈꯤꯗꯨꯅ ꯑꯍꯤꯡꯒꯤ ꯃꯇꯝ ꯑꯣꯏꯔꯛꯂꯤ꯫ ꯃꯍꯧꯁꯥꯒꯤ ꯃꯍꯧꯁꯥ ꯃꯤꯠꯁꯅꯥ ꯃꯥꯒꯤ ꯀꯥꯒꯤ ꯐꯃꯨꯡꯗ ꯃꯊꯟꯇ ꯇꯨꯝꯗꯨꯅ ꯂꯩꯔꯤ꯫ ꯇꯨꯝꯂꯝꯗꯥꯏꯗ ꯍꯧꯈ꯭ꯔꯕ ꯊꯧꯗꯣꯛꯁꯤꯡ ꯅꯤꯡꯁꯤꯡ ꯅꯤꯡꯁꯤꯡꯗꯨꯅ ꯀꯞꯂꯝꯕꯒꯤ ꯃꯃꯥꯏꯗ ꯄꯤꯒꯤ ꯏꯔꯤꯛꯁꯤꯡ ꯇꯥꯔꯤ꯫ ꯀꯅꯥꯁꯨ ꯇꯩꯊꯣꯛꯄꯤꯅꯕ ꯂꯩꯈꯤꯗ꯭ꯔꯦ꯫ ꯀꯅꯥꯗꯁꯨ ꯂꯥꯟꯖꯗ꯭ꯔꯤꯕ ꯏꯅꯧ ꯅꯧꯔꯤꯕꯤ ꯃꯍꯥꯛꯀꯤ ꯃꯐꯝꯗ ꯏꯁꯣꯔꯅ ꯀꯔꯤ ꯋꯥꯔꯧꯕ ꯂꯩꯕꯅꯣ ꯈꯪꯗꯦ꯫ ꯍꯧꯖꯤꯛ ꯐꯥꯎꯕ ꯃꯥꯒꯤ ꯑꯋꯥꯕ ꯂꯣꯏꯗ꯭ꯔꯤ ꯍꯥꯏꯕ ꯇꯥꯛꯄꯒꯨꯝꯅ ꯅꯨꯡꯉꯥꯏꯅ ꯇꯨꯝꯂꯤꯉꯩꯗꯨꯗ ꯀꯥꯒꯤ ꯁꯣꯐꯥ ꯂꯩꯔꯤꯕ ꯀꯥꯆꯤꯟꯗꯨꯗꯒꯤ ꯅꯨꯄꯤ ꯑꯃꯒꯤ ꯈꯣꯟꯖꯦꯜꯅ ꯇꯞꯅ ꯇꯞꯅ ꯅꯣꯛꯄꯒꯤ ꯃꯈꯣꯜ ꯇꯥꯔꯛꯏ꯫ ꯇꯥꯕꯗ ꯑꯁꯨꯛꯀꯤ ꯃꯇꯤꯛ ꯍꯩꯅꯗ꯭ꯔꯕ ꯈꯣꯟꯖꯦꯜꯅꯤ꯫ ꯑꯀꯤꯕ ꯐꯪꯂꯕ ꯈꯣꯟꯖꯦꯜꯗꯨꯅ ꯅꯣꯛꯄꯒꯤ ꯃꯈꯣꯜꯗꯨ ꯇꯨꯝꯗꯨꯅ ꯂꯩꯔꯤꯕꯤ ꯃꯤꯠꯁꯅꯥꯅ ꯇꯥꯔꯛꯂꯤ꯫ ꯃꯈꯣꯟꯗꯨ ꯍꯦꯛ ꯇꯥꯕꯗ ꯃꯃꯤꯠ ꯈꯪꯁꯤꯡ ꯁꯤꯡꯗꯨꯅ ꯐꯨꯛ ꯍꯧꯒꯠꯂꯛꯏ꯫ ꯑꯗꯨꯒ ꯇꯥꯔꯛꯂꯤꯕ ꯃꯈꯣꯜꯗꯨꯒꯤ ꯃꯥꯏꯀꯩ ꯌꯦꯡꯂꯛꯄꯗ ꯁꯣꯐꯥꯒꯤ ꯀꯥꯆꯤꯟꯗꯒꯤꯅꯤ ꯍꯥꯏꯕ ꯈꯪꯂꯤ꯫ ꯑꯀꯤꯕ ꯐꯪꯂꯕ ꯈꯣꯟꯖꯦꯜꯗꯨ ꯂꯦꯞꯄ ꯂꯩꯇꯅ ꯁꯨꯝ ꯇꯥꯔꯛꯄꯗ ꯃꯤꯠꯁꯅꯥ ꯃꯁꯥꯗꯨ ꯀꯤꯕꯅ ꯊꯛ ꯊꯛ ꯅꯤꯛꯄ ꯍꯧꯔꯛꯂꯤ꯫ ꯀꯔꯤ ꯑꯃꯨꯛ ꯇꯧꯔꯛꯀꯗꯧꯔꯤꯕ ꯈꯟꯗꯨꯅ ꯁꯣꯐꯥꯗꯨꯗ ꯃꯨꯟꯅ ꯌꯦꯡꯗꯨꯅ ꯂꯩꯔꯤꯉꯩ ꯇꯥꯟꯖꯥꯗꯨꯗꯅꯤ ꯁꯣꯐꯥꯗꯨꯒꯤ ꯃꯅꯤꯡꯗꯒꯤ ꯈꯨꯠ ꯑꯃꯅ ꯇꯞꯅ ꯇꯞꯅ ꯊꯤꯡꯒꯠꯂꯛꯂꯤꯕ ꯁꯔꯨ ꯁꯔꯥꯡ ꯉꯥꯛꯇ ꯉꯥꯏꯔꯕ ꯏꯈꯨꯏ ꯈꯨꯏꯔꯕ ꯈꯨꯠꯇꯨ ꯎꯕꯗ ꯃꯤꯠꯁꯅꯥ ꯁ꯭ꯋꯥꯏ ꯂꯥꯎꯗꯨꯅ ꯌꯦꯡꯕ ꯉꯝꯗ꯭ꯔꯗꯨꯅ ꯃꯃꯤꯠ ꯎꯏꯁꯤꯟꯗꯨꯅ ꯈꯥꯡꯏ꯫ ꯉꯥꯏꯍꯥꯛ ꯑꯗꯨꯝꯅ ꯂꯩꯔꯕ ꯃꯇꯨꯡꯗ ꯅꯨꯄꯤ ꯑꯃꯅ ꯅꯣꯛꯄꯒꯤ ꯃꯈꯣꯜ ꯇꯥꯔꯝꯕꯗꯨ ꯆꯞ ꯂꯦꯞꯈ꯭ꯔꯦ꯫ ꯇꯥꯔꯝꯂꯤꯕ ꯃꯈꯣꯜ ꯑꯗꯨꯅ ꯂꯦꯞꯈꯤꯕꯗꯨꯗ ꯃꯤꯠꯁꯅꯥ ꯁꯣꯔ ꯁꯥꯡꯅ ꯁꯥꯡꯅ ꯍꯣꯟꯗꯨꯅ ꯃꯃꯤꯠ ꯇꯞꯅ ꯄꯥꯡꯊꯣꯔꯛꯏ꯫ ꯃꯥꯅ ꯑꯗꯨꯝꯅ ꯍꯦꯛ ꯃꯃꯤꯠ ꯄꯥꯡꯊꯣꯔꯛꯄꯗ ꯃꯥꯒꯤ ꯃꯃꯥꯡꯃꯛꯇꯗ ꯚꯨꯠ ꯅꯨꯄꯤ ꯑꯗꯨꯅ ꯃꯥꯕꯨ ꯈꯥꯅ ꯌꯦꯡꯗꯨꯅ ꯂꯩꯔꯝꯂꯤ꯫ ꯏꯔꯥꯎ ꯂꯥꯎꯔꯕ, ꯃꯨꯁꯤꯟ ꯃꯨꯕ ꯃꯃꯤꯠ, ꯃꯑꯣꯡ ꯃꯔꯤꯜ ꯇꯥꯗ꯭ꯔꯕ, ꯀꯤꯔꯕ ꯁꯛꯇꯝꯗꯨ ꯎꯕꯗ ꯂꯥꯎꯒꯦ ꯇꯧꯏ ꯃꯤꯠꯁꯅꯥ꯫ ꯑꯗꯨꯕꯨ ꯃꯁꯥꯅ ꯃꯁꯥꯒꯤ ꯃꯆꯤꯜ ꯃꯦꯟꯗꯨꯅ ꯐꯃꯨꯡꯗꯨꯒꯤ ꯀꯥꯆꯤꯟꯗ ꯆꯪꯁꯤꯟꯗꯨꯅ ꯊꯛ ꯊꯛ ꯅꯤꯛꯅ ꯂꯩꯔꯤ꯫ ꯃꯇꯝꯗꯨꯗꯅꯤ ꯇꯨꯡꯗꯒꯤ ꯈꯨꯠ ꯑꯃꯅ ꯃꯤꯠꯁꯅꯥꯒꯤ ꯃꯁꯥꯗ ꯇꯞꯅ ꯇꯞꯅ ꯅꯥꯜꯂꯛꯂꯤꯕ꯫ ꯍꯧꯖꯤꯛꯇꯤ ꯃꯤꯠꯁꯅꯥ ꯈꯥꯡꯕ ꯉꯝꯗ꯭ꯔꯦ, ꯂꯥꯎꯕꯁꯨ ꯌꯥꯗ, ꯇꯨꯃꯤꯟꯅ ꯃꯁꯥ ꯄꯨꯝꯕ ꯊꯛ ꯊꯛ ꯅꯤꯛꯇꯨꯅ ꯇꯥꯁꯤꯟꯗꯨꯅ ꯂꯩꯔꯤ꯫ ꯃꯄꯨꯛꯅꯤꯡꯗ ꯏꯁꯣꯔꯕꯨ ꯑꯇꯠ ꯑꯈꯝ ꯂꯩꯇꯅ ꯁꯣꯟꯖꯩ꯫ ꯌꯦꯡꯕ ꯉꯝꯗ꯭ꯔꯦ ꯃꯥꯒꯤ ꯃꯇꯧꯗꯣ꯫ ꯃꯃꯤꯠ ꯐꯥꯎꯕ ꯄꯥꯡꯕ ꯉꯝꯗ, ꯀꯅꯥ ꯂꯩꯖꯗ꯭ꯔꯕꯤ ꯑꯃꯒꯨꯝ ꯅꯨꯖꯥ ꯑꯣꯏꯕꯤ ꯃꯍꯥꯛꯅ ꯃꯃꯥꯏ ꯈꯣꯝꯗꯨꯅ ꯃꯄꯤ ꯇꯥꯅ ꯀꯤꯅ ꯂꯩꯔꯤꯕ ꯃꯑꯣꯡ ꯑꯗꯨꯕꯨ ꯃꯥꯒꯤ ꯑꯋꯥꯕ ꯂꯣꯏꯗ꯭ꯔꯤ, ꯑꯍꯤꯡ ꯑꯁꯤꯅ ꯂꯩꯔꯤ ꯃꯈꯩ ꯃꯥꯕꯨ ꯑꯣꯠꯈꯤꯅꯤ ꯍꯥꯏꯕꯒꯤ ꯃꯑꯣꯡꯗ ꯅꯨꯄꯤ ꯑꯃꯒꯤ ꯈꯣꯟꯖꯦꯜꯅ ꯃꯥꯒꯤ ꯍꯦꯛ ꯇꯨꯡꯗꯒꯤ ꯁꯣꯟꯊꯥꯡꯅꯅ, "ꯃꯤꯠꯁꯅꯥ, ꯃꯤꯠꯁꯅꯥ" ꯍꯥꯏꯅ ꯀꯧꯗꯨꯅ ꯈꯤ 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 ꯅꯣꯛꯂꯤ꯫ ꯑꯃꯨꯛꯁꯨ ꯃꯥꯕꯨ ꯀꯧꯔꯤ, ꯑꯃꯨꯛꯁꯨ ꯅꯣꯛꯂꯤ꯫ ꯃꯈꯣꯜꯁꯤꯡ ꯑꯗꯨ ꯇꯥꯕ ꯉꯝꯗ꯭ꯔꯗꯨꯅ ꯃꯤꯠꯁꯅꯥ ꯃꯃꯤꯠ ꯀꯟꯅ ꯎꯏꯁꯤꯜꯂꯤ꯫ ꯃꯈꯨꯠꯅ ꯃꯅꯥꯀꯣꯡ ꯃꯦꯟꯗꯨꯅ ꯃꯆꯤꯜꯗ ꯃꯨꯔꯨꯝ ꯃꯨꯔꯨꯝ ꯁꯣꯜꯂꯤ꯫ "ꯅꯪ ꯆꯠꯂꯣ꯫ ꯑꯩ ꯌꯥꯝꯅ ꯀꯤꯔꯦ꯫ ꯑꯩ ꯅꯪꯉꯣꯟꯗ ꯂꯥꯟꯈ꯭ꯔꯦ꯫ ꯅꯪ ꯆꯠꯂꯣ꯫ ꯅꯪ ꯆꯠꯂꯣ꯫ ꯑꯩ ꯌꯥꯝꯅ ꯋꯥꯔꯦ꯫ ꯑꯩꯒꯤ ꯅꯥꯛꯇ ꯂꯥꯛꯀꯅꯨ꯫ ꯑꯩ ꯅꯪꯉꯣꯟꯗ ꯂꯥꯟꯈ꯭ꯔꯦ꯫ ꯑꯩꯕꯨ ꯉꯥꯛꯄꯤꯌꯨ꯫ ꯅꯪꯒꯤ ꯅꯔꯜꯕꯨ ꯑꯩꯒꯤ ꯑꯣꯏꯒꯦ ꯈꯜꯂꯨꯔꯦ꯫ ꯑꯩ ꯂꯥꯜꯂꯦ꯫ ꯑꯩ ꯌꯨꯝꯁꯤꯗꯗꯤ ꯂꯩꯖꯒꯦ꯫ ꯑꯩ ꯅꯪꯉꯣꯟꯗꯁꯨ ꯌꯦꯠꯂꯣꯏ꯫ ꯅꯪ ꯆꯠꯂꯣ, ꯅꯪ ꯆꯠꯂꯣ, ꯑꯩ ꯈꯥꯡꯕ ꯋꯥꯔꯦ꯫" ꯃꯆꯤꯜꯗ ꯃꯨꯔꯨꯝ ꯃꯨꯔꯨꯝ ꯁꯣꯟꯗꯨꯅ ꯂꯥꯟꯁꯨ ꯂꯥꯟꯗꯕ ꯃꯍꯥꯛꯅ ꯂꯥꯟꯈ꯭ꯔꯦ, ꯂꯥꯟꯈ꯭ꯔꯦ ꯍꯥꯏꯗꯨꯅ ꯀꯞꯂꯤ꯫ ꯑꯁꯨꯝꯅ ꯋꯥꯅ ꯈꯥꯡꯗꯨꯅ ꯂꯩꯔꯕ ꯃꯇꯨꯡ ꯏꯁꯣꯔꯒꯤ ꯊꯧꯖꯥꯜꯅ ꯇꯞꯅ ꯇꯞꯅ ꯅꯣꯡꯉꯥꯜꯂꯛꯂꯤ꯫ ꯑꯀꯤꯕꯇꯅ ꯊꯜꯂꯕ ꯑꯍꯤꯡ ꯑꯗꯨꯅ ꯂꯣꯏꯈꯤꯕꯗ ꯃꯤꯠꯁꯅꯥ ꯋꯥꯈꯜ ꯈꯤꯇꯪ ꯉꯥꯟꯊꯣꯔꯛꯄꯒꯨꯝ ꯇꯧꯏ꯫ ꯃꯉꯣꯟꯗ ꯇꯧꯔꯤꯕ ꯊꯦꯡꯅꯔꯤꯕꯁꯤ ꯊꯤꯝꯕꯤꯒ ꯖꯤꯂꯥꯒꯗ ꯍꯥꯏꯗꯅ ꯈꯪꯍꯜꯂꯁꯤꯔꯥ ꯍꯥꯏꯗꯅ ꯈꯜꯂꯤ꯫ ꯑꯗꯨꯕꯨ ꯃꯆꯥ ꯆꯠꯈꯤꯕꯒꯤ ꯋꯥꯈꯜ ꯅꯨꯡꯉꯥꯏꯇꯅ ꯂꯩꯔꯤꯕ ꯑꯍꯜꯁꯤꯡ ꯑꯁꯤꯗ ꯍꯦꯛ ꯄꯣꯛꯆꯕ ꯃꯆꯥꯃꯛꯅ ꯃꯈꯣꯏꯗ ꯑꯁꯨꯝꯅ ꯇꯧꯔꯛꯏ ꯍꯥꯏꯕ ꯄꯥꯎ ꯑꯁꯤ ꯇꯝꯂꯨꯔꯕꯗꯤ ꯍꯦꯟꯅ ꯅꯨꯡꯉꯥꯏꯈ꯭ꯔꯔꯣꯏ ꯈꯜꯂꯔꯗꯨꯅ ꯂꯣꯠꯁꯤꯜꯂꯒꯦ ꯈꯜꯂꯤ ꯃꯍꯥꯛ꯫ ꯋꯥꯈꯜꯗꯁꯨ ꯃꯑꯣꯟ ꯃꯑꯣꯟ ꯈꯜꯂꯛꯏ꯫ ꯃꯉꯥꯜꯅ ꯍꯦꯛ ꯆꯠꯈꯤꯕ ꯃꯇꯝꯗꯨꯗꯗꯤ ꯑꯁꯤꯒꯨꯝꯂꯕ ꯀꯔꯤꯁꯨ ꯇꯧꯔꯛꯈꯤꯗꯕꯅꯤ꯫ ꯑꯗꯨꯒ ꯃꯇꯝ ꯈꯔ ꯂꯩꯔꯒ ꯏꯈꯪ ꯈꯪꯍꯧꯗꯅ ꯑꯁꯨꯝꯅ ꯇꯧꯔꯛꯂꯤꯕꯁꯤ ꯀꯔꯤꯒꯤꯅꯣ ꯍꯥꯏꯗꯅ ꯃꯤꯠꯁꯅꯥ ꯑꯉꯛꯄ ꯐꯥꯎꯏ꯫ ꯃꯉꯥꯜꯅ ꯐꯅ ꯌꯥꯝꯅ ꯃꯃꯥ ꯃꯄꯥꯕꯨ ꯋꯥꯔꯧꯗꯨꯅ ꯌꯨꯝꯁꯤ ꯊꯥꯗꯣꯛꯇꯨꯅ ꯆꯠꯈ꯭ꯔꯕꯁꯨ, ꯃꯃꯥ ꯃꯄꯥꯒꯤ ꯋꯥꯅꯕꯗꯤ ꯀꯔꯤꯁꯨ ꯇꯧꯔꯛꯂꯣꯏ ꯍꯥꯏꯕꯗꯤ ꯃꯍꯥꯛꯀ ꯂꯣꯏꯅꯔꯤꯕ ꯚꯨꯠ ꯅꯨꯄꯤ ꯑꯗꯨꯅ ꯃꯃꯥ ꯃꯄꯥꯗꯒꯗꯤ ꯀꯔꯤꯁꯨ ꯁꯣꯛꯂꯣꯏ ꯍꯥꯏꯕꯁꯤ ꯃꯤꯠꯁꯅꯥ ꯈꯪꯏ꯫ ꯑꯗꯨꯕꯨ ꯅꯨꯡꯁꯤꯗꯕꯒꯤꯗꯃꯛ ꯃꯍꯥꯛ ꯈꯛꯇꯅ ꯑꯀꯤꯕꯁꯤꯡ ꯑꯁꯤ ꯊꯦꯡꯅꯍꯜꯂꯤꯕꯅꯤ꯫ ꯑꯁꯨꯝꯅ ꯋꯥꯈꯜꯗ ꯈꯟꯗꯨꯅ ꯇꯨꯃꯤꯟꯅ ꯉꯥꯏꯍꯥꯛ ꯐꯃꯨꯡ ꯑꯗꯨꯗ ꯃꯆꯤ ꯂꯦꯡꯗꯅ ꯑꯌꯦꯡꯕ ꯑꯃꯗ ꯌꯦꯡꯗꯨꯅ ꯂꯩꯔꯤ꯫ ꯃꯄꯤ ꯇꯥꯕꯁꯨ ꯂꯦꯞꯇꯦ꯫ ꯃꯁꯝ ꯃꯅꯥ ꯏꯐꯥ ꯐꯥꯅ ꯄꯦꯟꯗꯨꯅ ꯀꯞꯂꯤ꯫ ꯃꯍꯥꯛꯀꯤ ꯍꯦꯛ ꯃꯄꯨꯔꯣꯏꯕꯅ ꯃꯥꯕꯨ ꯑꯁꯨꯛꯀꯤ ꯃꯇꯤꯛ ꯅꯨꯡꯁꯤꯗ꯭ꯔꯗꯨꯅ ꯍꯥꯠꯅꯕ ꯐꯥꯎꯕ ꯍꯣꯠꯅꯔꯦ ꯈꯜꯂꯨꯕꯗ ꯋꯥꯈꯜ ꯐꯥꯊꯕ ꯉꯝꯗꯦ꯫ ꯃꯍꯥꯛ ꯋꯥꯔꯦ ꯍꯥꯏꯗꯅ ꯋꯥꯔꯤ ꯂꯤꯊꯣꯛꯐꯝ ꯇꯝꯊꯣꯛꯐꯝꯁꯨ ꯂꯩꯇ ꯋꯥꯅ, ꯑꯗꯨꯛꯀꯤ ꯃꯇꯤꯛ ꯋꯥꯅ ꯈꯥꯡꯕ ꯇꯥꯔꯦ꯫ ꯍꯧꯖꯤꯛꯇꯤ ꯅꯣꯡꯁꯨ ꯉꯥꯜꯂꯔꯕꯅꯤꯅ ꯃꯍꯧꯁꯥꯒꯤ ꯃꯍꯧꯁꯥ ꯃꯀꯨ ꯖꯤꯂꯥ ꯋꯥꯀꯤꯡ ꯆꯠꯈꯤ꯫ ꯊꯦꯝꯕꯤꯒ ꯃꯤꯠꯁꯅꯥꯒꯅ ꯉꯁꯤꯗꯤ ꯇꯟ ꯆꯥꯁꯤ ꯍꯥꯏꯗꯅ ꯇꯟ ꯍꯧꯔꯤ꯫ ꯃꯅꯦꯝ ꯃꯀꯨꯒꯤ ꯑꯄꯥꯝꯕ ꯑꯅꯤꯡꯕꯇ ꯇꯧꯔꯤꯕ ꯃꯤꯠꯁꯅꯥꯗꯤ ꯃꯁꯥꯗ ꯑꯋꯥꯕ ꯈꯥꯡꯗꯨꯅ ꯏꯃꯨꯡꯒꯤ ꯊꯕꯛ ꯈꯨꯗꯤꯡꯃꯛ ꯆꯦꯟ ꯆꯦꯟꯗꯨꯅ ꯇꯧꯔꯤ꯫ ꯊꯦꯝꯕꯤꯁꯨ ꯃꯃꯧꯒꯤ ꯑꯋꯥꯕ ꯈꯪꯉꯤ꯫ ꯅꯨꯄꯤ ꯑꯣꯏꯕꯅ ꯅꯨꯄꯤꯒꯤ ꯑꯋꯥꯕ ꯈꯪꯕ ꯑꯔꯨꯕ ꯅꯠꯇꯦ꯫ ꯃꯥꯅꯁꯨ ꯃꯤꯠꯁꯅꯥꯕꯨ ꯏꯃꯨꯡꯁꯤꯗ ꯋꯥꯅ ꯂꯩ ꯍꯥꯏꯕꯁꯤ ꯈꯪꯗꯨꯅ ꯃꯄꯥꯝꯒꯤ ꯃꯤꯁꯤꯡꯅꯁꯨ ꯄꯥꯝꯂꯤꯕ ꯃꯍꯥꯛꯄꯨ ꯃꯄꯥꯝꯗ ꯂꯩꯔꯨꯅꯕ ꯇꯠꯇꯅ ꯍꯥꯏꯔꯤꯕꯅꯤ꯫ ꯑꯗꯨꯕꯨ ꯃꯤꯠꯁꯅꯥꯅ ꯁꯤꯈꯥꯡ ꯈꯥꯡꯗꯨꯅ ꯌꯨꯝꯁꯤꯗ ꯍꯧꯖꯤꯛꯁꯨ ꯂꯩꯔꯤꯕꯅꯤ꯫ ꯃꯃꯧꯒꯤ ꯃꯇꯧ ꯎꯔ ꯎꯔꯒ ꯊꯦꯝꯕꯤꯗꯤ ꯊꯃꯣꯏꯗ ꯃꯆꯥꯕꯨ ꯅꯤꯡꯁꯤꯡꯕ, ꯅꯨꯡꯁꯤꯕ ꯐꯥꯎꯕꯗꯤ ꯂꯥꯏꯔꯗꯅ ꯍꯦꯟꯅ ꯍꯦꯟꯅ ꯋꯥꯔꯧꯕ, ꯅꯨꯡꯉꯥꯏꯇꯕ, ꯁꯥꯎꯅꯤꯡꯕꯗ ꯐꯥꯎꯔꯤꯕꯅꯤ꯫ ꯑꯁꯨꯝꯅ ꯃꯅꯦꯝ ꯃꯃꯧꯅ ꯍꯔꯥꯎ ꯍꯔꯥꯎ ꯇꯟ ꯍꯧꯗꯨꯅ ꯖꯤꯂꯥꯕꯨ ꯍꯜꯂꯛꯄ ꯉꯥꯏꯔꯤꯉꯩ ꯃꯇꯝꯗꯨꯗ ꯑꯁꯣꯝꯗꯅ ꯃꯀꯨ ꯖꯤꯂꯥꯗꯣ ꯉꯁꯤꯗꯤ ꯃꯁꯨꯡ ꯃꯃꯥꯟꯅꯕ ꯅꯍꯥꯟ ꯃꯈꯩ ꯋꯥꯀꯤꯡ ꯆꯠꯃꯤꯟꯅꯕ ꯃꯤꯁꯤꯡ ꯑꯗꯨ ꯉꯁꯤꯗꯤ ꯅꯣꯡꯒ ꯃꯪꯕꯒ ꯃꯁꯥ ꯅꯨꯡꯉꯥꯏꯅꯗꯕ ꯌꯥꯎ, ꯇꯟꯗꯨꯅ ꯂꯥꯛꯇꯕ ꯌꯥꯎ ꯇꯧꯗꯨꯅ ꯃꯊꯟꯇ ꯆꯠꯂꯝꯃꯤ꯫ ꯃꯊꯟꯇ ꯆꯠꯄꯗꯨꯗ ꯇꯜꯂꯔꯗꯨꯅ ꯃꯍꯥꯛꯁꯨ ꯏꯁꯥꯡ ꯁꯥꯡꯅ ꯆꯠꯂꯗ꯭ꯔꯦ꯫ ꯈꯔ ꯆꯠꯂꯒ ꯑꯗꯨꯃꯛ ꯍꯜꯂꯛꯂꯦ꯫ ꯃꯥꯅ ꯑꯗꯨꯝꯅ ꯍꯜꯂꯛꯂꯤꯉꯩ ꯂꯝꯕꯤ ꯃꯄꯥꯜ ꯑꯃꯗ ꯅꯍꯥꯟ ꯃꯈꯩꯗꯤ ꯎꯗꯕ ꯅꯨꯄꯤ ꯑꯃꯅ ꯑꯦꯟꯁꯥꯡ ꯅꯥꯄꯤ ꯈꯔ ꯌꯣꯟꯗꯨꯅ ꯂꯩꯔꯝꯃꯤ꯫ ꯃꯥꯅ ꯉꯥꯏꯍꯥꯛ ꯂꯩꯇꯅ ꯆꯠꯂꯤꯕ ꯂꯝꯕꯤ ꯑꯁꯤꯗ ꯅꯍꯥꯟ ꯃꯈꯩꯗꯤ ꯁꯨꯡꯎ ꯎꯗꯅ ꯉꯁꯤ ꯈꯛꯇꯗ ꯑꯦꯟꯁꯥꯡ ꯅꯥꯄꯤ ꯌꯣꯟꯗꯨꯅ ꯐꯝꯂꯝꯕ ꯑꯁꯤꯗ ꯏꯉꯛ ꯉꯛꯅ ꯌꯦꯡ ꯌꯦꯡꯗꯨꯅ ꯆꯪꯁꯤꯜꯂꯛꯏ꯫ ꯅꯣꯡꯐꯨꯡ ꯉꯥꯜꯂꯤ ꯍꯥꯏꯖꯕꯒꯤ ꯋꯥꯅꯤ, ꯅꯣꯡ ꯃꯪꯕꯒꯤ ꯃꯝꯂꯤ ꯃꯝꯂꯤꯗꯤ ꯇꯧꯔꯤ, ꯃꯌꯦꯛ ꯁꯦꯡꯅ ꯁꯦꯡꯅ ꯎꯅꯕ ꯍꯥꯏꯕꯗꯨꯗꯤ ꯑꯣꯏꯗ꯭ꯔꯦ꯫ ꯑꯁꯨꯝꯅ ꯖꯤꯂꯥꯅ ꯃꯍꯥꯛꯅ ꯎꯔꯤꯕ ꯅꯨꯄꯤ ꯑꯗꯨꯒꯤ ꯃꯅꯥꯛ ꯇꯝꯅ ꯆꯪꯁꯤꯜꯂꯛꯇꯨꯅ ꯍꯪꯂꯤ, "ꯏꯕꯦꯝꯃ, ꯑꯩꯈꯣꯏ ꯂꯩꯀꯥꯏꯒꯤ ꯃꯤꯔꯥ ꯅꯠꯇ꯭ꯔꯒꯅ ꯊꯪꯅꯕ ꯂꯩꯀꯥꯏꯗꯒꯤꯔꯣ? ꯅꯍꯥꯟ ꯃꯈꯩꯗꯤ ꯎꯗꯦꯅ꯫ ꯉꯁꯤꯅ ꯑꯍꯥꯟꯕ ꯁꯤꯗ ꯐꯝꯂꯤꯕ꯭ꯔꯥ?" ꯃꯥꯅ ꯍꯪꯂꯤꯕꯗꯨ ꯅꯨꯄꯤꯗꯨꯗꯤ ꯀꯔꯤꯁꯨ ꯈꯨꯝꯗꯦ꯫ ꯐꯤ ꯑꯃꯅ ꯃꯃꯥꯏ ꯃꯃꯤꯠ ꯀꯨꯞꯁꯤꯟꯗꯨꯅ ꯅꯣꯟꯊꯔꯒ ꯂꯩ꯫ ꯐꯤꯖꯦꯠ ꯑꯗꯨꯅ ꯅꯨꯄꯤꯅꯤ ꯈꯪꯖꯕꯒꯤ ꯋꯥꯅꯤ, ꯎꯟꯁꯥ ꯑꯃ ꯐꯥꯎꯕ ꯍꯦꯛ ꯎꯗꯦ꯫ ꯁꯑꯣꯡ ꯁꯕꯥꯟꯗꯨꯗ ꯑꯍꯜꯂ ꯅꯍꯥꯔ ꯍꯥꯏꯕꯁꯨ ꯈꯪꯗ꯭ꯔꯤ꯫ ꯑꯗꯨꯅ ꯖꯤꯂꯥꯅ ꯑꯃꯨꯛꯁꯨ ꯍꯪꯉꯤ, "ꯇꯥꯔꯤꯕ꯭ꯔꯣ ꯅꯪꯕꯣ? ꯀꯔꯤ ꯂꯝꯗꯒꯤꯅꯣꯅꯦ? ꯀꯔꯤꯅꯣꯅꯦ ꯏꯈꯨꯝ ꯈꯨꯝꯗꯕꯁꯤꯕꯣ?" "ꯑꯩꯁꯨ ꯁ꯭ꯋꯥꯏꯗꯩꯅꯤꯅꯦ, ꯑꯦꯟꯁꯥꯡ ꯈꯔ ꯂꯩꯈꯤꯒꯦ꯫" ꯑꯁꯨꯝꯅ ꯃꯈꯣꯜ ꯈꯔ ꯀꯜꯂꯞ ꯍꯥꯏꯗꯨꯅ ꯌꯣꯜꯂꯤꯕ ꯑꯦꯟꯁꯥꯡꯁꯤꯡ ꯑꯗꯨ ꯌꯦꯡꯅꯕ ꯐꯝꯊꯔꯛꯏ꯫ ꯑꯗꯨꯝꯅ ꯐꯝꯊꯔꯒ ꯑꯦꯟꯁꯥꯡ ꯌꯦꯡꯅ ꯌꯦꯡꯅ ꯖꯤꯂꯥꯅ ꯅꯨꯄꯤꯗꯨꯗ ꯑꯣꯟꯁꯤꯟꯗꯨꯅ ꯍꯪꯉꯤ, "ꯃꯥꯏꯔꯦꯟ ꯑꯁꯤꯅ ꯀꯌꯥ ꯄꯤꯔꯤꯕ? ꯑꯗꯨꯒ ꯃꯁꯤ?" ꯁꯨꯝꯅ ꯍꯥꯏꯗꯅ ꯅꯨꯄꯤꯗꯨꯒꯤ ꯃꯃꯥꯏꯗꯨꯗ ꯌꯦꯡꯂꯨꯕꯗꯗꯤ ꯃꯃꯥꯏ ꯑꯃꯠꯇ ꯌꯥꯎꯔꯝꯗ꯭ꯔꯤ꯫ ꯐꯤꯗꯨꯅ ꯃꯀꯣꯛ ꯄꯨꯝꯕ ꯌꯦꯠꯁꯤꯜꯂꯤꯕꯗꯨ ꯈꯛꯇ ꯉꯥꯏꯔꯤ꯫ ꯃꯃꯥꯏ ꯌꯥꯎꯗꯅ ꯏꯍꯥꯡ ꯍꯥꯡꯅ ꯂꯩꯔꯝꯕ ꯎꯍꯩꯗ꯭ꯔꯕ ꯃꯇꯧ ꯑꯗꯨ ꯎꯕꯗ ꯖꯤꯂꯥ ꯈꯪꯄ꯭ꯔꯦꯛ ꯈꯪꯗꯨꯅ ꯃꯇꯨꯡ ꯍꯜꯂꯤ꯫ ꯍꯧꯖꯤꯛꯁꯨ ꯃꯍꯥꯛ ꯅꯨꯄꯤ ꯑꯗꯨꯗ ꯌꯦꯡꯂꯤ꯫ ꯑꯗꯨꯕꯨ ꯃꯃꯥꯏꯗꯤ ꯌꯥꯎꯗꯅ ꯐꯤꯗꯨꯅ ꯃꯆꯦ ꯂꯦꯡꯗꯅ ꯃꯉꯣꯟꯗ ꯌꯦꯡꯂꯛꯄꯒꯨꯝ ꯇꯧꯔꯤ꯫ ꯃꯗꯨꯗ ꯖꯤꯂꯥ ꯑꯍꯜ ꯑꯣꯏꯖꯔꯕꯁꯨ ꯀꯤꯕꯅ ꯃꯁꯥ ꯅꯤꯛꯄ ꯍꯥꯏꯕꯗꯨ ꯑꯣꯏꯔꯤ꯫ ꯇꯟꯖꯥꯗꯨꯗ ꯅꯣꯡ ꯃꯃꯤꯠ ꯈꯪꯈꯥ ꯈꯥꯛꯂꯛꯏ꯫ ꯃꯈꯣꯟꯗꯨꯗ ꯑꯃꯨꯛ ꯈꯪꯄ꯭ꯔꯦꯛ ꯈꯪꯂꯗꯨꯅ ꯖꯤꯂꯥ ꯂꯝꯕꯤꯗꯨꯗ ꯐꯝꯂꯝꯕꯗꯒꯤ ꯐꯨꯛ ꯍꯧꯒꯠꯇꯨꯅ ꯃꯌꯨꯝ ꯇꯝꯅ ꯌꯥꯡꯅ ꯆꯦꯜꯂꯛꯏ꯫ ꯑꯍꯜ ꯑꯣꯏꯕꯒꯤ ꯋꯥꯅꯤ, ꯁꯣꯔ ꯊꯕꯦꯠ ꯊꯕꯦꯠ ꯍꯣꯟꯗꯨꯅ ꯃꯌꯨꯝ ꯇꯕꯨ ꯌꯧꯔꯕꯗꯤ ꯍꯥꯏꯗꯨꯅ ꯆꯦꯜꯂꯛꯄꯗ ꯃꯌꯨꯝꯒꯤ ꯊꯣꯡꯒꯥꯜ ꯌꯧꯔꯗꯨꯅ ꯀꯣꯟꯊꯣꯡꯗꯣ ꯍꯦꯛ ꯀꯥꯟꯁꯤꯜꯂꯛꯄꯒ ꯃꯥꯒꯤ ꯃꯃꯥꯡꯃꯛꯇꯗ ꯃꯃꯥꯏ ꯌꯥꯎꯗꯕꯤ ꯐꯤꯅ ꯀꯨꯞꯂꯕꯤ ꯚꯨꯠ ꯅꯨꯄꯤ ꯑꯗꯨ ꯂꯦꯞꯇꯨꯅ ꯂꯩꯔꯝꯂꯦ ꯑꯃꯨꯛ꯫ ꯍꯟꯗꯛꯇꯤ ꯖꯤꯂꯥ ꯂꯥꯎꯕ ꯐꯥꯎꯕ ꯍꯦꯛ ꯅꯪꯗꯦ ꯍꯥꯏꯕꯗꯨꯅꯤ꯫ ꯃꯥꯒꯤ ꯃꯃꯥꯡꯃꯛꯇꯗ ꯌꯥꯝ ꯅꯛꯅ ꯂꯦꯞꯇꯨꯅ ꯂꯩꯔꯝꯕꯗꯨꯗ ꯁ꯭ꯋꯥꯏ ꯂꯥꯎꯈꯤꯗꯨꯅ ꯆꯞ ꯂꯦꯞꯇꯨꯅ ꯂꯩꯈ꯭ꯔꯦ꯫ ꯑꯗꯨꯝꯅ ꯂꯩꯔꯤꯉꯩ ꯖꯤꯂꯥ ꯇꯞꯅ ꯇꯞꯅ ꯋꯥꯈꯜ ꯃꯥꯡꯂꯛꯄꯒꯨꯝ ꯇꯧꯏ꯫ ꯃꯃꯤꯠꯇ ꯃꯁꯤꯟ ꯃꯔꯥꯡ ꯑꯣꯏꯅ ꯄꯨꯡꯎꯗ ꯎꯔꯛꯇꯨꯅ ꯃꯀꯣꯛ ꯉꯥꯎꯔꯛꯂꯤ꯫ ꯑꯗꯨꯝꯅ ꯂꯩꯔꯤꯉꯩ ꯏꯃꯨꯡꯗꯒꯤ ꯃꯤꯠꯁꯅꯥ ꯊꯣꯛꯂꯛꯏ꯫ ꯃꯍꯥꯛꯅ ꯊꯣꯛꯂꯛꯄꯒ ꯃꯀꯨ ꯖꯤꯂꯥꯅ ꯆꯞ ꯌꯨꯡꯅ ꯂꯦꯞꯇꯨꯅ ꯂꯩꯔꯝꯕꯗꯨ ꯎꯕꯗ ꯃꯤꯠꯁꯅꯥ ꯋꯥꯈꯜꯗ, "ꯀꯩꯅꯣ ꯕꯕꯥꯁꯤꯕꯣ? ꯀꯗꯥꯏꯗ ꯌꯦꯡꯉꯤꯅꯣ? ꯆꯞ ꯌꯨꯡꯅ ꯂꯦꯞꯄꯒ ꯂꯩꯔꯤꯕꯁꯤꯕꯣ ꯀꯩꯗꯧꯕꯒ ꯌꯥꯎꯔꯕ ꯖꯥꯠꯅꯣ?" ꯁꯨꯝꯅ ꯈꯟꯗꯅ ꯖꯤꯂꯥꯗ ꯌꯦꯡꯗꯨꯅ ꯂꯩ꯫ ꯃꯇꯝꯗꯨꯗ ꯉꯁꯥꯏ ꯃꯈꯩꯗꯤ ꯎꯔꯨꯗꯕ ꯖꯤꯂꯥꯒꯤ ꯃꯇꯨꯡꯗ ꯚꯨꯠ ꯅꯨꯄꯤ ꯑꯗꯨꯅ ꯃꯁꯝ ꯃꯅꯥ ꯏꯐꯥ ꯐꯥꯅ, ꯃꯃꯤꯠ ꯉꯧꯔꯣꯛ ꯉꯧꯅ ꯄꯥꯡꯂꯒ ꯃꯀꯨ ꯖꯤꯂꯥꯗ ꯈꯥꯅ ꯌꯦꯡꯗꯨꯅ ꯂꯩꯔꯤꯕꯗꯨ ꯃꯤꯠꯁꯅꯥꯅ ꯎꯔꯤ꯫ ꯃꯗꯨ ꯎꯕꯗ ꯃꯤꯠꯁꯅꯥꯗꯤ ꯃꯁꯥꯗ ꯑꯀꯤꯕ ꯐꯥꯎꯕꯗꯤ ꯂꯥꯏꯔꯗꯅ ꯖꯤꯂꯥꯗ ꯚꯨꯠ ꯅꯨꯄꯤ ꯑꯗꯨꯅ ꯀꯔꯤ ꯇꯧꯒꯗꯧꯔꯤꯕꯅꯣ ꯍꯥꯏꯕꯒꯤ ꯄꯥꯈꯠꯄꯅ ꯑꯊꯨ ꯑꯊꯨ ꯄ꯭ꯔꯞ ꯄ꯭ꯔꯞ ꯆꯦꯜꯂꯛꯏ꯫ ꯑꯗꯨꯕꯨ ꯃꯀꯨꯗꯤ ꯍꯧꯖꯤꯛ ꯐꯥꯎꯕ ꯌꯦꯡꯈꯤꯕ ꯃꯐꯝ ꯑꯃꯗ ꯆꯨꯝꯗ꯭ꯔꯤꯡ ꯌꯦꯡꯗꯨꯅ ꯂꯦꯞꯇꯨꯅ ꯂꯩꯔꯤ꯫ ꯃꯤꯠꯁꯅꯥꯅ ꯃꯀꯨꯒꯤ ꯃꯁꯥ ꯄꯥꯏꯗꯨꯅ ꯍꯪꯂꯤ, "ꯕꯕꯥ, ꯀꯩꯗꯧꯔꯒꯦ? ꯂꯥꯛꯑꯣ, ꯏꯃꯨꯡ ꯆꯪꯉꯁꯤ ꯂꯥꯛꯑꯣ, ꯂꯥꯛꯑꯣꯁꯦ꯫" ꯁꯤ ꯍꯥꯏꯗꯨꯅ ꯖꯤꯂꯥꯕꯨ ꯏꯃꯨꯡꯗ ꯄꯨꯁꯤꯟꯅꯕ ꯍꯣꯠꯅꯩ꯫ ꯇꯟꯖꯥꯗꯨꯗ ꯚꯨꯠ ꯅꯨꯄꯤ ꯑꯗꯨꯅ ꯃꯤꯠꯁꯅꯥꯒꯤ ꯃꯁꯝ ꯈꯪꯁꯤꯡ ꯁꯤꯡꯉꯛꯏ꯫ ꯃꯗꯨꯗ ꯃꯤꯠꯁꯅꯥ ꯃꯅꯤꯡꯂꯣꯝꯗ ꯍꯥꯏꯊꯗꯨꯅ ꯇꯨꯔꯤ꯫ ꯃꯥꯅ ꯑꯗꯨꯝꯅ ꯇꯨꯗꯨꯅ ꯂꯩꯔꯕ ꯐꯥꯎꯕ ꯖꯤꯂꯥꯗꯤ ꯃꯉꯣꯟꯗ ꯍꯟꯅ ꯐꯥꯎꯕ ꯌꯦꯡꯗꯅ ꯂꯦꯞꯇꯨꯅ ꯑꯗꯨꯃꯛ ꯂꯩ꯫ ꯃꯇꯝꯗꯨꯗ ꯉꯁꯥꯏꯗꯒꯤ ꯃꯪꯂꯝꯕ ꯅꯣꯡꯗꯨ ꯏꯈꯪ ꯈꯪꯍꯧꯗꯅ ꯆꯨꯊꯔꯛꯂꯤ꯫ ꯅꯣꯡꯂꯤꯛꯀꯤ ꯏꯁꯤꯡꯅ ꯃꯁꯥꯗ ꯁꯣꯛꯄꯗꯗꯤ ꯃꯀꯨ ꯖꯤꯂꯥꯗꯨ ꯉꯁꯥꯏꯗꯒꯤ ꯋꯥꯈꯜ ꯑꯃꯗ ꯂꯩꯔꯝꯕ ꯒ꯭ꯌꯥꯟ ꯈꯪꯇꯥ ꯇꯥꯔꯛꯂꯗꯨꯅ ꯃꯥꯅ ꯂꯩꯔꯤꯕ ꯑꯀꯣꯏꯕꯗꯨꯗ ꯌꯦꯡꯂꯒ ꯃꯤꯠꯁꯅꯥꯅ ꯇꯨꯗꯨꯅ ꯂꯩꯔꯤꯕꯗꯨ ꯎꯕꯗ, "ꯏꯕꯦꯝꯃ, ꯀꯩꯗꯧꯔꯦ? ꯅꯪꯗꯤ ꯇꯨꯔꯕ꯭ꯔꯥ? ꯍꯧꯒꯠꯂꯨꯅꯦꯁꯦ, ꯅꯣꯡꯁꯨ ꯇꯥꯔꯦ, ꯏꯃꯨꯡꯗ ꯆꯪꯂꯁꯤ, ꯅꯥꯕ ꯇꯥꯔꯦ꯫" ꯍꯧꯖꯤꯛꯇ ꯏꯀꯤ ꯀꯤꯅ ꯋꯥꯈꯜ ꯅꯨꯡꯉꯥꯏꯇꯅ ꯂꯩꯔꯝꯕ ꯃꯤꯠꯁꯅꯥꯗꯨ ꯃꯀꯨꯕꯣꯛꯅ ꯒ꯭ꯌꯥꯟ ꯇꯥꯔꯛꯄꯒꯨꯝ ꯋꯥ ꯉꯥꯡꯂꯛꯄꯁꯤꯗ ꯃꯍꯥꯛꯅ ꯇꯨꯁꯤꯟꯕꯒꯤ ꯑꯅꯥꯕ ꯐꯥꯎꯔꯤꯕꯗꯨ ꯅꯥꯕ ꯐꯥꯎꯗꯕꯒꯨꯝ ꯐꯨꯛ ꯍꯧꯒꯠꯂꯛꯏ꯫ ꯑꯗꯨꯒ ꯍꯔꯥꯎꯕꯒꯨꯝ ꯍꯥꯏꯔꯛꯏ, "ꯕꯕꯥ, ꯀꯔꯤꯁꯨ ꯇꯧꯗ꯭ꯔꯕꯔꯣ?" ꯃꯤꯠꯁꯅꯥꯒꯤ ꯃꯇꯧꯗꯨꯗ ꯖꯤꯂꯥꯗꯤ ꯏꯉꯛ ꯉꯛꯏ꯫ ꯃꯥꯗꯤ ꯉꯁꯥꯏꯗꯒꯤ ꯊꯦꯡꯅꯔꯤꯕ ꯇꯧꯔꯤꯕꯁꯤꯡ ꯑꯁꯤ ꯑꯃꯠꯇ ꯅꯤꯡꯁꯤꯡꯗ꯭ꯔꯕꯒꯨꯝ ꯇꯧꯏ꯫ ꯑꯗꯨꯕꯨ ꯃꯃꯧꯒꯤ ꯃꯇꯧꯗꯨꯗ ꯍꯦꯛ ꯄꯣꯛꯆꯕ ꯃꯆꯥꯅꯨꯄꯤꯅ ꯅꯨꯡꯁꯤꯅ ꯌꯦꯡꯕꯒꯨꯝ ꯌꯦꯡꯗꯨꯅ, "ꯀꯩꯁꯨ ꯇꯧꯗꯦꯅꯦ ꯏꯄꯥꯗꯤ, ꯂꯥꯛꯑꯣ, ꯂꯥꯛꯑꯣ, ꯆꯪꯉꯁꯤ꯫ ꯅꯣꯡꯁꯤ ꯀꯟꯁꯤꯜꯂꯛꯀꯗꯧꯔ ꯃꯥꯜꯂꯦ꯫ ꯅꯀꯣꯛꯇꯣ ꯆꯣꯠꯂꯕꯗꯤ ꯅꯥꯔꯅꯤ ꯏꯃꯧ꯫ ꯏꯃꯧ ꯅꯥꯕ ꯌꯥꯕ ꯅꯠꯇꯦꯀꯣ꯫" ꯁꯤ ꯍꯥꯏꯗꯅ ꯊꯦꯝꯕꯤꯕꯨ ꯀꯧꯔꯛꯏ꯫ "ꯍꯩ ꯇꯥꯔꯤꯕ꯭ꯔꯥ ꯅꯪꯕꯣ? ꯊꯣꯛꯂꯛꯎꯅꯦ꯫ ꯏꯃꯧꯁꯦ ꯅꯥꯕ ꯇꯥꯔꯦ, ꯁꯝꯃꯨ ꯂꯥꯎꯅꯦ ꯅꯪꯕꯣ꯫" ꯁꯨꯝꯅ ꯈꯣꯜ ꯀꯜꯂꯞ ꯀꯟꯅ ꯀꯧꯕꯗꯨꯗꯗꯤ ꯊꯦꯝꯕꯤꯁꯨ ꯇꯥꯔꯗꯨꯅ ꯃꯆꯤꯜꯗ ꯉꯥꯡ ꯉꯥꯡꯗꯨꯅ ꯊꯣꯔꯛꯂꯦ꯫ "ꯍꯩꯃꯥ, ꯀꯗꯥꯏꯗ ꯇꯨꯔꯤꯕꯅꯣ ꯅꯪꯕꯣ? ꯍꯥ? ꯏꯃꯥ ꯌꯦꯡꯒꯦꯁꯦ꯫" ꯁꯤ ꯍꯥꯏꯗꯅ ꯄ꯭ꯔꯞ ꯄ꯭ꯔꯞ ꯆꯦꯟꯕꯣꯏ ꯀꯩꯕꯣꯏ ꯊꯣꯛꯂꯛꯄꯗ ꯅꯣꯡ ꯈꯔ ꯇꯥꯈꯤꯕꯒꯤ ꯏꯅꯥꯟ ꯅꯥꯟꯅ ꯂꯩꯔꯤꯕ ꯙꯔꯤ ꯑꯗꯨꯗ ꯁꯤꯠꯇꯨꯅ ꯇꯨꯔꯤ꯫ ꯑꯍꯜ ꯑꯣꯏꯕꯒ ꯈꯔ ꯀꯟꯅꯁꯨ ꯇꯨꯈ꯭ꯔ ꯃꯥꯜꯂꯤ, ꯃꯈꯣꯡ ꯂꯩꯊꯦꯛꯇꯨꯅ ꯍꯧꯒꯠꯄ ꯉꯝꯗ꯭ꯔꯦꯗꯣ꯫ ꯃꯗꯨ ꯎꯕꯗ ꯖꯤꯂꯥꯒ ꯃꯤꯠꯁꯅꯥꯒ ꯄꯥꯈꯠꯅ ꯊꯦꯝꯕꯤꯒꯤ ꯃꯅꯥꯛ ꯇꯝꯅ ꯆꯦꯟꯁꯤꯜꯂꯛꯏ꯫ ꯃꯤꯠꯁꯅꯥꯅ ꯃꯃꯥꯕꯨ ꯍꯧꯒꯠꯄꯤꯔꯕ ꯃꯇꯨꯡꯗ ꯄꯥꯈꯠꯅ ꯍꯥꯏꯔꯛꯏ, "ꯏꯃꯥ, ꯍꯣꯁꯄꯤꯇꯥꯜ ꯆꯠꯁꯤ, ꯈꯣꯡꯁꯦ ꯂꯩꯊꯦꯛꯈ꯭ꯔꯕ ꯃꯥꯜꯂꯦ꯫ ꯁꯦ, ꯑꯩ ꯁꯝꯒꯦ, ꯑꯃꯨꯛꯇ ꯍꯧꯒꯠꯁꯤ꯫" ꯖꯤꯂꯥꯗ ꯑꯃꯨꯛ ꯌꯦꯡꯗꯨꯅ ꯍꯥꯏꯔꯛꯏ, "ꯕꯕꯥ, ꯑꯣꯇꯣ ꯑꯃ ꯍꯥꯏꯕꯤꯔꯨꯔꯣ, ꯏꯃꯥꯁꯦ ꯍꯣꯁꯄꯤꯇꯥꯜꯗ ꯄꯨꯁꯤ, ꯑꯩ ꯏꯃꯥꯕꯨ ꯁꯝꯂꯝꯂꯒꯦ꯫ ꯊꯨꯅ ꯄꯨꯕꯤꯔꯛꯑꯣ ꯕꯕꯥ꯫" ꯖꯤꯂꯥꯁꯨ ꯍꯥꯊꯨ ꯍꯥꯊꯨ, "ꯍꯣꯏ, ꯍꯣꯏ, ꯑꯩ ꯑꯐꯪꯕ ꯑꯣꯇꯣ ꯑꯃ ꯍꯦꯛꯇ ꯐꯥꯔꯒ ꯄꯨꯔꯛꯂꯒꯦ꯫" ꯁꯨꯝꯅ ꯃꯀꯨꯁꯨ ꯆꯠꯈ꯭ꯔꯦ꯫ ꯊꯦꯝꯕꯤꯁꯨ ꯃꯈꯣꯡꯗꯨ ꯅꯥꯕ ꯐꯥꯎꯔꯛꯂꯗꯨꯅ ꯀꯞꯂꯤ꯫ ꯃꯃꯥꯒꯤ ꯃꯇꯧꯗꯨꯗ ꯃꯤꯠꯁꯅꯥ ꯃꯥꯁꯨ ꯅꯨꯡꯉꯥꯏꯇ꯭ꯔꯗꯨꯅ ꯃꯃꯤꯠꯇꯒꯤ ꯃꯄꯤ ꯇꯥꯔꯤ꯫ ꯑꯗꯨꯕꯨ ꯑꯁꯨꯝ ꯂꯩꯁꯤꯟꯕꯗꯤ ꯌꯥꯗꯕꯅ ꯊꯦꯝꯕꯤꯕꯨ ꯃꯐꯝ ꯆꯥꯅ ꯐꯝꯍꯜꯂꯔꯕ ꯃꯇꯨꯡꯗ ꯏꯃꯨꯡꯗ ꯆꯪꯗꯨꯅ ꯑꯔꯩꯕ ꯄꯩꯁꯥ ꯈꯔ ꯄꯥꯏꯁꯤꯜꯂꯤ, ꯐꯤ ꯈꯔꯁꯨ ꯌꯣꯝꯁꯤꯜꯂꯤ꯫ ꯑꯁꯨꯝꯅ ꯇꯧꯔꯤꯉꯩ ꯂꯥꯏꯕꯛ ꯐꯕꯗꯒꯤ ꯑꯣꯇꯣ ꯑꯃ ꯐꯪꯂꯔꯗꯨꯅ ꯖꯤꯂꯥꯅ ꯑꯣꯇꯣꯗꯨ ꯄꯨꯗꯨꯅ ꯂꯥꯛꯂꯤ꯫ ꯊꯦꯝꯕꯤꯕꯨ ꯄꯨꯗꯨꯅ ꯍꯣꯁꯄꯤꯇꯥꯜ ꯇꯝꯅ ꯑꯁꯨꯝ ꯂꯥꯛꯄꯅ ꯍꯣꯁꯄꯤꯇꯥꯜ ꯌꯧꯔꯦ꯫ ꯃꯤꯠꯁꯅꯥꯅ ꯊꯦꯝꯕꯤꯕꯨ ꯁꯦꯟꯅꯗꯨꯅ ꯑꯗꯨꯃꯛ ꯂꯩꯔꯤ꯫ ꯗꯣꯛꯇꯔꯅꯁꯨ, "ꯀꯔꯤꯁꯨ ꯇꯧꯔꯣꯏꯗ, ꯀꯥ ꯍꯦꯟꯅ ꯁꯣꯛꯄꯗꯤ ꯅꯠꯇꯦ, ꯉꯥꯏꯍꯥꯛ ꯂꯩꯔꯒ ꯄꯨꯊꯕ ꯌꯥꯔꯅꯤ" ꯍꯥꯏꯔꯛꯄꯗꯒꯤ ꯍꯣꯁꯄꯤꯇꯥꯜꯗ ꯉꯥꯏꯍꯥꯛ ꯂꯩꯔꯤ꯫ ꯃꯤꯠꯁꯅꯥ ꯉꯁꯥꯏꯗꯒꯤ ꯃꯄꯤ ꯇꯥꯅ ꯀꯞꯂꯤ꯫ ꯃꯥꯒꯤ ꯃꯇꯧꯗꯨꯗ ꯃꯀꯨ ꯖꯤꯂꯥꯅ, "ꯏꯕꯦꯝꯃ, ꯀꯞꯄꯅꯨꯅꯦ ꯅꯪꯕꯣ꯫ ꯅꯃꯥ ꯀꯔꯤꯁꯨ ꯇꯧꯗ꯭ꯔꯕꯁꯤꯗꯤ ꯀꯔꯤꯒꯤ ꯏꯃꯧꯅ ꯀꯞꯂꯤꯕꯅꯣ? ꯕꯕꯥꯁꯨ ꯂꯩꯔꯤꯗꯅ꯫" ꯃꯤꯠꯁꯅꯥꯁꯨ ꯀꯞꯄꯗꯨ ꯇꯣꯛꯈ꯭ꯔꯦ꯫ ꯑꯍꯜ ꯑꯅꯤꯁꯤꯕꯨ ꯃꯥꯅ ꯑꯁꯨꯛꯀꯤ ꯃꯇꯤꯛ ꯅꯨꯡꯁꯤꯔꯨꯔꯕ ꯃꯥꯜꯂꯤ꯫ ꯃꯈꯣꯏꯗ ꯈꯖꯤꯛꯇꯪ ꯁꯣꯛꯄꯗ ꯃꯥꯅ ꯍꯦꯟꯅ ꯅꯨꯡꯉꯥꯏꯇꯕ ꯐꯥꯎꯗꯨꯅ ꯀꯞꯇꯨꯅ ꯂꯩꯔꯤꯕꯅꯤ꯫ ꯉꯥꯏꯍꯥꯛ ꯍꯣꯁꯄꯤꯇꯥꯜꯗ ꯂꯩꯔꯔꯕ ꯃꯇꯨꯡꯗ ꯗꯣꯛꯇꯔꯅꯁꯨ ꯃꯌꯨꯝꯗ ꯄꯨꯊꯔꯣ ꯍꯥꯏꯔꯛꯄꯗꯗꯤ ꯃꯈꯣꯏꯅ ꯂꯥꯛꯈꯤꯕ ꯑꯣꯇꯣ ꯑꯗꯨ ꯅꯠꯇꯕ ꯑꯇꯣꯞꯄ ꯑꯣꯇꯣ ꯑꯃ ꯅꯦꯛꯇꯨꯅ ꯃꯌꯨꯝ ꯇꯝꯅ ꯍꯜꯂꯛꯂꯤ꯫ ꯍꯜꯂꯛꯄꯒꯤ ꯂꯝꯕꯤꯗ ꯉꯁꯥꯏ ꯃꯈꯩ ꯀꯔꯤꯁꯨ ꯆꯥꯔꯛꯇꯕ ꯑꯣꯏꯕꯅ ꯆꯥꯛ ꯂꯥꯝꯅꯔꯛꯂꯗꯨꯅ ꯖꯤꯂꯥꯅ ꯀꯩꯊꯦꯜꯗꯒꯤ ꯀꯔꯤ ꯀꯔꯤꯅꯣ ꯆꯥꯕ ꯌꯥꯕ ꯈꯔ ꯂꯩꯈꯤꯁꯤ ꯍꯥꯏꯕꯗꯒꯤ ꯑꯣꯇꯣꯗꯨ ꯈꯥꯝꯍꯟꯗꯨꯅ ꯃꯤꯠꯁꯅꯥꯅ ꯃꯥ ꯂꯩꯔꯨꯒꯦ ꯍꯥꯏꯗꯨꯅ ꯀꯨꯝꯈ꯭ꯔꯦ꯫ ꯁꯨꯝꯅ ꯃꯤꯠꯁꯅꯥꯅ ꯄꯨꯛ ꯊꯟꯒꯗꯕ ꯀꯔꯤ ꯀꯔꯤ ꯆꯥꯕ ꯌꯥꯕ ꯈꯔ ꯂꯩꯔꯨꯅꯕ ꯑꯣꯇꯣꯗꯨꯗꯒꯤ ꯀꯨꯝꯊꯗꯨꯅ ꯂꯥꯛꯄꯗ ꯅꯤꯄꯥ ꯑꯃꯒ ꯊꯦꯡꯖꯤꯟꯅꯔꯤ꯫ ꯑꯁꯨꯝꯅ ꯃꯤꯠꯁꯅꯥꯅ ꯄꯨꯛ ꯊꯟꯒꯗꯕ ꯀꯔꯤ ꯀꯔꯤꯅꯣ ꯆꯥꯕ ꯌꯥꯕ ꯈꯔ ꯂꯩꯔꯗꯨꯅ ꯑꯣꯇꯣꯗꯨ ꯇꯝꯅ ꯑꯃꯨꯛ ꯂꯥꯛꯄꯗ ꯅꯤꯄꯥ ꯑꯃꯒ ꯊꯦꯡꯖꯤꯟꯅꯔꯝꯃꯤ꯫ ꯃꯗꯨꯗ ꯃꯤꯠꯁꯅꯥꯅ ꯄꯥꯏꯔꯛꯄ ꯆꯥꯅꯕꯁꯤꯡꯗꯨ ꯂꯩꯃꯥꯏꯗꯨꯗ ꯂꯣꯏꯅꯃꯛ ꯍꯩꯗꯣꯛꯂꯒ ꯇꯥꯔꯤ꯫ ꯃꯤꯠꯁꯅꯥ ꯏꯄꯥ ꯄꯥꯈꯠꯅ ꯃꯥꯒ ꯊꯦꯡꯖꯤꯟꯅꯔꯤꯕ ꯅꯤꯄꯥꯗꯨꯗ ꯁꯨꯡꯌꯦꯡ ꯌꯦꯡꯗꯅ ꯂꯩꯃꯥꯏꯗ ꯇꯥꯔꯤꯕ ꯆꯥꯅꯕꯁꯤꯡ ꯈꯨꯟꯒꯠꯀꯦ ꯇꯧꯏ꯫ ꯑꯗꯨꯕꯨ ꯂꯩꯃꯥꯏꯗ ꯂꯣꯏꯅꯃꯛ ꯍꯩꯗꯣꯛꯇꯨꯅ ꯇꯥꯔꯤ, ꯆꯥꯕ ꯌꯥꯔꯔꯣꯏꯗꯕ ꯃꯑꯣꯡꯗ ꯂꯩꯔꯤ꯫ ꯇꯟꯖꯥꯗꯨꯗ ꯃꯥꯒꯤ ꯃꯃꯥꯡꯗ ꯂꯩꯔꯤꯕ ꯅꯤꯄꯥꯗꯨꯁꯨ ꯀꯔꯤꯁꯨ ꯍꯥꯏꯔꯝꯗꯅ ꯄ꯭ꯔꯞ ꯄ꯭ꯔꯞ ꯆꯠꯈ꯭ꯔꯦ꯫ ꯃꯇꯝꯗꯨꯗ ꯃꯤꯠꯁꯅꯥꯒꯤ ꯇꯨꯡꯗꯒꯤ ꯖꯤꯂꯥꯅ, "ꯍꯩ, ꯀꯩꯗꯧꯔꯦ ꯏꯕꯦꯝꯃ?" ꯁꯨꯝꯅ ꯖꯤꯂꯥꯒꯤ ꯃꯈꯣꯜ ꯇꯥꯕꯗ ꯆꯠꯄ ꯍꯧꯔꯨꯔꯕ ꯅꯤꯄꯥꯗꯨ ꯃꯅꯤꯡ ꯑꯣꯟꯊꯣꯛꯇꯨꯅ ꯌꯦꯡꯉꯛꯏ꯫ ꯖꯤꯂꯥꯅ, "ꯏꯍꯦ, ꯍꯩꯗꯣꯛꯈ꯭ꯔꯕ? ꯈꯨꯜꯂꯨꯔꯅꯨꯁꯦ, ꯏꯄꯥꯒ ꯑꯃꯨꯛ ꯄꯨꯟꯅ ꯂꯩꯔꯨꯔꯁꯤ ꯂꯥꯎ꯫ ꯅꯪꯅ ꯍꯜꯂꯛꯇꯕꯗꯨꯗꯅꯦ, ꯅꯃꯥꯅ ꯑꯩꯕꯨ ꯑꯃꯨꯛ ꯌꯦꯡꯂꯨꯆꯣ ꯍꯥꯏꯗꯅ ꯊꯥꯔꯛꯂꯤꯕꯅꯤ꯫ ꯂꯥꯛꯑꯣ, ꯂꯥꯛꯑꯣ꯫" ꯁꯤ ꯍꯥꯏꯗꯅ ꯃꯈꯣꯏ ꯑꯅꯤ ꯃꯤꯠꯁꯅꯥꯅ ꯆꯥꯅꯕ ꯂꯩꯔꯛꯈꯤꯕ ꯍꯣꯇꯦꯜꯗꯨ ꯇꯝꯅ ꯆꯪꯗꯨꯅ ꯀꯔꯤ ꯀꯔꯤꯅꯣ ꯂꯩꯈ꯭ꯔꯦ꯫ ꯃꯈꯣꯏꯕꯨ ꯅꯤꯄꯥꯗꯨꯅ ꯍꯧꯖꯤꯛꯁꯨ ꯑꯗꯨꯃꯛ ꯃꯨꯟꯅ ꯌꯦꯡꯗꯨꯅ ꯂꯩꯔꯤ꯫ ꯃꯃꯥꯏ ꯃꯃꯤꯠ ꯏꯈꯨꯝ ꯈꯨꯝꯃꯤ ꯅꯤꯄꯥꯗꯨ꯫ ꯃꯃꯤꯠ ꯈꯛꯇꯅꯤ ꯐꯥꯠꯂꯤꯕ, ꯑꯇꯩꯗꯤ ꯁꯛ ꯂꯣꯠꯄꯒꯨꯝꯅ ꯃꯆꯦꯠ ꯑꯃ ꯐꯥꯎꯕ ꯎꯍꯟꯗꯦ꯫ ꯑꯗꯨꯕꯨ ꯊꯃꯣꯏꯒꯤ ꯏꯍꯨꯜꯗꯤ ꯂꯣꯠꯄ ꯌꯥꯗ꯭ꯔꯗꯨꯅ ꯃꯄꯤ ꯇꯞ ꯇꯞ ꯇꯥꯔꯛꯏ꯫ ꯑꯗꯨꯕꯨ ꯃꯅꯥꯛꯇ ꯆꯪꯗꯨꯅ ꯀꯧꯕ ꯉꯝꯗ꯭ꯔꯕ ꯃꯥꯜꯂꯤ ꯃꯉꯥꯜꯗꯨ ꯂꯥꯞꯅ ꯂꯦꯞꯇꯨꯅ ꯌꯦꯡꯗꯨꯅ ꯂꯩꯔꯤ ꯖꯤꯂꯥꯗ꯫ ꯑꯗꯨꯕꯨ ꯃꯤꯠꯁꯅꯥꯕꯨꯗꯤ ꯃꯍꯥꯛ ꯍꯧꯖꯤꯛ ꯐꯥꯎ ꯃꯃꯤꯠ ꯈꯥꯅ ꯌꯦꯡꯂꯤ꯫ ꯃꯃꯥ ꯃꯄꯥꯒ ꯃꯥꯒ ꯀꯨꯏꯅ ꯀꯥꯏꯅꯍꯜꯂꯤꯕꯁꯤ ꯃꯤꯠꯁꯅꯥ ꯑꯁꯤꯅꯅꯤ ꯈꯟꯗꯨꯅ ꯌꯦꯛꯅꯕ ꯑꯃꯗ ꯌꯦꯡꯕꯒꯨꯝ ꯃꯃꯤꯠ ꯏ ꯀꯥꯅ ꯌꯦꯡꯗꯨꯅ ꯂꯩ꯫ ꯇꯥꯟꯖꯥꯁꯤꯗ ꯃꯤꯠꯁꯅꯥꯕꯨ ꯍꯥꯠꯇꯣꯛꯂꯁꯤꯔꯥ ꯍꯥꯏꯅ ꯐꯥꯎꯕ ꯈꯜꯂꯤ꯫ ꯁꯨꯝꯅ ꯁꯥꯎꯅ ꯌꯦꯡꯗꯨꯅ ꯂꯩꯔꯤꯉꯩ ꯃꯤꯠꯁꯅꯥꯒ ꯖꯤꯂꯥꯒ ꯃꯈꯣꯏ ꯑꯅꯤ ꯄꯣꯠ ꯂꯩꯕꯗꯨ ꯂꯣꯏꯔꯗꯨꯅ ꯑꯣꯇꯣꯗꯨꯒꯤ ꯃꯅꯥꯛ ꯇꯝꯅ ꯂꯥꯛꯏ꯫ ꯃꯈꯣꯏꯒꯤ ꯃꯇꯨꯡꯗ ꯃꯉꯥꯜꯁꯨ ꯇꯞꯅ ꯇꯞꯅ ꯏꯟꯅꯗꯨꯅ ꯂꯥꯛꯏ꯫ ꯑꯣꯇꯣꯗꯨ ꯌꯧꯔꯗꯨꯅ ꯊꯦꯝꯕꯤꯗ ꯃꯤꯠꯁꯅꯥꯅ ꯂꯩꯔꯛꯂꯤꯕ ꯆꯥꯅꯕꯁꯤꯡꯗꯨ ꯇꯞꯅ ꯇꯞꯅ ꯏꯟꯊꯤꯖꯅ ꯏꯟꯕꯤꯔꯤ꯫ ꯊꯦꯝꯕꯤꯁꯨ ꯍꯔꯥꯎ ꯍꯔꯥꯎ ꯃꯃꯣꯟ ꯅꯣꯛꯇꯨꯅ ꯃꯃꯧꯅ ꯏꯜꯂꯤꯕꯗꯨ ꯆꯥꯔꯤ꯫ ꯖꯤꯂꯥꯁꯨ ꯑꯣꯇꯣ ꯊꯧꯔꯤꯕ ꯅꯤꯄꯥꯗꯨꯒ ꯆꯥꯃꯤꯟꯅꯔꯤ꯫ ꯃꯈꯣꯏꯒꯤ ꯃꯇꯧꯁꯤꯡ ꯑꯗꯨ ꯃꯉꯥꯜꯅ ꯎꯔꯝꯃꯤ꯫ ꯃꯗꯨ ꯎꯕꯗ ꯈꯨꯗꯛꯇ ꯃꯍꯥꯛꯀꯤ ꯊꯃꯣꯏꯗ ꯂꯩꯔꯝꯕ ꯃꯤꯠꯁꯅꯥꯕꯨ ꯁꯥꯎꯕ ꯅꯨꯡꯁꯤꯗꯕꯁꯤꯡ ꯑꯗꯨ ꯃꯥꯡꯈꯤꯕꯒꯨꯝ ꯇꯧꯏ꯫ ꯈꯥꯅ ꯈꯥꯅ ꯌꯦꯡꯂꯝꯕ ꯃꯃꯤꯠ ꯑꯗꯨ ꯅꯨꯡꯁꯤꯕꯒꯤ ꯃꯤꯠꯌꯦꯡꯗ ꯑꯣꯜꯂꯛꯏ꯫ ꯑꯁꯨꯛ ꯀꯨꯏꯅ ꯃꯍꯥꯛꯅ ꯃꯃꯥ ꯃꯄꯥꯒ ꯄꯨꯟꯅ ꯂꯩꯔꯤꯉꯩ ꯃꯇꯝꯗ ꯑꯁꯨꯝꯅ ꯃꯃꯥ ꯃꯄꯥꯒꯤ ꯁꯦꯕꯥ ꯇꯧꯗꯨꯅ ꯃꯈꯣꯏꯕꯨ ꯄꯦꯜꯍꯟꯗꯨꯅ ꯃꯣꯃꯣꯟ ꯅꯣꯛꯍꯟꯈꯤꯕ ꯑꯃꯨꯛꯇ ꯌꯥꯎꯈꯤꯗ꯭ꯔꯤ꯫ ꯍꯧꯈ꯭ꯔꯕ ꯊꯧꯗꯣꯛꯁꯤꯡ ꯑꯗꯨ ꯅꯤꯡꯁꯤꯡꯂꯨꯕꯗ ꯃꯉꯥꯜ ꯃꯊ꯭ꯋꯥꯏ ꯅꯨꯡꯉꯥꯏꯇꯕꯅ ꯃꯁꯥ ꯄꯨꯡꯊꯟ ꯊꯜꯂꯛꯂꯤ꯫ ꯑꯗꯨꯒ ꯃꯤꯠꯁꯅꯥꯕꯨ ꯅꯨꯡꯁꯤꯅ ꯏꯪꯅ ꯌꯦꯡꯉꯛꯏ꯫ ꯃꯥꯅ ꯑꯗꯨꯛ ꯊꯤꯅ ꯉꯥꯡꯈꯤꯕ ꯇꯧꯈꯤꯕꯁꯤꯡ ꯑꯗꯨꯒ ꯃꯥꯒꯤ ꯃꯃꯥ ꯃꯄꯥꯗ ꯃꯤꯠꯁꯅꯥꯅ ꯇꯧꯕꯤꯔꯝꯂꯤꯕꯁꯤꯒ ꯃꯍꯥꯛꯅ ꯈꯜꯂꯨꯕꯗꯨꯒ ꯃꯤꯠꯁꯅꯥꯅ ꯇꯧꯔꯝꯂꯤꯕꯁꯤꯒ ꯇꯥꯏꯑꯣꯟꯅꯔꯝꯕꯁꯤꯗ ꯃꯉꯥꯜ ꯑꯉꯛꯄ ꯐꯥꯎꯏ꯫ ꯊꯦꯝꯕꯤꯒ ꯖꯤꯂꯥꯒꯅ ꯃꯤꯠꯁꯅꯥꯕꯨ ꯅꯨꯡꯁꯤꯅ ꯇꯧꯕꯤꯕ ꯃꯑꯣꯡ ꯃꯇꯧꯁꯤꯡ ꯑꯗꯨ ꯎꯔꯨꯕꯗ ꯃꯉꯥꯜꯒꯤ ꯃꯊꯃꯣꯏꯗ ꯀꯗꯣꯝꯗꯒꯤꯅꯣ ꯈꯪꯗꯅ ꯃꯤꯠꯁꯅꯥꯕꯨ ꯅꯨꯡꯁꯤꯕ ꯑꯃ ꯐꯥꯎꯔꯛꯈꯤ꯫ ꯍꯧꯖꯤꯛꯇꯗ ꯃꯥꯒꯤ ꯅꯨꯄꯤꯅꯤ ꯍꯥꯏꯕꯒꯤ ꯋꯥꯈꯜꯗ ꯃꯤꯠꯁꯅꯥꯕꯨ ꯌꯦꯡꯉꯛꯏ꯫ ꯑꯗꯨꯝꯅ ꯃꯍꯥꯛꯅ ꯌꯦꯡꯗꯨꯅ ꯂꯩꯔꯤꯉꯩ ꯃꯤꯠꯁꯅꯥ ꯈꯣꯏꯗꯤ ꯑꯣꯇꯣ ꯑꯗꯨ ꯇꯣꯡꯗꯨꯅ ꯆꯠꯈ꯭ꯔꯤꯗꯨ ꯃꯥꯕꯨ ꯃꯁꯛ ꯈꯪꯗꯕꯅ ꯍꯟꯅ ꯐꯥꯎꯕ ꯌꯦꯡꯂꯝꯗ꯭ꯔꯤ꯫ ꯃꯈꯣꯏꯅ ꯆꯠꯈ꯭ꯔꯤꯕꯗꯨꯗ ꯃꯉꯥꯜ ꯃꯨꯟꯅ ꯌꯦꯡꯗꯨꯅ ꯂꯩꯍꯧꯏ꯫ ꯀꯔꯤꯁꯨ ꯍꯥꯏꯕ ꯉꯝꯍꯧꯗ꯭ꯔꯤ꯫ ꯃꯍꯥꯛ ꯃꯔꯥꯜ ꯂꯩꯔꯕ ꯃꯤꯅꯤ, ꯃꯃꯤꯠꯇ ꯃꯄꯤ ꯇꯥꯗꯨꯅ ꯆꯠꯈ꯭ꯔꯤꯕ ꯃꯈꯣꯏꯕꯨ ꯌꯦꯡꯗꯨꯅ ꯂꯦꯞꯇꯨꯅ ꯂꯩꯍꯧꯕ ꯅꯠꯇꯅ ꯎꯄꯥꯏ ꯂꯩꯇ꯭ꯔꯤ꯫ ꯅꯨꯃꯤꯠꯇꯨꯒꯤ ꯑꯍꯤꯡꯒꯤ ꯃꯇꯝꯅꯤ꯫ ꯇꯥꯏꯕꯪ ꯃꯤꯑꯣꯏꯕꯗꯤ ꯂꯥꯏꯔꯗꯅ ꯊꯋꯥꯏ ꯄꯥꯟꯕ ꯖꯤꯕ ꯑꯃꯠꯇꯒꯤ ꯃꯈꯣꯜ ꯇꯥꯗ꯭ꯔꯕ, ꯀꯅꯥꯁꯨ ꯂꯩꯇ꯭ꯔꯕ ꯃꯐꯝ ꯑꯃꯗ ꯃꯉꯥꯜ ꯇꯞꯅ ꯇꯞꯅ ꯆꯪꯁꯤꯜꯂꯛꯏ꯫ ꯃꯐꯝ ꯑꯗꯣ ꯄꯨꯡꯃꯝꯁꯨ ꯃꯝꯃꯤ꯫ ꯀꯔꯤꯒꯨꯝꯕ ꯑꯃꯠꯇꯁꯨ ꯎꯗꯦ꯫ ꯑꯗꯨꯕꯨ ꯃꯉꯥꯜꯗꯤ ꯀꯔꯤꯁꯨ ꯈꯟꯗꯅ ꯍꯥꯟꯅ ꯆꯠꯊꯣꯛ ꯆꯠꯁꯤꯟ ꯇꯧꯔꯕ ꯃꯐꯝ ꯑꯣꯏꯕꯅ ꯑꯗꯨꯃꯛ ꯆꯪꯉꯛꯏ꯫ ꯃꯥꯅ ꯍꯦꯛ ꯍꯦꯛ ꯇꯨꯝꯐꯝ ꯑꯣꯏꯔꯤꯕ ꯐꯛꯇꯨꯗ ꯇꯞꯅ ꯐꯝꯊꯗꯨꯅ ꯂꯩꯔꯤꯕ ꯂꯦꯝ ꯃꯆꯥ ꯑꯗꯨ ꯊꯥꯜꯂꯤ꯫ ꯑꯗꯨꯝꯅ ꯍꯦꯛ ꯊꯥꯟꯕꯒ ꯃꯥꯒꯤ ꯃꯃꯥꯡꯃꯛꯇꯗ ꯚꯨꯠ ꯅꯨꯄꯤꯗꯨ ꯐꯝꯗꯨꯅ ꯂꯩꯔꯝꯃꯤ꯫ ꯉꯁꯤꯗꯤ ꯃꯉꯥꯜ ꯍꯥꯟꯅ ꯑꯃꯨꯛꯇ ꯇꯧꯗ꯭ꯔꯤꯕ ꯃꯑꯣꯡꯗ ꯚꯨꯠ ꯅꯨꯄꯤ ꯑꯗꯨꯕꯨ ꯎꯕꯗ ꯈꯪꯄ꯭ꯔꯦꯛ ꯈꯪꯏ꯫ ꯃꯥꯒꯤ ꯃꯇꯧꯗꯨꯗ ꯚꯨꯠ ꯅꯨꯄꯤꯗꯨ ꯃꯃꯤꯠ ꯃꯅꯥ ꯂꯥꯎꯊꯣꯛꯇꯨꯅ ꯃꯉꯥꯜꯗ ꯆꯥꯗꯣꯏꯈꯩ ꯍꯦꯛ ꯌꯦꯡꯏ꯫ ꯃꯤꯠꯌꯦꯡ ꯑꯗꯨꯗ ꯑꯃꯨꯛꯀ ꯍꯦꯟꯅ ꯍꯩꯅꯗ꯭ꯔꯗꯨꯅ ꯃꯉꯥꯜ ꯃꯃꯥꯏ ꯂꯩꯊꯣꯛꯈꯤ꯫ ꯚꯨꯠ ꯅꯨꯄꯤ ꯑꯗꯨꯅ, "ꯀꯩꯗꯧꯔꯦ? ꯅꯪꯒꯤꯗꯨꯕꯨ ꯑꯩꯕꯨ ꯀꯤꯔꯤꯕ ꯍꯥꯏꯕꯗꯨꯔꯥ?" ꯃꯉꯥꯜ ꯀꯔꯤꯁꯨ ꯈꯨꯝꯗꯦ꯫ ꯅꯍꯥꯟ ꯃꯈꯩꯗꯤ ꯃꯃꯥ ꯃꯄꯥꯒꯤ ꯋꯥꯈꯜ ꯑꯃꯠꯇ ꯈꯟꯗꯅ ꯚꯨꯠ ꯅꯨꯄꯤ ꯑꯗꯨꯒ ꯃꯍꯥꯛꯀ ꯍꯔꯥꯎ ꯍꯔꯥꯎ ꯂꯩꯃꯤꯟꯅꯕ꯫ ꯃꯈꯣꯏ ꯑꯅꯤꯒꯤ ꯋꯥꯔꯤ ꯍꯥꯏꯕꯕꯨ ꯃꯤꯠꯁꯅꯥꯕꯨ ꯍꯥꯠꯄ ꯑꯁꯤꯇꯅꯤ꯫ ꯑꯗꯨꯕꯨ ꯉꯁꯤꯗꯤ ꯃꯉꯥꯜ ꯋꯥ ꯃꯆꯦꯠ ꯑꯃꯠꯇ ꯉꯥꯡꯗꯦ꯫ ꯃꯄꯤꯁꯨ ꯇꯞ ꯇꯞ ꯇꯥꯅ ꯂꯩꯃꯥꯏ ꯃꯈꯥ ꯑꯗꯨꯗ ꯌꯦꯡꯗꯨꯅ ꯃꯆꯤ ꯂꯦꯡꯗꯅ ꯐꯝꯗꯨꯅ ꯂꯩ꯫ ꯑꯗꯨꯒ ꯇꯞꯅ ꯍꯥꯏꯔꯛꯏ, "ꯑꯩ ꯌꯨꯝꯗ ꯍꯟꯅꯤꯡꯏ꯫" ꯃꯥꯒꯤ ꯋꯥꯗꯨ ꯇꯥꯕꯗ ꯚꯨꯠ ꯅꯨꯄꯤꯗꯨ ꯁꯞꯇ꯭ꯔ ꯑꯃꯗ ꯉꯪꯗꯨꯅ ꯍꯥꯏꯔꯛꯏ, "ꯀꯔꯤꯒꯤ?" ꯃꯉꯥꯜꯅ, "ꯑꯩ ꯏꯃꯥ ꯕꯕꯥꯕꯨ ꯅꯨꯡꯁꯤ꯫ ꯃꯈꯣꯏꯒ ꯄꯨꯟꯅ ꯑꯩ ꯂꯩꯃꯤꯟꯅꯅꯤꯡꯏ꯫" ꯚꯨꯠ ꯅꯨꯄꯤ ꯑꯗꯨꯅ, "ꯌꯥꯔꯣꯏ꯫ ꯃꯈꯣꯏꯒ ꯅꯪꯒ ꯂꯩꯕ ꯃꯇꯝꯗ ꯑꯁꯨꯝꯅ ꯏꯕꯥꯅꯤ ꯂꯩꯃꯤꯟꯅꯕꯁꯤ ꯂꯩꯃꯤꯟꯅꯕ ꯐꯪꯗꯦ꯫ ꯌꯥꯔꯣꯏ꯫ ꯏꯕꯥꯅꯤ ꯈꯛꯇ ꯃꯐꯝꯁꯤꯗ ꯂꯩꯒꯗꯕꯅꯤ꯫" ꯃꯉꯥꯜꯅ, "ꯑꯩꯒꯤꯗꯤ ꯏꯃꯥ ꯏꯄꯥꯅꯤ꯫ ꯃꯈꯣꯏꯒ ꯂꯩꯇꯅ ꯑꯩ ꯀꯅꯥꯒ ꯂꯩꯒꯅꯤ? ꯑꯩ ꯃꯈꯣꯏꯒꯤ ꯃꯅꯥꯛꯇ ꯍꯌꯦꯡꯃꯛ ꯆꯠꯂꯒꯅꯤ꯫" ꯍꯟꯗꯛꯇꯤ ꯚꯨꯠ ꯅꯨꯄꯤꯗꯣ ꯀꯔꯤꯁꯨ ꯍꯥꯏꯗꯦ꯫ ꯑꯗꯨꯕꯨ ꯋꯥ ꯉꯥꯡꯗꯦ ꯍꯥꯏꯕꯒꯤ ꯋꯥꯅꯤ꯫ ꯁꯞꯇ꯭ꯔꯗꯤ ꯃꯉꯥꯜꯕꯨ ꯍꯥꯠꯂꯒꯦ ꯍꯥꯏꯕꯒꯤ ꯃꯑꯣꯡꯅꯤ꯫ ꯃꯁꯥ ꯄꯨꯝꯕ ꯃꯊꯛꯇ ꯄꯥꯏꯈꯠꯈ꯭ꯔꯦ꯫ ꯎꯔꯨ ꯎꯔꯨ ꯂꯩꯗꯨꯅ ꯑꯉꯧꯕ ꯐꯤꯖꯣꯜ ꯉꯥꯛꯇ ꯁꯦꯠꯂꯒ ꯃꯃꯤꯠ ꯏ ꯀꯥꯅ ꯃꯉꯥꯜꯗ ꯌꯦꯡꯂꯤ꯫ ꯃꯥꯅ ꯑꯗꯨꯝꯅ ꯁꯥꯎꯔꯛꯄꯗꯣ ꯃꯐꯝ ꯑꯗꯨ ꯊꯛ ꯊꯛ ꯅꯤꯛꯂꯛꯂꯦꯗꯣ꯫ ꯃꯇꯧꯗꯨꯗ ꯃꯉꯥꯜ ꯚꯨꯠ ꯅꯨꯄꯤ ꯑꯗꯨꯗ ꯌꯦꯡꯉꯛꯏ꯫ ꯑꯗꯨꯕꯨ ꯃꯥꯅ ꯑꯃꯨꯛꯇ ꯎꯈꯤꯗ꯭ꯔꯤꯕ ꯃꯑꯣꯡꯗ ꯉꯁꯤꯗꯤ ꯚꯨꯠ ꯅꯨꯄꯤꯗꯣ ꯑꯇꯣꯞꯄ ꯀꯅꯥꯒꯨꯝꯕ ꯑꯃꯗ ꯇꯧꯕꯒꯨꯝꯅ ꯆꯞ ꯃꯥꯟꯅꯅ ꯃꯉꯣꯟꯗꯁꯨ ꯀꯤꯍꯟꯕ ꯍꯧꯔꯛꯂꯤ꯫ ꯃꯥꯒꯤ ꯑꯀꯣꯏꯕꯗ ꯀꯣꯏꯄꯥꯏ ꯄꯥꯏꯗꯨꯅ ꯈꯥꯅ ꯈꯥꯅ ꯅꯣꯛꯇꯨꯅ ꯂꯩ꯫ ꯃꯥꯒꯤ ꯃꯇꯧꯗꯨꯗ ꯃꯉꯥꯜꯁꯨ ꯉꯁꯤꯗꯤ ꯃꯁꯥꯗ ꯑꯀꯤꯕ ꯐꯥꯎꯔꯗꯨꯅ ꯚꯨꯠ ꯅꯨꯄꯤ ꯑꯗꯨꯗ ꯍꯥꯏꯔꯛꯏ, "ꯀꯔꯤꯅꯣ ꯅꯪꯅ ꯑꯩꯉꯣꯟꯗ ꯇꯧꯔꯤꯕꯁꯤꯕꯣ? ꯁꯦ, ꯁꯦ, ꯁꯥꯎꯒꯅꯨꯁꯦ꯫" ꯚꯨꯠ ꯅꯨꯄꯤ ꯑꯗꯨꯅ, "ꯅꯪ ꯍꯌꯦꯡ ꯌꯨꯝꯗ ꯅꯃꯥ ꯅꯄꯥꯒꯤ ꯃꯅꯥꯛꯇ ꯆꯠꯂꯒꯦ ꯍꯥꯏꯕ ꯅꯠꯇ꯭ꯔꯥ?" ꯃꯉꯥꯜꯅ, "ꯑꯩ ꯏꯊꯟꯗ ꯆꯠꯀꯗꯕ ꯅꯠꯇꯦ, ꯅꯪꯁꯨ ꯆꯠꯀꯗꯧꯔꯤꯕꯁꯤꯗꯤ꯫ ꯑꯩꯈꯣꯏ ꯑꯅꯤ ꯍꯥꯟꯅꯒꯨꯝꯅ ꯑꯗꯨꯝ ꯋꯥꯔꯤ ꯁꯥꯟꯅꯒꯅꯤ꯫ ꯅꯪꯅ ꯁꯥꯎꯔꯤꯗꯨꯕꯨ ꯀꯔꯤꯒꯤꯅꯣ?" ꯚꯨꯠ ꯅꯨꯄꯤ ꯑꯗꯨꯅ, "ꯌꯥꯔꯣꯏ, ꯍꯧꯖꯤꯛꯇꯤ ꯅꯪ ꯑꯩꯒꯤ ꯑꯣꯏꯔꯕꯅꯤ, ꯑꯩ ꯈꯛꯀꯤꯅꯤ꯫ ꯑꯩꯅ ꯅꯪꯕꯨ ꯄꯨꯔꯛꯂꯤꯕ ꯃꯐꯝ ꯑꯁꯤꯗꯒꯤ ꯍꯦꯟꯅ ꯃꯐꯝ ꯑꯃꯠꯇꯗ ꯅꯪ ꯆꯠꯄ ꯌꯥꯔꯣꯏ꯫ ꯀꯔꯤꯒꯤꯅꯣ ꯅꯪꯅ ꯅꯍꯥꯟ ꯃꯈꯩꯗꯤ ꯀꯔꯤꯁꯨ ꯍꯥꯏꯗ꯭ꯔꯒ ꯉꯁꯤ ꯑꯁꯤꯒꯨꯝꯕ ꯍꯥꯏꯔꯛꯂꯤꯕꯗꯤ?" ꯃꯉꯥꯜꯅ, "ꯑꯩꯒꯤ ꯆꯥꯅꯕ ꯑꯃꯠꯇ ꯂꯩꯇꯕꯗꯒꯤ ꯀꯩꯊꯦꯜꯗ ꯄꯣꯠ ꯆꯩ ꯂꯩꯕ ꯆꯠꯄꯗ ꯏꯃꯥ ꯕꯕꯥ ꯃꯤꯠꯁꯅꯥ ꯃꯈꯣꯏ ꯑꯍꯨꯝ ꯊꯦꯡꯅꯔꯛꯏ꯫ ꯏꯃꯥꯗꯣ ꯃꯁꯥ ꯉꯝꯗꯕ ꯃꯥꯜꯂꯤ꯫ ꯑꯩ ꯍꯌꯦꯡ ꯌꯨꯝꯗ ꯆꯠꯂꯒꯦ꯫ ꯃꯁꯤꯗ ꯅꯪꯅ ꯌꯥꯎ꯫ ꯑꯩ ꯅꯪꯅ ꯍꯥꯏꯕꯁꯨ ꯂꯣꯏꯅꯃꯛ ꯌꯥꯒꯦ꯫" ꯚꯨꯠ ꯅꯨꯄꯤ ꯑꯗꯨꯅ, "ꯌꯥꯔꯣꯏ, ꯃꯐꯝ ꯑꯁꯤꯗꯒꯤ ꯅꯪ ꯆꯠꯄ ꯌꯥꯔꯣꯏ꯫ ꯑꯩꯅ ꯍꯥꯏꯔꯤꯕꯁꯤꯗ ꯀꯔꯤꯒꯨꯝꯕ ꯅꯪꯅ ꯌꯥꯗ꯭ꯔꯕꯗꯤ ꯑꯩꯅ ꯅꯪꯕꯨꯁꯨ ꯍꯥꯠꯄ ꯉꯝꯃꯤ ꯍꯥꯏꯕꯁꯦ ꯅꯪ ꯀꯥꯎꯒꯅꯨ꯫" ꯋꯥꯗꯨ ꯇꯥꯕꯗ ꯃꯉꯥꯜ ꯍꯟꯗꯛꯇꯤ ꯁꯤꯒꯅꯤ ꯍꯥꯏꯕꯒꯤ ꯄꯥꯈꯠꯄ ꯑꯃꯠꯇ ꯂꯩꯇꯅ ꯚꯨꯠ ꯅꯨꯄꯤ ꯑꯗꯨꯗ ꯁꯥꯎꯅ ꯍꯥꯏꯔꯛꯏ, "ꯀꯔꯤ ꯍꯥꯏꯕ? ꯅꯪꯗꯤ ꯃꯤ ꯅꯠꯇꯕꯅꯤꯅ ꯃꯤꯒꯤ ꯃꯤꯅꯨꯡꯁꯤ ꯀꯔꯤꯁꯨ ꯈꯪꯂꯝꯂꯣꯏ꯫ ꯅꯪꯅ ꯁꯨꯝꯅ ꯇꯧꯔꯛꯀꯅꯤ ꯈꯪꯂꯝꯂꯕꯗꯤ ꯑꯩ ꯌꯨꯝ ꯊꯥꯗꯣꯛꯇꯨꯅ ꯅꯪꯒꯤ ꯅꯇꯨꯡ ꯏꯜꯂꯛꯂꯝꯂꯣꯏꯗꯕꯅꯤ꯫ ꯅꯪꯒꯤꯗꯃꯛꯇ ꯅꯠꯇ꯭ꯔꯥ ꯅꯨꯡꯁꯤꯈ꯭ꯔꯕ ꯏꯃꯥ ꯏꯄꯥꯕꯨ ꯍꯨꯟꯗꯣꯛꯂꯝꯂꯤꯕ? ꯑꯗꯨꯒ ꯍꯧꯖꯤꯛ ꯅꯪꯅ ꯑꯩꯕꯨ ꯍꯥꯠꯀꯦ ꯍꯥꯏꯕ ꯉꯝꯂꯕ? ꯍꯥꯠꯂꯨ ꯂꯥꯎꯅꯦ, ꯅꯪꯅ ꯍꯥꯏꯕ ꯑꯩꯅ ꯏꯟꯒꯗ꯭ꯔꯥ? ꯅꯪꯁꯦ ꯑꯩꯅ ꯀꯧꯊꯣꯛꯄꯅꯤ ꯍꯥꯏꯕꯁꯦ ꯅꯪ ꯀꯥꯎꯒꯅꯨ꯫ ꯑꯩꯁꯦ ꯅꯪꯒꯤ ꯃꯄꯨꯅꯤ꯫ ꯑꯗꯨꯅ ꯑꯩꯅ ꯍꯥꯏꯕ ꯈꯨꯗꯤꯡ ꯅꯪꯅ ꯏꯟꯒꯗꯕꯅꯤ꯫ ꯅꯪꯅ ꯐꯅ ꯌꯥꯗ꯭ꯔꯕꯁꯨ ꯑꯩ ꯍꯌꯦꯡꯃꯛ ꯌꯨꯝꯗ ꯆꯠꯀꯅꯤ꯫ ꯅꯪꯅ ꯃꯐꯝ ꯑꯁꯤꯗ ꯂꯩꯍꯧꯒꯦ ꯍꯥꯏꯔꯕꯁꯨ ꯅꯪꯒꯤ ꯑꯄꯥꯝꯕꯅꯤ꯫ ꯑꯩꯒꯤ ꯑꯄꯥꯝꯕꯗ ꯅꯪꯅ ꯊꯤꯡꯕꯒꯤ ꯅꯇꯤꯛ ꯂꯩꯇꯦ꯫" ꯃꯉꯥꯜꯅ ꯍꯥꯏꯔꯛꯂꯤꯕ ꯋꯥꯁꯤꯡꯗꯨ ꯇꯥꯕꯗ ꯚꯨꯠ ꯅꯨꯄꯤꯗꯨꯗꯤ ꯑꯁꯥꯎꯕ ꯐꯥꯊꯕ ꯉꯝꯗ꯭ꯔꯦ꯫ ꯍꯦꯟꯅ ꯍꯦꯟꯅ ꯁꯥꯎꯒꯠꯂꯛꯇꯨꯅ ꯃꯉꯥꯜꯕꯨ ꯍꯥꯠꯂꯒꯦ ꯍꯥꯏꯗꯨꯅ ꯄꯥꯏꯁꯤꯜꯂꯤ꯫ ꯑꯗꯨꯕꯨ ꯃꯉꯥꯜꯗꯗꯤ ꯃꯥꯅ ꯀꯔꯤꯁꯨ ꯇꯧꯕ ꯉꯝꯗꯦ꯫ ꯃꯔꯝꯗꯤ ꯃꯥꯕꯨ ꯀꯧꯊꯣꯛꯈꯤꯕꯗ ꯁꯤꯖꯤꯟꯅꯕ ꯂꯥꯏꯔꯣꯜ ꯌꯥꯎꯕ ꯂꯥꯏꯔꯤꯛ ꯑꯗꯨ ꯃꯉꯥꯜꯅ ꯄꯥꯏꯗꯨꯅ ꯂꯩ꯫ ꯃꯗꯨ ꯂꯩꯕꯅ ꯃꯉꯥꯜꯗꯗꯤ ꯃꯍꯥꯛ ꯀꯔꯤꯁꯨ ꯁꯣꯛꯄ ꯉꯝꯗꯦ꯫ ꯑꯃꯔꯣꯝꯗꯅ ꯀꯔꯤꯒꯨꯝꯕ ꯃꯉꯥꯜꯅ ꯁꯤꯔꯕꯗꯤ ꯃꯥꯁꯨ ꯃꯐꯝ ꯈꯪꯗꯅ ꯃꯥꯡꯈꯤꯒꯗꯧꯔꯤꯕꯅꯤ꯫ ꯑꯗꯨꯅ ꯃꯗꯨ ꯈꯪꯂꯛꯄꯗ ꯀꯔꯤꯁꯨ ꯇꯧꯕꯗꯤ ꯉꯝꯗ ꯚꯨꯠ ꯅꯨꯄꯤꯗꯨ ꯁꯥꯎꯅ ꯃꯃꯤꯠ ꯈꯥꯅ ꯃꯉꯥꯜꯗ ꯌꯦꯡꯗꯨꯅ ꯂꯩ꯫ ꯑꯁꯨꯝꯅ ꯉꯥꯏꯍꯥꯛ ꯂꯩꯔꯝꯂꯒ ꯚꯨꯠ ꯅꯨꯄꯤ ꯑꯗꯨꯅ ꯈꯥꯡꯅ ꯈꯥꯡꯅ ꯅꯣꯛꯇꯨꯅ ꯍꯥꯏꯔꯛꯏ, "ꯅꯪꯅ ꯌꯥꯝꯅ ꯅꯨꯡꯁꯤꯖꯔꯤꯕ ꯅꯃꯥ ꯅꯄꯥ ꯑꯅꯤꯗꯣ ꯑꯩꯅ ꯉꯁꯤ ꯍꯥꯠꯄ ꯇꯥꯔꯦ꯫ ꯅꯪꯅ ꯑꯩꯉꯣꯟꯗ ꯁꯤꯡꯅꯔꯕꯗꯤ ꯑꯩꯅ ꯀꯔꯤ ꯇꯧꯕ ꯉꯝꯕꯒꯦ ꯍꯥꯏꯕꯗꯨ ꯅꯪ ꯌꯦꯡꯉꯨ꯫ ꯉꯁꯤꯒꯤ ꯅꯨꯃꯤꯠꯇ ꯅꯪꯒꯤ ꯅꯃꯥ ꯅꯄꯥ ꯑꯅꯤꯃꯛ ꯁꯤꯔꯕꯅꯤ ꯈꯜꯂꯨ꯫ ꯃꯈꯣꯏ ꯂꯩꯇ꯭ꯔꯕꯗꯤ ꯅꯪ ꯀꯗꯥꯏꯗ ꯆꯠꯀꯅꯤ? ꯆꯠꯐꯝ ꯂꯩꯇꯦ꯫ ꯅꯪꯕꯨ ꯀꯟꯕꯤꯅꯕ ꯀꯅꯥꯁꯨ ꯂꯩꯔꯔꯣꯏ꯫ ꯅꯪꯕꯨ ꯑꯩꯅ ꯉꯁꯤꯗꯒꯤꯗꯤ ꯁꯤꯖꯤꯟꯅꯅꯤꯡꯕ ꯃꯑꯣꯡꯗ ꯁꯤꯖꯤꯟꯅꯔꯒꯅꯤ꯫" ꯑꯁꯤ ꯍꯥꯏꯔꯝꯗꯨꯅ ꯚꯨꯠ ꯅꯨꯄꯤꯗꯨ ꯃꯥꯡꯈ꯭ꯔꯦ꯫ ꯃꯗꯨꯗ ꯃꯉꯥꯜ ꯃꯁꯥꯗꯨ ꯇꯧꯐꯝ ꯈꯪꯂꯛꯇ꯭ꯔꯦ꯫ ꯍꯦꯟꯅ ꯍꯦꯟꯅ ꯄꯥꯈꯠꯄ ꯐꯥꯎꯔꯛꯂꯤ꯫ ꯀꯔꯤꯒꯨꯝꯕꯗ ꯚꯨꯠ ꯅꯨꯄꯤ ꯑꯗꯨꯅ ꯃꯃꯥ ꯃꯄꯥꯕꯨ ꯍꯥꯠꯈ꯭ꯔꯕꯗꯤ ꯀꯝꯗꯧꯒꯅꯤ ꯈꯜꯂꯨꯕꯗ ꯃꯍꯥꯛ ꯂꯩꯇꯥꯐꯝ ꯈꯪꯗ꯭ꯔꯗꯨꯅ ꯈꯣꯡꯂꯩ ꯊꯨꯅ ꯌꯥꯡꯅ ꯆꯦꯜꯂꯛꯏ꯫ ꯁꯣꯝꯗꯅ ꯉꯁꯤꯗꯤ ꯊꯦꯝꯕꯤꯅ ꯃꯈꯣꯡ ꯁꯣꯛꯇꯨꯅ ꯂꯩꯔꯕꯅꯤꯅ ꯃꯤꯠꯁꯅꯥꯒ ꯄꯨꯟꯅ ꯃꯈꯣꯏ ꯑꯅꯤ ꯇꯨꯝꯃꯤꯟꯅꯔꯤ꯫ ꯖꯤꯂꯥꯁꯨ ꯃꯥꯒꯤ ꯐꯃꯨꯡꯗ ꯇꯨꯝꯂꯤ꯫ ꯑꯍꯤꯡ ꯑꯗꯣ ꯏꯆꯤꯛ ꯍꯦꯛ ꯆꯤꯛꯏ꯫ ꯃꯈꯣꯏ ꯑꯍꯨꯝꯗꯣ ꯌꯨꯝꯗꯨꯗ ꯌꯥꯝꯅ ꯅꯨꯡꯉꯥꯏꯅ ꯇꯨꯝꯃꯤꯟꯅꯔꯤ꯫ ꯇꯟꯖꯥꯗꯨꯗꯅꯤ ꯏꯆꯤꯛ ꯆꯤꯛꯂꯝꯕ ꯃꯐꯝ ꯑꯗꯣ ꯏꯈꯪ ꯈꯪꯍꯧꯗꯅ ꯃꯈꯣꯏ ꯁꯨꯃꯥꯡ ꯃꯥꯡꯒꯣꯜꯗ ꯂꯩꯀꯥꯏꯗꯨꯒꯤ ꯂꯩꯔꯤꯕ ꯍꯨꯏꯁꯤꯡ ꯂꯣꯏꯅꯃꯛ ꯆꯦꯟꯁꯤꯜꯂꯛꯇꯨꯅ ꯈꯣꯡꯂꯤ꯫ ꯌꯥꯝꯈ꯭ꯔꯕ ꯍꯨꯏꯁꯤꯡ ꯑꯗꯨꯅ ꯈꯣꯡꯕꯒꯤ ꯃꯈꯣꯜꯁꯤꯡ ꯑꯗꯨꯗ ꯏꯃꯨꯡꯗ ꯇꯨꯝꯗꯨꯅ ꯂꯩꯔꯝꯕ ꯃꯈꯣꯏ ꯑꯍꯨꯝꯗꯣ ꯇꯨꯝꯂꯝꯕꯗꯒꯤ ꯈꯪꯄ꯭ꯔꯦꯛ ꯈꯪꯄ꯭ꯔꯦꯛ ꯈꯪꯅ ꯂꯣꯏꯅꯃꯛ ꯃꯤꯀꯞ ꯊꯣꯔꯛꯂꯤ꯫ ꯖꯤꯂꯥꯅ, "ꯍꯩ, ꯀꯗꯥꯏ ꯀꯗꯥꯏꯗꯒꯤ ꯍꯨꯏꯁꯤꯡꯅꯣꯅꯦ? ꯀꯔꯤ ꯇꯧꯔꯕꯅꯣ ꯑꯁꯨꯛ ꯀꯟꯅ ꯈꯣꯡꯂꯛꯂꯤꯕꯁꯤꯕꯣ? ꯑꯩꯈꯣꯏꯒꯤ ꯁꯨꯃꯥꯡꯗꯁꯨ ꯃꯥꯜꯂꯤꯅꯦ꯫ ꯍꯦꯔꯥ, ꯀꯟꯅ ꯈꯣꯡꯈ꯭ꯔꯦꯗ꯫ ꯑꯩ ꯆꯠꯂꯨꯅꯦ ꯍꯩ ꯅꯣꯏꯕꯣ꯫ ꯅꯌꯨꯝ ꯅꯌꯨꯝꯗ ꯆꯠꯂꯨ꯫ ꯑꯩ ꯊꯣꯔꯛꯂꯗꯤꯅꯦ, ꯅꯈꯣꯏ ꯃꯌꯥꯝ ꯆꯩ ꯆꯥꯖꯅꯤꯀꯣ꯫" ꯑꯁꯨꯝꯅ ꯖꯤꯂꯥꯅ ꯂꯥꯎꯕꯗꯨ ꯐꯃꯨꯡꯗ ꯍꯤꯞꯇꯨꯅ ꯂꯩꯔꯤꯕ ꯊꯦꯝꯕꯤꯒ ꯃꯤꯠꯁꯅꯥꯒꯁꯨ ꯇꯥꯔꯤꯕꯅꯤ꯫ ꯑꯗꯨꯕꯨ ꯃꯈꯣꯏ ꯑꯅꯤꯗꯤ ꯀꯔꯤꯁꯨ ꯍꯥꯏꯗꯦ, ꯇꯨꯃꯤꯟꯅ ꯍꯤꯞꯇꯨꯅ ꯂꯩ꯫ ꯇꯟꯖꯥꯗꯨꯗ ꯍꯨꯏꯁꯤꯡꯅ ꯈꯣꯡꯂꯤꯕ ꯃꯈꯣꯜ ꯑꯗꯨꯒꯤ ꯃꯔꯛꯇ ꯅꯨꯄꯤ ꯑꯃꯅ ꯇꯞꯅ ꯇꯞꯅ ꯅꯣꯛꯄꯒꯤ ꯃꯈꯣꯜ ꯇꯥꯔꯛꯂꯤꯕ꯫ ꯃꯈꯣꯜ ꯑꯗꯨ ꯍꯦꯛ ꯇꯥꯕꯗ ꯃꯤꯠꯁꯅꯥꯗꯤ ꯃꯃꯤꯠ ꯈꯪꯄꯥꯡ ꯄꯥꯡꯏ꯫ ꯑꯗꯨꯒ ꯀꯗꯣꯝꯗꯅꯣ ꯍꯥꯏꯗꯅ ꯀꯣꯏꯌꯦꯡ ꯀꯣꯏꯌꯦꯡ ꯌꯦꯡꯉꯛꯏ꯫ ꯃꯥꯗꯤ ꯈꯪꯏ ꯍꯧꯖꯤꯛ ꯚꯨꯠ ꯅꯨꯄꯤ ꯑꯗꯨ ꯂꯥꯛꯂꯤ ꯍꯥꯏꯕꯁꯤ꯫ ꯑꯗꯨꯕꯨ ꯃꯃꯥꯒ ꯃꯄꯥꯒꯅꯗꯤ ꯃꯈꯣꯜ ꯑꯗꯨ ꯇꯥꯔꯝꯂꯣꯏ ꯍꯥꯏꯗꯅ ꯈꯟꯗꯨꯅ ꯃꯁꯥꯗꯨ ꯀꯤꯔꯕꯁꯨ ꯀꯤꯅ ꯇꯨꯃꯤꯟꯅ ꯂꯩ꯫ ꯑꯗꯨꯕꯨ ꯃꯥꯅ ꯇꯥꯔꯤꯕ ꯃꯈꯣꯜ ꯑꯗꯨꯒ ꯆꯞ ꯃꯥꯟꯅꯅ ꯖꯤꯂꯥꯒ ꯊꯦꯝꯕꯤꯒꯅꯁꯨ ꯇꯥꯔꯤꯕꯅꯤ꯫ ꯑꯗꯨꯅ ꯊꯦꯝꯕꯤꯅ ꯃꯤꯠꯁꯅꯥꯗ ꯌꯦꯡꯗꯨꯅ ꯍꯥꯏꯔꯛꯏ, "ꯏꯕꯦꯝꯃ, ꯅꯨꯄꯤ ꯑꯃꯅ ꯅꯣꯛꯄꯒꯤ ꯃꯈꯣꯜ ꯇꯥꯕ꯭ꯔꯥ? ꯇꯧꯔꯤꯕꯁꯤꯕꯨ ꯑꯩꯒꯤ ꯋꯥꯈꯜꯅꯔꯅꯦ?" ꯍꯪꯉꯛꯂꯤꯕ ꯋꯥꯍꯪ ꯑꯗꯨꯗ ꯃꯤꯠꯁꯅꯥ ꯏꯉꯛ ꯉꯛꯅ ꯊꯦꯝꯕꯤꯗ ꯁꯠ ꯌꯦꯡꯉꯤ꯫ ꯈꯨꯝꯐꯝ ꯈꯪꯗꯦ, ꯌꯦꯡꯕꯇꯃꯛ ꯌꯦꯡꯗꯨꯅ ꯂꯩ꯫ ꯃꯥꯒꯤ ꯃꯇꯧꯗꯨꯗ ꯊꯦꯝꯕꯤꯅ, "ꯍꯦꯔꯥ, ꯏꯃꯥ ꯂꯩꯁꯤꯗꯤ, ꯀꯤꯒꯅꯨ, ꯀꯤꯒꯅꯨ, ꯃꯄꯥꯜ ꯊꯣꯛꯄꯤꯗ꯭ꯔꯒ ꯂꯣꯏꯔꯦꯗꯅ꯫ ꯏꯃꯥ ꯂꯩꯔꯤꯉꯩ ꯏꯃꯧꯒꯤ ꯃꯇꯨ ꯅꯥꯝꯃ ꯁꯣꯛꯍꯜꯂꯣꯏ꯫" ꯀꯤꯒꯅꯨ, ꯀꯤꯒꯅꯨ꯫" ꯊꯦꯝꯕꯤꯅꯗꯤ ꯃꯤꯠꯁꯅꯥꯕꯨ ꯀꯤꯗꯅꯕ ꯍꯥꯏꯗꯨꯅ ꯍꯥꯏꯔꯛꯂꯤꯕꯅꯤ꯫ ꯑꯀꯤꯕ ꯄꯥꯈꯠꯄ ꯐꯥꯎꯔꯤꯕꯁꯤꯡ ꯑꯗꯨꯒꯤ ꯃꯔꯛꯇ ꯃꯤꯠꯁꯅꯥ ꯊꯦꯝꯕꯤꯒꯤ ꯋꯥꯗꯨ ꯇꯥꯕꯗ ꯀꯞꯅꯤꯡꯕ ꯑꯃꯁꯨ ꯐꯥꯎꯔꯛꯏ꯫ ꯃꯁꯥꯁꯨ ꯆꯔꯥꯡꯅꯕ ꯑꯁꯨꯝ ꯑꯁꯨꯝ ꯍꯦꯟꯒꯠꯂꯛꯏ꯫ ꯀꯔꯤꯕꯨ ꯇꯧꯔꯛꯀꯗꯧꯔꯤꯕ ꯈꯟꯗꯨꯅ ꯄꯥꯈꯠꯅ ꯂꯩꯔꯤꯉꯩ ꯇꯥꯟꯖꯥꯗꯨꯗ ꯌꯨꯝꯗꯨꯒꯤ ꯃꯃꯥꯡ ꯊꯣꯡ ꯑꯗꯨ ꯍꯥꯡꯕꯒꯤ ꯃꯈꯣꯜ ꯇꯥꯔꯛꯈꯤꯕ꯫ ꯃꯈꯣꯜꯗꯨ ꯇꯥꯕꯗ ꯃꯤꯠꯁꯅꯥ ꯐꯨꯛ ꯍꯧꯒꯠꯇꯨꯅ ꯐꯃꯨꯡꯗꯨꯗꯒꯤ ꯀꯨꯝꯊꯈꯤ꯫ ꯑꯗꯨꯒ ꯃꯃꯥꯡ ꯊꯣꯡ ꯑꯗꯨ ꯇꯝꯅ ꯄꯔꯞ ꯄꯔꯞ ꯂꯥꯛꯏ꯫ ꯃꯥꯅ ꯆꯠꯈ꯭ꯔꯤꯕꯗꯨꯗ ꯊꯦꯝꯕꯤꯅꯗꯤ ꯆꯠꯈꯤꯅꯨ ꯍꯥꯏꯗꯨꯅ ꯍꯥꯏꯍꯧꯔꯤ꯫ ꯑꯗꯨꯕꯨ ꯃꯤꯠꯁꯅꯥꯗꯤ ꯄꯥꯈꯠꯅ ꯊꯣꯡꯗꯨ ꯇꯝꯅ ꯂꯥꯛꯄꯗ ꯊꯣꯡꯗꯨ ꯍꯥꯡꯗꯨꯅ ꯂꯩꯔꯝꯂꯦ꯫ ꯃꯗꯨ ꯎꯕꯗ ꯑꯃꯨꯛꯀ ꯍꯦꯟꯅ ꯃꯁꯥꯗꯨ ꯄꯥꯈꯠꯈꯤꯗꯨꯅ ꯊꯣꯡꯗꯨꯒꯤ ꯃꯅꯥꯛ ꯇꯝꯅ ꯑꯁꯨꯝ ꯇꯞꯅ ꯇꯞꯅ ꯆꯪꯁꯤꯜꯂꯛꯄꯗ ꯊꯣꯡꯗꯨꯒꯤ ꯃꯄꯥꯟꯗ ꯖꯤꯂꯥ ꯂꯦꯞꯇꯨꯅ ꯀꯣꯏꯌꯦꯡ ꯌꯦꯡꯗꯨꯅ ꯂꯩꯔꯝꯕꯗꯨ ꯎꯏ꯫ ꯃꯗꯨ ꯎꯕꯗ ꯃꯤꯠꯁꯅꯥꯅ ꯈꯪꯂꯥꯎ ꯂꯥꯎꯗꯨꯅ ꯍꯥꯏꯔꯛꯏ, "ꯕꯕꯥ, ꯃꯄꯥꯟꯗꯨꯗ ꯀꯩꯗꯧꯔꯤꯕꯅꯣ? ꯂꯥꯛꯑꯣ, ꯊꯨꯅ ꯆꯪꯉꯛꯑꯣ ꯕꯕꯥ!" ꯖꯤꯂꯥꯁꯨ ꯃꯃꯧ ꯅꯨꯄꯤ ꯃꯤꯠꯁꯅꯥꯅ ꯑꯗꯨꯝꯅ ꯄꯥꯈꯠꯅ ꯍꯥꯏꯔꯛꯄꯗꯨꯗ ꯏꯃꯨꯡꯗ ꯆꯪꯒꯦ ꯈꯟꯅ ꯈꯣꯡ ꯊꯥꯡꯖꯤꯟꯕ ꯍꯧꯔꯛꯄꯒ ꯃꯥꯁꯨ ꯉꯁꯥꯏꯗꯒꯤ ꯅꯨꯄꯤ ꯑꯃꯅ ꯅꯣꯛꯄꯒꯤ ꯃꯈꯣꯜ ꯑꯗꯨ ꯇꯥꯔꯤꯕꯅꯤ꯫ ꯃꯥꯅꯗꯤ ꯍꯟꯗꯛ ꯏꯃꯨꯡ ꯑꯁꯤꯗ ꯇꯧꯔꯤꯕꯁꯤꯡ ꯑꯁꯤ ꯀꯔꯤꯁꯨ ꯈꯪꯗꯕꯅ ꯆꯤꯡꯅꯗꯨꯅ ꯀꯅꯥꯅꯣ ꯌꯦꯡꯒꯦ ꯍꯥꯏꯗꯨꯅ ꯃꯄꯥꯜꯗ ꯊꯣꯔꯛꯈꯤꯕꯅꯤ꯫ ꯑꯗꯨꯝꯅ ꯖꯤꯂꯥꯅ ꯏꯃꯨꯡꯗ ꯃꯈꯣꯡ ꯍꯦꯛ ꯀꯥꯟꯁꯤꯟꯒꯦ ꯇꯧꯕꯒ ꯃꯥꯒꯤ ꯇꯨꯡꯗ ꯅꯨꯄꯤ ꯑꯗꯨꯅ ꯄꯥꯏꯁꯤꯜꯂꯛꯂꯤꯕꯗꯨ ꯃꯤꯠꯁꯅꯥꯅ ꯎꯔꯗꯨꯅ ꯖꯤꯂꯥꯒꯤ ꯇꯨꯡꯗ ꯃꯤꯠꯁꯅꯥ ꯄꯔꯞ ꯄꯔꯞ ꯆꯪꯁꯤꯜꯂꯛꯏ꯫ ꯚꯨꯠ ꯅꯨꯄꯤ ꯑꯗꯨꯒꯤ ꯀꯜꯂꯕ ꯁꯥꯎꯝ ꯑꯗꯨꯅ ꯃꯤꯠꯁꯅꯥꯗ ꯊꯣꯝꯕꯗ ꯍꯧꯖꯤꯛꯇꯤ ꯃꯤꯠꯁꯅꯥ ꯄꯥꯏꯊꯣꯛꯇꯨꯅ ꯇꯥꯔꯦ꯫ ꯃꯗꯨꯃꯛ ꯖꯤꯂꯥ ꯎꯕꯗ ꯄꯥꯈꯠꯅ ꯂꯥꯎꯗꯨꯅ ꯃꯃꯧꯒꯤ ꯃꯅꯥꯛ ꯇꯝꯅ ꯆꯪꯁꯤꯜꯂꯤ꯫ ꯑꯗꯨꯕꯨ ꯃꯤꯠꯁꯅꯥ ꯃꯁꯥꯗꯨ ꯂꯦꯡꯕ ꯉꯝꯕꯣꯏ ꯉꯝꯗꯕꯣꯏ ꯇꯧꯗꯨꯅ ꯌꯥꯝꯅ ꯋꯥꯅ ꯍꯥꯏꯔꯛꯏ, "ꯕꯕꯥ, ꯏꯃꯨꯡ ꯆꯪꯉꯣ, ꯏꯃꯥꯒ ꯂꯩꯌꯣ꯫" ꯋꯥꯗꯨ ꯍꯥꯏꯕ ꯂꯣꯏꯔꯛꯄꯗ ꯀꯗꯣꯝꯗꯒꯤꯅꯣ ꯈꯪꯗꯦ, ꯃꯀꯨ ꯖꯤꯂꯥꯕꯨ ꯃꯁꯥ ꯄꯥꯏꯗꯨꯅ ꯁꯣꯔꯣ ꯁꯣꯔꯣ ꯆꯤꯡꯈ꯭ꯔꯦ꯫ ꯑꯗꯨꯒ ꯐꯛꯂꯥꯡꯗ ꯀꯟꯅ ꯊꯣꯝꯖꯤꯟꯈꯤ꯫ ꯃꯗꯨꯗ ꯃꯤꯠꯁꯅꯥ ꯄꯥꯈꯠꯅ ꯀꯞꯇꯨꯅ ꯖꯤꯂꯥꯒꯤ ꯃꯅꯥꯛꯇ ꯆꯦꯟꯁꯤꯜꯂꯤ, ꯉꯝꯕꯣꯏ ꯉꯝꯗꯕꯣꯏ꯫ ꯑꯗꯨꯒ ꯋꯥ ꯑꯃꯇ ꯍꯥꯏꯗꯅ ꯃꯀꯨ ꯖꯤꯂꯥꯕꯨ ꯁꯧꯗꯨꯅ ꯏꯃꯨꯡꯗ ꯆꯪꯅꯕ ꯍꯣꯠꯅꯩ꯫ ꯑꯗꯨꯝꯅ ꯃꯄꯥꯜꯗꯒꯤ ꯇꯥꯔꯤꯕ ꯃꯈꯣꯜꯁꯤꯡ ꯑꯗꯨꯗ ꯊꯦꯝꯕꯤꯅ ꯏꯃꯨꯡꯗꯒꯤ "ꯀꯩꯗꯧꯔꯦ, ꯀꯩꯗꯧꯔꯦ?" ꯍꯥꯏꯗꯨꯅ ꯀꯣꯏꯔꯥꯎ ꯂꯥꯎꯗꯨꯅ ꯍꯪꯂꯤ꯫ ꯃꯈꯣꯡ ꯌꯥꯗꯕꯅ ꯆꯠꯄꯗꯤ ꯉꯝꯗ꯭ꯔꯗꯨꯅ ꯄꯥꯈꯠꯅ ꯂꯥꯎꯔꯤ꯫ ꯑꯁꯨꯝꯅ ꯖꯤꯂꯥꯕꯨ ꯃꯍꯥꯛꯀꯤ ꯃꯃꯧ ꯃꯤꯠꯁꯅꯥꯅ ꯁꯧꯗꯨꯅ ꯆꯠꯄ ꯍꯧꯔꯛꯄꯗ ꯃꯈꯣꯏꯒꯤ ꯇꯨꯡꯗ ꯚꯨꯠ ꯅꯨꯄꯤ ꯑꯗꯨ ꯂꯦꯞꯇꯨꯅ ꯂꯩꯔꯤ꯫ ꯁꯣꯔ ꯁꯥꯡꯅ ꯁꯥꯡꯅ ꯍꯣꯟꯗꯨꯅ ꯃꯤ ꯑꯃ ꯂꯩꯕꯒꯤ ꯃꯈꯣꯜ ꯇꯥꯔꯛꯄꯗꯨꯗ ꯃꯤꯠꯁꯅꯥ ꯆꯠꯂꯝꯕꯗꯒꯤ ꯆꯞ ꯂꯦꯞꯄꯤ꯫ ꯑꯗꯨꯕꯨ ꯂꯦꯞꯇꯨꯅ ꯂꯩꯕ ꯌꯥꯕ ꯃꯇꯝ ꯅꯠꯇꯦ ꯈꯟꯗꯨꯅ ꯏꯃꯨꯡꯇꯕꯨ ꯆꯪꯂꯕꯗꯤ ꯍꯥꯏꯗꯨꯅ ꯈꯣꯡꯂꯩ ꯊꯨꯅ ꯆꯪꯅꯕ ꯇꯧꯏ꯫ ꯎꯆꯤꯜ ꯅꯥꯆꯤꯟꯅ ꯏꯃꯨꯡꯗꯤ ꯌꯧꯔꯦ꯫ ꯑꯗꯨꯕꯨ ꯃꯤꯠꯁꯅꯥꯅ ꯊꯣꯡ ꯑꯗꯨ ꯂꯣꯟꯒꯦ ꯇꯧꯔꯛꯄꯗ ꯊꯣꯡꯗꯨ ꯑꯀꯟꯕ ꯁꯥꯐꯨ ꯑꯃꯅ ꯊꯣꯝꯁꯤꯜꯂꯛꯇꯨꯅ ꯐꯛꯀꯥꯏꯈ꯭ꯔꯦ꯫ ꯃꯇꯧꯗꯨꯗ ꯃꯀꯨ ꯖꯤꯂꯥꯁꯨ ꯈꯪꯂꯛꯂꯤ, ꯇꯧꯔꯤꯕ ꯄꯨꯝꯅꯃꯛꯁꯤ ꯚꯨꯠ ꯅꯨꯄꯤ ꯑꯗꯨꯅꯅꯤ ꯍꯥꯏꯕꯁꯤ꯫ ꯃꯗꯨ ꯈꯪꯂꯛꯄꯗ ꯁꯥꯎꯅꯤꯡꯕ ꯐꯥꯎꯔꯛꯂꯗꯨꯅ ꯃꯊ꯭ꯋꯥꯏ ꯆꯥꯛꯅ ꯍꯥꯏꯔꯛꯏ, "ꯍꯩ, ꯌꯨꯝꯁꯤ ꯊꯥꯗꯣꯛꯇꯨꯅ ꯅꯈꯣꯏ ꯆꯠꯈ꯭ꯔꯕ ꯅꯠꯇ꯭ꯔꯥ? ꯀꯔꯤꯒꯤ ꯑꯃꯨꯛ ꯍꯜꯂꯛꯂꯤ? ꯑꯩꯈꯣꯏꯅ ꯅꯈꯣꯏꯗ ꯀꯔꯤ ꯂꯥꯟꯈ꯭ꯔꯦ? ꯃꯤꯑꯣꯏꯕ ꯀꯅꯥꯅ ꯇꯧꯗꯕ ꯂꯝꯆꯠ ꯁꯥꯖꯠ ꯅꯈꯣꯏꯅ ꯇꯧꯔꯤꯕ ꯅꯠꯇ꯭ꯔꯥ? ꯅꯈꯣꯏꯗꯤ ꯃꯤ ꯃꯔꯛꯇ ꯂꯩꯒꯗꯕ ꯅꯠꯇꯦꯅꯦ꯫ ꯆꯠꯈ꯭ꯔꯣ, ꯆꯠꯂꯣ꯫ ꯅꯈꯣꯏꯒꯤ ꯂꯩꯐꯝꯗ ꯆꯠꯈ꯭ꯔꯣ꯫ ꯇꯨꯀꯠꯆꯩ!" ꯑꯁꯨꯝꯅ ꯂꯥꯎꯗꯨꯅ ꯍꯥꯏꯔꯤ꯫ ꯑꯗꯨꯝꯅ ꯇꯧꯔꯤꯉꯩ ꯇꯥꯟꯖꯥꯗꯨꯗ ꯐꯃꯨꯡꯗ ꯂꯩꯍꯧꯔꯤꯕ ꯊꯦꯝꯕꯤꯗꯨ ꯀꯟꯅ ꯂꯥꯎꯔꯛꯏ꯫ ꯃꯗꯨꯗ ꯃꯤꯠꯁꯅꯥ ꯀꯥꯗꯨ ꯇꯝꯅ ꯆꯦꯟꯁꯤꯜꯂꯛꯂꯤ꯫ ꯎꯔꯤ, ꯊꯦꯝꯕꯤꯒꯤ ꯃꯃꯥꯡꯃꯛꯇꯗ ꯐꯃꯨꯡꯗꯨꯒꯤ ꯃꯊꯛꯇ ꯚꯨꯠ ꯅꯨꯄꯤ ꯑꯗꯨꯅ ꯂꯩꯔꯤꯕꯗꯨ, ꯃꯁꯝ ꯏꯁꯥꯡ ꯁꯥꯡꯕꯗꯨ ꯐꯦꯔꯦ ꯐꯦꯔꯦ ꯍꯥꯏꯗꯨꯅ ꯐꯝꯗꯨꯅ ꯊꯦꯝꯕꯤꯗ ꯌꯦꯡꯗꯨꯅ ꯂꯩꯔꯤꯕꯗꯨ ꯎꯕꯗ ꯃꯤꯠꯁꯅꯥ ꯑꯀꯤꯕ ꯂꯩꯇꯅ ꯄ꯭ꯔꯞ ꯄ꯭ꯔꯞ ꯆꯪꯁꯤꯜꯂꯤ꯫ ꯑꯗꯨꯒ ꯍꯥꯏꯔꯛꯏ, "ꯅꯪꯅ ꯍꯥꯠꯄ ꯄꯥꯝꯕꯗꯨ ꯑꯩ ꯅꯠꯇ꯭ꯔꯥ? ꯏꯃꯥꯒ ꯕꯕꯥꯒꯗꯤ ꯁꯣꯛꯀꯅꯨ꯫ ꯁꯦ, ꯅꯪꯅ ꯄꯥꯝꯂꯕꯗꯤ ꯑꯩꯕꯨ ꯍꯥꯠꯂꯨ꯫ ꯏꯃꯥꯗ ꯀꯔꯤꯁꯨ ꯇꯧꯕ ꯌꯥꯔꯣꯏ꯫" ꯁꯤ ꯍꯥꯏꯔꯨꯕꯗ ꯚꯨꯠ ꯅꯨꯄꯤ ꯑꯗꯨ ꯃꯈꯣꯏꯒꯤ ꯃꯃꯥꯡꯃꯛꯇꯒꯤ ꯈꯪꯃꯥꯡ ꯃꯥꯡꯈ꯭ꯔꯦ꯫ ꯃꯗꯨꯗ ꯃꯤꯠꯁꯅꯥ ꯆꯪꯁꯤꯟꯗꯨꯅ ꯊꯦꯝꯕꯤꯕꯨ ꯆꯦꯠꯅ ꯀꯣꯜꯂꯤ꯫ ꯖꯤꯂꯥꯁꯨ ꯀꯔꯤ ꯇꯧꯅꯤ ꯇꯧꯐꯝ ꯈꯪꯗꯦ꯫ ꯑꯍꯤꯡꯁꯤꯗ ꯀꯗꯥꯏꯗ ꯆꯠꯂꯒ ꯑꯃꯥꯏꯕ ꯀꯧꯔꯨꯅꯤ? ꯃꯤꯠꯁꯅꯥꯕꯨ ꯊꯦꯝꯕꯤꯅꯁꯨ ꯀꯣꯟꯕꯤꯗꯨꯅ ꯂꯩ꯫ ꯃꯇꯝꯗꯨꯗ ꯑꯃꯨꯛ ꯃꯈꯣꯏꯅ ꯂꯩꯔꯤꯕ ꯀꯥꯗꯨꯒꯤ ꯑꯀꯣꯏꯕꯗ ꯃꯤ ꯑꯃ ꯀꯣꯏꯅ ꯀꯣꯏꯅ ꯆꯠꯄꯒꯤ ꯃꯈꯣꯜ ꯇꯥꯔꯛꯏ꯫ ꯁꯣꯠ ꯁꯣꯠ ꯂꯥꯎꯕ ꯃꯈꯣꯟꯁꯤꯡ ꯑꯗꯨꯗ ꯃꯈꯣꯏ ꯑꯍꯨꯝꯗꯨ ꯑꯃꯅ ꯑꯃꯗ ꯌꯦꯡꯅꯩ꯫ ꯋꯥꯗꯤ ꯑꯃꯠꯇ ꯍꯥꯏꯅꯗꯦ꯫ ꯀꯤꯕꯅ ꯃꯁꯥ ꯄꯨꯝꯕ ꯊꯛ ꯊꯛ ꯅꯤꯛꯏ꯫ ꯇꯟꯖꯥꯗꯨꯗꯅꯤ ꯆꯥꯛꯈꯨꯝ ꯑꯗꯨꯗ ꯃꯤ ꯑꯃꯅ ꯆꯥꯛ ꯊꯣꯡꯂꯤꯕ꯭ꯔꯥ ꯀꯔꯤꯅꯣ ꯇꯧꯕꯒꯨꯝꯅ ꯀꯣꯜ ꯂꯤꯛꯁꯤꯡ ꯇꯥꯕꯒꯤ ꯃꯈꯣꯜꯒꯨꯝ ꯇꯥꯔꯛꯏ꯫ ꯑꯗꯨꯕꯨ ꯃꯈꯣꯏ ꯑꯍꯨꯝꯃꯛ ꯀꯔꯤꯁꯨ ꯍꯥꯏꯗꯦ꯫ ꯃꯤꯠꯁꯅꯥꯅ ꯃꯀꯨ ꯁꯤꯂꯥꯗ ꯌꯦꯡꯗꯨꯅ, "ꯕꯕꯥ, ꯑꯩꯈꯣꯏ ꯉꯁꯤ ꯀꯥꯁꯤꯗ ꯑꯗꯨꯝ ꯂꯩꯔꯁꯤ꯫ ꯍꯌꯦꯡ ꯍꯦꯛ ꯅꯣꯡꯉꯥꯟꯕꯒ ꯃꯥꯏꯕ ꯑꯃ ꯇꯥꯟꯅꯁꯤ꯫ ꯍꯧꯖꯤꯛꯇꯤ ꯑꯩꯈꯣꯏ ꯀꯔꯤꯁꯨ ꯍꯥꯏꯗꯅ ꯇꯨꯃꯤꯟꯅ ꯂꯩꯔꯁꯤ꯫" ꯊꯦꯝꯕꯤ ꯀꯤꯕ ꯍꯦꯟꯃꯟꯗꯨꯅ ꯃꯄꯤ ꯇꯥꯅ ꯀꯞꯂꯛꯂꯤ꯫ ꯃꯁꯥ ꯄꯨꯝꯕꯁꯨ ꯊꯛ ꯊꯛ ꯅꯤꯛꯏ꯫ ꯃꯗꯨꯗ ꯃꯤꯠꯁꯅꯥꯅ ꯊꯦꯝꯖꯤꯟꯕꯤꯗꯨꯅ ꯍꯥꯏꯔꯛꯏ, "ꯏꯃꯥ, ꯄꯥꯈꯠꯀꯅꯨꯁꯦ, ꯀꯔꯤꯁꯨ ꯇꯧꯔꯣꯏ꯫ ꯑꯩꯈꯣꯏ ꯂꯩꯔꯤꯕꯁꯤꯗꯤ꯫" ꯑꯁꯨꯝꯅ ꯂꯩꯔꯤꯉꯩ ꯍꯟꯗꯛꯇꯤ ꯀꯥꯗꯨꯒꯤ ꯊꯣꯡꯗꯨꯗ ꯅꯨꯄꯤ ꯑꯃꯒꯤ ꯁꯥꯡꯂꯕ ꯃꯁꯝ ꯈꯔ ꯖꯔꯥ ꯖꯔꯥ ꯆꯪꯁꯤꯜꯂꯛꯏ꯫ ꯃꯗꯨ ꯎꯕꯗ ꯖꯤꯂꯥ ꯈꯪꯄ꯭ꯔꯦꯛ ꯈꯪꯗꯨꯅ ꯂꯥꯎꯏ꯫ ꯊꯦꯝꯕꯤꯒ ꯃꯤꯠꯁꯅꯥꯒꯁꯨ ꯎꯔꯤ, ꯁꯝꯗꯣ ꯑꯣꯟꯊꯣꯛꯅꯁꯨ ꯁꯥꯡꯈ꯭ꯔꯦ꯫ ꯖꯔꯥ ꯖꯔꯥ ꯑꯁꯨꯃꯛ ꯁꯝ ꯑꯗꯨꯅ ꯆꯪꯁꯤꯜꯂꯛꯏ ꯂꯦꯞꯄ ꯂꯩꯇꯅ꯫ ꯇꯧꯔꯤꯕ ꯃꯑꯣꯡ ꯃꯇꯧꯁꯤꯡ ꯑꯁꯤꯗ ꯀꯅꯥꯅꯕꯨ ꯈꯥꯡꯕ ꯉꯝꯒꯅꯤ? ꯃꯈꯣꯏ ꯑꯍꯨꯝ ꯀꯤꯕꯅ ꯀꯣꯏꯔꯥꯎ ꯀꯣꯏꯔꯥꯎ ꯂꯥꯎꯏ꯫ ꯑꯗꯨꯕꯨ ꯁꯝꯗꯨꯅ ꯁꯨꯝ ꯆꯪꯁꯤꯜꯂꯛꯄꯅ ꯐꯃꯨꯡꯗꯨ ꯌꯧꯒꯗꯕ ꯈꯖꯤꯛꯇꯪ ꯉꯥꯏꯔꯕ ꯃꯇꯝ ꯑꯗꯨꯗ ꯆꯞ ꯂꯦꯞꯈ꯭ꯔꯦ꯫ ꯑꯗꯨꯒ ꯀꯥꯗꯨꯗ ꯚꯨꯠ ꯅꯨꯄꯤ ꯑꯗꯨ ꯈꯣꯡ ꯊꯥꯡꯖꯤꯟꯅ ꯆꯪꯁꯤꯜꯂꯛꯂꯤꯗꯨ ꯑꯣꯟꯊꯣꯛꯅ ꯀꯤꯖꯔꯕ ꯁꯛꯇꯝꯅꯤ꯫ ꯃꯥꯒꯤ ꯃꯑꯣꯡ ꯃꯔꯤꯜ ꯇꯥꯗ꯭ꯔꯕ ꯁꯛꯇꯝꯗꯨ ꯃꯗꯨ ꯎꯕꯗ ꯃꯤꯠꯁꯅꯥꯅ, "ꯅꯪ ꯆꯠꯂꯣ, ꯑꯩ ꯂꯥꯜꯂꯦ꯫ ꯏꯃꯥꯒ ꯕꯕꯥꯒꯗ ꯀꯔꯤꯁꯨ ꯇꯧꯕ ꯌꯥꯔꯣꯏ꯫ ꯁꯦ, ꯅꯪꯅ ꯄꯥꯝꯂꯕꯗꯤ ꯑꯩ ꯑꯣꯏꯅ ꯍꯥꯠꯂꯣ꯫" ꯃꯥꯒꯤ ꯋꯥꯗꯨꯗ ꯃꯀꯨ ꯁꯤꯂꯥꯅ, "ꯏꯕꯦꯝꯃ, ꯅꯪꯅ ꯍꯥꯏꯔꯤꯕꯗꯨꯕꯨ ꯀꯔꯤꯅꯣ? ꯑꯗꯨꯝꯅ ꯍꯥꯏꯒꯅꯨ꯫" ꯊꯦꯝꯕꯤꯁꯨ ꯃꯤꯠꯁꯅꯥ ꯀꯣꯟꯗꯨꯅ ꯀꯞꯂꯤ꯫ ꯑꯗꯨꯕꯨ ꯚꯨꯠ ꯅꯨꯄꯤ ꯑꯗꯨꯅ ꯃꯤꯠꯁꯅꯥꯗꯗꯤ ꯌꯦꯡꯗꯅ ꯖꯤꯂꯥꯗ ꯌꯦꯡꯗꯨꯅ ꯑꯁꯨꯝ ꯑꯁꯨꯝ ꯆꯪꯁꯤꯜꯂꯛꯏ꯫ ꯖꯤꯂꯥꯁꯨ ꯀꯤꯗꯨꯅ ꯃꯇꯨꯡ ꯍꯜꯂꯤ, ꯑꯗꯨꯕꯨ ꯍꯟꯐꯝ ꯂꯩꯇ꯭ꯔꯤ꯫ ꯐꯛꯂꯥꯡꯗ ꯃꯁꯥꯗꯨ ꯅꯞꯂꯤ꯫ ꯃꯇꯧꯗꯨ ꯎꯕꯗ ꯃꯤꯠꯁꯅꯥ ꯄꯥꯈꯠꯄ ꯍꯦꯜꯂꯛꯂꯤ꯫ ꯚꯨꯠ ꯅꯨꯄꯤ ꯑꯗꯨꯅ ꯖꯤꯂꯥꯗ ꯀꯔꯤ ꯇꯧꯒꯗꯧꯔꯤꯕꯅꯣ ꯈꯟꯗꯨꯅ ꯂꯥꯎꯗꯨꯅ ꯍꯥꯏꯔꯤ, "ꯅꯪꯅ ꯑꯄꯥꯝꯕ ꯈꯨꯗꯤꯡꯃꯛ ꯑꯩꯉꯣꯟꯗ ꯇꯧꯋꯣ, ꯕꯕꯥꯗꯗꯤ ꯁꯣꯛꯀꯅꯨ꯫ ꯂꯥꯛꯑꯣ, ꯑꯩꯅ ꯂꯥꯟꯕ ꯅꯠꯇ꯭ꯔꯥ? ꯑꯩꯉꯣꯟꯗ ꯅꯪꯒꯤ ꯑꯄꯥꯝꯕ ꯈꯨꯗꯤꯡꯃꯛ ꯇꯧꯔꯨ ꯂꯥꯛꯑꯣ꯫" ꯃꯥꯅ ꯑꯁꯨꯝꯅ ꯂꯥꯎꯖꯔꯕꯁꯨ ꯚꯨꯠ ꯅꯨꯄꯤ ꯑꯗꯨꯗꯤ ꯖꯤꯂꯥꯒꯤ ꯃꯅꯥꯛ ꯇꯝꯅ ꯁꯨꯝ ꯆꯪꯁꯤꯜꯂꯤ꯫ ꯃꯗꯨ ꯎꯕꯗ ꯃꯤꯠꯁꯅꯥꯅ ꯊꯦꯝꯕꯤꯕꯨ ꯀꯣꯜꯂꯤꯕꯗꯨ ꯐꯠ ꯊꯥꯗꯣꯛꯇꯨꯅ ꯐꯃꯨꯡꯗꯨꯗꯒꯤ ꯀꯨꯝꯊꯔꯛꯏ꯫ ꯚꯨꯠ ꯅꯨꯄꯤ ꯑꯗꯨꯒꯤ ꯃꯃꯥꯡꯗ ꯂꯦꯞꯄꯤ꯫ ꯚꯨꯠ ꯅꯨꯄꯤꯗꯨꯒꯤ ꯁꯛꯇꯝꯗꯣ ꯃꯤꯠꯁꯅꯥ ꯌꯦꯡꯕ ꯉꯝꯗꯦ꯫ ꯑꯗꯨꯕꯨ ꯑꯔꯩꯕ ꯊꯧꯅꯥ ꯄꯨꯊꯣꯛꯇꯨꯅ ꯑꯍꯜ ꯑꯅꯤ ꯑꯁꯤꯕꯨꯗꯤ ꯀꯜꯂꯝꯂꯒꯦ ꯍꯥꯏꯌꯣꯒꯤ ꯃꯑꯣꯡꯗ ꯚꯨꯠ ꯅꯨꯄꯤ ꯑꯗꯨꯒꯤ ꯃꯃꯥꯡꯗ ꯈꯣꯡꯐꯝ ꯆꯦꯠꯅ ꯂꯦꯞꯄꯤ꯫ ꯚꯨꯠ ꯅꯨꯄꯤ ꯑꯗꯨꯅ ꯃꯤꯠꯁꯅꯥꯕꯨ ꯃꯈꯧꯔꯤ ꯃꯦꯠꯇꯨꯅ ꯊꯥꯡꯒꯠꯂꯛꯏ ꯈꯪꯍꯧꯗꯅ꯫ ꯑꯗꯨꯝꯅ ꯇꯧꯔꯛꯄꯗꯨꯗ ꯊꯦꯝꯕꯤꯒ ꯖꯤꯂꯥꯒꯁꯨ ꯄꯥꯈꯠꯅ ꯊꯥꯗꯣꯛꯅꯕ ꯀꯣꯏꯔꯥꯎ ꯂꯥꯎꯔꯤ꯫ ꯃꯤꯠꯁꯅꯥ ꯌꯥꯝꯅ ꯋꯥꯅ ꯀꯞꯇꯨꯅ ꯃꯀꯨ ꯖꯤꯂꯥ ꯑꯃꯗꯤ ꯃꯅꯦꯝ ꯊꯦꯝꯕꯤꯒꯗ ꯌꯦꯡꯉꯛꯏ꯫ ꯁꯣꯔ ꯍꯣꯟꯕ ꯉꯝꯁꯤꯜꯂꯛꯇ꯭ꯔꯤ꯫ ꯋꯥꯈꯜ ꯃꯥꯡꯂꯛꯀꯗꯧꯔꯕ ꯈꯖꯤꯛꯇ ꯉꯥꯏꯔꯕ ꯃꯇꯝ ꯑꯗꯨꯗ ꯅꯤꯄꯥ ꯑꯃꯒꯤ ꯈꯣꯟꯖꯦꯜꯅ "ꯊꯥꯗꯣꯛꯎ!" ꯍꯥꯏꯗꯨꯅ ꯀꯟꯅ ꯂꯥꯎꯔꯛꯏ꯫ ꯈꯣꯟꯖꯦꯜꯗꯨ ꯇꯥꯕꯗ ꯃꯤꯠꯁꯅꯥꯒꯤ ꯃꯈꯧꯔꯤ ꯃꯦꯠꯂꯝꯕꯗꯨ ꯐꯠ ꯊꯥꯗꯣꯛꯏ꯫ ꯈꯣꯟꯖꯦꯜꯗꯨꯒꯤ ꯃꯥꯏꯀꯩ ꯇꯝꯅ ꯊꯦꯝꯕꯤꯒ ꯖꯤꯂꯥꯒꯁꯨ ꯌꯦꯡꯉꯛꯏ꯫ ꯃꯥꯅꯤ, ꯃꯈꯣꯏꯒꯤ ꯃꯆꯥꯅꯤꯄꯥ ꯃꯉꯥꯜꯅꯤ꯫ ꯃꯉꯥꯜ ꯃꯤꯠꯁꯅꯥꯅ ꯇꯥꯗꯨꯅ ꯂꯩꯔꯤꯕꯗꯨ ꯇꯝꯅ ꯄꯔꯞ ꯄꯔꯞ ꯆꯪꯁꯤꯜꯂꯛꯏ꯫ ꯅꯨꯄꯤꯗꯨꯗꯤ ꯃꯉꯥꯜꯒꯤ ꯃꯈꯣꯜ ꯍꯦꯛ ꯇꯥꯕꯗ ꯑꯗꯨꯃꯛ ꯃꯥꯡꯈ꯭ꯔꯦ꯫ ꯃꯤꯠꯁꯅꯥꯕꯨ ꯃꯉꯥꯜꯅ ꯇꯞꯅ ꯍꯨꯒꯠꯄꯤꯗꯨꯅ ꯍꯥꯏꯔꯛꯏ, "ꯃꯤꯠꯁꯅꯥ, ꯁꯦ, ꯒ꯭ꯌꯥꯟ ꯇꯥꯔꯕ꯭ꯔꯥ? ꯀꯔꯤꯝ ꯇꯧꯔꯣꯏꯁꯦ, ꯑꯩ ꯂꯥꯛꯏ꯫ ꯍꯧꯖꯤꯛꯇꯤ ꯀꯩꯝꯇ ꯀꯤꯔꯅꯨ꯫" ꯃꯤꯠꯁꯅꯥ ꯃꯃꯤꯠ ꯇꯞꯅ ꯄꯥꯡꯉꯤ, ꯃꯁꯥꯗꯨ ꯋꯥꯕ ꯆꯣꯛꯊꯕꯅ ꯂꯣꯏꯔꯤ꯫ ꯑꯗꯨꯕꯨ ꯏꯍꯥꯟ ꯍꯥꯟꯕ ꯑꯣꯏꯅ ꯃꯉꯥꯜꯅ ꯃꯉꯣꯟꯗ ꯅꯨꯡꯁꯤꯅ ꯐꯖꯅ ꯍꯥꯏꯔꯛꯄ ꯋꯥꯗꯨ ꯇꯥꯕꯗ ꯃꯄꯨꯛꯅꯤꯡ ꯅꯨꯡꯁꯤꯔꯛꯇꯨꯅ ꯍꯤꯛ ꯍꯤꯛ ꯀꯞꯊꯣꯔꯛꯂꯤꯗꯣ꯫ ꯃꯄꯨꯔꯣꯏꯕꯒꯤ ꯃꯐꯝꯗꯒꯤ ꯅꯨꯄꯤ ꯑꯣꯏꯕꯤꯅ ꯐꯪꯖꯔꯕ ꯃꯤꯅꯨꯡꯁꯤ ꯑꯗꯨ ꯉꯁꯤꯗꯤ ꯃꯤꯠꯁꯅꯥꯁꯨ ꯐꯪꯂꯤ꯫ ꯀꯞꯄꯇꯅ ꯃꯁꯔꯨꯛ ꯑꯣꯏꯔꯕ ꯃꯃꯤꯠ ꯑꯅꯤꯗꯨꯅ ꯃꯉꯥꯜꯗ ꯃꯨꯟꯅ ꯌꯦꯡꯉꯤ꯫ ꯃꯈꯣꯏ ꯑꯅꯤꯒꯤ ꯃꯇꯧꯗꯨ ꯌꯦꯡꯂꯤꯕ ꯃꯀꯨ ꯑꯃꯗꯤ ꯃꯅꯦꯝ ꯑꯅꯤꯁꯨ ꯀꯞꯂꯤ꯫ ꯑꯗꯨꯕꯨ ꯃꯈꯣꯏꯒꯤ ꯅꯨꯡꯁꯤꯔꯕ ꯃꯇꯧꯗꯨ ꯀꯨꯏꯅ ꯂꯩꯌꯨ ꯇꯝꯂꯝꯗ꯭ꯔꯕ ꯃꯥꯜꯂꯤ꯫ ꯌꯨꯝꯗꯨꯒꯤ ꯃꯊꯛꯇ ꯀꯔꯤꯒꯨꯝꯕ ꯑꯔꯨꯝꯕ ꯄꯣꯠ ꯑꯃ ꯇꯥꯔꯛꯄꯒꯨꯝꯅ ꯑꯍꯧꯕ ꯃꯈꯣꯜ ꯑꯃ ꯇꯥꯔꯛꯂꯤꯕ ꯃꯈꯣꯜꯗꯨꯗ ꯃꯈꯣꯏ ꯂꯣꯏꯅꯃꯛ ꯈꯪꯄ꯭ꯔꯦꯛ ꯈꯪꯏ꯫ ꯑꯗꯨꯕꯨ ꯃꯉꯥꯜꯅ ꯑꯔꯣꯏꯕ ꯑꯣꯏꯅ ꯃꯃꯥꯒ ꯃꯄꯥꯒꯗ ꯀꯞꯇꯨꯅ ꯌꯦꯡꯂꯒ ꯍꯥꯏꯔꯛꯏ, "ꯏꯃꯥ, ꯕꯕꯥ, ꯑꯍꯥꯟꯕ ꯑꯃꯗꯤ ꯑꯔꯣꯏꯕ ꯑꯣꯏꯅ ꯅꯆꯥꯅ ꯍꯥꯏꯖꯔꯤ, ꯑꯩ ꯂꯥꯟꯈ꯭ꯔꯦ꯫ ꯃꯤꯑꯣꯏꯕꯅ ꯇꯧꯅꯗꯕ ꯊꯕꯛ ꯑꯃ ꯑꯩ ꯇꯧꯔꯨꯔꯦ꯫ ꯏꯁꯥꯒꯤ ꯑꯄꯥꯝꯕ ꯐꯪꯅꯕ ꯍꯣꯠꯅꯕꯗ ꯀꯟꯅ ꯁꯨ ꯅꯣꯝꯗꯨꯅ ꯍꯣꯠꯅꯕꯒꯤ ꯃꯍꯨꯠ ꯋꯥꯗꯨꯅ ꯅꯨꯡꯉꯥꯏꯕ ꯄꯥꯝꯂꯨꯕꯅ ꯑꯩ ꯉꯁꯤ ꯇꯧꯔꯤꯕꯁꯤꯡ ꯑꯁꯤ ꯑꯩꯅ ꯇꯧꯍꯟꯕ ꯊꯣꯛꯍꯟꯕ ꯉꯥꯛꯇꯅꯤ꯫ ꯑꯗꯨꯒꯤꯁꯨ ꯃꯊꯛꯇ ꯃꯤꯠꯁꯅꯥꯗ ꯑꯃꯨꯛ ꯌꯦꯡꯗꯨꯅ ꯄꯤꯔꯣꯏꯅꯔ ꯃꯤꯠꯌꯦꯡꯅ ꯍꯥꯏꯔꯛꯏ, "ꯃꯤꯠꯁꯅꯥ, ꯀꯔꯤꯁꯨ ꯂꯥꯟꯖꯗꯕꯤ ꯅꯪꯕꯨꯁꯨ ꯑꯩꯅ ꯑꯋꯥꯕ ꯀꯌꯥ ꯑꯃ ꯄꯤꯈ꯭ꯔꯦ꯫ ꯍꯥꯏꯔꯣꯏꯗꯕ ꯀꯌꯥ ꯍꯥꯏꯈ꯭ꯔꯦ, ꯇꯧꯔꯣꯏꯗꯕ ꯀꯌꯥ ꯑꯃ ꯇꯧꯈ꯭ꯔꯦ꯫ ꯃꯁꯤꯒꯤꯗꯃꯛ ꯅꯪꯅꯁꯨ ꯑꯩꯕꯨ ꯉꯥꯛꯄꯤꯌꯨ꯫ ꯇꯁꯦꯡꯅ ꯑꯩ ꯅꯪꯉꯣꯟꯗ ꯂꯥꯜꯂꯕꯅꯤ꯫ ꯑꯁꯨꯛ ꯆꯝꯕꯤ ꯅꯁꯥꯒꯤ ꯑꯣꯏꯖꯕ ꯄꯨꯝꯅꯃꯛ ꯊꯥꯗꯣꯛꯂꯕꯤ ꯅꯪꯉꯣꯟꯗ ꯏꯁꯥꯒꯤ ꯑꯣꯏꯖꯕꯗ ꯊꯤꯕ ꯑꯩꯅ ꯅꯪꯕꯨ ꯍꯥꯠꯂꯕꯗꯤ ꯑꯩꯒꯤ ꯑꯅꯤꯡꯕ ꯄꯨꯝꯕ ꯊꯨꯡꯂꯔꯒꯅꯤ ꯈꯜꯂꯨꯏ꯫ ꯑꯩ ꯅꯪꯉꯣꯟꯗ ꯌꯥꯝꯅ ꯂꯥꯜꯂꯤ꯫ ꯑꯩꯒꯤ ꯏꯔꯥꯜꯁꯦ ꯏꯁꯣꯔꯅꯁꯨ ꯉꯥꯛꯄꯤꯕ ꯉꯝꯂꯔꯣꯏ꯫ ꯑꯩꯒꯤ ꯏꯔꯥꯜꯒꯤ ꯗꯟꯗꯤꯗꯤ ꯑꯩꯅ ꯐꯪꯗꯅ ꯀꯅꯥꯅ ꯐꯪꯒꯅꯤ? ꯑꯗꯨꯕꯨ ꯑꯩꯅ ꯅꯪꯉꯣꯟꯗ ꯍꯥꯏꯖꯅꯤꯡꯕꯗꯤ, ꯑꯩꯅ ꯂꯩꯇ꯭ꯔꯕ ꯃꯇꯨꯡ ꯅꯪꯅ ꯍꯧꯖꯤꯛ ꯑꯩꯒꯤ ꯏꯃꯥ ꯏꯄꯥꯕꯨ ꯅꯨꯡꯁꯤꯅ ꯇꯧꯕꯤꯔꯤꯕꯁꯤꯒꯨꯝ ꯇꯧꯕꯤꯔꯛꯎꯀꯣ꯫ ꯅꯈꯣꯏ ꯃꯌꯥꯝꯗ ꯑꯩ ꯂꯥꯜꯂꯤ꯫ ꯑꯩꯅ ꯁꯣꯏꯔꯨꯕꯅ ꯑꯩꯒꯤ ꯅꯛꯅꯕ ꯅꯈꯣꯏ ꯂꯣꯏꯅꯃꯛ ꯋꯥꯕꯅꯤ꯫ ꯑꯗꯨꯕꯨ ꯉꯁꯤꯗꯒꯤꯗꯤ ꯀꯔꯤꯁꯨ ꯋꯥꯔꯨꯔꯅꯨ꯫ ꯑꯩꯅ ꯍꯧꯕ ꯊꯕꯛꯇꯤ ꯑꯩꯅ ꯂꯣꯏꯁꯤꯟꯒꯅꯤ꯫" ꯁꯤ ꯍꯥꯏꯗꯅ ꯏꯃꯨꯡꯗꯒꯤ ꯄ꯭ꯔꯞ ꯄ꯭ꯔꯞ ꯊꯣꯛꯈ꯭ꯔꯦ꯫ ꯑꯗꯨꯒ ꯁꯨꯃꯥꯡꯗꯨꯗ ꯂꯦꯞꯇꯨꯅ ꯂꯩ꯫ ꯃꯥꯅ ꯊꯣꯛꯈꯤꯕꯗꯨꯗ ꯖꯤꯂꯥꯒ ꯃꯤꯠꯁꯅꯥꯒꯅꯁꯨ ꯁꯝꯗꯨꯅ ꯊꯦꯝꯕꯤ ꯃꯈꯣꯏ ꯑꯍꯨꯝꯁꯨ ꯊꯣꯔꯛꯂꯤ꯫ ꯃꯈꯣꯏꯅ ꯍꯦꯛ ꯃꯄꯥꯜ ꯌꯧꯔꯛꯄꯒ ꯃꯉꯥꯜꯗꯤ ꯃꯁꯥꯅ ꯃꯁꯥꯗ ꯊꯥꯎ ꯍꯩꯖꯤꯟꯖꯗꯨꯅ ꯃꯩ ꯊꯥꯈ꯭ꯔꯦ꯫ ꯃꯥꯅ ꯇꯧꯔꯤꯕꯗꯨ ꯎꯕꯗ ꯃꯤꯠꯁꯅꯥ ꯄꯥꯈꯠꯅ ꯄꯔꯞ ꯄꯔꯞ ꯆꯪꯁꯤꯜꯂꯛꯏ꯫ ꯑꯗꯨꯕꯨ ꯃꯉꯥꯜꯅ ꯂꯥꯎꯗꯨꯅ ꯍꯥꯏꯔꯛꯏ, "ꯑꯩꯅ ꯁꯤꯗ꯭ꯔꯕꯗꯤ ꯚꯨꯠ ꯅꯨꯄꯤ ꯑꯁꯤꯁꯨ ꯑꯗꯨꯃꯛ ꯂꯩꯔꯒꯅꯤ꯫ ꯑꯩꯅ ꯁꯤꯔꯕꯗꯗ ꯃꯍꯥꯛꯁꯤ ꯃꯐꯝ ꯈꯪꯗꯅ ꯃꯥꯡꯈ꯭ꯔꯒꯗꯕꯅꯤ꯫" ꯁꯤ ꯍꯥꯏꯔꯝꯂꯒ ꯃꯉꯥꯜ ꯃꯁꯥ ꯄꯨꯝꯕ ꯃꯩꯅ ꯔꯣꯡ ꯔꯣꯡ ꯆꯥꯛꯈ꯭ꯔꯦ꯫ ꯃꯥꯒꯤ ꯑꯀꯣꯏꯕꯗ ꯚꯨꯠ ꯅꯨꯄꯤ ꯑꯗꯨ ꯃꯁꯛꯇꯤ ꯎꯕ ꯐꯪꯗꯨꯅ ꯀꯞꯇꯨꯅ ꯂꯥꯎ ꯈꯣꯡꯏ꯫ ꯃꯤꯠꯁꯅꯥ ꯃꯉꯥꯜꯒꯤ ꯃꯇꯧ ꯑꯗꯨ ꯎꯕꯗ ꯈꯥꯡꯕ ꯉꯝꯗ꯭ꯔꯗꯨꯅ ꯂꯩꯃꯥꯏꯗ ꯐꯝꯗꯨꯅ ꯀꯞꯂꯤ꯫ ꯊꯦꯝꯕꯤꯁꯨ ꯑꯗꯨꯃꯉꯥꯏ ꯃꯆꯥꯒꯤ ꯃꯇꯧ ꯑꯗꯨ ꯎꯕꯗ ꯃꯆꯥꯕꯨ ꯀꯧꯗꯨꯅ ꯀꯞꯂꯤ꯫ ꯑꯗꯨꯕꯨ ꯖꯤꯂꯥꯅ ꯏꯁꯤꯡ ꯀꯟ ꯀꯟꯗꯨꯅ ꯃꯉꯥꯜꯗ ꯍꯩꯖꯤꯜꯂꯤ, ꯃꯩ ꯑꯗꯨ ꯃꯨꯠꯊꯠꯅꯕ ꯀꯟꯅ ꯍꯣꯠꯅꯩ꯫ ꯑꯗꯨꯕꯨ ꯃꯉꯥꯜꯅ ꯍꯥꯟꯅ ꯁꯦꯝ ꯁꯥꯗꯨꯅ ꯊꯅꯝꯂꯕ ꯊꯥꯎꯗꯨꯅ ꯃꯁꯥ ꯄꯨꯝꯕ ꯍꯩꯖꯤꯟꯈꯤꯕ ꯑꯣꯏꯕꯅ ꯊꯨꯅ ꯃꯩ ꯑꯗꯨ ꯆꯥꯛꯈꯤꯕꯅ ꯃꯨꯠꯊꯠꯄ ꯉꯝꯈꯤꯗ꯭ꯔꯦ꯫ ꯉꯥꯏꯍꯥꯛꯀꯤ ꯃꯇꯨꯡꯗꯗꯤ ꯃꯉꯥꯜ ꯃꯁꯥ ꯄꯨꯝꯕ ꯄꯨꯡꯀꯥ ꯀꯥꯗꯨꯅ ꯑꯁꯤꯕ ꯍꯛꯆꯥꯡ ꯑꯣꯏꯅ ꯇꯥꯗꯨꯅ ꯂꯩꯔꯤ꯫ ꯃꯥꯅ ꯇꯥꯏꯕꯪꯄꯥꯜ ꯊꯥꯗꯣꯛꯇꯨꯅ ꯆꯠꯈ꯭ꯔꯕꯗ ꯚꯨꯠ ꯅꯨꯄꯤ ꯑꯗꯨꯁꯨ ꯑꯗꯨꯃꯛ ꯃꯥꯡꯈ꯭ꯔꯦꯗꯣ꯫ ꯑꯃꯨꯛ ꯍꯟꯅ ꯃꯈꯣꯏ ꯑꯅꯤ ꯍꯜꯂꯛꯂꯔꯣꯏ꯫ ꯃꯉꯥꯜꯕꯨ ꯌꯦꯡꯗꯨꯅ ꯃꯈꯣꯏ ꯀꯞꯂꯤ꯫ ꯑꯗꯨꯕꯨ ꯏꯁꯣꯔꯒꯤ ꯅꯣꯡꯗꯝꯅꯤ꯫ ꯑꯔꯥꯟꯕ ꯃꯤꯗꯤ ꯏꯁꯣꯔꯅ ꯆꯩꯔꯥꯛ ꯄꯤꯕ ꯃꯍꯧꯁꯥꯅꯤ꯫ ꯀꯔꯤꯗꯤ ꯇꯧꯔꯨꯅꯤ? ꯑꯁꯨꯝꯅ ꯃꯉꯥꯜꯒꯤ ꯃꯊꯧ ꯃꯉꯝ ꯄꯥꯡꯊꯣꯛꯂꯤ꯫ ꯂꯩꯀꯥꯏ ꯃꯤꯌꯥꯝꯅꯁꯨ ꯋꯥꯔꯤ ꯄꯨꯝꯕ ꯈꯪꯂꯤ꯫ ꯃꯈꯣꯏꯅ ꯅꯨꯡꯉꯥꯏꯇ꯭ꯔꯤꯕꯁꯤ ꯅꯧꯖꯔꯤꯕꯤ, ꯃꯔꯥꯜ ꯂꯩꯖꯗ꯭ꯔꯕꯤ, ꯏꯆꯝ ꯆꯝꯖꯔꯕꯤ ꯃꯤꯠꯁꯅꯥꯒꯤꯅꯤ꯫ ꯅꯨꯡꯉꯥꯏꯕ ꯍꯥꯏꯕꯗꯨ ꯃꯤꯠꯁꯅꯥꯒꯤ ꯃꯐꯝꯗ ꯇꯝꯂꯝꯗ꯭ꯔꯦ꯫ ꯑꯗꯨꯕꯨ ꯃꯄꯨꯔꯣꯏꯕꯅ ꯍꯥꯏꯔꯝꯕ ꯋꯥ ꯏꯟꯗꯨꯅ ꯃꯀꯨ ꯃꯅꯦꯝꯒꯤ ꯁꯦꯕꯥ ꯇꯧꯗꯨꯅ ꯃꯈꯣꯏ ꯑꯍꯨꯝ ꯏꯪꯅ ꯆꯤꯛꯅ ꯄꯥꯟꯈꯤ, ꯂꯩꯈꯤ꯫ ꯃꯇꯥꯡ ꯑꯁꯤꯗ ꯑꯩꯒꯤ ꯅꯨꯄꯤ ꯚꯨꯠ ꯍꯥꯏꯔꯤꯕ ꯋꯥꯔꯤ ꯑꯁꯤ ꯄꯨꯡꯂꯣꯏ ꯂꯣꯏꯁꯤꯟꯖꯔꯤ꯫ ꯑꯃꯨꯛꯀ ꯍꯟꯅ ꯕꯤꯀꯥꯁ ꯆꯦꯟꯕꯤ ꯑꯁꯤꯅ ꯃꯌꯥꯝꯕꯨ ꯈꯨꯔꯨꯝꯖꯔꯤ꯫